ꯍꯧꯖꯤꯛ ꯅꯨꯃꯤꯗꯥꯡꯋꯥꯏꯔꯝꯒꯤ ꯄꯨꯡ 5 ꯇꯥꯈꯤꯕꯒ ꯂꯣꯏꯅꯅ ꯃꯦꯒꯥꯍꯔꯠꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯤ꯫ ꯊꯧꯔꯝ ꯇꯥꯕꯤꯔꯤꯕꯁꯤꯡꯕꯨ ꯑꯍꯥꯟꯕꯃꯛꯇꯗ ꯑꯗꯣꯝꯒꯤ RJ ꯃꯤꯁꯥꯟꯇ ꯁꯥꯏꯈꯣꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯁ꯭ꯔꯤ ꯁ꯭ꯔꯤ ꯒꯧꯔꯆꯟꯗ꯭ꯔꯥꯌ ꯅꯃꯍ꯫ ꯄꯨꯔꯕꯥꯁ꯭ꯔꯝꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕꯤ ꯁꯥꯄꯝ ꯑꯣꯡꯕꯤ ꯃꯦꯝ ꯄꯥꯛꯄꯤ ꯗꯦꯕꯤꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ, ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 6 ꯊꯥ 10 ꯏꯪ 2021 ꯃꯦꯔꯥꯒꯤ 38ꯕ ꯌꯨꯝꯁꯀꯩꯁ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯃꯥꯂꯣꯇꯤ ꯗꯥꯁꯤꯅꯤ ꯃꯅꯤ ꯃꯟꯖꯨꯔꯤ ꯍꯥꯏꯕ ꯅꯥꯝ ꯐꯪꯖꯔꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 19 ꯊꯥ 10 ꯏꯪ 2021 ꯃꯦꯔꯥꯒꯤ 14ꯅꯤ ꯄꯥꯟꯕ ꯂꯩꯕꯥꯛꯄꯣꯛꯄ ꯅꯨꯃꯤꯠꯇ ꯁꯣꯔꯥꯠ ꯇꯧꯖꯒꯅꯤ ꯍꯥꯏꯅ ꯇꯧꯔꯝꯕ ꯑꯗꯨ ꯁꯥꯒꯩꯒꯤ ꯌꯨꯝ ꯃꯥꯡꯕ ꯌꯥꯎꯕꯗꯒꯤ ꯌꯩꯊꯣꯛꯆꯔꯨꯔꯕ ꯃꯇꯨꯡ, ꯂꯥꯛꯂꯤꯕ ꯇꯥꯡ 23 ꯊꯥ 10 ꯏꯪ 2021 ꯃꯦꯔꯥꯒꯤ 18ꯅꯤ ꯄꯥꯟꯕ ꯊꯥꯡꯖ ꯅꯨꯃꯤꯠꯇ ꯁꯔꯥꯙ ꯗꯤꯟ ꯊꯣꯛꯂꯤ꯫ ꯎꯄꯂꯈ꯭ꯌꯥ ꯑꯁꯤꯗ ꯕ꯭ꯔꯥꯍꯃꯟ ꯕꯩꯁꯅꯕ ꯑꯍꯜ ꯂꯃꯟ, ꯃꯔꯨꯞ ꯃꯄꯥꯡ ꯑꯃꯗꯤ ꯏꯆꯦ ꯏꯆꯜꯁꯤꯡꯅ ꯃꯇꯝ ꯆꯥꯅ ꯂꯦꯡꯕꯤꯔꯛꯇꯨꯅ ꯅꯥꯝ ꯁꯔꯕꯟ ꯇꯧꯕꯤꯔꯅꯕ ꯄꯇ꯭ꯔꯅ ꯅꯤꯃꯟꯇ꯭ꯔꯟ ꯀꯠꯆꯔꯤ꯫ ꯄꯇ꯭ꯔꯅ ꯅꯤꯃꯟꯇ꯭ꯔꯟ ꯀꯠꯆꯕꯒꯤ ꯑꯄꯔꯥꯙ ꯈꯤꯕꯤꯛ ꯉꯥꯛꯄꯤꯒꯅꯤ꯫ ꯈꯪꯍꯟꯖꯔꯤꯕ ꯁ꯭ꯔꯤ ꯁꯥꯄꯝ ꯏꯕꯣꯆꯧ ꯁꯤꯡ, ꯃꯄꯨꯔꯣꯏꯕ, ꯈꯣꯡꯖꯣꯝ ꯕꯖꯥꯔ꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ ꯈꯣꯡꯖꯣꯝ ꯕꯖꯥꯔꯗ ꯂꯩꯕ ꯍꯩꯒ꯭ꯔꯨꯖꯝ ꯎꯔꯤꯔꯩꯅ ꯍꯧꯕ ꯇꯦꯟꯗꯔ ꯃꯔꯨꯞ ꯑꯁꯤ ꯀꯣꯔꯣꯅꯥꯅ ꯃꯔꯝ ꯑꯣꯏꯔꯒ ꯂꯦꯞꯂꯨꯔꯕ ꯃꯇꯨꯡ, ꯂꯥꯛꯂꯤꯕ ꯑꯣꯛꯇꯣꯕꯔꯒꯤ ꯇꯥꯡ 25ꯗꯒꯤ ꯍꯧꯔꯒꯅꯤ ꯍꯥꯏꯅ ꯃꯔꯨꯞ ꯃꯣꯍꯣꯔꯤ ꯍꯩꯒ꯭ꯔꯨꯖꯝ ꯎꯔꯤꯔꯩꯅ ꯗꯥꯏꯃꯟ ꯔꯦꯗꯤꯑꯣꯒꯤ ꯊꯣꯡꯗ ꯈꯪꯍꯜꯂꯛꯂꯤ꯫ ꯄꯨꯟꯅ ꯆꯥꯃꯤꯟ ꯊꯛꯃꯤꯟꯅꯕ, ꯕꯥꯊꯔꯨꯝ ꯇꯣꯏꯂꯦꯠ ꯄꯨꯟꯕ, ꯀꯥꯡꯅ ꯆꯤꯛꯄ, ꯈꯨꯠ ꯁꯥ ꯁꯣꯛꯅꯕ, ꯂꯦꯡꯒꯣꯟꯅꯕ, ꯁ꯭ꯀꯨꯜꯗ ꯀ꯭ꯂꯥꯁꯔꯨꯝ ꯄꯨꯟꯕ ꯑꯃꯗꯤ ꯑꯣꯐꯤꯁꯇ ꯊꯕꯛ ꯄꯨꯟꯅ ꯁꯨꯃꯤꯟꯅꯕꯗ HIV ꯁꯟꯗꯣꯛꯇꯦ꯫ HIV or ꯑꯦꯗꯁꯀ ꯁꯥꯒꯣꯟꯅꯅ ꯍꯤꯡꯂꯤꯕ ꯃꯤꯑꯣꯏꯁꯤꯡꯕꯨ ꯇꯥꯊꯤ ꯇꯥꯑꯣꯏꯅ ꯅꯠꯇ꯭ꯔꯒ ꯍꯟꯊꯅ ꯌꯦꯡꯂꯣꯏꯗꯕꯅꯤ꯫ ꯏꯃꯨꯡ ꯃꯅꯨꯡꯗ, ꯃꯍꯩ ꯇꯝꯐꯝ ꯁꯪꯗ, ꯊꯕꯛ ꯁꯨꯐꯝꯗ ꯀꯔꯤꯒꯨꯝꯕ HIVꯒ ꯁꯥꯒꯣꯟꯅꯅ ꯍꯤꯡꯂꯤꯕ ꯃꯤꯑꯣꯏꯁꯤꯡꯕꯨ ꯃꯈꯣꯏꯒꯤ HIV ꯁ꯭ꯇꯦꯇꯁꯅ ꯃꯔꯝ ꯑꯣꯏꯔꯒ ꯇꯥꯊꯤ ꯇꯥꯑꯣꯏꯅ ꯇꯧꯗꯨꯅ ꯍꯟꯊꯅ ꯌꯦꯡꯂꯝꯂꯕꯗꯤ, HIV and AIDS Prevention and Control Act 2017ꯒꯤ ꯃꯈꯥꯗ ꯆꯩꯔꯥꯛ ꯐꯪꯕ ꯌꯥꯏ꯫ HIV or ꯑꯦꯗꯁꯀꯤ ꯃꯔꯝꯗ ꯈꯪꯖꯤꯟꯕꯅ HIVꯗꯒꯤ ꯉꯥꯛꯊꯣꯛꯄ ꯉꯝꯒꯅꯤ꯫ ꯉꯁꯤꯃꯛ ꯅꯥꯀꯣ ꯑꯦꯗꯁ ꯑꯦꯞ ꯗꯥꯎꯟꯂꯣꯗ ꯇꯧꯕꯤꯌꯨ ꯑꯃꯗꯤ ꯁꯤꯖꯤꯟꯅꯕꯤꯌꯨ꯫ HIV or ꯑꯦꯗꯁꯀꯤ ꯃꯔꯝꯗ ꯍꯦꯟꯅ ꯑꯀꯨꯞꯄ ꯃꯔꯣꯜ ꯈꯪꯅꯕꯒꯤꯗꯃꯛꯇ ꯑꯦꯗꯁ ꯇꯣꯜ ꯐ꯭ꯔꯤ ꯅꯝꯕꯔ 1097ꯗ ꯀꯣꯜ ꯇꯧꯕꯤꯌꯨ꯫ ꯏꯪꯂꯤꯁ, ꯍꯤꯟꯗꯤ ꯅꯠꯇ꯭ꯔꯒ ꯃꯅꯤꯄꯨꯔꯤꯗ ꯋꯥꯔꯤ ꯁꯥꯕ ꯌꯥꯒꯅꯤ꯫ ꯁ꯭ꯔꯤ ꯁ꯭ꯔꯤ ꯒꯧꯔꯆꯟꯗ꯭ꯔꯥꯏ ꯅꯃꯍ꯫ ꯄꯨꯔꯕꯥꯁ꯭ꯔꯝꯗ ꯑꯩꯈꯣꯏꯒꯤ ꯏꯔꯛꯇ ꯇꯤꯟꯕꯤꯔꯝꯕ ꯁ꯭ꯔꯤ ꯁꯣꯏꯕꯝ ꯑꯣꯡꯕꯤ ꯌꯥꯏꯃꯕꯤ ꯗꯦꯕꯤꯅ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 6, ꯊꯥ 10, ꯏꯪ 2021, ꯂꯥꯡꯕꯟꯒꯤ 38ꯕ ꯌꯨꯝꯁꯀꯩꯁ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯒꯣꯕꯤꯟꯗ ꯗꯥꯁꯤꯅꯤ ꯍꯥꯏꯕ ꯅꯥꯝ ꯐꯪꯖꯔꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 19, ꯊꯥ 10, ꯏꯪ 2021, ꯃꯦꯔꯥꯒꯤ 14ꯅꯤ ꯄꯥꯟꯕ ꯂꯩꯕꯥꯛꯄꯣꯛꯄ ꯅꯨꯃꯤꯠꯇ ꯂꯩꯈꯤꯗ꯭ꯔꯕꯒꯤ ꯁꯔꯥꯗ ꯗꯤꯟ ꯊꯣꯛꯂꯤ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯕꯁꯇꯨ ꯈꯔꯗꯪ ꯁ꯭ꯔꯤ ꯍꯔꯤ ꯁꯪꯀꯤꯔꯇꯟꯒ ꯂꯣꯏꯅꯅ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯀꯠꯆꯒꯗꯧꯔꯤ꯫ ꯈꯪꯍꯟꯖꯔꯤꯕ ꯁꯣꯏꯕꯝ ꯏꯕꯣꯝꯆꯥ ꯑꯦꯂꯥꯏꯁ IP ꯁꯤꯡ, ꯃꯆꯥꯅꯨꯄꯥ ꯁꯥꯄꯝ ꯑꯣꯡꯕꯤ ꯊꯥꯕꯝꯂꯩ ꯗꯦꯕꯤ, ꯃꯆꯥꯅꯨꯄꯤ ꯁꯣꯏꯕꯝ ꯖꯣꯒꯦꯟ ꯁꯤꯡ, ꯃꯆꯥꯅꯨꯄꯥ, ꯇꯦꯛꯆꯝ ꯃꯌꯥꯏ ꯂꯩꯀꯥꯏ꯫ ꯂꯥꯌꯦꯡꯖꯔꯤ, ꯂꯥꯌꯦꯡꯖꯔꯤ꯫ ꯀꯛꯆꯤꯡ ꯈꯣꯡꯅꯥꯡ ꯃꯔꯤ ꯐꯥꯡꯕ ꯅꯤꯌꯔ ꯏꯟꯗꯤꯌꯥꯟ ꯕꯦꯡꯛꯀꯤ ꯃꯈꯥꯗ ꯂꯩꯕ ꯁꯦꯟꯇꯔ ꯐꯥꯔꯃꯥꯁꯤꯗ MS ortho Spain ꯁꯔꯖꯟꯒꯤ former head of department ꯖꯦꯅꯤꯝꯁꯀꯤ doctor K ꯅꯤꯂꯆꯟꯗ꯭ꯔꯅ ꯏꯔꯥꯏ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯅꯨꯃꯤꯠ ꯌꯨꯡꯕ ꯄꯨꯡ 12 ꯐꯥꯎꯕꯗ ꯂꯥꯛꯄꯤꯗꯨꯅ ꯁꯔꯨꯒ ꯃꯔꯤ ꯂꯩꯅꯕ ꯑꯅꯥꯕꯁꯤꯡ, ꯉꯛꯂꯤ ꯅꯥꯕ, ꯈ꯭ꯋꯥꯡ ꯅꯥꯕ, ꯈꯣꯡ ꯈꯨꯠ ꯁꯤꯗꯕ, ꯇꯥꯡ ꯇꯥꯡ ꯆꯤꯛꯄ, ꯈꯣꯡ ꯇꯦꯛꯄ ꯁꯦꯝꯕ, ꯄ꯭ꯂꯥꯁꯇꯔ ꯇꯧꯕ ꯑꯁꯤꯅꯆꯤꯡꯕ ꯂꯥꯌꯦꯡꯖꯔꯤ꯫ ꯂꯥꯌꯦꯡꯐꯝ: ꯁꯦꯟꯇꯔ ꯐꯥꯔꯃꯥꯁꯤ, ꯀꯛꯆꯤꯡ, ꯅꯤꯌꯔ ꯏꯟꯗꯤꯌꯥꯟ ꯕꯦꯡꯛ꯫ ꯍꯦꯟꯅ ꯑꯀꯨꯞꯄ ꯃꯔꯣꯜꯒꯤꯗꯃꯛ ꯀꯣꯜ ꯇꯧꯕꯤꯔꯛꯎ: 7085456962꯫ ꯑꯃꯨꯛꯇꯪꯒ ꯍꯟꯅ, 7085456962, ꯂꯣꯏꯅꯅ 9366211964꯫ ꯑꯃꯨꯛꯇꯪꯒ ꯍꯟꯅ, 9366211964꯫ ꯂꯥꯟꯅ ꯊꯧꯔꯝ꯫ ꯃꯥꯂꯦꯝ ꯇꯥꯏꯕꯪꯄꯥꯟꯁꯤꯗ ꯑꯩꯈꯣꯏꯒꯤ ꯏꯔꯛꯇ ꯇꯤꯟꯕꯤꯔꯝꯕ ꯀꯣꯟꯊꯧꯖꯝ ꯙꯅꯟꯖꯣꯏ ꯃꯩꯇꯩꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯄꯨꯝꯅꯃꯛꯄꯨ ꯊꯥꯗꯣꯛꯂꯝꯂꯒ ꯍꯧꯈꯤꯕ ꯆꯩꯆꯠ 12, ꯊꯥ 10, ꯏꯪ 2021, ꯃꯦꯔꯥꯒꯤ 7ꯅꯤ ꯄꯥꯟꯕ ꯂꯩꯕꯥꯛꯄꯣꯛꯄ ꯅꯨꯃꯤꯠꯇ ꯃꯄꯨꯒꯤ ꯂꯩꯀꯣꯟꯗ ꯍꯩꯔꯥꯡ ꯂꯩꯔꯥꯡ ꯑꯣꯏꯅ ꯇꯤꯟꯈ꯭ꯔꯦ꯫ ꯀꯣꯟꯊꯧꯖꯝ ꯙꯅꯟꯖꯣꯏ ꯃꯩꯇꯩꯒꯤ ꯄꯨꯡ ꯌꯩꯕꯒꯤ ꯑꯣꯖꯥꯁꯨ ꯑꯣꯏꯕꯤꯔꯝꯃꯤ꯫ ꯆꯠꯂꯤꯕ ꯆꯩꯆꯠ 22, ꯊꯥ 10, ꯏꯪ 2021, ꯃꯦꯔꯥꯒꯤ 17ꯅꯤ ꯄꯥꯟꯕ ꯏꯔꯥꯏ ꯅꯨꯃꯤꯠꯇ ꯂꯩꯈꯤꯗ꯭ꯔꯕꯒꯤ ꯂꯥꯟꯅ ꯊꯧꯔꯝ ꯅꯨꯃꯤꯠ ꯊꯣꯛꯂꯤ꯫ ꯅꯨꯃꯤꯠ ꯑꯁꯤꯗ ꯉꯝꯖꯕ ꯍꯩꯔꯥꯡ ꯂꯩꯔꯥꯡ ꯈꯔꯗꯪ ꯃꯄꯨꯒꯤ ꯉꯥꯛꯂꯧꯈꯥꯗ ꯀꯠꯆꯔꯒ ꯃꯄꯨꯒꯤ ꯃꯤꯡꯈꯩꯔꯣꯜ ꯁꯛ ꯁꯣꯟꯖꯒꯗꯧꯔꯤ꯫ ꯈꯪꯍꯟꯖꯔꯤꯕ ꯀꯣꯟꯊꯧꯖꯝ ꯅꯤꯡꯊꯦꯝ ꯕꯥꯕꯨ ꯃꯩꯇꯩ ꯃꯆꯥꯅꯨꯄꯥ, ꯀꯣꯟꯊꯧꯖꯝ ꯃꯅꯤꯁꯅꯥ ꯃꯩꯇꯩ ꯃꯆꯥꯅꯨꯄꯥ, ꯊꯤꯌꯥꯝ ꯀꯣꯟꯖꯤꯟ ꯋꯥꯔꯣꯛ ꯂꯩꯀꯥꯏ꯫ ꯈꯨꯗꯣꯡꯆꯥꯕ ꯂꯧꯕꯤꯌꯨ, ꯈꯨꯗꯣꯡꯆꯥꯕ ꯂꯧꯕꯤꯌꯨ꯫ ꯕꯤꯖꯤꯅꯦꯁ ꯂꯣꯟꯒꯤ ꯈꯨꯗꯣꯡꯆꯥꯕ ꯂꯧꯕꯤꯕ ꯌꯥꯒꯅꯤ꯫ ꯂꯣꯟꯒꯤ ꯑꯦꯃꯥꯎꯟꯠ 50,000ꯗꯒꯤꯅ ꯂꯥꯈ 2 ꯐꯥꯎꯕꯒꯤ ꯃꯅꯨꯡꯗ ꯂꯧꯕꯤꯌꯨ꯫ ꯏꯟꯇꯔꯦꯁꯀꯤ ꯔꯦꯠ 1.5 ꯄꯔ ꯃꯟꯊ ꯑꯃꯗꯤ ꯊꯥꯒꯤ ꯁꯤꯡꯕꯤꯒꯗꯕꯅꯤ꯫ ꯕꯤꯖꯤꯅꯦꯁ ꯂꯣꯟ ꯂꯧꯕ ꯃꯇꯝꯗ ꯑꯥꯙꯥꯔ ꯀꯥꯔꯗ, ꯄꯥꯟ ꯀꯥꯔꯗ ꯑꯃꯗꯤ ꯕꯦꯡꯛ ꯗꯤꯇꯦꯜꯁ, ꯂꯣꯏꯅꯅ ꯄꯥꯁꯕꯨꯛ ꯀꯣꯄꯤ ꯈꯛꯇꯅ ꯂꯧꯕ ꯑꯗꯨꯃꯛ ꯌꯥꯒꯅꯤ꯫ ꯉꯁꯤ ꯉꯁꯤꯃꯛ ꯁꯒꯣꯜꯕꯟ ꯊꯥꯡꯖꯝ ꯂꯩꯔꯛꯇ ꯂꯩꯔꯤꯕ ꯇ꯭ꯔꯨ ꯐꯥꯏꯅꯥꯟꯁꯇ ꯂꯦꯡꯁꯤꯟꯕꯤꯔꯛꯎ ꯅꯠꯇ꯭ꯔꯒ 6009848710 ꯍꯥꯏꯔꯤꯕ ꯅꯝꯕꯔꯁꯤꯗ ꯀꯣꯜ ꯇꯧꯕꯤꯌꯨ꯫ ꯂꯣꯏꯅ ꯂꯣꯏꯅꯅ ꯕꯤꯖꯤꯅꯦꯁ ꯂꯣꯟ ꯂꯧꯕꯗ ꯁꯦꯀ꯭ꯌꯨꯔꯤꯇꯤ ꯗꯤꯄꯣꯖꯤꯠ ꯑꯃꯗꯤ ꯒꯥꯔꯦꯟꯇꯔ ꯂꯧꯖꯗꯦ꯫ ꯉꯁꯤ ꯉꯁꯤꯃꯛ ꯂꯦꯡꯁꯤꯟꯕꯤꯔꯛꯎ꯫ ꯇ꯭ꯔꯨ ꯐꯥꯏꯅꯥꯟꯁ, ꯁꯒꯣꯜꯕꯟ ꯊꯥꯡꯖꯝ ꯂꯩꯔꯛ꯫ ꯕ꯭ꯔꯦꯛꯀꯤ ꯃꯇꯨꯡꯗ ꯊꯧꯔꯝ ꯇꯥꯕꯤꯔꯤꯕꯁꯤꯡꯕꯨ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯁꯝꯂꯞꯅ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯅꯨꯃꯤꯠ ꯀꯥꯞꯄ꯫ ꯂꯤꯂꯥ ꯑꯁꯤ ꯇꯥꯍꯟꯖꯔꯕ ꯃꯇꯨꯡ ꯅꯨꯃꯤꯗꯥꯡ ꯄꯨꯡ 7 ꯇꯥꯔꯛꯄ ꯃꯇꯝ ꯇꯥꯍꯟꯖꯒꯅꯤ ꯅꯨꯃꯤꯗꯥꯡꯒꯤ ꯃꯔꯨꯑꯣꯏꯕ ꯄꯥꯎ꯫ ꯄꯨꯡ 7:30 ꯇꯥꯔꯛꯄ ꯃꯇꯝꯗ ꯊꯝꯖꯔꯤ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ ꯊꯝꯖꯔꯤ꯫ ꯉꯁꯤ ꯅꯨꯃꯤꯗꯥꯡ ꯄꯨꯡ 8:30 ꯇꯥꯔꯛꯄ ꯃꯇꯝ ꯁꯟꯗꯣꯛꯇꯨꯅ ꯇꯥꯍꯟꯖꯒꯅꯤ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯒꯅꯤ꯫ ꯄꯨꯡ 9 ꯏꯟꯁꯄꯦꯛꯇꯔ ꯇꯌꯥꯏ ꯊꯧꯔꯝ ꯑꯁꯤꯒꯤ ꯍꯟꯖꯤꯟꯕ ꯇꯥꯡꯀꯛ ꯑꯃ ꯃꯤꯌꯥꯝꯗ ꯁꯟꯗꯣꯛꯇꯨꯅ ꯇꯥꯍꯟꯖꯒꯅꯤ꯫ ꯊꯧꯔꯝ ꯑꯁꯤ ꯇꯥꯍꯟꯖꯔꯕ ꯃꯇꯨꯡ ꯃꯈꯜ ꯃꯊꯦꯜꯒꯤ ꯏꯁꯩ ꯊꯝꯖꯔꯤ꯫ ꯈꯪꯍꯟꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯃꯤꯌꯥꯝꯒꯤꯗꯃꯛ ꯊꯝꯖꯔꯤꯕ ꯊꯧꯔꯝꯁꯤꯡ ꯅꯤꯡꯁꯤꯡꯖꯕ ꯂꯣꯏꯁꯤꯟꯖꯔꯤ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯅꯨꯃꯤꯠ ꯀꯥꯞꯄ꯫ ꯂꯤꯂꯥ ꯁꯥꯟꯅꯕꯤꯔꯤꯕ ꯗ ꯅꯣꯔꯠ ꯏꯝꯐꯥꯜ ꯃꯅꯤꯄꯨꯔ ꯖꯇ꯭ꯔꯥ ꯃꯟꯗꯜꯒꯤ ꯂꯤꯂꯥꯔꯣꯏꯁꯤꯡ꯫ ꯏꯔꯝꯗꯝ ꯑꯁꯤꯒꯤ ꯈ꯭ꯋꯥꯏ ꯃꯤꯌꯥꯝꯒꯤ ꯃꯐꯝꯗ ꯅꯣꯔꯠ ꯏꯝꯐꯥꯜ ꯃꯅꯤꯄꯨꯔ ꯖꯇ꯭ꯔꯥ ꯃꯟꯗꯣꯜꯅ ꯈꯨꯗꯣꯜ ꯇꯝꯖꯔꯤ ꯈ꯭ꯋꯥꯏ ꯅꯨꯡꯖꯦꯡ ꯄꯤꯕꯥꯅ ꯅꯨꯃꯤꯠ ꯀꯥꯞꯄ꯫ ꯂꯤꯂꯥ ꯑꯁꯤ ꯍꯧꯗ꯭ꯔꯤꯉꯩꯒꯤ ꯃꯥꯡꯑꯣꯏꯅꯅ ꯋꯥꯍꯩ ꯈꯔꯗꯪ ꯅꯣꯜꯂꯨꯛꯆꯔꯤ꯫ ꯇꯥꯏꯕꯪꯄꯥꯟꯗꯤ ꯑꯍꯣꯡꯕꯅꯤ, ꯃꯥꯂꯦꯝꯒꯤ ꯈꯣꯡꯆꯠꯁꯨ ꯑꯑꯣꯟꯕꯅꯤ꯫ ꯃꯥꯂꯦꯝꯒꯤ ꯃꯐꯝ ꯈꯨꯗꯤꯡꯃꯛꯇ ꯂꯩꯉꯥꯛꯂꯣꯟꯒꯤ ꯑꯣꯏꯕ ꯑꯑꯣꯟꯕ ꯑꯍꯣꯡꯕ ꯀꯌꯥ ꯂꯥꯛꯏ꯫ ꯑꯑꯣꯟꯕ ꯄꯨꯔꯛꯅꯕꯒꯤ ꯂꯥꯟꯐꯝ ꯌꯥꯏꯗ ꯌꯥꯑꯣꯟꯂꯣꯏ ꯀꯌꯥꯅ ꯊꯋꯥꯏꯒꯤ ꯄꯣꯟꯊꯥ ꯄꯤꯅꯈꯤ꯫ ꯐꯪꯂꯛꯂꯤꯕ ꯅꯤꯡꯇꯝꯕꯗꯨꯗꯤ ꯍꯤꯡꯍꯧꯔꯤꯕ ꯊꯋꯥꯏꯁꯤꯡꯒꯤꯗꯃꯛꯇꯅꯤ꯫ ꯅꯨꯃꯤꯠ ꯀꯥꯞꯄ, ꯅꯨꯃꯤꯠ ꯀꯥꯞꯄ ꯑꯗꯨꯉꯩꯒꯤ ꯋꯥꯔꯤꯅꯤ꯫ ꯄꯨꯌꯥꯒꯤ ꯂꯥꯇꯝꯗ ꯉꯁꯤꯁꯨ ꯃꯌꯦꯛ ꯂꯥꯅ ꯂꯩꯔꯤꯕ ꯅꯨꯃꯤꯠꯀꯤ ꯄꯥꯟꯗꯝ ꯑꯣꯏꯕ ꯈꯥꯝꯕꯤ ꯃꯩꯁꯥ ꯄꯨꯕ ꯅꯤꯡꯊꯧ ꯃꯆꯤꯟ ꯃꯅꯥꯎꯅ ꯂꯩꯕꯥꯛ ꯃꯤꯌꯥꯝꯕꯨ ꯑꯣꯠ ꯅꯩꯗꯨꯅ ꯋꯥꯍꯜꯂꯛꯂꯕ, ꯆꯠꯅ ꯆꯠꯅ ꯁꯤꯔꯕ, ꯍꯤꯡꯕꯒꯤ ꯃꯃꯟꯗ ꯃꯤꯀꯨꯞ ꯑꯃ ꯐꯥꯎꯕ ꯃꯃꯟ ꯅꯣꯛꯆꯕ ꯉꯝꯗ꯭ꯔꯕ ꯊꯋꯥꯏꯁꯤꯡꯅ ꯇꯦꯡꯊꯥꯔꯛꯈꯤ꯫ ꯅꯨꯃꯤꯠ ꯑꯅꯤꯒꯤ ꯃꯩꯁꯥꯗ ꯊꯋꯥꯏ ꯑꯩꯈꯣꯏ ꯍꯤꯡꯉꯝꯗ꯭ꯔꯦ, ꯀꯅꯥ ꯂꯩꯔꯤ ꯑꯩꯈꯣꯏꯕꯨ ꯀꯟꯕꯤꯒꯗꯕ? ꯇꯦꯡꯊꯥ ꯈꯣꯜꯗꯨ ꯇꯥꯕꯗ ꯅꯣꯡꯁꯥ ꯂꯂꯥꯎ ꯈꯣꯟꯒ ꯂꯣꯏꯅꯅ ꯆꯣꯡꯊꯣꯔꯛꯈꯤ ꯈ꯭ꯋꯥꯏ ꯅꯨꯡꯖꯦꯡ ꯄꯤꯕꯥꯅ꯫ ꯂꯥꯎꯔꯛꯈꯤ, "ꯑꯩꯅ ꯅꯨꯃꯤꯠ ꯑꯅꯤꯒꯤ ꯃꯅꯨꯡꯗ ꯅꯨꯃꯤꯠ ꯑꯃ ꯀꯥꯞꯇꯨꯅ ꯇꯥꯏꯕꯪ ꯃꯩꯁꯥ ꯅꯦꯝꯍꯟꯒꯅꯤ" ꯍꯥꯏꯅ꯫ ꯅꯨꯃꯤꯠ ꯀꯥꯞꯈꯤ꯫ ꯃꯤꯌꯥꯝꯒꯤꯗꯃꯛ ꯀꯠꯊꯣꯛꯈꯤ꯫ ꯈ꯭ꯋꯥꯏ ꯅꯨꯡꯖꯦꯡꯒꯤ ꯄꯨꯟꯁꯤꯗꯤ ꯀꯠꯊꯣꯛꯄꯒꯤ ꯎꯄꯥꯟꯅꯤ꯫ ꯆꯤꯡꯕꯨꯔꯣꯏ ꯇꯝꯕꯨꯔꯣꯏ ꯅꯨꯡꯁꯤ ꯆꯥꯟꯅ ꯍꯤꯡꯃꯤꯟꯅꯔꯝꯕꯒꯤ ꯅꯨꯡꯁꯤꯔꯕ ꯋꯥꯔꯤ ꯀꯌꯥ ꯄꯨꯌꯥ ꯑꯁꯤꯒꯤ ꯂꯥꯇꯝꯅ ꯀꯣꯟꯁꯤꯜꯂꯤ꯫ ꯑꯗꯨꯕꯨ ꯉꯁꯤꯗꯤ ꯀꯗꯥꯏꯗ ꯆꯠꯈ꯭ꯔꯦ ꯈ꯭ꯋꯥꯏ ꯅꯨꯡꯖꯦꯡ? ꯂꯣꯏꯕꯤ ꯆꯤꯡꯗꯅ ꯇꯥꯡꯒꯣꯏ, ꯇꯝꯗꯅ ꯃꯣꯡꯐꯝ, ꯃꯩꯁꯥ ꯂꯥꯡꯂꯕ ꯃꯥꯂꯦꯝ ꯑꯁꯤꯗ ꯇꯥꯏꯕꯪ ꯃꯩꯁꯥ ꯀꯣꯛꯅꯕ ꯑꯩꯈꯣꯏꯅ ꯊꯤꯈꯤꯕ ꯇꯥꯔꯤ ꯑꯅꯧꯕ ꯈ꯭ꯋꯥꯏ ꯅꯨꯡꯖꯦꯡ ꯄꯤꯕꯥ ꯑꯃ꯫ ꯀꯨꯝꯂꯥꯡ ꯀꯨꯝꯁꯤꯡ ꯂꯥꯛꯁꯤꯟ ꯉꯝꯗ꯭ꯔꯕ ꯃꯇꯝ ꯀꯌꯥꯒꯤ ꯃꯃꯥꯡꯗ ꯇꯥꯏꯕꯪ ꯆꯥꯔꯣꯜ ꯁꯨꯊꯥꯡꯁꯤꯡꯒꯤ ꯃꯤꯠꯌꯦꯡ ꯄꯣꯏꯔꯩ ꯌꯦꯡꯅ ꯅꯨꯃꯤꯠ ꯀꯥꯞꯄ ꯄꯨꯌꯥꯕꯨ ꯈꯨꯠꯊꯥꯕꯤꯔꯝꯕ ꯋꯥꯉꯨꯁꯨ ꯑꯁꯩꯕ ꯃꯥꯒꯤ ꯃꯤꯔꯦꯟꯗ ꯏꯀꯣꯛ ꯅꯣꯟꯅ ꯈꯨꯔꯨꯝꯖ, ꯑꯏꯕ ꯆꯅꯥ ꯂꯨꯈꯣꯏꯒꯤ ꯈꯣꯔꯖꯩ ꯇꯨꯡꯏꯟꯅ ꯄꯥꯡꯖꯗ꯭ꯔꯕ ꯗꯤ ꯅꯣꯔꯠ ꯏꯝꯐꯥꯜ ꯃꯅꯤꯄꯨꯔ ꯖꯇ꯭ꯔꯥ ꯃꯟꯗꯣꯟꯒꯤ ꯁꯛꯇꯝ ꯂꯥꯡꯕꯁꯤꯡꯅ ꯊꯤꯖꯔꯤ ꯃꯤꯔꯣꯜꯁꯤꯒꯤ ꯑꯁꯦꯡꯕ ꯈ꯭ꯋꯥꯏ ꯅꯨꯡꯖꯦꯡ ꯄꯤꯕꯥ꯫ ꯏꯅꯨꯡꯉꯥꯜꯂꯦ ꯋꯥꯉꯥꯜꯂꯦ ꯂꯥꯏꯔꯦꯟ ꯂꯥꯕ ꯌꯥꯑꯣꯜꯂꯦ ꯍꯨꯏꯊꯧ ꯂꯥꯕ ꯁꯤꯐꯦꯡꯂꯦ꯫ ꯄꯨꯡꯖꯥ ꯈꯨꯗꯤꯡ ꯈꯣꯡꯕ ꯆꯦꯛ ꯏꯅꯨꯡ ꯃꯉꯥꯜꯂꯦ ꯈꯣꯡꯂꯛꯂꯦ ꯏꯅꯨꯡꯉꯥꯜꯂꯦ ꯋꯥꯉꯥꯜꯂꯦ ꯏꯅꯨꯡ ꯃꯉꯥꯜꯂꯦ꯫ ꯋꯥꯉꯥꯜꯂꯦ꯫ ꯄꯥꯔꯤꯅ ꯏꯃꯣꯝ ꯄꯨꯝꯅꯃꯛ ꯈꯣꯝꯂꯦꯟ ꯁꯥꯡꯕ ꯃꯤꯀꯞꯂꯣ꯫ ꯄꯥꯔꯤ ꯏꯃꯣꯝ ꯄꯨꯝꯅꯃꯛ ꯈꯣꯝꯂꯦꯟ ꯁꯥꯡꯕꯗꯤ ꯃꯤꯀꯞꯂꯣ꯫ ꯏꯃꯣꯝ ꯈꯣꯝꯗꯣꯟ ꯃꯩꯔꯧꯕꯤ ꯏꯅꯨꯡ ꯃꯉꯥꯜꯂꯦ ꯌꯥꯍꯧꯔꯣꯒꯕ꯫ ꯏꯅꯨꯡ ꯃꯉꯥꯜꯂꯦꯅꯦ ꯌꯥꯍꯧꯔꯣ, ꯌꯥꯍꯧꯔꯣ, ꯌꯥꯍꯧꯔꯣ꯫ ꯈꯥꯏꯔꯤꯕ ꯃꯥꯂꯦꯝ ꯇꯥꯏꯕꯪꯄꯥꯜ ꯑꯁꯤꯗ ꯊꯋꯥꯏ ꯑꯩꯈꯣꯏ ꯂꯩꯉꯝꯗꯦ꯫ ꯅꯨꯃꯤꯠ ꯑꯅꯤꯒꯤ ꯃꯩꯁꯥꯗ ꯌꯥꯏꯕꯤ ꯊꯋꯥꯏ ꯀꯦꯟꯗꯣꯏꯔꯦ꯫ ꯏꯍꯨꯏ ꯃꯌꯥꯏ ꯑꯅꯤꯒꯤ ꯆꯤꯟꯇꯥꯗ ꯏꯔꯨ ꯏꯔꯥꯡ ꯀꯦꯝꯂꯦ, ꯏꯅꯝ ꯈꯨꯔꯣꯜ ꯍꯨꯔꯦ꯫ ꯋꯥꯔꯦ, ꯋꯥꯔꯦ, ꯉꯝꯗꯔꯦ꯫ ꯋꯥꯔꯦ, ꯆꯥꯔꯦ, ꯉꯝꯗꯔꯦ꯫ ꯁꯤꯗꯩ ꯑꯩꯅ ꯑꯩ ꯄꯤꯉꯝꯕ ꯊꯋꯥꯏ ꯂꯛꯇꯒꯤ ꯑꯊꯣꯏꯕ ꯇꯥꯏꯕꯪ ꯃꯤꯊꯣꯏꯕ ꯀꯅꯥ ꯂꯩꯔꯤꯕꯒꯦ? ꯃꯥꯂꯦꯝ ꯇꯥꯏꯕꯪ ꯂꯩꯀꯣꯏ ꯄꯨꯡ ꯑꯁꯤꯗ꯫ ꯊꯣꯔꯛꯂꯣ ꯊꯋꯥꯏ ꯑꯆꯪꯕ, ꯌꯥꯏꯕꯤ ꯑꯊꯣꯏꯕ꯫ ꯆꯠꯅꯔꯕ ꯊꯋꯥꯏ ꯅꯈꯣꯏꯒꯤꯗꯃꯛ ꯍꯤꯡꯂꯤ ꯈ꯭ꯋꯥꯏ ꯅꯨꯡꯖꯦꯡ ꯄꯤꯕꯅ꯫ ꯃꯥꯂꯦꯝ ꯂꯩꯃꯒꯤ ꯃꯄꯥꯔꯤ ꯈ꯭ꯋꯥꯏ ꯅꯨꯡꯖꯦꯡ ꯄꯤꯕꯅ ꯈꯝꯕꯤ ꯃꯩꯁꯥ ꯂꯥꯡꯂꯕ ꯀꯣꯔꯧ ꯅꯨꯃꯤꯠ ꯑꯅꯤꯒꯤ ꯃꯔꯛꯇꯒꯤ ꯅꯨꯃꯤꯠ ꯑꯃ ꯀꯥꯞꯇꯨꯅ ꯑꯍꯤꯡ ꯅꯨꯡꯊꯤꯜ ꯈꯥꯏꯍꯜꯂꯒꯅꯤ꯫ ꯉꯝꯗꯕ ꯃꯇꯥꯡ ꯊꯣꯛꯂꯦ ꯅꯨꯃꯤꯠ ꯀꯥꯞꯄꯒꯤ ꯂꯥꯟꯐꯝ ꯌꯥꯏꯗ ꯅꯨꯡꯖꯦꯡ ꯑꯩꯒꯤ ꯌꯥꯏꯕꯤꯁꯦ ꯊꯋꯥꯏ ꯄꯣꯟꯊꯥ ꯇꯝꯈꯒꯦ꯫ ꯋꯥꯔꯒꯅꯨ ꯇꯥꯏꯕꯪ ꯊꯋꯥꯏ ꯄꯨꯝꯅꯃꯛ꯫ ꯏꯁꯥꯕꯤ, ꯅꯪꯒꯤ ꯌꯥꯋꯥ ꯈꯣꯟꯖꯦꯜꯗꯨꯕꯨ꯫ ꯍꯥꯏꯐꯝ ꯊꯣꯛꯄ ꯌꯥꯋꯥꯅꯤ, ꯂꯥꯎꯐꯝ ꯊꯣꯛꯄ ꯂꯂꯥꯎ ꯈꯣꯟꯅꯤ꯫ ꯇꯥꯉꯝꯂꯛꯇ꯭ꯔꯦ, ꯌꯦꯡꯉꯝꯂꯛꯇ꯭ꯔꯦ꯫ ꯑꯣꯠ ꯄꯤꯕꯒꯤ ꯆꯩꯊꯦꯡꯗ ꯌꯥꯏꯕꯤ ꯍꯥꯝ ꯆꯠꯅꯔꯕ ꯊꯋꯥꯏꯁꯤꯡꯒꯤ ꯇꯦꯡꯊꯥ ꯈꯣꯟ ꯅꯤꯜꯂꯦ ꯃꯥꯂꯦꯝ ꯂꯩꯀꯣꯏ ꯄꯨꯡ ꯑꯁꯤꯗ꯫ ꯅꯨꯡꯖꯦꯡ ꯑꯩꯁꯨ ꯍꯤꯡꯅꯤꯡꯂꯛꯇ꯭ꯔꯦ꯫ ꯑꯗꯨꯕꯨꯅꯦ ꯊꯥꯡꯂꯦꯟ, ꯎꯟꯕꯤ ꯆꯐꯝ ꯐꯥ, ꯄꯥꯏꯕ ꯄꯨꯛꯅꯤꯡ ꯑꯃꯨꯛꯇꯗꯤ ꯂꯩꯇꯥꯕꯤꯈꯣ꯫ ꯄꯨꯛꯅꯤꯡ ꯑꯩꯗꯤ ꯂꯩꯇꯥ ꯉꯝꯗ꯭ꯔꯦ꯫ ꯊꯋꯥꯏꯅ ꯊꯋꯥꯏꯒꯤ ꯆꯥꯛꯊꯥ ꯑꯣꯏ, ꯄꯨꯟꯁꯤꯅ ꯄꯨꯟꯁꯤꯕꯨ ꯑꯣꯠꯄꯗ ꯃꯔꯨ ꯃꯌꯥꯡ ꯀꯦꯝꯗꯣꯏꯅꯔꯕ ꯇꯥꯡꯂꯧ ꯂꯩꯃꯅ ꯅꯥꯊꯩꯗꯨꯅ ꯆꯠꯄꯤꯈ꯭ꯔ ꯎꯔꯨꯝ ꯂꯩꯃꯅ ꯁꯂꯣꯠꯈ꯭ꯔꯕ ꯈꯥꯝꯕꯤ ꯃꯩꯁꯥ ꯂꯥꯡꯂꯕ ꯃꯥꯂꯦꯝ ꯇꯥꯏꯕꯪ ꯄꯥꯜ ꯑꯁꯤꯗ ꯈ꯭ꯋꯥꯏ ꯅꯨꯡꯖꯦꯡ ꯄꯤꯕꯥꯅ ꯇꯝꯃꯩ ꯉꯝ ꯄꯥꯡꯂꯦ꯫ ꯃꯤꯑꯣꯏ ꯃꯤꯌꯥꯏ ꯑꯅꯤꯒꯤ ꯃꯅꯨꯡꯗ ꯀꯣꯔꯧ ꯑꯃ ꯇꯦꯟꯗꯝꯂꯒ ꯃꯥꯂꯦꯝ ꯑꯃꯝꯂꯣꯛꯇ ꯊꯥꯗꯕꯗꯤ ꯂꯝꯖꯥꯏꯒꯤ ꯁꯥꯔꯤꯅꯤ, ꯄꯤꯕꯥꯒꯤ ꯋꯥꯁꯛ꯫ ꯇꯥꯏꯕꯪ ꯄꯨꯟꯁꯤ ꯂꯥꯟꯐꯝ ꯌꯥꯏꯗ ꯃꯤꯑꯣꯏ ꯈꯨꯖꯣꯛ ꯑꯃꯒꯤ ꯄꯨꯟꯁꯤ ꯁꯛꯊꯥ ꯇꯝꯕꯗ ꯊꯋꯥꯏ ꯃꯤꯔꯦꯜ ꯂꯤꯁꯤꯡꯅ ꯆꯥꯗꯕꯅ ꯆꯔꯤꯇ ꯃꯃꯤ ꯁꯥꯝꯅ ꯆꯠꯂꯤꯕꯁꯦ ꯏꯁꯥꯅ ꯑꯣꯏꯕꯤ ꯅꯍꯥꯛꯁꯨ ꯄꯨꯛꯅꯤꯡ ꯂꯩꯈꯩ ꯆꯪꯅ ꯑꯃꯠꯇꯗꯤ ꯇꯥꯎꯅꯦ꯫ ꯅꯁꯥꯅ ꯑꯣꯏꯕꯤ ꯑꯩꯍꯥꯛꯁꯨ ꯇꯥꯗꯕ ꯅꯠꯇꯦ ꯌꯥꯋꯥ ꯈꯣꯟꯖꯦꯜꯁꯦ꯫ ꯈꯥꯝꯕꯤ ꯃꯩꯁꯥ ꯂꯥꯡꯂꯕ ꯌꯥꯏꯕꯤ ꯊꯋꯥꯏ ꯃꯄꯩ ꯃꯄꯩ ꯀꯌꯥꯒꯤ ꯊꯃꯣꯏ ꯁꯣꯛꯄ ꯃꯤꯀꯞ ꯌꯥꯋꯥ ꯇꯦꯡꯊꯥ ꯈꯣꯜꯅ ꯊꯃꯣꯏꯗ ꯆꯩꯊꯦꯡ ꯄꯤꯔꯔꯤ꯫ ꯃꯤꯀꯞ ꯈꯣꯜꯁꯦ ꯇꯥꯔꯒ ꯅꯁꯥꯅ ꯑꯣꯏꯕꯤ ꯑꯩꯍꯥꯛꯁꯨ ꯅꯨꯃꯤꯖꯥ ꯂꯤꯡꯖꯦꯜ ꯐꯨꯗꯣꯛꯆ ꯂꯥꯟꯐꯝ ꯌꯥꯏꯗ ꯆꯣꯡꯊꯣꯛꯀꯦ ꯄꯥꯏꯃ ꯏꯗꯣꯡ ꯋꯥꯔꯦꯞꯆꯩ꯫ ꯑꯗꯨꯝ ꯍꯦꯛꯇꯤ ꯑꯣꯏꯔꯒ, ꯑꯗꯨꯝ ꯍꯦꯛꯇꯤ ꯑꯣꯏꯔꯒ, ꯑꯗꯨꯝ ꯍꯦꯛꯇꯤ ꯑꯣꯏꯔꯒ ꯃꯇꯤꯛ ꯆꯥꯎꯕ ꯀꯣꯔꯧꯅꯤ, ꯃꯉꯥꯜ ꯂꯩꯕ ꯃꯄꯣꯛꯅꯤ, ꯏꯌꯣꯏ ꯃꯌꯥꯏ ꯑꯣꯏꯕ ꯃꯈꯣꯏꯒꯤ ꯃꯁꯦꯛ ꯃꯉꯥꯜ ꯐꯪꯕꯗ ꯇꯥꯏꯕꯪ ꯊꯋꯥꯏ ꯄꯨꯝꯅꯃꯛ ꯀꯤꯕꯅ ꯊꯛ ꯊꯛ ꯅꯤꯛꯅꯔꯤ꯫ ꯏꯁꯥꯕꯤ ꯑꯣꯏꯕ ꯅꯍꯥꯛꯇꯤ ꯄꯟꯊꯧꯒꯤ ꯂꯥꯡꯒꯣꯜ ꯍꯥꯡꯂꯕ, ꯄꯂꯦꯝꯒꯤ ꯅꯥꯎꯀꯣꯜꯁꯨ ꯐꯪꯗ꯭ꯔꯕ ꯂꯝꯖꯥ ꯆꯥꯔꯤꯗꯣ ꯄꯤꯗꯣꯜꯂꯕ꯫ ꯊꯛꯇ ꯏꯌꯥꯝꯕ ꯂꯩꯇ, ꯈꯥꯗꯁꯨ ꯏꯅꯥꯎ ꯇꯥꯗ, ꯏꯗꯣꯝꯇꯥꯒ ꯍꯤꯡꯖꯕ ꯅꯨꯡꯖꯦꯡ ꯂꯥꯏꯕꯛ ꯊꯤꯕꯅꯤ꯫ ꯑꯗꯨꯕꯨ ꯀꯩꯔꯣꯏ ꯆꯦꯡꯅ ꯆꯥꯎꯝꯕ ꯂꯩꯀꯥꯏ ꯆꯔꯩꯅ ꯅꯥꯎꯀꯣꯜꯂꯛꯄ ꯈ꯭ꯋꯥꯏ ꯅꯨꯡꯖꯦꯡ ꯄꯤꯕꯥꯅ ꯆꯥꯎꯝ ꯆꯦꯡꯒꯤ ꯂꯃꯟ, ꯅꯥꯎꯀꯣꯜ ꯆꯔꯩꯒꯤ ꯂꯃꯟ ꯁꯤꯡꯅꯕ ꯂꯥꯟꯐꯝ ꯌꯥꯏꯗ ꯊꯣꯛꯂꯅꯤ꯫ ꯌꯦꯡꯉꯨ, ꯌꯦꯡꯉꯨꯅꯦ, ꯅꯨꯃꯤꯠ ꯄꯥꯟꯗꯝ ꯑꯣꯏꯔꯤꯕ ꯅꯤꯡꯊꯧ ꯃꯆꯤꯟ ꯃꯅꯥꯎꯅ ꯊꯋꯥꯏ ꯀꯌꯥꯗ ꯑꯣꯠꯂꯤꯕ ꯆꯩꯊꯦꯡ ꯑꯁꯤ꯫ ꯅꯨꯄꯥ ꯅꯨꯄꯤ ꯊꯤꯗꯦ, ꯑꯍꯤꯡ ꯂꯥꯂꯨꯛ ꯀꯥꯍꯜꯂꯤ꯫ ꯃꯌꯥꯝꯕ ꯇꯥꯎꯍꯣꯏꯔꯦꯡ ꯑꯄꯥꯟꯕꯅ ꯀꯣꯔꯧ ꯅꯨꯡꯊꯤꯜꯒꯤ ꯃꯇꯝꯗ ꯂꯣꯏꯕꯤ ꯆꯤꯡꯖꯥꯎ ꯀꯥꯗꯨꯅ ꯄꯥꯃꯦꯜ ꯁꯤꯡꯖꯥ ꯆꯜꯍꯟꯕ ꯇꯝꯕ ꯑꯣꯏꯕ ꯃꯍꯥꯛ꯫ ꯃꯅꯥꯎ ꯁꯅꯥ ꯈꯣꯝꯗꯣꯜ ꯑꯇꯣꯟꯕꯅ ꯑꯍꯤꯡ ꯇꯥꯡꯂꯧ ꯑꯊꯦꯡꯕꯗ ꯈꯨꯃꯨ ꯅꯥꯎꯔꯦꯜ ꯄꯤꯗꯨꯅ ꯄꯥꯂꯦꯟ ꯌꯥꯏꯗ ꯀꯨꯝꯍꯜ ꯂꯦꯝꯂꯩ ꯉꯥꯕꯨ ꯊꯤꯍꯜꯂꯤ꯫ ꯂꯣꯏꯕꯤ ꯆꯤꯡꯖꯥꯎ ꯀꯥꯔꯨꯕꯒꯤ ꯑꯋꯥ ꯁꯥꯗꯧ ꯍꯟꯗ꯭ꯔꯤꯕ ꯇꯝꯕ ꯑꯣꯏꯕ ꯃꯍꯥꯛꯁꯦ ꯋꯥꯏ ꯀꯧꯕ ꯍꯥꯏꯕ ꯉꯝꯖꯗꯦ꯫ ꯋꯥꯔꯦ ꯉꯝꯗ꯭ꯔꯦ ꯍꯥꯏꯕ ꯌꯥꯋꯥ ꯑꯁꯦ ꯅꯤꯡꯊꯧ ꯅꯥꯀꯣꯡ ꯍꯦꯛ ꯌꯧꯈꯤꯕꯗ ꯀꯥꯎꯕꯤ, ꯐꯨꯕꯤ, ꯑꯣꯠꯄꯤ꯫ ꯃꯗꯨꯅꯁꯨ ꯃꯗꯣꯝꯗꯤꯗꯣ ꯌꯦꯡꯍꯩꯗ꯭ꯔꯕ ꯃꯇꯧꯅꯤ꯫ ꯄꯂꯦꯝ ꯑꯣꯏꯕꯤ ꯀꯌꯥꯅ ꯃꯊꯥꯅꯨꯒꯤ ꯃꯆꯥꯕꯨ ꯍꯨꯟꯗꯣꯛꯂꯝ ꯎꯆꯥꯟ꯫ ꯑꯍꯤꯡ ꯅꯨꯡꯊꯤꯜ ꯈꯥꯏꯗ꯭ꯔꯕ ꯂꯝꯗꯝ ꯑꯁꯤꯒꯤ ꯀꯨꯝꯍꯩ ꯑꯁꯦ ꯌꯦꯡꯖꯅꯤꯡꯗ꯭ꯔꯦ ꯅꯨꯡꯖꯦꯡꯅ꯫ ꯀꯔꯤꯒꯤꯅꯣ? ꯀꯔꯤꯒꯤꯅꯣ? ꯇꯥꯏꯕꯪ ꯃꯤꯑꯣꯏ ꯃꯄꯣꯛꯅ ꯃꯤꯑꯣꯏ ꯄꯣꯛꯄꯨ ꯑꯁꯨꯛ ꯁꯥꯊꯤꯅ ꯑꯣꯠꯂꯤ꯫ ꯃꯤꯑꯣꯠ ꯃꯤꯅꯩꯒꯤ ꯂꯥꯡꯂꯧ ꯂꯥꯡꯕꯨ ꯀꯥꯏꯅꯕ ꯈ꯭ꯋꯥꯏ ꯅꯨꯡꯖꯦꯡ ꯄꯤꯕꯥꯅ ꯅꯨꯃꯤꯠ ꯑꯃꯗꯤ ꯀꯥꯞꯂꯅꯤ꯫ ꯈ꯭ꯋꯥꯏ ꯅꯨꯡꯖꯦꯡ ꯑꯩꯍꯥꯛ ꯊꯛ ꯑꯍꯤꯡ ꯅꯨꯡꯊꯤꯜ ꯈꯥꯏꯔꯝꯂꯒꯦ꯫ ꯑꯊꯧ ꯂꯤꯆꯥ ꯍꯦꯞꯄ ꯏꯊꯪꯂꯦꯟ, ꯅꯪꯒꯤ ꯂꯥꯟꯐꯝ ꯌꯥꯏꯗ ꯄꯥꯡꯒꯜ ꯁꯣꯟꯕꯤ ꯅꯅꯥꯎꯅ ꯍꯩꯅꯥ ꯇꯨꯡꯏꯟ ꯇꯝꯖꯕ ꯉꯝꯕ ꯄꯤꯅꯕꯤꯌꯨꯀꯣ ꯏꯁꯥꯕꯤ꯫ ꯂꯣꯏꯕꯤ ꯂꯣꯛꯇ ꯄꯣꯝꯂꯒ ꯇꯝꯒꯤ ꯈꯥꯝꯕꯤ ꯃꯩꯁꯥꯂꯛꯇ ꯁꯤꯡꯉꯦ ꯂꯩꯁꯥ ꯇꯝꯂꯛꯄꯤ꯫ ꯏꯁꯥꯅ ꯑꯣꯏꯕꯤ ꯅꯍꯥꯛꯇꯤ ꯋꯥꯕꯅ ꯄꯣꯂꯣꯏ ꯇꯝ, ꯄꯨꯟꯁꯤꯅ ꯁꯔꯨꯛ ꯑꯣꯏꯉꯝꯂꯅꯤꯗꯣ꯫ ꯅꯨꯃꯤꯠ ꯀꯥꯞꯀꯅꯤ ꯂꯥꯟꯁꯤꯡꯅꯔꯝꯕ ꯍꯨꯌꯦꯟ ꯂꯥꯟꯆꯤꯡ ꯁꯥꯐꯕ ꯏꯊꯪꯂꯦꯟꯒꯤ ꯑꯣꯏꯗ ꯋꯥꯡꯂꯦꯟ ꯃꯤꯀꯨꯞ ꯑꯃꯇꯪ ꯑꯣꯏꯔꯕꯁꯨ ꯃꯣꯃꯣꯟ ꯅꯣꯛꯅ ꯂꯩꯉꯝꯖꯕꯁꯤꯅ ꯄꯣꯛꯄꯒꯤ ꯃꯍꯩ ꯌꯥꯟꯖꯔꯦ꯫ ꯏꯁꯥꯅꯧ꯫ ꯂꯣꯏꯕꯤ ꯆꯤꯡꯗ ꯀꯥꯔꯕꯁꯨ ꯈꯨꯖꯦꯡ ꯄꯥꯜꯂꯣꯏꯅꯗꯨꯅ ꯄꯨꯕꯤꯌꯨ꯫ ꯄꯥꯠꯂꯦꯟ ꯌꯥꯏꯗ ꯀꯨꯝꯂꯝꯗꯥꯏ ꯈꯨꯃꯨ ꯅꯧꯔꯦꯟ ꯁꯤꯟꯅꯕꯤꯔꯝꯃꯨ꯫ ꯍꯨꯌꯦꯟ ꯂꯥꯟꯒꯤ ꯂꯥꯟꯐꯝ ꯌꯥꯏꯗ ꯈꯨꯠꯁꯨ ꯊꯥꯡꯂꯦꯟ ꯖꯒꯣꯏ ꯁꯥ, ꯅꯨꯖꯥ ꯏꯇꯤꯛ ꯎꯆꯔꯝ, ꯊꯥꯡꯂꯦꯟ ꯊꯥꯖꯅ ꯃꯥꯡꯊꯥ, ꯌꯥꯏꯕꯤ ꯊꯋꯥꯏ ꯊꯥꯖꯒꯦ꯫ ꯂꯝꯖꯥ ꯅꯥꯛꯇ ꯌꯥꯡꯒꯣꯏꯔꯛꯄꯒꯤ ꯅꯥꯄꯜ ꯄꯟꯊꯧ ꯄꯥꯡꯒꯜꯕꯅ ꯅꯨꯖꯥ ꯑꯣꯏꯕꯤ ꯅꯍꯥꯛꯄꯨ ꯄꯨꯟꯁꯤ ꯂꯥꯟꯅ ꯊꯣꯡꯊꯤꯟꯈ꯭ꯔꯦꯗꯣ꯫ ꯅꯊꯪ ꯂꯦꯂꯩꯒꯤ ꯁꯨꯡꯂꯥꯡ ꯅꯨꯖꯥ ꯑꯣꯏꯕꯤ ꯅꯍꯥꯛꯅ ꯅꯄꯥꯝ ꯈꯔꯥꯏ ꯁꯪꯗ ꯅꯗꯨ ꯁꯦꯂꯣꯏ ꯂꯝꯗ ꯈꯣꯡꯗꯥꯔꯛꯇꯕ ꯀꯨꯝꯖꯥ ꯀꯨꯝꯁꯤꯡ ꯌꯥꯝꯂꯛꯂꯦꯗꯣ꯫ ꯏꯊꯪꯂꯦꯟ ꯊꯥꯖ ꯑꯣꯏꯕꯅ ꯂꯣꯏꯕꯤ ꯆꯤꯡꯖꯥꯎꯒꯨꯝ ꯂꯦꯞꯄꯤꯔꯤ꯫ ꯄꯟꯊꯧ ꯏꯄꯥꯠ ꯁꯦꯂꯣꯏ ꯆꯤꯡꯁꯥꯡ ꯂꯥꯛꯄꯅ ꯃꯃꯣꯝ ꯑꯩꯕꯨ ꯏꯟꯊꯣꯛꯄ ꯀꯨꯝꯂꯥꯡ ꯀꯌꯥ ꯏꯟꯊꯣꯛꯀꯅꯤ꯫ ꯃꯃꯣꯝ ꯑꯣꯏꯕꯤ ꯑꯩꯍꯥꯛꯅ ꯇꯧꯔꯥꯡ ꯐꯛꯇ ꯑꯣꯟ ꯍꯦꯗꯣ ꯅꯥꯍꯦ ꯆꯠꯍꯧꯔꯦ ꯇꯥꯕꯗ ꯄꯤꯔꯥꯡꯅ ꯃꯥꯏꯊꯣꯡ ꯆꯣꯟ ꯃꯃꯣꯝ ꯅꯥꯛꯇ ꯂꯦꯞꯂꯒꯗꯕ ꯄꯟꯊꯧ ꯑꯣꯏꯕ ꯃꯍꯥꯛꯅꯤ꯫ ꯑꯗꯨꯕꯨ ꯄꯟꯊꯧ ꯑꯣꯏꯕ ꯃꯍꯥꯛꯅ ꯁꯔꯤ ꯋꯥꯁꯛ ꯀꯟꯈꯤꯕꯅ ꯃꯃꯣꯝ ꯅꯥꯛꯇ ꯈꯣꯡꯗꯣꯏꯔꯛꯇ꯭ꯔꯕꯁꯨ ꯂꯣꯏꯕꯤ ꯆꯤꯡꯁꯥꯡ ꯈꯣꯜꯂꯤꯕ ꯅꯕꯨꯡ ꯑꯣꯏꯕ ꯃꯍꯥꯛꯇꯤ ꯅꯣꯡꯃ ꯋꯥꯡꯂꯦꯟ ꯆꯥꯕꯗ ꯃꯆꯜꯒꯤ ꯅꯥꯛꯇ ꯏꯕꯨꯡ ꯂꯩꯔꯤ ꯍꯥꯏꯗꯨꯅ ꯁꯤꯡꯂꯧ ꯁꯛꯂꯕꯗꯤ ꯃꯌꯥꯏꯅ꯫ ꯄꯟꯊꯧꯒꯤ ꯋꯥꯁꯛ ꯀꯤꯕꯅ ꯏꯕꯨꯡ ꯑꯣꯏꯕ ꯃꯍꯥꯛꯁꯨ ꯃꯆꯜ ꯑꯩꯍꯥꯛꯀꯤ ꯏꯐꯝꯗ ꯆꯤꯡꯂꯧ ꯁꯛꯇꯝ ꯎꯠꯂꯗꯕ ꯑꯣꯏꯔꯝꯒꯅꯤ꯫ ꯇꯥꯏꯕꯪ ꯊꯋꯥꯏ ꯄꯨꯝꯕꯅ ꯏꯐꯝꯗꯒꯤ ꯂꯥꯞꯊꯣꯛꯈ꯭ꯔꯕꯁꯨ ꯏꯊꯪꯂꯦꯟ ꯊꯥꯖ ꯑꯣꯏꯕꯅ ꯂꯣꯏꯕꯤ ꯆꯤꯡꯖꯥꯎꯒꯨꯝ ꯂꯦꯞꯄꯤꯔꯤ꯫ ꯋꯥꯅꯤ ꯈꯟꯅ ꯂꯥꯛꯄꯅꯤ, ꯋꯥꯃꯤꯟꯅꯕ ꯇꯥꯔꯦꯗꯅ ꯍꯟꯗꯛꯃꯨꯛꯀꯤ ꯇꯥꯏꯕꯪ ꯃꯄꯣꯛ ꯑꯁꯤꯗꯗꯤ꯫ ꯆꯥꯛꯄ ꯈꯥꯝꯕꯤ ꯃꯩꯔꯤꯅ ꯃꯥꯏꯀꯩ ꯃꯔꯤ ꯂꯥꯡꯒꯣꯏ ꯆꯟꯁꯤꯟꯈ꯭ꯔꯕꯁꯨ ꯋꯥꯏ ꯀꯧꯕꯗ ꯍꯥꯏꯖꯔꯣꯏ꯫ ꯍꯨꯌꯦꯟ ꯂꯥꯟꯒꯤ ꯂꯥꯟꯐꯝ ꯌꯥꯏꯗ ꯂꯥꯂꯩꯃꯒꯤ ꯁꯛꯇꯝ ꯂꯧ, ꯍꯥꯏꯅꯥꯅ ꯇꯨꯡ ꯏꯟꯖꯕ ꯉꯝꯕ ꯄꯤꯅꯕꯤꯌꯨꯀꯣ ꯏꯁꯥꯕꯤ꯫ ꯁꯥꯅꯧ꯫ ꯄꯥꯔꯤ ꯏꯃꯣꯝ ꯑꯅꯤꯃꯛ ꯈꯣꯝꯂꯦꯟ ꯃꯤꯀꯞ ꯊꯣꯛꯂ ꯃꯥꯜꯂꯦ꯫ ꯏꯔꯥꯅꯨꯡꯗ ꯆꯪꯉꯁꯤ꯫ ꯏꯁꯥꯕꯤ꯫ ꯑꯁ, ꯋꯥꯏꯗ꯫ ꯂꯥꯏꯖꯩ ꯆꯤꯡꯈꯣꯡꯗꯒꯤ ꯌꯨꯝ ꯈꯨꯝꯕꯤ ꯌꯧꯅꯕ ꯑꯉꯝꯕ ꯆꯤꯡꯂꯥꯏꯕꯛꯇ ꯀꯥꯔꯛꯄꯁꯤꯗꯤ ꯑꯋꯥ ꯍꯨꯏꯆꯦꯡ ꯂꯥꯡꯈ꯭ꯔꯦꯗ꯫ ꯐꯖꯩꯗ, ꯅꯣꯡꯃꯥꯏ ꯄꯥꯝ ꯂꯝꯗꯝ ꯑꯁꯤ ꯌꯦꯡꯂ ꯌꯦꯡꯂꯒ ꯄꯥꯏꯃ ꯄꯨꯛꯅꯤꯡ ꯑꯁꯤ ꯑꯁꯨꯝ ꯑꯁꯨꯝ ꯅꯣꯡꯂꯤ꯫ ꯂꯣꯛꯀꯤ ꯏꯁꯤꯡꯅ ꯇ꯭ꯔꯣꯡ ꯇ꯭ꯔꯣꯡ ꯑꯁꯪꯕ ꯇꯨꯝꯕꯧ ꯊꯛꯇ ꯇꯝꯗꯒꯤ ꯍꯨꯝꯂꯛꯄ ꯈꯥꯒꯣꯜ ꯃꯥꯅ ꯆꯦꯟꯅ ꯆꯣꯡꯅ ꯁꯥꯟꯅꯖꯔꯤ꯫ ꯄꯥꯃꯦꯟ ꯁꯍꯤ ꯎꯄꯥꯜ ꯊꯛꯇ ꯂꯩꯔꯥꯡ ꯀꯌꯥꯅ ꯀꯦꯖꯕꯒꯨꯝ ꯃꯣꯃꯣꯟ ꯅꯣꯛꯆꯔꯤ꯫ ꯐꯖꯩꯗ ꯅꯣꯡꯃꯥꯏ ꯄꯥꯝꯂꯝꯗꯝ ꯑꯁꯦ꯫ ꯅꯨꯡꯉꯥꯏꯕꯤꯔꯦ, ꯅꯨꯡꯉꯥꯏꯕꯤꯔꯦ꯫ ꯑꯩꯒꯤ ꯃꯕꯨꯛ ꯅꯨꯡꯉꯥꯏꯕꯤꯔꯦ꯫ ꯑꯩꯒꯤ ꯏꯌꯥꯝꯕ ꯅꯣꯡꯃꯥꯏ ꯆꯤꯡꯁꯥꯡ ꯀꯥꯔꯟ ꯂꯧꯉꯥꯛꯄꯅ ꯑꯩꯒꯤ ꯃꯇꯨ ꯊꯤꯕꯤꯒꯅꯤ ꯍꯥꯏꯕ, ꯑꯩꯒꯤ ꯃꯇꯨ ꯐꯪꯒꯅꯤ ꯈꯟꯕꯗ ꯑꯩꯒꯤ ꯃꯕꯨꯛꯅ ꯄꯪꯍꯥ ꯍꯔꯥꯎꯕꯅꯤ꯫ ꯍꯦ! ꯐꯖꯩꯗ ꯅꯣꯡꯃꯥꯏ ꯏꯆꯜ! ꯅꯪꯅ ꯅꯗꯣꯝ ꯆꯤꯡꯃꯥꯏꯗ ꯐꯝꯗꯨꯅ ꯂꯩꯔꯝꯕꯗꯤ ꯄꯥꯈꯪ ꯑꯩꯕꯨ ꯉꯥꯏꯕꯔꯥ? ꯏꯕꯨꯡ ꯍꯨꯏꯅꯤꯡ꯫ ꯃꯆꯤꯜ ꯂꯦꯡꯂꯦꯝꯕ ꯐꯖꯩ, ꯐꯖꯩ ꯅꯨꯡꯁꯤ, ꯄꯥꯈꯪꯅ ꯌꯦꯡꯕꯗ ꯄꯥꯡꯅꯨꯡ ꯅꯨꯡꯁꯤꯕꯅꯦ꯫ ꯏꯕꯨꯡ ꯍꯨꯏꯅꯤꯡ, ꯃꯌꯨ ꯉꯥꯎꯔꯒ ꯋꯥꯔꯦꯝ ꯄꯉꯥꯡ ꯉꯥꯡꯒꯅꯨ, ꯇꯥꯅꯤꯡꯗꯦ꯫ ꯍꯩꯁ! ꯂꯩꯁꯥ ꯑꯣꯏꯕꯤ, ꯀ꯭ꯔꯤ ꯑꯋꯥꯅꯣ? ꯂꯩꯁꯥ ꯑꯣꯏꯕꯤ, ꯅꯪꯅ ꯂꯣꯏꯕꯤ ꯆꯤꯡꯃꯥꯏꯗ ꯅꯇꯣꯝ ꯐꯝꯗꯨꯅ ꯂꯩꯔꯝꯕꯗꯤ ꯄꯥꯈꯪ ꯑꯩꯕꯨ ꯉꯥꯏꯕ ꯅꯠꯇ꯭ꯔꯕꯗꯤ ꯄꯥꯝꯕ ꯀꯩꯕꯨ ꯉꯥꯏꯕ꯭ꯔꯥ? ꯍꯩꯁ! ꯆꯤꯡꯅꯨꯡꯁꯤꯗ ꯀꯔꯤꯒꯤ ꯀꯩꯒꯤ ꯃꯃꯤꯡ ꯄꯟꯕ꯭ꯔꯥ? ꯑꯦ! ꯀꯩꯗ ꯀꯩ ꯍꯥꯏꯗꯅ ꯂꯩꯁꯥꯗ ꯀꯩ ꯍꯥꯏꯕ ꯌꯥꯕ꯭ꯔꯥ? ꯏꯆꯜ ꯅꯨꯔꯥꯂꯩ, ꯅꯪ ꯁꯥꯎꯒꯅꯨꯀꯣ꯫ ꯉꯁꯤꯗꯤ ꯑꯩꯒꯤ ꯏꯌꯥꯝꯕ ꯅꯣꯡꯃꯩ ꯆꯤꯡꯁꯥꯡ ꯀꯥꯔꯟ ꯂꯧꯉꯥꯛꯄꯅꯀꯣ, ꯑꯩꯒꯤ ꯃꯇꯨ ꯊꯤꯕꯤꯒꯅꯤ ꯍꯥꯏꯕ, ꯑꯩꯒꯤ ꯃꯇꯨ ꯐꯪꯒꯅꯤ ꯈꯟꯕꯗ ꯑꯩꯒꯤ ꯃꯕꯨꯛꯅ ꯄꯪꯍꯥꯠꯇ ꯍꯔꯥꯎꯕꯅꯤꯅꯦ꯫ ꯑꯩꯒꯤ ꯃꯥꯡꯗ ꯍꯔꯥꯎꯒꯅꯨ, ꯑꯩꯒꯤ ꯃꯕꯨꯛ ꯏꯀꯥꯏ꯫ ꯑꯦ, ꯂꯩꯁꯥꯒꯤ ꯃꯥꯡꯗ ꯄꯥꯈꯪꯅ ꯍꯔꯥꯎꯗꯅ ꯀꯩꯒꯤ ꯃꯥꯡꯗ ꯍꯔꯥꯎꯒꯗ꯭ꯔꯥ? ꯏꯕꯨꯡ, ꯑꯃꯨꯛꯀꯁꯨ ꯀꯩ? ꯑꯦ, ꯅꯨꯆꯥ ꯑꯣꯏꯕꯤ, ꯀ꯭ꯔꯤ ꯑꯋꯥꯅꯣ? ꯅꯣꯡꯃꯩ ꯍꯧꯕꯅꯕꯨ ꯆꯤꯡꯅꯨꯡꯗ ꯀ꯭ꯔꯤꯒꯤ ꯀꯩ ꯀꯤꯕꯅꯣ? ꯄꯥꯈꯪ ꯑꯩꯒꯤ ꯃꯥꯡꯗ ꯀꯩꯅ ꯀ꯭ꯔꯤ ꯇꯧꯕ ꯉꯝꯒꯅꯤ? ꯅꯨꯆꯥ ꯑꯣꯏꯕꯤ ꯅꯃꯥꯡꯗ ꯄꯥꯈꯪ ꯑꯩꯅ ꯂꯦꯞꯂꯤꯉꯩ ꯀꯩꯔꯦꯟ ꯆꯥꯃꯁꯨ ꯂꯥꯛꯁꯅꯣ, ꯄꯥꯈꯪ ꯑꯩꯅ ꯐꯥꯗꯣꯛꯄꯤꯒꯦ꯫ ꯅꯪꯒꯤ ꯅꯃꯥꯏ ꯌꯦꯡꯂꯒ ꯑꯩꯒꯤ ꯃꯃꯥꯏ ꯏꯀꯥꯏꯌꯦ, ꯆꯠꯄꯤꯈ꯭ꯔꯣ꯫ ꯑꯦ, ꯄꯥꯈꯪꯄꯨ ꯎꯔꯒ ꯂꯩꯁꯥꯅ ꯏꯀꯥꯏꯕꯗꯤ ꯃꯍꯧꯁꯥ ꯑꯗꯨꯝ ꯑꯣꯏꯕꯅꯦ꯫ ꯅꯣꯡꯃꯥꯏ ꯌꯨꯝꯂꯦꯞ ꯇꯝꯗ꯭ꯔꯤꯕ ꯅꯪꯒꯤ ꯅꯄꯨꯡꯉꯣ ꯂꯝꯉꯥꯛꯄꯅ ꯅꯪꯒꯤ ꯇꯥꯂꯣꯏ ꯊꯤꯕꯤꯅꯤ ꯍꯥꯏꯔꯒ ꯅꯪꯅ ꯍꯔꯥꯎꯕ꯫ ꯃꯥꯒꯤꯗꯤ ꯈꯪꯗꯦ ꯀꯣ ꯏꯆꯟ, ꯑꯩꯒꯤꯗꯤ ꯊꯤꯕꯤꯒꯅꯤ ꯍꯥꯏꯔꯦ꯫ ꯏꯕꯨꯡ ꯍꯣꯏꯅꯤꯡ ꯄꯨꯟꯁꯤ ꯌꯨꯝꯕꯥꯟ ꯇꯝꯂꯅꯤ꯫ ꯌꯨꯝꯗꯤ ꯄꯥꯟꯒꯗ꯭ꯔꯥ ꯄꯥꯜꯂꯣꯏꯗ꯭ꯔꯥ ꯈꯪꯗꯦ, ꯅꯨꯄꯤꯗꯤ ꯐꯪꯂꯅꯤꯀꯣ ꯏꯆꯟ꯫ ꯏꯕꯨꯡ, ꯃꯌꯨ ꯊꯛꯀꯅꯨꯅꯦ꯫ ꯅꯃꯥꯏꯁꯨ ꯌꯨꯃꯥꯏ ꯀꯥꯔꯦ꯫ ꯋꯥꯡꯂꯩ ꯍꯦꯟꯅ ꯊꯛꯄꯅ ꯅꯄꯨꯛꯁꯨ ꯇꯍꯤ ꯇꯍꯤ ꯇꯨꯝꯄꯥꯛꯀꯨꯝ ꯃꯥꯜꯂꯦ꯫ ꯅꯣꯡꯃꯥꯏ ꯍꯥꯎꯄꯅ ꯋꯥꯡꯂꯩ ꯊꯛꯇ꯭ꯔꯕꯗꯤ ꯀ꯭ꯔꯤ ꯊꯛꯀꯅꯤ? ꯌꯨꯃꯥꯏ ꯀꯥꯔꯦ ꯄꯥꯈꯪ, ꯇꯨꯝꯕꯥ ꯃꯥꯜꯂꯦ ꯄꯥꯈꯪ, ꯄꯥꯈꯪꯗꯤ ꯄꯥꯈꯪ ꯑꯗꯨꯝ ꯑꯣꯏꯕꯅꯦ꯫ ꯑꯗꯣ, ꯏꯆꯟ ꯅꯨꯔꯥꯂꯩ, ꯅꯪꯁꯨꯀꯣ, ꯄꯥꯈꯪ ꯀꯅꯥꯅ ꯀꯣꯏꯕꯤꯗ꯭ꯔꯕꯗꯤ ꯍꯨꯏꯅꯤꯡ ꯑꯩꯒꯤ ꯇꯥꯂꯣꯏ ꯑꯣꯏꯔꯣꯏꯅꯦ꯫ ꯑꯩꯈꯣꯏ ꯑꯅꯤ ꯅꯣꯡꯅ ꯅꯣꯡꯅ ꯈꯥꯔꯤ ꯄꯥꯝꯂꯣ ꯌꯥꯃꯤꯟꯅꯁꯤꯅꯦ, ꯏꯆꯟ꯫ ꯆꯩꯔꯣꯜ ꯂꯣꯟꯒꯅꯨ ꯏꯕꯨꯡ ꯍꯨꯏꯅꯤꯡ, ꯅꯁꯛ ꯑꯗꯨ ꯌꯦꯡꯅꯤꯡꯗꯦ꯫ ꯄꯥꯈꯪ ꯑꯩꯒꯤ ꯏꯁꯛꯄꯨ ꯌꯦꯡꯅꯤꯡꯗ꯭ꯔꯕꯗꯤ ꯂꯩꯁꯥ ꯅꯪꯗꯤ ꯃꯣꯡꯐꯝ ꯐꯥꯎꯕ ꯑꯗꯨꯝ ꯂꯩꯁꯥꯗꯨꯅ ꯂꯩꯕ ꯇꯥꯔꯦꯗꯣ꯫ ꯅꯪꯒꯤꯗꯃꯛꯇ ꯈꯟꯕꯗ ꯋꯥꯕꯤꯗ ꯂꯩꯁꯥ꯫ ꯍꯨꯏꯅꯤꯡ! ꯅꯣꯡꯃꯥꯏ ꯍꯨꯏꯅꯤꯡ ꯄꯟꯖꯦꯟꯕ! ꯑꯩꯒꯤ ꯏꯌꯥꯝꯕ ꯀꯥꯔꯟ ꯂꯝꯉꯥꯛꯄꯅ ꯑꯩꯍꯥꯛꯄꯨ ꯀꯧꯕꯤꯔꯦ꯫ ꯑꯩ ꯂꯣꯠꯄꯤꯒꯦ꯫ ꯑꯩ ꯄꯥꯝꯃꯦ ꯎꯀꯣꯡ ꯅꯨꯡꯁꯤꯗ ꯂꯣꯠꯄꯤꯒꯦꯀꯣ ꯂꯩꯁꯥ꯫ ꯑꯩ ꯂꯣꯠꯄꯤꯒꯦꯀꯣ꯫ ꯍꯨꯏꯅꯤꯡ! ꯅꯣꯡꯃꯥꯏ ꯍꯨꯏꯅꯤꯡ ꯄꯟꯖꯦꯟꯕ! ꯀꯅꯥꯅꯣ? ꯅꯨꯔꯥꯂꯩ, ꯂꯣꯏꯕꯤ ꯆꯤꯡꯒꯣꯟ ꯅꯨꯡꯁꯤꯗ ꯅꯗꯣꯝ ꯇꯔꯛ ꯂꯩꯔꯝꯕꯗꯤ? ꯁꯣꯛꯂꯕ ꯂꯣꯏꯕꯤ ꯆꯤꯡꯒꯣꯟ ꯅꯨꯡ ꯑꯁꯤꯗ ꯈꯣꯡꯂꯣꯏ ꯀꯅꯥ ꯌꯥꯎꯔꯛꯇꯅ ꯄꯥꯈꯪ ꯅꯗꯣꯝ ꯂꯥꯛꯄꯕꯨ? ꯈꯣꯡꯂꯣꯏ ꯈꯣꯡꯅꯥꯎ ꯂꯣꯏꯅꯅ ꯅꯣꯡꯃꯥꯏ ꯍꯩꯀꯣꯟ ꯌꯦꯡꯂꯨꯁꯤ ꯂꯥꯛꯄꯅꯤ꯫ ꯑꯗꯨꯕꯨ ꯈꯣꯡꯂꯣꯏ ꯄꯨꯝꯕꯁꯨ ꯎꯈꯤꯗ꯭ꯔꯦ꯫ ꯅꯣꯡꯃꯥꯏ ꯍꯩꯀꯣꯟ ꯌꯦꯡꯕ ꯂꯥꯛꯄꯀꯣ? ꯀꯨꯝꯁꯤ ꯀꯨꯝꯖꯥ ꯀꯨꯝꯂꯥꯡꯒꯤ ꯅꯣꯡꯃꯥꯏ ꯈꯨꯟꯕꯤ ꯍꯔꯥꯎꯒꯗꯕ ꯅꯣꯡꯖꯥ ꯃꯁꯤꯡ ꯀꯨꯏꯔꯛꯇ꯭ꯔꯦꯗ꯫ ꯑꯗꯨ ꯊꯧꯒꯤꯗꯃꯛꯇ ꯍꯩꯔꯥꯡ ꯍꯩꯔꯝ ꯁꯨꯒꯗ꯭ꯔꯥ ꯇꯥꯎꯖꯤꯡ ꯍꯩꯀꯣꯟ ꯌꯦꯡꯕ ꯂꯥꯛꯄꯅꯤ꯫ ꯌꯥꯡꯗꯧ ꯁꯥꯡꯅ ꯂꯥꯛꯄꯅ ꯑꯋꯥ ꯍꯨꯏꯁꯣꯝ ꯂꯥꯡꯂꯦꯗꯣ꯫ ꯅꯤꯡꯁꯥ ꯄꯔꯩ ꯍꯟꯗꯨꯅ ꯋꯥꯡꯂꯦꯟ ꯉꯥꯏꯍꯥꯛ ꯄꯣꯊꯥꯒꯦ꯫ ꯅꯤꯡꯉꯣꯜ ꯑꯣꯏꯕꯤꯅ ꯁꯣꯛꯂꯛꯄ ꯏꯪꯂꯦꯟ ꯏꯪꯂ ꯂꯥꯏꯖꯗꯨ ꯂꯥꯏꯖ ꯈꯨꯖꯣꯛ ꯑꯃꯠꯇ ꯊꯛꯆꯒꯦꯅꯦ ꯄꯥꯈꯪꯅ꯫ ꯅꯣꯡꯃꯥꯏ ꯄꯟꯊꯣꯡꯗ ꯐꯥꯎꯔꯝꯕ ꯂꯥꯏꯖꯩ ꯐꯨꯠ ꯀꯪꯈꯤꯕꯗꯒꯤ ꯁꯦꯂꯣꯏ ꯅꯣꯡꯃꯥꯏ ꯆꯤꯡꯈꯣꯡꯗꯒꯤ ꯂꯥꯏꯖꯩꯁꯤꯡ ꯁꯣꯛꯂꯨꯕꯅꯤ꯫ ꯑꯋꯥ ꯃꯤꯡꯁꯥ ꯍꯟꯅꯕ ꯂꯥꯏꯖꯁꯤꯕꯨ ꯊꯛꯄꯤꯌꯨꯀꯣ ꯏꯕꯨꯡ꯫ ꯏꯪꯈ꯭ꯔꯦꯗ ꯂꯥꯏꯖꯁꯦ꯫ ꯂꯥꯏꯖ ꯃꯥꯅ ꯏꯪꯕꯅꯔꯥ, ꯅꯧꯖꯕꯤ ꯈꯨꯠꯁꯥꯅ ꯁꯣꯛꯂꯛꯄꯒꯤ ꯏꯔꯦꯟ ꯃꯥꯅ ꯈꯣꯏꯊꯨꯝꯅꯕ꯭ꯔꯥ, ꯑꯣꯟꯊꯣꯛꯅꯁꯨ ꯍꯥꯎꯈ꯭ꯔꯦꯗ꯫ ꯄꯥꯈꯪꯒꯤ ꯑꯋꯥ ꯇꯥꯕꯁꯤꯗꯤ ꯊꯅꯨꯡ ꯊꯤꯠꯅꯕꯨ ꯅꯣꯛꯅꯤꯡꯉꯤꯗ꯫ ꯀꯔꯤ ꯊꯧꯒꯤ ꯅꯣꯛꯅꯤꯡꯕ? ꯅꯨꯖꯥ ꯑꯣꯏꯕꯤ ꯑꯩꯍꯥꯛꯅ ꯊꯅꯨꯡ ꯊꯤꯠꯅ ꯅꯣꯛꯅꯤꯡꯕꯒꯤ ꯋꯥꯒꯤ ꯋꯥꯔꯝ ꯂꯩꯔꯝꯅꯤ꯫ ꯑꯗꯣ ꯏꯆꯟ, ꯀꯨꯝꯁꯤ ꯀꯨꯝꯖꯥ ꯀꯨꯝꯂꯥꯡꯒꯤ ꯅꯣꯡꯃꯥꯏ ꯈꯨꯟꯕꯤ ꯍꯔꯥꯎꯕꯗꯤ ꯍꯔꯥꯎ ꯃꯊꯣꯏ ꯀꯥꯍꯟꯁꯤ꯫ ꯅꯣꯡꯃꯥꯏ ꯈꯨꯟꯗꯤ ꯈꯨꯟꯖꯥꯎꯅꯕ ꯅꯤꯉꯣꯜ ꯑꯣꯏꯕꯤ ꯅꯈꯣꯏꯁꯨ ꯖꯒꯣꯏ ꯈꯨꯊꯦꯛ ꯀꯥꯏꯗꯅ ꯆꯤꯡꯉꯨ ꯊꯧꯒꯟ ꯐꯪꯉꯨꯀꯣ꯫ ꯀꯨꯝꯁꯤ ꯀꯨꯝꯖꯥ ꯀꯨꯝꯂꯥꯡꯒꯤ ꯏꯄꯥꯝ ꯈꯨꯟꯕꯤ ꯍꯔꯥꯎꯕꯗꯤ ꯅꯤꯉꯣꯜ ꯑꯩꯈꯣꯏ ꯌꯥꯎꯔꯔꯣꯏ꯫ ꯀꯔꯤ? ꯅꯄꯥꯝ ꯈꯨꯟꯕꯤ ꯍꯔꯥꯎꯕꯗ ꯅꯤꯉꯣꯜ ꯀꯥꯡꯂꯨꯞ ꯌꯥꯎꯔꯔꯣꯏ? ꯏꯄꯥꯝ ꯅꯣꯡꯃꯥꯏ ꯍꯔꯥꯎꯕꯗ ꯂꯩꯁꯥ ꯑꯣꯏꯕꯤ ꯑꯩꯈꯣꯏ ꯌꯥꯎꯔꯔꯣꯏꯁꯤ ꯍꯥꯏꯗꯨꯅ ꯅꯤꯉꯣꯜ ꯐꯥꯟꯗ ꯐꯝꯗꯨꯅ ꯁꯥꯔꯤ ꯋꯥꯁꯛ ꯇꯝꯅꯈ꯭ꯔꯦ꯫ ꯅꯨꯔꯥꯂꯩ꯫ ꯃꯔꯥꯟ ꯀꯔꯤ ꯂꯩꯕꯒꯤꯅꯣ? ꯈꯣꯏꯅꯧ ꯏꯇꯥ ꯆꯈꯥꯅꯧꯕꯨ ꯃꯄꯥꯝ ꯂꯝꯗ ꯆꯪꯍꯟꯗ ꯃꯗꯨ ꯀꯥꯗ ꯂꯥꯛꯍꯟꯗꯕꯅꯣ? ꯅꯤꯉꯣꯜ ꯑꯣꯏꯕꯤꯒꯤ ꯑꯋꯥꯕ ꯄꯤꯕꯥ ꯂꯨꯞꯅ ꯈꯪꯕꯤꯗꯦ꯫ ꯁꯥꯔꯤ ꯋꯥꯁꯛ ꯀꯟꯕ ꯈꯨꯂꯥꯛꯄꯒꯤ ꯃꯒꯥꯏꯗ ꯅꯤꯉꯣꯜ ꯑꯩꯈꯣꯏ ꯆꯪꯂꯔꯣꯏ꯫ ꯃꯔꯥꯟꯗꯨꯒꯤ ꯇꯨꯡꯏꯟꯅ ꯏꯔꯦꯝꯈꯥꯛꯀꯤ ꯏꯆꯜꯂꯣꯏ ꯇꯝꯗ ꯑꯣꯡꯕꯤ ꯆꯈꯥꯅꯧꯕꯨ ꯋꯥꯁꯛ ꯆꯦꯠꯄ ꯄꯟꯊꯧꯅ ꯃꯄꯥꯝ ꯅꯣꯡꯃꯥꯏ ꯈꯔꯥꯏ ꯂꯝꯗ ꯆꯪꯍꯟꯗꯕꯅꯤ꯫ ꯏꯈꯣꯏꯅꯧ ꯃꯍꯥꯛꯀꯤ ꯃꯔꯥꯟꯕꯨ ꯀꯔꯤꯅꯣ? ꯄꯟꯊꯧ ꯌꯥꯊꯪ ꯏꯟꯗꯕꯒꯤ꯫ ꯅꯨꯔꯥ ꯄꯥꯏꯃ ꯈꯣꯏꯗꯥꯖꯕ ꯅꯨꯡꯁꯤ ꯃꯃꯥꯟ ꯃꯆꯥꯒꯤ ꯍꯩꯅꯥ ꯇꯨꯡꯏꯟ ꯇꯝꯖꯕꯕꯨ ꯃꯔꯥꯟꯁꯤꯡꯗ ꯆꯟꯒꯗ꯭ꯔꯥ? ꯅꯨꯡꯁꯤ ꯃꯁꯛ ꯈꯪꯗꯕ ꯑꯄꯥꯝ ꯀꯥꯗ ꯇꯦꯝꯁꯤꯡꯕ ꯅꯣꯡꯃꯥꯏ ꯈꯨꯟ ꯈꯨꯂꯥꯛꯄꯅ ꯄꯥꯜꯂꯤꯕ ꯏꯄꯥꯝ ꯅꯣꯡꯃꯥꯏ ꯍꯔꯥꯎꯕꯗ ꯀꯨꯝꯖꯥ ꯀꯨꯝꯂꯥꯡ ꯈꯨꯗꯤꯡꯒꯤ ꯅꯤꯉꯣꯜ ꯑꯩꯈꯣꯏ ꯆꯪꯂꯔꯣꯏ꯫ ꯀꯨꯝꯖꯥ ꯀꯨꯝꯂꯥꯡ ꯈꯨꯗꯤꯡ ꯅꯤꯉꯣꯜ ꯀꯥꯡꯂꯨꯞ ꯌꯥꯎꯔꯔꯣꯏ꯫ ꯑꯍꯜ ꯑꯣꯏꯔꯕ ꯄꯟꯊꯧ ꯃꯥꯅ ꯄꯟꯊꯧ ꯑꯣꯏꯈ꯭ꯔꯕꯁꯨ ꯅꯨꯡꯁꯤ ꯀꯥꯗ ꯌꯦꯟꯗꯝꯕ ꯃꯕꯨꯡ ꯑꯣꯏꯕ ꯅꯍꯥꯛ ꯂꯩꯔꯤꯅ, ꯃꯕꯨꯡ ꯑꯣꯏꯕ ꯂꯝꯉꯥꯛꯄꯅ ꯅꯨꯖꯥ ꯃꯆꯜ ꯑꯣꯏꯕꯤꯗ ꯀꯔꯤ ꯊꯧꯒꯤ ꯌꯦꯡꯅ ꯃꯤꯠꯌꯦꯡꯕꯨ ꯇꯝꯕꯅꯣ? ꯏꯆꯟ, ꯄꯟꯊꯧ ꯌꯥꯊꯪ ꯏꯟꯕꯅ ꯃꯄꯥꯔꯤ ꯑꯩꯒꯤ ꯁꯤꯟꯊꯥꯅꯤ꯫ ꯅꯤꯡꯉꯣꯜ ꯑꯣꯏꯕꯤꯒꯤ ꯑꯋꯥꯕ ꯅꯨꯄꯤ ꯑꯩꯈꯣꯏꯗꯅꯃꯛ ꯃꯈꯪ꯫ ꯈꯣꯏꯅꯧ ꯏꯇꯥ ꯆꯈꯥꯅꯧꯕꯨ ꯃꯄꯥꯝ ꯂꯝꯗ ꯆꯪꯍꯟꯗ꯭ꯔꯤꯕ ꯃꯈꯩ ꯀꯨꯝꯖꯥ ꯀꯨꯝꯂꯥꯡ ꯈꯨꯗꯤꯡ ꯍꯔꯥꯎꯕꯗ ꯑꯩꯈꯣꯏ ꯆꯪꯂꯔꯣꯏ꯫ ꯅꯨꯔꯥꯂꯩ, ꯏꯈꯨꯟ ꯅꯨꯔꯥ ꯄꯨꯛꯐꯕꯤ, ꯅꯨꯖꯥ ꯅꯪꯒꯤ ꯅꯐꯝꯗ ꯄꯥꯈꯪꯅ ꯀꯔꯤ ꯍꯥꯏꯅ ꯌꯥꯋꯥ ꯆꯤꯡꯒꯣꯏꯔꯁꯤꯒꯦ? ꯃꯥꯂꯦꯝ ꯇꯥꯏꯕꯪ ꯂꯩꯀꯣꯏ ꯄꯨꯡ ꯑꯁꯤꯗ ꯃꯄꯥꯔꯤ ꯃꯆꯥ ꯑꯣꯏꯕꯅ ꯄꯟꯊꯧ ꯌꯥꯊꯪ ꯉꯥꯛꯄꯗꯤ ꯍꯧꯅ ꯁꯥꯅꯤꯅꯦ ꯇꯥꯏꯕꯪꯒꯤ꯫ ꯑꯄꯥꯝꯂꯣꯛꯇꯒꯤ ꯆꯦꯟꯊꯔꯛꯄ ꯅꯨꯡꯁꯤ ꯂꯥꯏꯖ ꯏꯆꯦꯟꯗꯤ ꯏꯋꯥꯏ ꯀꯜꯂꯤ ꯃꯍꯥꯏꯅꯩ꯫ ꯑꯄꯥꯝ ꯅꯨꯡꯁꯤ ꯏꯆꯦꯟꯕꯨ ꯄꯟꯊꯧ ꯁꯥꯔꯤꯅ ꯄꯟꯊꯤꯡꯕ ꯅꯣꯡꯃꯥꯏ ꯀꯔꯤ ꯄꯨꯛꯆꯦꯟꯅꯣ? ꯅꯣꯡꯃꯥꯏ ꯏꯈꯨꯟ ꯈꯨꯂꯥꯛꯄ ꯄꯥꯏꯃ ꯄꯨꯛꯆꯦꯟ ꯐꯝꯃꯟꯗꯦ꯫ ꯄꯟꯊꯧ ꯃꯄꯥ ꯑꯣꯏꯕꯅ ꯃꯄꯥꯔꯤ ꯃꯃꯣꯝꯕꯨ ꯏꯟꯊꯣꯛꯄ ꯀꯨꯝꯂꯥꯡ ꯀꯌꯥꯕꯨ ꯑꯣꯏꯒꯅꯤ꯫ ꯏꯆꯜ ꯑꯣꯏꯕꯤ ꯃꯥꯒꯤꯗꯃꯛꯇ ꯄꯥꯝꯕꯣꯝ ꯇꯤꯡꯂꯤꯅꯦ ꯃꯕꯨꯡꯅ꯫ ꯄꯥꯝꯕꯣꯝꯗꯃꯛ ꯇꯤꯡꯕꯤꯕ ꯃꯤꯅꯨꯡꯁꯤꯗꯤ ꯎꯕꯤꯗꯕ ꯅꯤꯡꯉꯣꯜ ꯑꯩꯈꯣꯏꯅ ꯄꯥꯝꯖꯗꯦ꯫ ꯈꯣꯏꯅꯧ ꯏꯇꯥ ꯅꯨꯡꯁꯤꯕꯤ ꯆꯈꯥꯅꯧ ꯀꯧꯕꯤ ꯃꯍꯥꯛꯄꯨ ꯃꯁꯥꯕꯤ ꯈ꯭ꯋꯥꯏ ꯅꯨꯡꯖꯦꯡ ꯃꯍꯥꯛꯀ ꯏꯈꯨꯜ ꯈꯨꯟꯕꯤ ꯍꯔꯥꯎꯕꯗ ꯌꯦꯠꯀ ꯑꯣꯏꯒ ꯂꯦꯞꯇꯨꯅ ꯖꯒꯣꯏ ꯈꯨꯊꯦꯛ ꯀꯠꯍꯜꯂꯨ꯫ ꯑꯗꯨ ꯎꯍꯤꯛꯂꯤꯕꯗꯤ ꯏꯈꯨꯜ ꯈꯨꯟꯕꯤ ꯍꯔꯥꯎꯕꯗ ꯅꯤꯡꯉꯣꯜ ꯑꯩꯈꯣꯏ ꯌꯥꯎꯒꯅꯤ꯫ ꯀꯣꯏꯔꯧꯍꯟꯕ ꯃꯍꯥꯛꯁꯨ ꯃꯌꯨꯝ ꯊꯣꯡꯅꯥꯡ ꯃꯔꯩ ꯄꯨꯡꯗ ꯑꯉꯥꯟꯕ ꯁꯥꯊꯣꯛꯈꯤꯒꯗꯣꯔꯦ꯫ ꯅꯤꯡꯉꯣꯜ ꯏꯒꯥꯏ ꯄꯥꯡꯂꯒꯦ꯫ ꯑꯗꯣ ꯏꯆꯟ, ꯅꯣꯡꯃꯥꯏ ꯍꯩꯀꯣꯟꯅꯨꯡꯗꯒꯤ ꯍꯦꯛꯂꯛꯄ ꯇꯥꯎꯖꯤꯡ ꯍꯩꯔꯥꯡ ꯌꯥꯎꯔꯤꯌꯦ, ꯍꯩꯔꯥꯡ ꯆꯤꯟꯗꯝꯕꯤ ꯈꯣꯅꯦ ꯏꯆꯟ꯫ ꯁꯥꯔꯤ ꯋꯥꯁꯛ ꯀꯟꯕ ꯅꯣꯡꯃꯥꯏ ꯄꯥꯈꯪꯅ ꯄꯤꯕ ꯇꯥꯎꯖꯤꯡ ꯍꯩꯔꯥꯡ ꯃꯁꯛ ꯎꯕꯗ ꯅꯨꯖꯥ ꯈꯖꯥꯏ ꯑꯅꯤ ꯄꯣꯝ ꯍꯧꯏ꯫ ꯍꯩꯔꯥꯡ ꯃꯥꯕꯨ ꯆꯥꯔꯕꯗꯤ ꯅꯨꯖꯥ ꯌꯥ ꯀꯨꯝꯒꯅꯤ, ꯍꯩꯔꯥꯡ ꯆꯤꯟꯗꯝꯖꯈꯤꯔꯣꯏ꯫ ꯅꯨꯔꯥꯂꯩ꯫ ꯅꯤꯡꯁꯤꯡꯕꯤꯌꯨ ꯏꯕꯨꯡ, ꯍꯧꯈꯤꯕ ꯆꯍꯤ ꯀꯨꯝꯂꯥꯡꯗ ꯆꯤꯡꯒꯣꯏ ꯂꯥꯏꯖ ꯏꯆꯦꯈꯣꯡ ꯑꯣꯏꯒ ꯌꯦꯠꯀ ꯂꯦꯞꯇꯨꯅ ꯅꯨꯔꯥꯅ ꯆꯟꯈꯤꯕ ꯄꯥꯈꯣꯡ ꯅꯥꯏꯅꯨ ꯄꯔꯩ ꯊꯣꯛꯇ꯭ꯔꯤꯕ ꯃꯈꯩ ꯍꯩꯔꯥꯡ ꯆꯤꯟꯗꯝꯖꯈꯤꯔꯣꯏ꯫ ꯅꯤꯡꯉꯣꯟꯅ ꯆꯟꯈꯤꯕ ꯄꯥꯎꯈꯣꯡ꯫ ꯑꯁ, ꯇꯥꯏꯕꯪ ꯀꯨꯝꯍꯩ ꯌꯦꯡꯕꯁꯤꯗꯤ ꯄꯥꯈꯪꯒꯤ ꯏꯃꯤꯠ ꯄꯦꯜꯂꯤ ꯍꯥꯏ꯫ ꯄꯥꯈꯪꯒꯤ ꯊꯃꯣꯏꯅ ꯂꯩꯈꯣꯝ ꯀꯨꯝꯅ ꯄꯦꯠꯄ, ꯄꯦꯠꯀꯗꯕ ꯂꯩꯁꯥꯒꯤ ꯊꯃꯣꯏꯅ ꯅꯨꯡ ꯀꯨꯝꯅ ꯀꯟꯕ, ꯁꯤꯕꯨ ꯀꯔꯤ ꯃꯇꯧꯅꯣ? ꯍꯨꯏꯅꯤꯡ꯫ ꯀꯣꯔꯧꯅ ꯃꯩꯁꯥ ꯀꯟꯄꯅꯦ, ꯋꯥꯡꯂꯩꯅ ꯃꯌꯥꯛ ꯍꯦꯟꯄꯅꯦ, ꯄꯥꯈꯪ ꯂꯩꯁꯥꯒꯤ ꯀꯨꯝꯍꯩꯅ ꯅꯨꯡꯉꯥꯏꯕꯅꯦ꯫ ꯑꯩꯒꯤ ꯃꯀꯣꯛꯁꯨ ꯇꯥꯔꯪ ꯇꯥ ꯑꯗꯨꯝ ꯂꯩ ꯄꯤꯕ꯫ ꯍꯩꯔꯥꯡ ꯍꯩꯀꯣ ꯅꯨꯡꯗ ꯆꯪꯗꯨꯅ ꯇꯥꯎꯖꯤꯡ ꯍꯩꯁꯤꯡ ꯍꯩꯔꯝ ꯌꯦꯡꯂꯨꯁꯦ ꯍꯥꯏꯔꯒ ꯅꯪꯗꯤ ꯀꯩꯗ ꯆꯠꯂꯨꯏ? ꯈꯣꯏꯃꯨ ꯀꯨꯝꯅ ꯀꯣꯏꯄꯥꯏ ꯄꯥꯏꯗꯨꯅ ꯂꯩꯒꯤ ꯁꯥꯐꯝ ꯊꯤꯕꯤꯕ꯫ ꯂꯩꯕꯥꯛ ꯊꯧꯕꯨ ꯄꯨꯔꯤꯉꯩ ꯄꯥꯈꯪ ꯃꯇꯝ ꯍꯦꯟꯁꯤ ꯇꯧꯔꯦ꯫ ꯌꯥꯋꯥ ꯃꯈꯥ ꯇꯥꯒꯅꯨ꯫ ꯂꯥꯎ, ꯅꯣꯡꯃꯥꯏ ꯊꯦꯡꯒꯨ ꯆꯤꯡꯁꯥꯡ ꯀꯥꯗꯨꯅ ꯁꯦꯂꯣꯏ ꯄꯥꯝꯕꯨ ꯌꯦꯡꯂꯨꯁꯤ꯫ ꯂꯥꯎ꯫ ꯅꯣꯡꯃꯥꯏ ꯂꯧꯉꯥꯛꯄ, ꯃꯆꯤꯟ ꯇꯃꯛ ꯃꯌꯥꯡꯄ, ꯃꯊꯧꯗꯤ ꯄꯥꯡꯗꯕ, ꯃꯇꯨ ꯊꯤꯄꯤꯅꯤ ꯊꯤꯄꯤꯅꯤ, ꯃꯆꯤꯟ ꯇꯃꯛ ꯃꯈꯥꯡꯄ꯫ ꯅꯣꯡꯃꯥꯏ ꯄꯥꯈꯪ꯫ ꯏꯄꯥꯒꯤ ꯏꯃꯧ, ꯏꯃꯧ ꯆꯈꯥꯅꯨ꯫ ꯍꯦ, ꯏꯄꯥꯒꯤ ꯂꯥꯡꯂꯦꯟ ꯆꯈꯥꯅꯨ꯫ ꯄꯟꯊꯧ ꯀꯅꯥꯒꯤ ꯈꯣꯟꯖꯦꯜꯅꯣ? ꯏꯄꯥꯒꯤ ꯏꯃꯧ, ꯏꯄꯥ ꯂꯥꯡꯂꯦꯟ ꯆꯂꯩꯍꯜ꯫ ꯄꯟꯊꯧ, ꯄꯟꯊꯧ ꯑꯄꯣꯛꯄ꯫ ꯏꯄꯥꯒꯤ ꯏꯃꯧ, ꯏꯄꯥꯒꯤ ꯏꯃꯧ꯫ ꯄꯟꯊꯧ꯫ ꯏꯃꯧ, ꯁꯦꯂꯣꯏ ꯆꯤꯡꯅ ꯄꯣꯝꯂꯒ ꯇꯝꯗ ꯂꯩꯁꯥ ꯇꯝꯖꯕꯤ ꯏꯄꯥꯒꯤ ꯂꯥꯡꯂꯦꯟ ꯆꯂꯩꯍꯜ꯫ ꯄꯟꯊꯧ꯫ ꯏꯃꯧ ꯃꯣꯏꯕꯤ ꯅꯍꯥꯛꯅ ꯄꯣꯏꯔꯩ ꯇꯝꯄꯥꯛ ꯂꯝꯗꯝꯗ ꯀꯨꯝꯂꯥꯡ ꯑꯁꯨꯛ ꯀꯨꯏꯅ ꯂꯩꯔꯛꯄꯕꯨ ꯏꯄꯥꯝ ꯀꯅꯥꯒꯤ ꯆꯪꯅꯨꯡ ꯁꯛꯇꯝ ꯎꯉꯝꯗꯦ꯫ ꯅꯤꯉꯣꯜ ꯑꯣꯏꯕꯤ ꯑꯩꯍꯥꯛꯀꯤ ꯏꯕꯨꯡ ꯄꯟꯊꯧ ꯀꯅꯥ ꯂꯩꯖꯗꯦ ꯍꯥꯏꯗꯨꯅ ꯍꯤꯛꯅ ꯇꯣꯏꯅ ꯀꯧꯅꯝꯕꯅꯤꯗꯣ ꯏꯃꯧ꯫ ꯄꯟꯊꯧ꯫ ꯑꯗꯨꯕꯨ ꯉꯁꯤ ꯀꯣꯔꯧꯅꯨꯡꯗꯤ ꯂꯥꯡꯂꯦꯟ ꯑꯣꯏꯕꯤ ꯅꯍꯥꯛꯀꯤ ꯃꯤꯠꯂꯨꯒꯤ ꯄꯤꯔꯥꯡ ꯇꯩꯊꯣꯛꯂꯒꯦ ꯏꯄꯥ ꯂꯥꯡꯂꯦꯟ ꯆꯂꯩꯍꯜ꯫ ꯑꯄꯣꯛꯄ꯫ ꯀꯗꯥꯏ? ꯀꯗꯥꯏ ꯄꯥꯔꯤ ꯁꯛꯄ ꯏꯃꯥꯛꯇꯤ? ꯄꯟꯊꯧ ꯁꯛꯄ ꯄꯥꯡꯒꯜꯕ ꯅꯃꯥꯛ ꯂꯝꯖꯥ ꯑꯣꯏꯕꯅ ꯇꯥꯡꯖꯩ ꯀꯣꯛꯅꯣꯅ ꯄꯨꯅꯦꯝꯖꯔꯤꯗꯨ꯫ ꯍꯥ, ꯄꯥꯔꯤ ꯁꯛꯄ꯫ ꯉꯁꯤ ꯀꯣꯔꯧꯅꯨꯡꯗꯒꯤ ꯂꯝꯖꯥ ꯍꯥꯏꯕ ꯌꯥꯋꯥꯗꯣ ꯏꯀꯨꯒꯤ ꯅꯥꯄꯔ ꯇꯥꯍꯜꯂꯒꯅꯨ ꯄꯥꯔꯤ꯫ ꯅꯣꯡꯃꯥꯏꯅ ꯍꯤꯡꯂꯤꯉꯩ, ꯁꯦꯔꯣꯏ ꯆꯤꯡꯖꯥꯎꯅ ꯂꯣꯏꯕꯤ ꯁꯛꯇꯝ ꯀꯥꯏꯗ꯭ꯔꯤꯉꯩ, ꯄꯥꯔꯤ ꯃꯣꯃꯅꯤꯅ ꯀꯗꯧꯅꯨꯡꯒꯤ ꯂꯝꯖꯥ ꯑꯣꯏꯔꯨꯒꯗꯒꯦꯅꯦ ꯍꯩ ꯄꯥꯔꯤ? ꯄꯟꯊꯧ꯫ ꯀꯧꯅꯩꯗꯣ ꯇꯥꯏꯕꯪꯄꯥꯜꯒꯤ ꯇꯥꯏꯕꯪꯅ ꯄꯂꯦꯝ ꯄꯟꯊꯧ ꯁꯦꯟꯅ ꯈꯥꯏꯅꯔꯕ ꯄꯤꯗꯣꯟ ꯊꯋꯥꯏꯁꯤꯡꯕꯨ ꯂꯝꯖꯥ ꯍꯥꯏꯅ꯫ ꯇꯥꯏꯕꯪ ꯃꯤꯌꯥꯝ ꯃꯃꯥꯡꯗ ꯏꯀꯥꯏ ꯇꯥꯡꯖ ꯃꯥꯏꯊꯤꯈꯤꯕꯗꯒꯤ ꯂꯣꯏꯄꯤ ꯍꯥꯎꯄꯅ ꯄꯥꯅ ꯏꯆꯥ ꯑꯣꯏꯕ ꯅꯈꯣꯏꯕꯨ ꯍꯥꯎꯕ ꯏꯔꯥꯟ ꯆꯪꯍꯟꯗ ꯀꯨꯝꯅꯥꯡ ꯈꯔ ꯊꯝꯂꯨꯕꯅꯤꯗꯣ ꯄꯥꯔꯤ꯫ ꯑꯗꯨꯕꯨ ꯉꯁꯤ ꯀꯣꯔꯧꯅꯨꯡꯗꯤ ꯍꯥꯎꯕ ꯅꯄꯥꯒꯤ ꯄꯤꯕꯨꯛ ꯈꯩꯅ ꯄꯦꯜꯂꯦ꯫ ꯏꯄꯥꯅ ꯅꯈꯣꯏꯕꯨ ꯂꯧꯈꯠꯂꯦꯀꯣ꯫ ꯄꯟꯊꯧ꯫ ꯏꯄꯥꯒꯤ ꯃꯧ꯫ ꯄꯟꯊꯧ ꯑꯄꯣꯛꯄ꯫ ꯀꯨꯝꯁꯤ ꯀꯨꯝꯖꯥ ꯀꯣꯝꯂꯥꯡꯒꯤ ꯅꯄꯥꯝ ꯅꯣꯡꯃꯥꯏ ꯈꯥꯂꯩ ꯂꯧꯇꯥꯛ ꯀꯨꯝꯍꯩꯗꯗꯤ ꯏꯆꯥ ꯑꯣꯏꯕ ꯅꯈꯣꯏꯅ ꯌꯦꯠꯀꯦ ꯑꯣꯏꯒꯦ ꯂꯦꯞꯇꯨꯅ ꯅꯄꯥꯝ ꯀꯣꯟꯕ ꯆꯤꯡꯉꯨ ꯃꯥꯒꯤ ꯃꯐꯝꯗ ꯖꯒꯣꯏ ꯈꯨꯠꯊꯦꯛ ꯀꯠꯆꯔꯣ꯫ ꯏꯃꯥ ꯑꯣꯏꯕ ꯃꯍꯥꯛꯀ ꯏꯃꯣꯝ ꯑꯣꯏꯕꯤ ꯅꯍꯥꯛꯀꯅ ꯂꯩꯅ ꯁꯥꯕ ꯖꯒꯣꯏꯗ ꯑꯍꯥꯟꯕꯗ ꯃꯣꯏꯔꯕ ꯅꯣꯡꯃꯥꯏ ꯍꯥꯎꯕ ꯅꯄꯥꯅ ꯍꯣꯏꯕꯨ ꯀꯟꯅ ꯂꯥꯎꯗꯨꯅ ꯅꯣꯡꯃꯥꯏ ꯆꯤꯡꯖꯥꯎ ꯅꯤꯜꯍꯟꯒꯦꯅꯦ ꯏꯃꯥ꯫ ꯏꯄꯥꯒꯤ ꯏꯃꯥ, ꯏꯃꯣꯝ ꯅꯪꯅ ꯄꯣꯏꯔꯩ ꯇꯝꯄꯥꯛ ꯂꯝꯗ ꯂꯩꯈꯤꯕꯗꯒꯤ ꯅꯣꯡꯃꯥꯏ ꯁꯦꯔꯣꯏ ꯁꯛꯇꯝ ꯍꯣꯡꯈ꯭ꯔꯦꯗꯣ꯫ ꯅꯣꯡꯃꯥꯏꯂꯣꯛꯇ ꯄꯥꯜꯂꯝꯕ ꯇꯥꯎꯖꯤꯡ ꯍꯩꯔꯥꯡ ꯈꯣꯏꯊꯨꯝ ꯍꯩ ꯍꯩꯔꯥꯡ ꯃꯁꯤꯡ ꯌꯥꯎꯈꯤꯗ꯭ꯔꯦ꯫ ꯁꯦꯔꯣꯏ ꯏꯐꯨꯠ ꯀꯪꯂꯦꯅꯦ ꯏꯃꯣ꯫ ꯂꯣꯏꯃꯣꯝ ꯐꯧꯖꯨ ꯐꯧꯍꯥꯝ ꯁꯥꯠ ꯅꯣꯡꯃꯥꯏ ꯍꯨꯝꯅ ꯋꯥꯅꯔꯦ꯫ ꯀꯨꯝꯁꯤ ꯀꯨꯝꯖꯥ ꯀꯨꯝꯂꯥꯡꯗꯤ ꯏꯆꯥ ꯑꯣꯏꯕ ꯅꯈꯣꯏꯅ ꯂꯣꯏꯃꯣꯝ ꯐꯧꯒꯤ ꯃꯔꯨ ꯄꯥꯏꯗꯨꯅ ꯅꯣꯡꯃꯥꯏ ꯈꯥꯂꯩ ꯂꯧꯇꯥꯗꯨꯅ ꯅꯣꯡꯃꯥꯏ ꯆꯥꯍꯣꯡ ꯍꯜꯂꯔꯣꯅꯦ ꯄꯥꯔꯤ꯫ ꯄꯟꯊꯧ ꯁꯛꯄ ꯏꯀꯨꯅ ꯅꯨꯡꯁꯤ ꯊꯧꯖꯥꯜ ꯂꯟ ꯀꯨꯕꯤꯔꯕꯗꯤ ꯅꯣꯡꯃꯥꯏ ꯀꯣꯟꯕ ꯆꯤꯡꯉꯨ ꯃꯥꯒꯤ ꯃꯐꯝꯗ ꯖꯒꯣꯏ ꯈꯨꯊꯦꯛ ꯀꯠꯆꯒꯦ꯫ ꯅꯣꯡꯃꯥꯏ ꯆꯥꯎꯕ ꯃꯅꯤꯟ ꯅꯥꯏꯅꯕ ꯁꯦꯂꯣꯏ ꯈꯥꯔꯩ ꯂꯧꯇꯥꯖꯒꯦꯅꯦ ꯄꯟꯊꯧ꯫ ꯄꯥꯔꯤ꯫ ꯄꯟꯊꯧ꯫ ꯅꯋꯥ ꯍꯤ ꯇꯥꯕꯗ ꯏꯀꯨꯒꯤ ꯄꯥꯏꯕ ꯄꯤꯕꯨꯛ ꯄꯦꯜꯂꯦ ꯍꯩ ꯄꯥꯔꯤ꯫ ꯑꯗꯨꯕꯨ ꯄꯥꯔꯤ ꯁꯛꯄ꯫ ꯄꯟꯊꯧ, ꯌꯥꯋꯥ ꯃꯅꯥꯎ ꯉꯁꯤ ꯇꯥꯔꯤ꯫ ꯀꯣꯔꯧ ꯅꯨꯃꯤꯠꯇ ꯅꯣꯡꯃꯥꯏ ꯍꯥꯎꯕ ꯅꯀꯨꯅ ꯄꯥꯔꯤ ꯅꯪꯒꯤ ꯅꯌꯨꯝ ꯃꯣꯡꯃ ꯅꯁꯥꯏ ꯀꯣꯟꯅ ꯂꯥꯛꯄꯅꯤ꯫ ꯏꯄꯥ ꯏꯆꯥ ꯑꯣꯏꯕꯒꯤ ꯂꯅꯥꯏ ꯊꯧꯔꯝ ꯋꯥꯇ ꯅꯠꯇꯅ ꯂꯩꯄꯥꯛ ꯅꯤꯡꯊꯧ ꯑꯣꯏꯕꯒꯤ ꯆꯤꯡꯉꯣꯏ ꯃꯄꯥꯎ ꯑꯍꯛꯄ ꯐꯤꯒꯥꯎ ꯁꯥꯅ ꯄꯨꯗꯨꯅ ꯄꯤꯕꯥ ꯀꯥꯔ ꯄꯥꯎꯗꯝꯒꯤ ꯏꯀꯨꯅ ꯂꯥꯛꯄꯅꯤꯗꯣ꯫ ꯂꯩꯄꯥꯛ ꯅꯤꯡꯊꯧꯕꯒꯤ ꯀꯔꯝꯕ ꯌꯥꯋꯥ? ꯏꯃꯥ ꯑꯣꯏꯕ ꯃꯍꯥꯛꯅ ꯌꯣꯏꯃ ꯌꯥꯏ ꯄꯥꯟꯗꯝ ꯑꯣꯏꯔꯤꯕ ꯅꯤꯡꯊꯧ ꯃꯆꯤꯟ ꯃꯅꯥꯎꯒꯤ ꯃꯊꯛꯇ ꯍꯨꯏ ꯂꯥꯟꯕꯨ ꯂꯥꯟꯁꯤꯟꯅꯔꯝꯕꯒꯤ ꯄꯥꯎꯗꯨ ꯅꯄꯥꯒꯤ ꯅꯥꯀꯣꯡ ꯌꯧꯔꯛꯂꯦꯅꯦ ꯏꯃꯥ꯫ ꯄꯟꯊꯧ꯫ ꯑꯁꯦꯡꯕꯅꯤꯗꯣ ꯏꯀꯨ ꯅꯤꯡꯊꯧ, ꯇꯔꯪ ꯅꯣꯡꯃꯗꯣꯟ ꯃꯄꯨꯡ ꯌꯥꯏꯗ ꯅꯨꯃꯤꯠ ꯑꯅꯤ ꯃꯊꯣꯛ꯫ ꯀꯣꯔꯧ ꯑꯣꯏꯕ ꯑꯉꯥꯟꯕ ꯃꯍꯥꯛꯅ ꯃꯌꯨꯝ ꯊꯣꯡꯅꯥꯡ ꯃꯔꯩ ꯄꯨꯡꯗ ꯑꯉꯥꯟꯕ ꯁꯥꯊꯨꯞꯈ꯭ꯔꯕꯁꯨ, ꯑꯍꯤꯡ ꯉꯥꯟꯕ ꯊꯥꯖꯅ ꯇꯔꯪ ꯅꯣꯡꯃꯗꯣꯟ ꯃꯄꯨꯡ ꯌꯥꯏꯗ ꯏꯪꯅ ꯆꯤꯛꯅ ꯉꯥꯟꯊꯣꯛꯏ꯫ ꯑꯗꯨꯕꯨ ꯃꯥꯂꯦꯝ ꯐꯝꯕꯥꯛ ꯊꯛ ꯑꯁꯤꯗꯗꯤ ꯅꯨꯃꯤꯠ ꯑꯅꯤ ꯃꯊꯣꯛꯂꯦ꯫ ꯌꯣꯏꯃꯤꯌꯥꯏ ꯇꯥꯍꯣꯏꯔꯦꯡ ꯑꯄꯥꯟꯕ ꯃꯌꯥꯝꯕ ꯃꯥꯒꯤ ꯁꯤꯟꯊꯥꯕꯨ ꯏꯟꯒꯗ꯭ꯔꯥ? ꯃꯅꯥꯎ ꯁꯅꯥ ꯈꯣꯝꯗꯣꯜ ꯑꯇꯣꯟꯕ ꯃꯥꯒꯤ ꯃꯌꯥꯊꯪꯕꯨ ꯉꯥꯛꯀꯗ꯭ꯔꯥ? ꯇꯥꯏꯕꯪ ꯊꯋꯥꯏ ꯄꯨꯝꯕꯁꯦ ꯃꯅꯝ ꯀꯣꯔꯣꯜ ꯍꯣꯠꯅꯔꯦꯗ ꯄꯟꯊꯧ꯫ ꯄꯥꯔꯤ ꯁꯛꯄ, ꯂꯩꯄꯥꯛ ꯋꯥꯗ ꯈꯣꯏꯖꯤꯡꯅ ꯌꯣꯏꯃꯤꯌꯥꯏ ꯃꯆꯤꯟ ꯃꯅꯥꯎꯕꯨ ꯌꯦꯛꯅꯕꯅꯤ ꯈꯟꯗꯨꯅ ꯄꯥꯏꯃ ꯀꯤꯁꯤ ꯊꯝꯒꯅꯨ꯫ ꯂꯥꯏꯔꯦꯟ ꯆꯥꯗꯥ ꯊꯣꯏꯕ ꯇꯨꯕꯤ ꯅꯤꯡꯊꯧ ꯆꯥꯒꯣꯛꯁꯦ ꯈꯣꯌꯨꯝ ꯂꯥꯏꯒꯤ ꯃꯄꯣꯛꯅꯤꯅ ꯍꯩ ꯄꯥꯔꯤ꯫ ꯅꯨꯃꯤꯠꯀꯨꯝ ꯃꯁꯣꯡ ꯆꯥꯎ, ꯊꯕꯥꯒꯨꯝꯅ ꯃꯅꯤꯟ ꯅꯥꯏꯅ ꯄꯥꯜꯂꯤꯕ ꯌꯣꯏꯃꯤꯌꯥꯏ ꯃꯆꯤꯟ ꯃꯅꯥꯎꯕꯨ ꯀꯌꯧꯅꯨꯡꯒꯤꯗꯃꯛꯇ ꯌꯦꯛꯅꯕꯅꯤ ꯈꯟꯒꯅꯤ? ꯑꯗꯨꯝ ꯍꯦꯛꯇꯤ ꯑꯣꯏꯔꯒ ꯐꯝꯕꯥꯜ ꯐꯝꯂꯦꯜ ꯑꯃꯠꯇꯗ ꯅꯤꯡꯊꯧ ꯑꯅꯤꯅ ꯐꯝꯗꯦꯡꯕꯗꯤ ꯃꯥꯡꯂꯝꯆꯠꯇꯁꯨ ꯑꯣꯏꯔꯛꯇ꯭ꯔꯤ, ꯇꯨꯡꯂꯝꯆꯠꯇꯁꯨ ꯑꯣꯏꯊꯣꯛꯇꯅꯕ ꯌꯣꯏꯃꯤꯌꯥꯏ ꯑꯅꯤꯒꯤ ꯃꯅꯨꯡꯗ ꯑꯃꯗꯤ ꯐꯝꯕꯥꯜ ꯐꯝꯂꯦꯟ ꯊꯥꯗꯣꯛꯄꯤꯌꯨ, ꯂꯝꯖꯥꯏꯅ ꯁꯤꯡꯒꯣꯏꯖꯕꯅꯤꯗꯣ꯫ ꯑꯗꯨꯕꯨ ꯄꯥꯔꯤ, ꯅꯪꯒꯤ ꯑꯋꯥ ꯅꯄꯥꯎꯗꯨ ꯅꯤꯡꯊꯧ ꯃꯆꯤꯟ ꯃꯅꯥꯎꯅ ꯀꯔꯝꯅꯕꯨ ꯌꯥꯕꯤꯔꯛꯀꯅꯤ? ꯌꯥꯕꯤꯐꯝꯗꯤ ꯊꯣꯛꯏꯅ꯫ ꯄꯟꯊꯧ ꯃꯄꯥ ꯂꯥꯏꯑꯣꯏ ꯈꯔꯕꯅ ꯈꯝꯅꯨꯡ ꯃꯥꯡꯖꯟ ꯇꯥꯜꯂꯝꯗꯥꯏ ꯃꯄꯥꯔꯤ ꯅꯋꯥ ꯑꯅꯤꯗ ꯅꯤꯡꯊꯧ ꯐꯝꯕꯥꯜ ꯁꯤꯟꯅꯔꯝꯕꯗꯒꯤ ꯑꯍꯤꯡ ꯅꯨꯡꯊꯤꯟ ꯄꯨꯂꯨꯞ ꯈꯥꯏꯅ ꯃꯆꯤꯟ ꯃꯅꯥꯎ ꯑꯅꯤꯅ ꯀꯪꯂꯥ ꯋꯥꯌꯦꯜ ꯄꯨꯖꯕꯅꯤꯅ ꯍꯦ ꯄꯥꯔꯤ꯫ ꯇꯥꯏꯕꯪ ꯊꯋꯥꯏ ꯄꯨꯝꯕꯁꯦ ꯃꯄꯨ ꯑꯃꯠꯇꯒꯤ ꯈꯨꯊꯥꯅꯤ꯫ ꯀꯅꯥꯅ ꯅꯤꯡꯊꯧ ꯏ, ꯀꯅꯥꯅ ꯃꯤꯅꯥꯏ ꯆꯥꯒꯣꯛ? ꯅꯤꯡꯊꯝ ꯀꯥꯝꯕꯤ ꯈꯥꯏꯅ ꯋꯥꯌꯦꯟꯕ ꯃꯄꯨ ꯃꯥꯒꯤ ꯃꯤꯠꯌꯦꯡꯗꯤ ꯑꯆꯥꯟ ꯃꯤꯔꯥꯏ ꯈꯥꯏꯔꯝꯂꯣꯏ꯫ ꯃꯤꯔꯝꯂꯦꯟꯒꯤ ꯅꯤꯡꯊꯧꯗꯤ ꯃꯁꯥꯇꯒꯤꯗꯃꯛ ꯌꯦꯡꯉꯤ꯫ ꯃꯄꯨ ꯑꯅꯤꯒꯤ ꯃꯍꯥꯛ ꯊꯛ ꯊꯋꯥꯏ ꯃꯤꯔꯦꯜ ꯏꯁꯤꯡꯅ ꯆꯥꯗꯕꯅ ꯆꯔꯤꯇ ꯃꯃꯤ ꯁꯥꯝꯅ ꯆꯠꯄꯁꯦ ꯅꯃꯛ ꯑꯩꯅ ꯌꯥꯖꯅꯤꯡꯏ꯫ ꯀꯥꯟꯅꯗꯦꯗ ꯄꯥꯔꯤ ꯁꯛꯄ꯫ ꯅꯤꯡꯊꯧ ꯊꯛꯇ ꯂꯥꯟꯁꯤꯡꯅꯕ ꯂꯝꯖꯥ ꯑꯣꯏꯕ ꯅꯍꯥꯛꯀꯤ ꯅꯇꯤꯛ ꯅꯄꯥ ꯅꯠꯇꯦꯗꯣ꯫ ꯂꯥꯟꯁꯤꯡꯅꯕꯒꯤ ꯃꯍꯨꯠꯇ ꯃꯄꯨ ꯈꯨꯌꯥ ꯈꯥꯗ ꯆꯪꯖꯔꯒ ꯅꯐꯝ ꯐꯝꯊꯣꯟ ꯀꯥ ꯅꯨꯡꯉꯥꯏꯊꯣꯏꯅ ꯄꯥꯟꯖꯅꯕ ꯄꯥꯏꯃ ꯋꯥꯈꯜ ꯇꯧꯖꯍꯧꯗ ꯄꯥꯔꯤ꯫ ꯄꯟꯊꯧ ꯁꯛꯄ ꯑꯩꯀꯣ, ꯂꯩꯄꯥꯛ ꯃꯤꯌꯥꯝ ꯄꯨꯝꯕꯅ ꯋꯥꯕꯅ ꯄꯟꯗꯣꯝꯂꯣꯝ ꯆꯔꯤ ꯁꯤꯠꯅ ꯇꯦꯡꯊꯥꯔꯒ ꯇꯦꯡꯊꯥ ꯌꯥꯋꯥ ꯈꯣꯟꯖꯦꯜꯂꯛꯇ ꯅꯃꯥꯛ ꯂꯝꯖꯥ ꯑꯣꯏꯕꯅ ꯏꯐꯝ ꯐꯝꯊꯣꯟ ꯀꯥ ꯅꯧꯅ ꯈꯦꯅ ꯄꯥꯟꯕꯗꯣ ꯅꯃꯥꯛ ꯑꯩꯅ ꯄꯥꯝꯖꯗꯦ꯫ ꯑꯣꯏꯕ ꯅꯂꯥꯜꯒꯤ ꯈꯣꯡꯐꯝ ꯍꯟꯖꯒꯦ꯫ ꯃꯗꯨ ꯍꯦꯛꯇ꯭ꯔꯒꯗꯤ ꯌꯣꯏꯃꯤꯔꯩ ꯑꯅꯤꯒꯤ ꯃꯅꯨꯡꯗ ꯀꯣꯔꯣ ꯑꯃ ꯇꯦꯟꯗꯝꯂꯒ ꯃꯥꯂꯦꯝ ꯑꯃꯝꯂꯣꯛꯇ ꯊꯥꯗꯕꯗꯤ ꯂꯝꯖꯥꯏꯒꯤ ꯁꯥꯔꯤꯅꯤ꯫ ꯁꯥꯔꯤ ꯋꯥꯁꯛ ꯀꯥꯏꯍꯟꯕꯤꯒꯅꯨ ꯄꯟꯊꯧ꯫ ꯂꯥꯟꯒꯤ ꯈꯣꯡꯐꯝ ꯍꯜꯂꯔꯦ꯫ ꯂꯥꯟꯒꯤ ꯈꯣꯡꯐꯝ ꯍꯟꯗꯣꯛꯂꯣ, ꯌꯥꯋꯥꯗꯨꯗꯗꯤ꯫ ꯐꯔꯦ, ꯑꯗꯨꯗꯤ ꯇꯥꯔꯣ ꯄꯥꯔꯤ꯫ ꯅꯣꯡꯃꯥꯏ ꯍꯥꯎꯕ ꯑꯩꯍꯥꯛꯇꯤ ꯌꯣꯏꯃꯤꯌꯥꯏ ꯃꯆꯤꯟ ꯃꯅꯥꯎꯒꯤ ꯁꯌꯦꯡ ꯄꯥꯝꯕꯣꯝ ꯃꯈꯥ ꯊꯥ ꯂꯣꯏꯕꯤ ꯆꯤꯡꯗ ꯄꯥꯟꯖꯕꯅꯤ ꯍꯥꯏ꯫ ꯂꯝꯖꯥ ꯑꯣꯏꯕ ꯅꯍꯥꯛꯇ ꯂꯩꯄꯥꯛ ꯅꯤꯡꯊꯧ ꯀꯥꯗ ꯂꯣꯏꯔꯪ ꯁꯤꯡꯈꯣꯡ ꯑꯣꯏꯖꯕ ꯍꯥꯎꯕ ꯑꯩꯗꯤ ꯃꯉꯝꯂꯣꯏ꯫ ꯂꯩꯄꯥꯛ ꯅꯤꯡꯊꯧꯒꯤ ꯌꯦꯛꯅꯕꯗꯤ ꯅꯣꯡꯃꯥꯏꯒꯤꯁꯨ ꯌꯦꯛꯅꯕꯅꯤ ꯍꯥꯏ꯫ ꯏꯄꯥꯒꯤ ꯂꯥꯡꯂꯦꯟ ꯆꯥꯈꯥꯅꯣ, ꯐꯨꯔꯤꯠꯇ ꯃꯥꯡꯖꯣꯡ ꯆꯣꯡ ꯑꯣꯏꯔꯣꯏꯗꯕ ꯂꯥꯟꯐꯝ ꯃꯌꯥꯏꯗ ꯂꯥꯟꯁꯤꯡꯅꯕꯗꯤ ꯃꯥꯏꯊꯤꯗꯨꯅꯇ ꯃꯇꯣꯛꯀꯅꯤ ꯍꯥꯏ ꯏꯃꯥ꯫ ꯅꯊꯪꯅꯦꯟ ꯑꯣꯏꯕ ꯃꯍꯥꯛꯅ ꯍꯣꯌꯦꯟ ꯂꯥꯟꯒꯤ ꯂꯥꯟꯐꯝ ꯃꯌꯥꯏꯗ ꯌꯥꯏꯕꯤꯅ ꯄꯟꯗꯣꯡ ꯂꯣꯡꯈ꯭ꯔꯕꯗ ꯂꯣꯏꯕꯤ ꯆꯅꯨ ꯏꯕꯣꯝ ꯑꯣꯏꯕꯤ ꯅꯍꯥꯛꯅ ꯈꯨꯗꯥꯡ ꯄꯤꯐꯝ ꯇꯩ ꯋꯥꯅ ꯆꯥꯅ ꯂꯦꯜꯍꯧꯕꯗꯣ ꯅꯄꯥ ꯑꯩꯅ ꯌꯦꯡꯉꯝꯂꯣꯏ꯫ ꯉꯁꯤ ꯀꯣꯔꯧꯅꯣꯡ ꯅꯄꯥꯏꯅ ꯂꯥꯛꯂꯤꯉꯩ ꯍꯥꯎꯕ ꯅꯄꯥꯏꯒꯤ ꯁꯃꯨ ꯏꯃꯥꯡ ꯊꯥꯔꯣ ꯂꯣꯏꯕꯤ ꯅꯄꯥꯝ ꯂꯝꯗꯝ ꯄꯥꯡꯅ ꯁꯤꯟꯅꯩ ꯏꯃꯥ꯫ ꯅꯠꯇꯦ, ꯅꯠꯇꯦ, ꯄꯟꯊꯧ꯫ ꯌꯥꯋꯥ ꯃꯈꯥ ꯇꯥꯒꯅꯨ꯫ ꯅꯤꯡꯊꯧ ꯆꯤꯡꯒꯣꯏ ꯇꯣꯡꯉꯤꯅ ꯄꯥꯔꯤ ꯁꯛꯄ ꯃꯍꯥꯛꯀꯤ ꯄꯥꯏꯃ ꯄꯤꯕꯨ ꯐꯥꯊꯒꯦ ꯅꯄꯥ ꯍꯥꯏꯅ ꯂꯥꯛꯄꯅꯤ꯫ ꯑꯗꯨꯕꯨ ꯍꯥꯎꯕꯒꯤ ꯌꯥꯋꯥꯁꯦ ꯈ꯭ꯋꯥꯏ ꯅꯨꯡꯖꯦꯡ ꯃꯍꯥꯛꯅ ꯄꯥꯏꯃ ꯇꯤꯂꯥꯡ ꯈꯌꯣꯅ ꯀꯔꯤꯅꯣ ꯍꯥꯏꯅ ꯃꯈꯟꯗ꯭ꯔꯦ꯫ ꯍꯥꯎꯕ ꯑꯩꯕꯨ ꯂꯣꯏꯕꯤ ꯂꯝꯂꯥ ꯏꯅꯤ ꯈꯟꯗꯨꯅ ꯇꯌꯥꯟ ꯇꯩꯁꯣꯏꯅꯕ ꯈꯜꯂꯕꯅꯤꯅ ꯅꯄꯥ ꯑꯩꯁꯨ ꯌꯨꯝ ꯃꯥꯏꯀꯩ ꯄꯥꯡꯈ꯭ꯔꯒꯦ꯫ ꯏꯃꯥ ꯃꯣꯏꯕꯤ ꯅꯍꯥꯛꯁꯨ ꯅꯄꯥꯒꯤ ꯁꯃꯨ ꯏꯃꯥꯡ ꯊꯥꯔꯣ ꯂꯣꯏꯕꯤ ꯂꯝꯗꯝ ꯄꯥꯡꯂꯁꯤ ꯍꯥꯏ ꯏꯃꯥ꯫ ꯇꯥꯛꯄꯤꯔꯤꯕ ꯌꯥꯋꯥ ꯑꯗꯨꯕꯨ ꯀꯔꯤ ꯌꯥꯋꯥ ꯀꯧꯕꯒꯦꯅꯦ ꯑꯄꯣꯛꯄ? ꯀꯣꯔꯧ ꯃꯥꯅ ꯋꯥꯡꯕꯁꯨ ꯄꯟꯊꯧ ꯏꯄꯥꯅ ꯃꯋꯥꯡꯏ꯫ ꯈꯣꯌꯨꯝꯁꯤꯡꯗ ꯆꯜꯂꯕ ꯑꯩꯕꯨ ꯄꯣꯛꯄ ꯄꯟꯊꯧꯅ ꯉꯁꯤ ꯅꯣꯡꯂꯦꯟ ꯌꯥꯏꯐꯕꯗ ꯃꯃꯣꯝ ꯅꯥꯛꯇ ꯂꯦꯞꯄꯤꯔꯔꯦ꯫ ꯏꯃꯣ, ꯅꯪꯒꯤꯗꯃꯛꯇ ꯅꯄꯥ ꯂꯩꯔꯤꯅꯦ ꯆꯔꯩꯍꯜ꯫ ꯈꯣꯌꯨꯝꯁꯤꯡꯗ ꯆꯜꯂꯕ ꯑꯩꯕꯨ ꯄꯣꯛꯄ ꯄꯟꯊꯧꯅ ꯅꯃꯣꯝ ꯑꯩꯍꯥꯛꯀꯤ ꯏꯐꯝꯗ ꯇꯥꯛꯄꯤꯔꯤꯕ ꯌꯥꯋꯥ ꯑꯗꯨꯕꯨ ꯀꯔꯤ ꯌꯥꯋꯥ ꯀꯧꯕꯒꯦ ꯑꯄꯣꯛꯄ? ꯌꯥꯋꯥ ꯈꯣꯡꯐꯝ ꯍꯟꯖꯤꯟꯕꯤꯌꯨ꯫ ꯌꯨꯝꯅꯥꯛ ꯑꯃꯗ ꯇꯤꯟ, ꯁꯂꯥꯏ ꯑꯃꯗ ꯆꯥꯛꯇꯥ ꯇꯝꯈ꯭ꯔꯕꯤ ꯅꯃꯣꯝ ꯑꯩꯍꯥꯛꯀꯤ ꯏꯐꯝꯗ ꯄꯟꯊꯧ ꯑꯣꯏꯕꯅ ꯇꯥꯛꯄꯤꯔꯝꯒꯗꯕꯅꯤ꯫ ꯅꯄꯥꯒꯤ ꯏꯐꯝꯗꯒꯤ ꯏꯃꯣꯝ ꯅꯪꯅ ꯀꯔꯤ ꯌꯥꯋꯥ ꯄꯥꯝꯂꯤꯕ? ꯅꯊꯪꯂꯦꯟ ꯑꯣꯏꯕ ꯃꯍꯥꯛꯀꯤ ꯑꯆꯨꯝꯕꯒꯤ ꯂꯥꯟꯐꯝ ꯌꯥꯏ, ꯂꯥꯟꯗꯕꯒꯤ ꯂꯥꯟꯊꯣꯡ ꯌꯥꯏꯗ ꯌꯥꯏꯕꯤ ꯄꯤꯈꯝꯅꯈꯤꯕ ꯇꯥꯔꯕꯗꯤ, ꯅꯁꯥꯕꯤ ꯍꯩꯅꯥ ꯇꯨꯡꯏꯟ ꯇꯝ ꯂꯥꯟꯐꯝ ꯌꯥꯏꯗ ꯁꯃꯥꯏ ꯂꯩꯗꯅ ꯌꯥꯏꯕꯤ ꯃꯤꯔꯦꯜ ꯀꯠꯉꯝꯕꯤ ꯏꯃꯣꯝ ꯃꯣꯏꯖꯧ ꯍꯥꯏꯗꯨꯅ ꯄꯟꯊꯧ ꯏꯄꯥꯅ ꯊꯧꯖꯥꯜ ꯂꯟꯕꯨ ꯂꯟ ꯄꯨꯕꯤꯔꯝꯃꯤ꯫ ꯏꯃꯣꯝ! ꯃꯥꯡꯗ ꯇꯨꯡꯗ ꯏꯌꯥꯝꯕ ꯃꯅꯥꯎ ꯏꯟꯕꯤꯅꯤꯡꯉꯥꯏ ꯀꯅꯥ ꯂꯩꯇ꯭ꯔꯕ ꯅꯃꯥꯛ ꯂꯝꯖꯥ ꯑꯣꯏꯕ ꯃꯍꯥꯛꯀꯤ ꯍꯨꯌꯦꯟ ꯂꯥꯟꯒꯤ ꯂꯥꯟꯐꯝ ꯌꯥꯏꯗ ꯅꯃꯣꯝ ꯄꯥꯡꯒꯜ ꯁꯣꯟꯕꯤ ꯑꯩꯍꯥꯛꯅ ꯈ꯭ꯋꯥꯡꯆꯦꯠ ꯃꯆꯤ ꯂꯥꯡ ꯏꯁꯥꯕꯤ ꯍꯩꯅꯥ ꯇꯨꯡꯏꯟ ꯇꯝ ꯅꯃꯣꯝꯒꯤ ꯂꯨꯔꯦꯟ ꯀꯠꯆꯈꯤꯒꯦꯀꯣ ꯑꯄꯣꯛꯄ꯫ ꯆꯈꯥꯅꯨ! ꯌꯥꯋꯥ ꯇꯨꯃꯛ ꯅꯄꯥꯒꯤ ꯏꯐꯝꯗ꯫ ꯐꯔꯦ, ꯅꯣꯡꯃꯥꯏ ꯍꯥꯎꯕꯒꯤ ꯌꯥꯋꯥ ꯃꯈꯥ ꯇꯥꯈ꯭ꯔꯔꯣꯏ꯫ ꯅꯄꯥꯒꯤ ꯌꯥꯋꯥꯗ ꯏꯃꯣꯝ ꯅꯪꯅ ꯇꯥꯏꯑꯣꯟꯅꯔꯕꯅꯤꯅ, ꯏꯃꯣꯝ ꯑꯣꯏꯕꯤ ꯅꯍꯥꯛꯁꯨ ꯍꯥꯎꯕꯒꯤ ꯏꯆꯥ ꯅꯠꯇ꯭ꯔꯦ ꯍꯩ꯫ ꯋꯥꯔꯛꯂꯕ ꯃꯇꯝꯗ ꯅꯄꯥꯝ ꯂꯝꯗꯝ ꯂꯩꯔꯤ, ꯅꯗꯨ ꯈꯨꯟꯕꯤ ꯂꯩꯔꯤ ꯍꯥꯏꯕꯗꯣ ꯏꯃꯣꯝ ꯅꯪꯅ ꯅꯤꯡꯁꯤꯡꯂꯛꯀꯅꯨ ꯍꯥꯏ꯫ ꯍꯥꯎꯕ ꯁꯃꯥꯏ ꯂꯩꯈ꯭ꯔꯒ꯫ ꯄꯟꯊꯧ꯫ ꯁꯥꯅꯧ, ꯅꯄꯥꯝ ꯅꯨꯡꯉꯥꯏ ꯌꯥꯏꯐ ꯀꯣꯟꯗ ꯏꯪꯅ ꯆꯤꯛꯅ ꯂꯩꯁꯥ ꯇꯝꯂꯛꯄꯤ ꯅꯨꯖꯥ ꯑꯣꯏꯕꯤ ꯅꯍꯥꯛꯇꯤ ꯅꯊꯪꯂꯦꯟꯂꯩꯒꯤ ꯁꯨꯡꯂꯥꯡ ꯄꯨꯟꯁꯤ ꯃꯩꯁꯥ ꯂꯥꯡꯂꯦꯗꯣ꯫ ꯃꯊꯪꯂꯦꯟ ꯑꯣꯏꯕ ꯃꯍꯧꯁꯥ ꯃꯅꯥꯏ ꯅꯨꯕꯤ ꯑꯣꯏꯕꯅ ꯑꯋꯥ ꯃꯩꯁꯥ ꯂꯥꯡꯕꯗꯤ ꯍꯧꯅ ꯁꯥꯕ ꯅꯠꯇꯕ꯭ꯔꯥ? ꯄꯟꯊꯧꯒꯤ ꯑꯋꯥ ꯇꯥꯔꯒ ꯏꯊꯪꯂꯦꯟ ꯄꯥꯏꯃ ꯄꯨꯛꯅꯤꯡ ꯅꯨꯡꯅꯥꯡꯕꯤꯒꯅꯨ꯫ ꯉꯥꯏꯃꯤꯟꯅꯁꯤ ꯅꯣꯡꯗꯝꯕꯒꯤ ꯅꯣꯡꯗꯝ ꯈꯣꯟ꯫ ꯁꯥꯅꯧ꯫ ꯇꯥꯎ, ꯇꯥꯎ, ꯂꯩꯄꯥꯛ ꯃꯤꯌꯥꯝ ꯄꯨꯝꯅꯃꯛ꯫ ꯆꯤꯡꯉꯨ ꯂꯥꯏꯒꯤ ꯁꯥꯌꯣꯜꯒꯨꯝ ꯐꯝꯕꯥꯜ ꯃꯦꯟꯕꯨ ꯇꯣꯡꯂꯤꯕ ꯌꯣꯏꯃꯌꯥꯏ ꯃꯆꯤꯜ ꯃꯅꯥꯎꯒꯤ ꯀꯣꯔꯧ ꯊꯛꯇ ꯀꯥꯐꯗ꯭ꯔꯕ ꯃꯥꯂꯦꯝ ꯂꯩꯗ ꯇꯥꯐꯗ꯭ꯔꯕ ꯄꯥꯎꯖꯦꯜꯅꯤ꯫ ꯆꯤꯡꯕꯨꯔꯣꯏ ꯇꯝꯕꯨꯔꯣꯏ ꯂꯩꯕꯥꯛ ꯍꯨꯝꯅ ꯇꯥꯍꯧꯔꯣ꯫ ꯈ꯭ꯋꯥꯏ ꯅꯨꯡꯖꯦꯡ ꯄꯤꯕ ꯌꯦꯛꯃꯥ ꯍꯥꯎꯇꯪ ꯂꯥ ꯇꯥꯎꯗꯟꯕ ꯃꯥꯗꯤ ꯂꯩꯄꯥꯛ ꯅꯤꯡꯊꯧꯒꯤ ꯌꯦꯛꯅꯕ ꯑꯣꯏꯔꯦ꯫ ꯂꯩꯄꯥꯛꯀꯤ ꯌꯦꯛꯅꯕ ꯑꯣꯏꯔꯕ ꯈ꯭ꯋꯥꯏ ꯅꯨꯡꯖꯦꯡ ꯄꯤꯕꯥꯒ ꯃꯣꯅꯨꯜ ꯇꯥꯏꯕꯪ ꯀꯅꯥꯒ ꯆꯤꯂꯣꯛ ꯆꯤꯟꯗꯤꯟꯅꯕ ꯌꯥꯔꯔꯣꯏ꯫ ꯈ꯭ꯋꯥꯏ ꯅꯨꯡꯖꯦꯡ ꯃꯥꯗ ꯅꯠꯇꯦ, ꯅꯨꯡꯖꯦꯡ ꯃꯥꯒꯤ ꯃꯁꯥꯅꯧ ꯁꯦꯂꯣꯏ ꯂꯥꯡꯃꯥꯏ ꯆꯈꯥꯅꯨꯁꯨꯅꯤ꯫ ꯅꯤꯡꯊꯧ ꯌꯥꯊꯪ ꯑꯁꯤꯕꯨ ꯀꯤꯗ꯭ꯔꯕ ꯆꯩꯔꯥꯛ ꯆꯩꯊꯦꯡ ꯐꯪꯒꯅꯤꯌꯦ꯫ ꯆꯤꯡꯕꯨꯔꯣꯏ ꯇꯝꯕꯨꯔꯣꯏ ꯂꯩꯄꯥꯛ ꯍꯨꯝꯅ ꯇꯥꯍꯧꯔꯣ꯫ ꯀꯩꯈꯥ ꯀꯨꯟꯕ ꯍꯨꯏꯅꯥꯎꯆꯥ, ꯇꯥꯎꯕ ꯃꯥꯕꯨ ꯆꯥꯂꯨꯕꯗꯒꯤ ꯃꯄꯨꯏ ꯂꯩꯇꯣꯜ ꯂꯦꯞꯀꯦ ꯇꯦꯝꯁꯤꯡꯂꯛꯂꯕ꯫ ꯃꯀꯨ ꯁꯦꯂꯣꯏ ꯆꯤꯡꯁꯥ ꯂꯥꯛꯄ ꯅꯣꯡꯃꯥꯏ ꯂꯝꯄꯨꯕꯕꯨ ꯊꯥꯗꯨꯅ ꯈ꯭ꯋꯥꯏ ꯅꯨꯡꯖꯦꯡ ꯄꯤꯕꯨꯛ ꯍꯣꯡꯅꯕ ꯌꯥꯋꯥ ꯄꯣꯔꯝ ꯁꯤꯟꯕꯕꯨ ꯅꯨꯡꯖꯦꯡ ꯃꯥꯅ ꯌꯥꯔꯛꯇ꯭ꯔꯕ꯫ ꯐꯩ꯫ ꯑꯍꯤꯡ ꯉꯥꯟꯕ ꯄꯤꯕꯥꯔꯦꯟ, ꯁꯥꯅꯧ, ꯁꯥꯅꯧ, ꯅꯪꯕꯨ ꯇꯥꯔꯤꯕ꯭ꯔꯥ? ꯇꯥꯏꯕꯪꯂꯛꯇꯒꯤ ꯑꯊꯣꯏꯕ ꯄꯟꯊꯧ ꯁꯛꯄ ꯌꯥꯏꯐꯕ ꯌꯥꯋꯥ ꯀꯔꯤ ꯆꯤꯡꯒꯣꯏꯕꯤꯒꯗꯕ? ꯁꯥꯅꯧ ꯇꯣꯜ꯫ ꯅꯅꯥꯎ ꯈꯣꯝꯗꯣꯜ ꯑꯣꯏꯕ ꯅꯍꯥꯛꯅ ꯂꯨꯝꯕ ꯌꯥꯊꯪꯕꯨ ꯐꯤꯒꯥꯎ ꯁꯥꯅ ꯌꯥꯖꯔꯤ꯫ ꯂꯤꯡꯖꯦꯜ ꯈꯥꯕ ꯈ꯭ꯋꯥꯏ ꯅꯨꯡꯖꯦꯡ ꯄꯤꯕꯥꯅꯤ꯫ ꯍꯥꯏꯈꯤꯕ ꯌꯥꯋꯥꯗ ꯌꯥꯋꯥ ꯈꯣꯡꯐꯝ ꯍꯟꯗꯕ ꯈ꯭ꯋꯥꯏ ꯅꯨꯡꯖꯦꯡ ꯃꯍꯥꯛꯄꯨ ꯄꯂꯦꯝ ꯄꯟꯊꯧ ꯏꯌꯥꯝꯕ ꯃꯅꯥꯎ ꯂꯩꯇꯦ ꯍꯥꯏꯗꯨꯅ ꯇꯔꯥꯏꯅꯗꯤ ꯈꯟꯐꯗꯦ꯫ ꯑꯁꯦꯡꯕꯅꯤꯗꯣ ꯏꯌꯥꯝꯕ, ꯂꯧꯁꯤꯡ ꯂꯩꯅ ꯄꯤꯕꯨꯛ ꯐꯠꯇꯕ ꯈ꯭ꯋꯥꯏ ꯅꯨꯡꯖꯦꯡ ꯃꯍꯥꯛꯅꯤ, ꯅꯅꯥꯎ ꯑꯩꯅ ꯀꯥꯎꯖꯗꯦ꯫ ꯅꯨꯡꯖꯦꯡ ꯃꯥꯒꯤ ꯃꯥꯏꯀꯩꯗ ꯇꯥꯏꯕꯪ ꯀꯅꯥꯅ ꯂꯦꯞꯂꯤꯕ ꯂꯣꯟꯅ ꯊꯨꯞꯅ ꯃꯊꯤꯌꯨ꯫ ꯃꯀꯨ ꯅꯣꯡꯃꯥꯏ ꯂꯝꯅꯤ, ꯅꯣꯡꯃꯥꯏꯁꯨ ꯃꯔꯧ ꯆꯥꯎꯕꯅꯤ꯫ ꯅꯣꯡꯃꯥꯏ ꯆꯤꯡꯗ ꯀꯥꯗꯨꯅ ꯈ꯭ꯋꯥꯏ ꯅꯨꯡꯖꯦꯡ ꯃꯍꯥꯛꯅ ꯂꯥꯟ ꯄꯥꯡꯕꯤꯌꯨ ꯍꯥꯏꯔꯝꯒꯗ꯭ꯔꯥ? ꯂꯣꯟꯅ ꯊꯨꯞꯅ ꯃꯊꯤꯌꯨ꯫ ꯃꯀꯨ ꯁꯦꯂꯣꯏ ꯂꯝꯗ ꯅꯨꯡꯖꯦꯡ ꯃꯥꯅ ꯆꯠꯂꯝꯒꯅꯤ ꯍꯥꯏꯕꯗꯤ ꯅꯅꯥꯎ ꯑꯩꯗꯤ ꯈꯟꯖꯗꯦ꯫ ꯑꯋꯥꯡ ꯅꯣꯡꯄꯣꯛ ꯆꯤꯡꯁꯥꯡ ꯈꯣꯟꯕ ꯃꯀꯨ ꯅꯣꯡꯃꯥꯏ ꯅꯤꯡꯊꯧꯗꯤ ꯅꯤꯡꯊꯧ ꯏꯆꯤꯜ ꯏꯅꯥꯎꯒꯤ ꯁꯌꯦꯡ ꯄꯥꯝꯕꯣꯝ ꯑꯣꯏꯗꯨꯅ ꯀꯨꯝꯖꯥ ꯀꯨꯏꯅ ꯂꯩꯔꯛꯏꯗꯣ ꯄꯟꯊꯧ ꯁꯛꯄ꯫ ꯎꯟꯅ ꯀꯨꯞꯄ ꯇꯥꯏꯕꯪꯅꯤ꯫ ꯇꯥꯏꯕꯪ ꯅꯨꯡꯒꯤ ꯋꯥꯈꯜꯕꯨ ꯀꯅꯥꯅꯗꯤ ꯈꯪꯒꯅꯤ? ꯑꯗꯨꯒꯤꯁꯨ ꯃꯊꯛꯇ ꯅꯤꯡꯊꯧ ꯏꯆꯤꯜ ꯏꯅꯥꯎꯗꯤ ꯅꯣꯡꯃꯥꯏ ꯃꯥꯒꯤ ꯃꯐꯝꯗꯗꯤ ꯂꯝꯂꯥꯟ ꯏꯕꯨ ꯑꯣꯏꯕꯅꯤ꯫ ꯈ꯭ꯋꯥꯏ ꯅꯨꯡꯖꯦꯡ ꯃꯍꯥꯛꯇꯤ ꯃꯄꯥꯔꯤ ꯁꯛꯄ ꯃꯃꯥꯡꯅꯤ꯫ ꯆꯦꯛꯇ ꯆꯦꯛꯁꯤꯜꯂꯛꯄ ꯋꯥꯡꯂꯦꯟꯗ ꯏꯒꯤ ꯏꯔꯝ ꯊꯤꯅꯔꯛꯄ ꯇꯥꯏꯕꯪꯄꯥꯟꯒꯤ ꯍꯧꯅꯁꯥꯅꯤ꯫ ꯑꯁꯦꯡꯕꯅꯤ ꯄꯟꯊꯧ ꯁꯛꯄ ꯏꯌꯥꯝꯕ꯫ ꯑꯗꯨꯕꯨ ꯀꯔꯤꯒꯨꯝꯕ ꯋꯥꯡꯂꯦꯟꯗ ꯁꯦꯂꯣꯏ ꯅꯣꯡꯃꯥꯏ ꯅꯤꯡꯊꯧꯅ ꯃꯃꯥ ꯀꯥꯗ ꯂꯥꯟ ꯄꯥꯡꯕꯒꯤ ꯂꯪꯂꯥ ꯂꯪꯖꯤꯟ ꯐꯪꯂꯕ ꯁꯦꯂꯣꯏ ꯅꯣꯡꯃꯥꯏ ꯈꯨꯟꯕꯤꯁꯦ ꯅꯅꯥꯎ ꯑꯣꯏꯕ ꯑꯩꯍꯥꯛꯅ ꯇꯥꯡꯒꯣꯏꯁꯤꯡꯗ ꯆꯠꯍꯟꯖꯒꯦ꯫ ꯂꯪꯂꯥ ꯂꯪꯖꯤꯟ ꯐꯪꯗꯅꯗꯤ ꯌꯥꯋꯥ ꯃꯊꯤ ꯐꯣꯡꯐꯗꯦ ꯍꯥꯏ ꯁꯥꯅꯧ ꯇꯣꯔ꯫ ꯃꯃꯥ ꯀꯥꯗ ꯂꯥꯟ ꯄꯥꯡꯕꯒꯤ ꯊꯥꯖꯕ ꯈꯨꯗꯝ ꯐꯪꯂꯕ ꯃꯄꯣꯛ ꯊꯣꯛ ꯃꯌꯥ ꯂꯥꯡ ꯆꯍꯤꯅ ꯄꯣꯂꯨꯝ ꯐꯥꯔꯕ ꯅꯣꯡꯃꯥꯏ ꯈꯨꯂꯥꯛꯄ ꯃꯈ꯭ꯋꯥꯡꯗ ꯊꯧꯗꯨ ꯅꯨꯡꯕꯨ ꯄꯨꯜꯂꯒ ꯏꯔꯪ ꯏꯄꯥꯛ ꯏꯌꯥꯏꯗ ꯊꯥꯗꯗꯨꯅ ꯂꯦꯝꯂꯩ ꯉꯥꯒꯤ ꯃꯆꯤꯟꯖꯥꯛꯄꯨ ꯑꯣꯏꯍꯟꯖꯒꯦ꯫ ꯆꯠꯂꯣꯍꯦ ꯑꯍꯟ! ꯁꯤꯌꯥ, ꯆꯍꯤꯅ ꯄꯣꯂꯨꯝ ꯐꯥꯔꯕ, ꯆꯠꯄꯗ ꯅꯉꯩ ꯅꯤꯛꯂꯕ ꯅꯪꯒꯨꯝꯕꯅꯁꯨ ꯅꯃꯪ ꯅꯈꯣꯡꯅ ꯊꯤꯔꯨꯔꯦ꯫ ꯆꯠꯂꯣ! ꯇꯥꯏꯕꯪꯂꯛꯇꯒꯤ ꯃꯤꯊꯣꯏꯕ, ꯃꯤꯇꯝ ꯉꯥꯟꯕ ꯌꯥꯏꯐꯔꯦꯟ ꯌꯥꯏꯐꯕ, ꯌꯨꯏ ꯃꯌꯥꯏ ꯑꯅꯤꯒꯤ ꯈꯨꯌꯥꯈꯥꯗ ꯅꯗꯥꯏꯔꯦꯝ ꯀꯥꯡꯖꯩ ꯀꯣꯛꯅꯣꯅ ꯄꯨꯅꯦꯝꯖꯔꯤꯗꯣꯏ ꯅꯤꯡꯊꯧ꯫ ꯏꯗꯥꯏꯔꯦꯝ, ꯍꯧꯅꯥ ꯄꯔꯤ ꯇꯨꯝꯕꯨꯜꯂꯥꯛ ꯄꯨꯔꯛꯂꯤꯕ ꯇꯝꯕꯁꯤ ꯀꯅꯥꯅꯣ? ꯏꯅꯤꯡꯊꯧ, ꯃꯔꯥꯅ ꯃꯄꯣꯠ ꯐꯥꯔꯕ ꯑꯗꯨꯅꯤ꯫ ꯀꯔꯤ? ꯃꯔꯥꯅ ꯃꯄꯣꯠ ꯐꯥꯔꯕ? ꯍꯧꯅꯥ ꯄꯔꯩ ꯊꯥꯗꯣꯛꯎ꯫ ꯏꯅꯤꯡꯊꯧ꯫ ꯍꯥꯏꯌꯨ, ꯑꯍꯟꯁꯤꯒꯤ ꯃꯔꯥꯟꯗꯤ ꯀꯔꯤꯅꯣ? ꯏꯅꯤꯡꯊꯧ, ꯂꯩꯄꯥꯛ ꯅꯤꯡꯊꯧꯒꯤ ꯃꯥꯌꯣꯛꯇ ꯂꯦꯞꯇꯨꯅ ꯈ꯭ꯋꯥꯏ ꯅꯨꯡꯖꯦꯡ ꯃꯥꯒꯤ ꯃꯤꯆꯪꯗ꯫ ꯀꯔꯤ? ꯈ꯭ꯋꯥꯏ ꯅꯨꯡꯖꯦꯡ ꯃꯥꯒꯤ ꯃꯤꯆꯪꯗ? ꯏꯅꯤꯡꯊꯧ, ꯈ꯭ꯋꯥꯏ ꯅꯨꯡꯖꯦꯡ ꯃꯥꯒꯤ ꯃꯄꯥꯔꯤꯅ ꯇꯧꯔꯥꯡ ꯐꯛꯇ ꯑꯣꯟ ꯍꯦꯗꯣꯅ ꯍꯦ ꯇꯝꯂꯛꯄ ꯀꯣꯔꯧ ꯃꯁꯤꯡ ꯌꯥꯝꯂꯛꯂꯦ꯫ ꯂꯩꯄꯥꯛ ꯅꯤꯡꯊꯧꯒꯤ ꯌꯥꯊꯪ ꯀꯤꯕꯅ ꯇꯥꯏꯕꯪ ꯃꯤꯑꯣꯏ ꯀꯅꯥꯅ ꯅꯨꯡꯖꯦꯡ ꯃꯥꯒꯤ ꯃꯌꯨꯝ ꯃꯣꯡꯕ ꯆꯪꯗꯨꯅ ꯑꯅꯥ ꯂꯥꯏꯑꯣꯡ ꯍꯪꯅꯗꯦ꯫ ꯑꯗꯨꯕꯨ ꯏꯅꯤꯡꯊꯧ, ꯀꯩꯔꯣꯏ ꯃꯥꯏꯕ ꯑꯍꯜ ꯑꯁꯤꯗꯤ ꯅꯨꯡꯖꯦꯡ ꯃꯥꯒꯤ ꯃꯌꯨꯝ ꯃꯣꯡꯕ ꯆꯪꯗꯨꯅ ꯑꯅꯥ ꯈꯔꯥꯏ ꯂꯥꯏꯀꯟꯅꯔꯝꯃꯤꯅꯦꯍꯦ ꯏꯅꯤꯡꯊꯧ꯫ ꯑꯠꯆꯥ ꯆꯥ! ꯈ꯭ꯋꯥꯏ ꯅꯨꯡꯖꯦꯡ ꯃꯥꯒꯤ ꯃꯌꯨꯝ ꯈꯥꯡꯄꯣꯛ ꯆꯪꯗꯨꯅ ꯅꯨꯡꯖꯦꯡ ꯃꯥꯒꯤ ꯃꯄꯥꯔꯤꯕꯨ ꯑꯅꯥ ꯈꯔꯥꯏ ꯂꯥꯏꯀꯟꯅꯔꯝꯕ꯫ ꯍꯥꯏ! ꯍꯥꯏꯔꯤꯕ ꯌꯥꯋꯥꯁꯤ ꯑꯆꯨꯝꯕꯔ ꯍꯩ ꯀꯩꯔꯣꯏ ꯃꯥꯏꯕ? ꯌꯥꯋꯥ ꯅꯄꯥꯎ ꯁꯦꯡꯉꯨ! ꯑꯆꯨꯝꯕꯅꯤꯗꯣ ꯌꯥꯏꯐꯔꯦ꯫ ꯑꯆꯨꯝꯕꯅꯤ꯫ ꯀꯔꯤ ꯑꯆꯨꯝꯕꯅꯤ? ꯑꯆꯨꯝꯕꯅꯤ, ꯏꯒꯤ ꯅꯤꯡꯊꯧ, ꯏꯅꯤꯡꯊꯧ, ꯑꯆꯨꯝꯕꯅꯤ꯫ ꯀꯔꯤ? ꯑꯃꯨꯛꯁꯨ ꯍꯟꯅ ꯑꯆꯨꯝꯕꯅꯤ꯫ ꯅꯤꯡꯊꯧ ꯌꯥꯊꯪ ꯀꯤꯗꯅ ꯅꯨꯡꯖꯦꯡ ꯃꯄꯥꯔꯤ ꯈꯔꯥꯏ ꯂꯥꯏꯀꯟꯅꯔꯝꯕ꯫ ꯍꯩ, ꯀꯩꯔꯣꯏ ꯃꯥꯏꯕ, ꯃꯤꯅꯨꯈꯥ! ꯇꯞꯊꯕꯤꯈꯣ ꯏꯅꯤꯡꯊꯧ, ꯇꯞꯊꯕꯤꯈꯣ, ꯇꯞꯊꯕꯤꯈꯣ꯫ ꯇꯥꯏꯕꯪ ꯍꯛꯆꯥꯡ ꯀꯥꯡꯂꯦꯟꯗ ꯇꯥꯏꯕꯪ ꯃꯤꯑꯣꯏ ꯃꯄꯣꯛꯅ ꯁꯥꯃꯨ ꯈꯣꯡꯅ ꯅꯦꯠꯐꯗꯦ꯫ ꯌꯨꯏ ꯃꯌꯥꯏ ꯈꯣꯡꯐꯝ ꯍꯟꯖꯤꯟꯕꯤꯒꯅꯤꯗꯣ ꯏꯅꯤꯡꯊꯧ꯫ ꯌꯨꯏ ꯃꯌꯥꯏ ꯈꯣꯡꯐꯝ ꯍꯟꯖꯤꯟꯕꯤꯒꯅꯤ꯫ ꯍꯩ ꯃꯔꯨ ꯁꯤꯗꯕ ꯄꯟꯊꯧ ꯏꯅ ꯏꯄꯥꯜ ꯊꯥ, ꯄꯂꯦꯝ ꯏꯅ ꯇꯥꯏꯕꯪ ꯏꯄꯥꯜ ꯂꯥꯡꯃꯤꯟꯅꯔꯛꯄ ꯇꯥꯏꯕꯪ ꯃꯤꯑꯣꯏ ꯃꯄꯣꯛ ꯑꯁꯤꯗ ꯅꯤꯡꯊꯧꯔꯦꯜꯒꯤ ꯅꯤꯡꯊꯧꯒ ꯇꯥꯏꯕꯪ ꯃꯤꯅꯥꯏ ꯅꯥꯏꯊꯥꯡꯒ ꯇꯥꯏꯕꯪ ꯄꯨꯟꯁꯤ ꯃꯃꯥꯟꯅꯩꯗꯣ ꯏꯅꯤꯡꯊꯧ꯫ ꯀꯔꯤ? ꯅꯪꯒ ꯑꯩꯒ ꯃꯃꯥꯟꯅꯩ? ꯍꯦꯜꯂꯤ ꯈꯪꯅ ꯅꯈꯣꯡ ꯈꯥꯗ ꯄꯨꯅꯦꯝꯖꯔꯤꯗꯣ ꯂꯥꯏꯅꯤꯡꯊꯧ꯫ ꯑꯗꯨꯝ ꯍꯤꯛꯇꯤ ꯑꯣꯏꯔꯒ ꯇꯥꯏꯕꯪ ꯍꯛꯆꯥꯡ ꯀꯌꯥꯁꯦ ꯊꯋꯥꯏ ꯆꯦꯒ꯭ꯔꯥ ꯃꯍꯥꯛꯀꯤ ꯃꯍꯨꯝ ꯄꯣꯟꯖꯦꯜ ꯑꯣꯏꯕꯅꯤ꯫ ꯇꯥꯏꯕꯪꯄꯥꯟꯒꯤ ꯃꯄꯨꯅ ꯀꯌꯥꯠ ꯀꯥꯡꯂꯦꯟ ꯁꯥꯊꯧꯔꯤ꯫ ꯌꯦꯅꯧ ꯆꯨꯞꯂꯤ ꯄꯥꯏꯗꯨꯅ ꯑꯌꯨꯛ ꯉꯟꯅ ꯀꯣꯟꯊꯥꯔꯤ꯫ ꯇꯥꯡꯂꯧ ꯆꯦꯠꯅ ꯊꯥꯒꯣꯟꯕꯤꯔꯤꯗꯣ ꯂꯥꯏꯅꯤꯡꯊꯧ꯫ ꯃꯄꯨ ꯃꯥꯅ ꯐꯝꯕꯥꯜ ꯇꯣꯡꯕ ꯄꯤꯛꯅ ꯁꯥꯍꯧꯔꯛꯄ ꯀꯌꯥꯠꯅ ꯀꯌꯥꯠ ꯃꯄꯨꯡ ꯐꯥꯔꯛꯄꯕꯨ ꯃꯄꯨ ꯃꯥꯒꯤ ꯀꯥꯡꯂꯦꯟ ꯃꯄꯨꯡ ꯐꯥꯔꯛꯂꯦ ꯍꯥꯏꯗꯨꯅ ꯀꯥꯡꯗꯣꯡ ꯐꯥꯕ ꯃꯀꯧꯅꯔꯤꯗꯣ ꯂꯥꯏꯅꯤꯡꯊꯧ꯫ ꯆꯤꯡꯍꯨ ꯂꯥꯏꯒꯨꯝ ꯃꯇꯤꯛ ꯆꯥꯎꯕ ꯑꯣꯏꯗꯨꯅꯁꯨ ꯇꯥꯏꯕꯪ ꯍꯛꯆꯥꯡ ꯀꯌꯥꯠꯇ ꯁꯥꯃꯨ ꯈꯣꯡꯅ ꯅꯦꯠꯅ ꯄꯥꯎꯍꯨꯝ ꯐꯠꯇꯦꯅꯦ ꯏꯅꯤꯡꯊꯧ꯫ ꯑꯃꯥꯏꯕ! ꯄꯥꯋꯩꯔꯦꯡꯉꯩꯒꯤ ꯌꯥꯋꯥꯁꯤ ꯄꯥꯏꯃ ꯁꯦꯂꯣꯏ ꯅꯤꯛꯇꯨꯅ ꯇꯥꯖꯧ ꯍꯩ ꯀꯩꯔꯣꯏ ꯃꯥꯏꯕ꯫ ꯌꯥꯋꯥ ꯆꯤꯡꯒꯣꯏ ꯑꯍꯛꯄ ꯐꯤꯒꯥꯎ ꯁꯥꯅ ꯌꯥꯖꯔꯤꯗꯣ ꯅꯅꯥꯏꯅ꯫ ꯅꯤꯡꯊꯧ ꯏꯆꯤꯜ ꯏꯅꯥꯎꯅ ꯁꯥꯏꯕ ꯇꯤꯡꯈꯪꯅ ꯄꯂꯣꯟꯈꯥ ꯊꯧꯗꯧ ꯅꯨꯡꯅ ꯄꯟꯊꯤꯡꯕꯒꯨꯝ ꯆꯪꯕ ꯌꯥꯗꯦ ꯍꯥꯏꯗꯨꯅ ꯌꯥꯋꯥ ꯄꯟꯊꯤꯡꯗꯨꯅ ꯊꯝꯂꯤꯕ ꯈ꯭ꯋꯥꯏ ꯅꯨꯡꯖꯦꯡ ꯃꯥꯒꯤ ꯃꯌꯨꯝ ꯈꯥꯡꯀꯣꯛ ꯆꯪꯗꯨꯅ ꯀꯩꯔꯣꯏ ꯑꯃꯥꯏ ꯅꯍꯥꯛꯅ ꯀꯔꯤ ꯊꯧꯒꯤ ꯈ꯭ꯋꯥꯏ ꯅꯨꯡꯖꯦꯡ ꯃꯥꯒꯤ ꯃꯄꯥꯔꯤꯕꯨ ꯑꯅꯥ ꯈꯔꯥꯏ ꯂꯥꯏꯀꯟꯅꯔꯨꯔꯤ? ꯌꯥꯋꯥꯅ ꯄꯥꯎꯁꯦꯡꯉꯨ! ꯏꯅꯤꯡꯊꯧ, ꯑꯅꯥ ꯈꯔꯥꯏ ꯂꯥꯏꯀꯟꯅꯕ ꯍꯥꯏꯕꯕꯨ, ꯈ꯭ꯋꯥꯏ ꯅꯨꯡꯖꯦꯡ ꯃꯄꯥꯔꯤꯒꯤ ꯌꯥꯏꯕꯤ ꯃꯤꯔꯦꯜ ꯀꯟꯅꯅꯕ ꯆꯝꯂꯧ ꯂꯥꯒꯤ ꯂꯥꯔꯣꯜ ꯊꯛ ꯍꯩꯔꯝ ꯂꯩꯔꯝ ꯊꯦꯟꯗꯨꯅ ꯈꯣꯌꯨꯝ ꯀꯥꯗ ꯊꯧꯅꯤꯔꯝꯂꯤꯕꯅꯤ꯫ ꯑꯆꯥ! ꯏꯅꯤꯡꯊꯧ, ꯃꯆꯤꯟ ꯁꯤꯂꯝ ꯄꯥꯡꯗꯨꯅ ꯇꯥꯏꯕꯪ ꯁꯤꯂꯝ ꯁꯤꯟꯊꯥꯔꯝꯕꯗꯤ ꯃꯤꯑꯣꯏ ꯄꯣꯛꯀꯤ ꯂꯤꯛꯂꯝꯅꯤ꯫ ꯑꯃꯥꯏ ꯑꯩꯒꯤ ꯏꯁꯤꯜꯗꯤ ꯇꯥꯏꯕꯪ ꯊꯋꯥꯏ ꯍꯥꯝꯆꯠꯅꯔꯒꯗꯕꯕꯨ ꯊꯋꯥꯏ ꯍꯥꯝꯆꯠꯅꯗꯅꯕ, ꯃꯤꯔꯦꯜ ꯍꯥꯝꯐꯣꯏꯅꯔꯒꯗꯕꯕꯨ ꯌꯥꯏꯕꯤ ꯃꯤꯔꯦꯜ ꯀꯧꯗꯨꯅ ꯇꯥꯏꯕꯪ ꯊꯋꯥꯏ ꯃꯤꯀꯟꯖꯕꯅꯤꯗꯣ ꯏꯅꯤꯡꯊꯧ꯫ ꯑꯆꯥ, ꯑꯆꯥ꯫ ꯑꯗꯨꯕꯨ ꯈ꯭ꯋꯥꯏ ꯅꯨꯡꯖꯦꯡ ꯃꯍꯥꯛꯇꯤ ꯂꯩꯄꯥꯛ ꯅꯤꯡꯊꯧꯒꯤ ꯌꯦꯛꯅꯕꯅꯤ ꯍꯥꯏꯕꯁꯦ ꯈꯪꯗꯕ꯭ꯔꯥ ꯍꯦ ꯑꯃꯥꯏꯕ? ꯉꯥꯛꯄꯤꯒꯅꯤꯗꯣ ꯏꯅꯤꯡꯊꯧ꯫ ꯑꯃꯥꯏ ꯏꯁꯤꯜ ꯄꯥꯡꯕꯗ ꯑꯆꯥꯟ ꯃꯤꯔꯥꯏ ꯊꯝꯖꯔꯣꯏ, ꯂꯣꯏꯔꯪ ꯁꯤꯡꯈꯣꯡ ꯊꯤꯖꯔꯣꯏ꯫ ꯍꯤꯡꯃꯤꯟꯅꯕꯒꯤ ꯍꯤꯔꯤꯅ ꯇꯥꯏꯕꯪ ꯊꯋꯥꯏ ꯂꯤꯄꯨꯜꯂꯥ ꯄꯪꯅ ꯄꯥꯟꯕ ꯇꯥꯏꯕꯪꯗ ꯄꯥꯟꯃꯤꯟꯅꯁꯤꯗꯣ ꯏꯅꯤꯡꯊꯧ꯫ ꯑꯆꯥ, ꯑꯆꯥ, ꯇꯥꯏꯕꯪ ꯄꯨꯟꯁꯤ ꯁꯣꯏꯔꯣꯝꯂꯕ ꯃꯥꯒꯨꯝꯕꯅꯁꯨ ꯅꯤꯡꯊꯧ ꯏꯆꯤꯜ ꯏꯅꯥꯎꯗ ꯌꯥꯋꯥ ꯄꯥꯎꯇꯥꯛ ꯄꯤꯕ ꯁꯥꯏ꯫ ꯄꯥꯎꯇꯥꯛꯆꯕ ꯅꯠꯆꯗꯦꯗꯣ ꯏꯑꯣꯏ ꯃꯌꯥꯏ꯫ ꯍꯥꯏꯖꯅꯤꯡꯕ ꯏꯋꯥꯍꯩ ꯈꯧꯒꯥꯛ ꯅꯥꯏꯗ ꯄꯥꯎꯗꯝꯖꯕꯅꯤꯗꯣ ꯅꯅꯥꯏ꯫ ꯈꯧꯒꯥꯛ ꯅꯥꯏꯗ ꯄꯥꯎꯗꯝꯕꯅꯤ꯫ ꯈꯣꯡꯕꯥꯜ ꯅꯋꯥ ꯄꯦꯔꯦꯜ ꯍꯩ, ꯄꯦꯔꯦꯜ ꯍꯩꯅ ꯆꯤꯟꯗꯝꯕ ꯇꯥꯏꯕꯪ ꯃꯤꯑꯣꯏ ꯃꯄꯣꯛꯅ ꯄꯦꯅꯥꯏꯗꯕꯒꯤ ꯂꯥꯟꯐꯝ ꯌꯥꯏꯗ ꯌꯥꯏꯕꯤ ꯃꯁꯦꯟ ꯌꯥꯏꯃꯨꯟꯅꯔꯤ꯫ ꯄꯦꯅꯥꯏꯗ꯭ꯔꯕ ꯇꯥꯏꯕꯪꯗ ꯄꯦꯟꯊꯣꯛꯄꯁꯨ ꯃꯇꯝ ꯁꯤꯗꯣꯏ ꯅꯤꯡꯊꯧ꯫ ꯍꯥꯏ ꯑꯍꯜ! ꯏꯅꯤꯡꯊꯧꯒꯤ ꯆꯤꯟꯊꯛꯇ ꯍꯔꯪꯒꯅ ꯈꯪꯒꯅꯨ꯫ ꯍꯥꯏ, ꯃꯤꯅꯥꯏ ꯅꯩꯊꯥꯡ ꯈꯣꯏꯔꯥꯕ, ꯃꯄꯨ ꯃꯥꯡꯗ ꯂꯦꯞꯂꯤꯕ ꯑꯍꯜ ꯂꯩ ꯑꯁꯤ ꯀꯅꯥꯅꯣ ꯃꯤꯁꯛ ꯈꯪꯅ ꯋꯥ ꯉꯥꯡꯉꯨ ꯍꯩ꯫ ꯏꯌꯥ, ꯑꯍꯜ ꯅꯪꯕꯨꯗꯤ ꯀꯔꯤ ꯈꯪꯒꯅꯤ? ꯆꯠꯆꯥ, ꯃꯤꯔꯦꯟ ꯃꯄꯥꯟ ꯊꯣꯛ, ꯅꯐꯤ ꯆꯔꯩ ꯈꯨꯗꯥꯡ ꯌꯦꯠ, ꯁꯅꯥ ꯂꯝꯖꯥꯎ ꯌꯥꯝꯕꯤ ꯊꯛ, ꯆꯣꯏꯔꯣꯟ ꯂꯣꯟꯅ ꯆꯠꯂꯤꯕꯔ ꯍꯩ꯫ ꯑꯃꯥꯏꯕ! ꯌꯦꯡꯕꯤꯌꯨꯗꯣ ꯏꯅꯤꯡꯊꯧ ꯌꯥꯏꯐꯕ, ꯇꯥꯏꯕꯪ ꯌꯦꯟ ꯀꯥꯎꯄꯨꯡ ꯑꯁꯤꯗ ꯊꯋꯥꯏ ꯃꯁꯦꯜ ꯀꯥꯎꯅꯔꯤ, ꯑꯉꯝ ꯑꯉꯝ ꯍꯥꯠꯅꯔꯤ꯫ ꯁꯤꯒꯗꯕ ꯂꯩꯔꯕ ꯇꯥꯏꯕꯪ ꯃꯤꯑꯣꯏ ꯃꯄꯣꯛꯅ ꯑꯁꯤꯕꯒꯤ ꯍꯤꯔꯝꯗ ꯅꯧꯔꯦꯟ ꯍꯣꯠꯅ ꯍꯤꯗꯥꯟꯅꯔꯤ꯫ ꯑꯁꯤ ꯍꯤꯔꯝꯗ ꯍꯤꯗꯥꯟꯅꯕꯒꯤ ꯇꯥꯏꯕꯪ ꯂꯝꯖꯦꯟ ꯊꯥꯗꯣꯛꯁꯤ꯫ ꯍꯤꯡꯃꯤꯟꯅꯕꯒꯤ ꯄꯣꯔꯝ ꯌꯦꯡ ꯅꯨꯡꯉꯥꯏ ꯊꯣꯏꯅ ꯄꯥꯟꯃꯤꯟꯅꯁꯤꯗꯣ ꯏꯅꯤꯡꯊꯧ꯫ ꯑꯩ, ꯑꯩ, ꯌꯥꯋꯥ ꯃꯈꯥ ꯇꯥꯔꯒꯅꯨ꯫ ꯇꯥꯏꯕꯪ ꯃꯤꯠꯅꯗꯤ ꯎꯉꯝꯗ꯭ꯔꯕ ꯈꯝꯅꯨꯡ ꯇꯨꯕꯤ ꯅꯤꯡꯊꯧꯒꯤ ꯃꯆꯥ ꯃꯅꯥꯏ ꯂꯤꯁꯤꯡꯅ ꯇꯥꯏꯕꯪ ꯂꯥꯂꯝꯊꯦꯟꯗ ꯂꯦꯞꯇꯨꯅ ꯇꯥꯏꯕꯪ ꯊꯋꯥꯏ ꯃꯤꯔꯦꯟꯕꯨ ꯈꯨꯂꯥꯝ ꯇꯣꯏꯅ ꯀꯧꯔꯛꯂꯤ꯫ ꯈꯝꯅꯨꯡ ꯂꯣꯛꯀꯤ ꯂꯨꯃꯥꯡꯗ ꯅꯨꯔꯥ ꯄꯥꯎꯊꯦꯝ ꯍꯩꯕꯤꯅ ꯅꯨꯡꯉꯣꯜ ꯏꯁꯩ ꯁꯛꯇꯨꯅ ꯇꯥꯏꯕꯪ ꯑꯩꯈꯣꯏꯕꯨ ꯈꯣꯏꯔꯥꯡꯍꯜꯂꯤꯕꯁꯦ ꯎꯕꯤꯗ꯭ꯔꯕꯅꯦ ꯅꯤꯡꯊꯧ? ꯇꯥꯏꯕꯪ ꯑꯣꯏꯕ ꯑꯩꯈꯣꯏꯅ ꯁꯤ ꯂꯝꯖꯦꯜ ꯂꯝꯊꯥꯅꯗ꯭ꯔꯕꯁꯨ ꯅꯣꯡꯃꯗꯤ ꯈꯝꯅꯨꯡ ꯂꯣꯛꯇ ꯌꯥꯇꯥꯔꯒꯗꯕ ꯃꯨꯂꯨ ꯇꯥꯏꯕꯪ ꯃꯄꯣꯛꯅꯤ꯫ ꯄꯦꯅꯥꯏꯗꯕ ꯇꯧꯅꯨꯁꯤ꯫ ꯇꯥꯏꯕꯪ ꯍꯤꯔꯤ ꯂꯤꯇꯤꯟꯅ ꯅꯨꯡꯁꯤ ꯆꯥꯟꯅ ꯄꯥꯟꯃꯤꯟꯅꯁꯤꯗꯣ ꯏꯅꯤꯡꯊꯧ꯫ ꯑꯃꯥꯏꯕ, ꯌꯥꯋꯥ ꯃꯈꯥ ꯇꯥꯒꯅꯨ꯫ ꯉꯁꯤꯗꯤ ꯉꯁꯤ ꯑꯣꯏꯔꯦ꯫ ꯋꯥꯡꯂꯦꯟꯁꯤꯒꯤ ꯃꯇꯨꯡꯗꯗꯤ ꯈ꯭ꯋꯥꯏ ꯅꯨꯡꯖꯦꯡ ꯃꯌꯨꯝ ꯃꯣꯡꯕ ꯆꯪꯗꯨꯅ ꯑꯅꯥ ꯈꯔꯥꯏ ꯂꯥꯏꯀꯟꯅ ꯏꯔꯥꯠ ꯊꯧꯕ ꯇꯧꯔꯨꯔꯅꯨ꯫ ꯉꯁꯤ ꯀꯧꯕ ꯅꯣꯡꯒꯤꯗꯤ ꯃꯥꯡꯒꯤ ꯋꯥꯔꯝ ꯅꯤꯡꯁꯤꯡꯅ ꯑꯃꯥꯏ ꯅꯔꯥꯟ ꯉꯥꯛꯄꯤꯔꯕꯅꯤ꯫ ꯅꯔꯥꯟ ꯃꯥꯏꯀꯩ ꯄꯥꯡꯖꯈ꯭ꯔꯣ꯫ ꯐꯒꯅꯤꯗꯣ ꯏꯅꯤꯡꯊꯧ꯫ ꯅꯅꯥꯏ ꯏꯔꯥꯟ ꯃꯥꯏꯀꯩ ꯄꯥꯡꯖꯔꯦ꯫ ꯍꯥꯏ ꯍꯥꯏ, ꯇꯥꯕꯗꯕꯨ ꯇꯨꯖꯨꯡꯏ꯫ ꯃꯤꯔꯦꯜ ꯃꯄꯥꯜ ꯊꯣꯛ, ꯅꯐꯤ ꯆꯔꯩ ꯈꯨꯗꯥꯡ ꯌꯦꯠ, ꯆꯣꯏꯔꯣꯜ ꯂꯣꯟꯅ ꯆꯠꯀꯦꯔꯥ ꯍꯥꯏꯕ? ꯏꯗꯥꯏꯔꯦ, ꯂꯣꯌꯥ ꯂꯥꯡꯗ꯭ꯔꯩ ꯈꯣꯡꯅꯦꯝꯕꯤ, ꯂꯩꯔꯥꯡ ꯄꯥꯡꯈꯛ ꯃꯑꯣꯏꯕ, ꯑꯃꯥꯏꯕ ꯃꯥꯒꯤ ꯃꯋꯥꯍꯩꯗ ꯄꯥꯏꯃ ꯑꯗꯨꯛ ꯇꯨꯖꯨꯡꯒꯅꯣ ꯏꯗꯥꯏꯔꯦ꯫ ꯏꯅꯤꯡꯊꯧ, ꯄꯥꯏꯃ ꯇꯨꯖꯨꯡꯗꯕ ꯉꯝꯖꯗꯦꯕꯣ ꯏꯅꯤꯡꯊꯧ꯫ ꯀꯩꯔꯣꯏ ꯂꯩꯄꯨꯡ ꯋꯥꯔꯤꯗ ꯑꯃꯥꯏ ꯃꯥꯒꯤ ꯃꯇꯤꯛ ꯃꯌꯥꯏꯕꯨ ꯋꯥꯔꯤꯅꯩꯗꯣ ꯏꯅꯤꯡꯊꯧ꯫ ꯀꯔꯤ ꯍꯥꯏꯅ ꯋꯥꯔꯤꯅꯩ? ꯏꯅꯤꯡꯊꯧ, ꯀꯩꯔꯣꯏ ꯃꯥꯏꯕ ꯑꯍꯜꯁꯤ ꯑꯍꯤꯡꯗ ꯀꯣꯔꯧ ꯅꯨꯃꯤꯠ ꯊꯣꯛꯍꯜꯂꯤ꯫ ꯈꯣꯌꯨꯝ ꯂꯥꯌꯥꯝ ꯀꯧꯔꯒ ꯃꯔꯥ ꯂꯤꯡꯈꯣꯜ ꯆꯥꯏꯕꯣꯏꯅꯨꯡ ꯁꯝꯕꯜ ꯐꯩꯔꯣꯏ ꯈꯥꯍꯜꯂꯤ꯫ ꯃꯁꯤꯅꯁꯨ ꯂꯣꯏꯅꯥꯏꯗꯦ꯫ ꯍꯦꯂꯣꯏ ꯂꯩꯃ ꯑꯇꯣꯟꯕꯤ ꯑꯃꯥꯏ ꯃꯥꯅ ꯀꯧꯔꯒ ꯋꯥꯡꯒꯤ ꯈꯨꯗꯦꯡ ꯃꯥꯏꯄꯥꯛꯄꯤ ꯂꯥꯏꯖ ꯊꯟꯅ ꯍꯥꯞꯇꯨꯅ ꯑꯃꯥꯏ ꯑꯍꯜ ꯑꯁꯤꯒꯤ ꯆꯔꯩ ꯃꯐꯤ ꯁꯨꯍꯜꯂꯤ ꯍꯥꯏꯅꯔꯤꯗꯣ ꯏꯅꯤꯡꯊꯧ꯫ ꯐꯩ꯫ ꯁꯧꯗꯕ ꯈꯣꯌꯨꯝ ꯂꯥꯌꯥꯝꯅ ꯑꯃꯥꯏ ꯃꯥꯕꯨ ꯀꯟꯕ ꯉꯝꯕ꯭ꯔꯥ ꯌꯦꯡꯁꯤ꯫ ꯑꯃꯥꯏ ꯃꯍꯥꯛꯅ ꯌꯣꯏꯃꯦ ꯏꯆꯤꯟ ꯏꯅꯥꯎꯒꯤ ꯌꯥꯊꯪ ꯉꯥꯛꯅ ꯆꯠꯇ꯭ꯔꯕ ꯃꯇꯨꯡ ꯇꯥꯕ ꯋꯥꯡꯂꯦꯟꯗꯗꯤ ꯑꯃꯥꯏ ꯃꯎꯟ ꯈꯣꯛꯂꯒ ꯌꯣꯏꯃꯦ ꯑꯩ ꯄꯥꯎꯖꯦꯟ ꯄꯨꯡꯕꯨ ꯇꯤꯡꯅꯒꯦ꯫ ꯇꯌꯨꯝ ꯅꯪꯕꯨ ꯑꯆꯥꯟꯕ ꯏꯗꯥꯏꯔꯦꯟ ꯑꯣꯏꯕ ꯅꯍꯥꯛꯄꯨ ꯅꯤꯡꯊꯧ ꯏꯆꯤꯜ ꯏꯅꯥꯎꯅ ꯄꯥꯏ ꯃꯈꯩꯅ ꯃꯅꯨꯡꯁꯤ꯫ ꯏꯅꯤꯡꯊꯧ꯫ ꯏꯆꯤꯜ ꯏꯅꯥꯎꯅ ꯍꯥꯏꯕꯗ ꯃꯩ ꯂꯨ, ꯅꯐꯝ ꯐꯝꯊꯣꯟ ꯀꯥꯍꯟꯒꯦ꯫ ꯑꯀꯥꯕꯗ ꯂꯤꯔꯤ ꯇꯦꯟꯗꯝꯅ, ꯑꯀꯨꯝꯕꯗ ꯇꯤꯃꯦꯟ ꯇꯥꯗꯝꯅ, ꯅꯅꯤꯡꯇꯧꯅ ꯃꯄꯥꯟꯖꯧꯗꯣ ꯏꯗꯥꯏꯔꯦ꯫ ꯏꯅꯤꯡꯊꯧ꯫ ꯇꯌꯨꯝ ꯑꯣꯏꯕ ꯅꯍꯥꯛꯁꯤ ꯉꯁꯤ ꯀꯣꯔꯧ ꯅꯣꯡꯗꯒꯤ ꯌꯦꯅꯈꯥꯗ ꯄꯧꯗꯥꯅ, ꯁꯥꯏꯖꯤꯟꯗꯕꯨ ꯄꯣꯂꯤꯅ, ꯇꯥꯏꯕꯪ ꯃꯤꯑꯣꯏ ꯀꯅꯥꯅ ꯌꯣꯏꯃꯌꯥꯏ ꯏꯆꯤꯜ ꯏꯅꯥꯎꯕꯨ ꯀꯔꯤ ꯀꯔꯝ ꯉꯥꯡꯅꯔꯤ ꯂꯣꯟꯅ ꯊꯨꯞꯅ ꯇꯥꯔꯨꯔꯒ, ꯌꯣꯏꯃꯌꯥꯏ ꯏꯆꯤꯜ ꯏꯅꯥꯎꯗ ꯌꯥꯋꯥ ꯁꯦꯡꯅ ꯄꯥꯎꯗꯝꯖꯧ꯫ ꯂꯧꯁꯤꯡ ꯍꯦꯟꯕ ꯏꯗꯥꯏꯔꯦ, ꯅꯪꯒꯤ ꯆꯥꯔꯣꯟ ꯁꯨꯊꯥꯡ ꯐꯥꯎ ꯌꯥꯏꯐ ꯍꯧꯅꯕ ꯌꯥꯏꯐ ꯄꯣꯔꯝ ꯁꯤꯟꯕꯤꯔꯝꯒꯦ꯫ ꯏꯅꯤꯡꯊꯧ, ꯇꯥꯏꯕꯪ ꯃꯤꯑꯣꯏ ꯀꯅꯥꯅ ꯌꯣꯏꯃꯌꯥꯏ ꯑꯅꯤꯒꯤ ꯃꯔꯝꯗ ꯀꯔꯤ ꯀꯔꯝ ꯉꯥꯡꯅꯔꯤ ꯍꯥꯏꯕꯗꯨ, ꯅꯅꯥꯏ ꯑꯣꯏꯕ ꯑꯩꯍꯥꯛꯅ ꯁꯥꯏꯖꯤꯜ ꯁꯌꯥ ꯅꯞꯇꯨꯅ ꯇꯥꯖꯔꯨꯆꯣ ꯑꯁꯤꯅꯤꯅꯦ ꯏꯅꯤꯡꯊꯧ꯫ ꯑꯁꯦꯡꯕꯅꯤ ꯏꯗꯥꯏꯔꯦ꯫ ꯅꯊꯧꯅꯥ ꯅꯔꯧꯁꯤꯡ ꯈꯪꯅ ꯇꯌꯨꯝ ꯅꯪꯒꯤ ꯅꯐꯝꯗ ꯁꯤꯟꯊꯥꯁꯦ ꯄꯤꯔꯕꯅꯤ꯫ ꯉꯁꯤ ꯀꯣꯔꯧ ꯅꯣꯡꯗꯒꯤ ꯇꯌꯨꯝ ꯅꯪꯒꯤ ꯃꯤꯡꯊꯣꯟꯁꯦ ꯅꯤꯡꯊꯧ ꯏꯆꯤꯜ ꯏꯅꯥꯎꯅ ꯂꯩꯊꯤꯟꯒꯥꯏ ꯍꯥꯏꯅꯕꯨ ꯀꯣꯂꯣꯏꯕꯤꯔꯝꯂꯒꯦ꯫ ꯑꯩꯒꯤ ꯏꯃꯤꯡ ꯂꯩꯊꯤꯟꯒꯥꯏ꯫ ꯏꯗꯥꯏꯔꯦꯝ, ꯅꯍꯥꯟ ꯅꯣꯡ ꯂꯩꯁꯦꯝꯕꯅ ꯂꯩꯁꯦꯝꯉꯩ ꯂꯩꯊꯤꯡꯒꯥꯏꯅ ꯊꯨꯒꯥꯏꯈꯤ꯫ ꯃꯇꯨꯡ ꯇꯥꯕ ꯄꯣꯂꯣꯏꯗ ꯂꯩꯊꯤꯡꯒꯥꯏꯅ ꯐꯝꯕꯥꯜ ꯃꯐꯪꯈꯤ꯫ ꯂꯩꯊꯤꯡꯒꯥꯏ ꯀꯧꯕ ꯃꯤꯡꯂꯦꯟꯁꯦ ꯇꯔꯥꯏꯅ ꯄꯤꯕ ꯅꯠꯇꯦꯅꯦ ꯏꯗꯥꯏꯔꯦꯝ꯫ ꯅꯨꯡꯉꯥꯏꯖꯔꯦ ꯏꯅꯤꯡꯊꯧ꯫ ꯅꯅꯥꯏ ꯑꯩꯅ ꯄꯥꯝꯖꯕꯁꯨ ꯁꯦꯝꯒꯠꯄ ꯅꯠꯇꯦ, ꯌꯩꯈꯥꯏꯕꯅꯤ꯫ ꯀꯥꯏꯔ ꯇꯣꯏꯔꯒ ꯍꯔꯥꯎ ꯃꯣꯃꯣꯜ ꯅꯣꯛꯆꯕ ꯇꯥꯏꯕꯪ ꯃꯤꯑꯣꯏ ꯀꯅꯥꯅ ꯈꯨꯗꯥꯡ ꯄꯤꯐꯝ ꯇꯩꯕ ꯎꯔꯒ ꯍꯔꯥꯎ ꯊꯣꯏꯅ ꯅꯣꯛꯆꯕ ꯅꯅꯥꯏ ꯑꯩꯒꯤ ꯏꯐꯝꯗ ꯂꯩꯊꯤꯡꯒꯥꯏ ꯃꯤꯡꯊꯣꯜꯕꯤꯕ ꯁꯛꯀ ꯆꯨꯒ ꯆꯥꯟꯅꯔꯦ꯫ ꯌꯥꯔꯤꯃꯈꯩ ꯌꯩꯈꯥꯏꯖꯒꯦ ꯏꯅꯤꯡꯊꯧ꯫ ꯈꯣꯝꯗꯣꯟ ꯂꯩꯒꯤ ꯄꯥꯏꯃꯈꯩꯅ ꯄꯦꯜꯂꯦ꯫ ꯏꯗꯥꯏꯔꯦꯝ, ꯑꯩꯒꯤ ꯄꯣꯊꯥꯁꯪꯗ ꯆꯪꯗꯨꯅ ꯉꯥꯏꯍꯥꯛ ꯋꯥꯡꯂꯦꯟ ꯑꯋꯥ ꯅꯨꯡꯉꯥꯏ ꯄꯣꯊꯥꯃꯤꯟꯅꯔꯁꯤ꯫ ꯐꯒꯅꯤꯗꯣ ꯏꯅꯤꯡꯊꯧ꯫ ꯏꯌꯥꯝꯕ ꯅꯤꯡꯊꯧ ꯌꯥꯏꯐꯕ, ꯅꯅꯥꯎ ꯈꯣꯝꯗꯣꯜ ꯑꯣꯏꯕꯁꯨ ꯏꯔꯥꯟ ꯃꯥꯏꯀꯩ ꯄꯥꯡꯖꯈ꯭ꯔꯒꯦ꯫ ꯅꯔꯥꯟ ꯃꯥꯏꯀꯩ ꯄꯥꯡꯗꯨꯅ ꯑꯋꯥ ꯅꯤꯡꯁꯥ ꯍꯟꯖꯔꯨꯔꯣ ꯁꯥꯅꯧꯇꯣꯟ꯫ ꯏꯅꯤꯡꯊꯧ, ꯅꯅꯥꯏ ꯑꯩꯁꯨ꯫ ꯃꯄꯨ ꯏꯊꯧꯒꯜ ꯊꯥꯒꯣꯟꯅ ꯅꯕꯨꯡꯉꯣꯒꯤ ꯍꯩꯅꯥ ꯃꯥꯏꯀꯩ ꯄꯥꯡꯖꯈ꯭ꯔꯣ ꯏꯗꯥꯏꯔꯦꯝ꯫ ꯅꯤꯡꯊꯧ ꯏꯆꯤꯜ ꯏꯅꯥꯎꯒꯤ ꯈꯣꯡꯐꯝ ꯑꯁꯤ ꯇꯔꯥꯏꯕꯗꯤ ꯑꯣꯏꯔꯣꯏꯗꯧꯔꯤꯁꯦ꯫ ꯐꯩ꯫ ꯈ꯭ꯋꯥꯏ ꯅꯨꯡꯖꯦꯡ ꯃꯍꯥꯛꯁꯦ ꯂꯝꯖꯥ ꯃꯆꯥ ꯑꯣꯏꯔꯕꯁꯨ ꯃꯔꯤꯡꯖꯦꯟꯅ ꯐꯨꯗꯣꯡꯕ ꯍꯥꯏꯗꯣꯛꯈꯤꯕ ꯌꯥꯋꯥꯗ ꯌꯥꯋꯥ ꯈꯨꯈꯣꯡ ꯉꯥꯡꯅ ꯆꯠꯄ ꯊꯧꯗꯨꯅꯨꯡꯒꯤ ꯄꯥꯡꯈꯛꯅꯤ꯫ ꯐꯩ꯫ ꯅꯨꯡꯖꯦꯡ ꯃꯥꯅ ꯁꯤꯡꯅꯔꯛꯄ ꯂꯥꯂꯣꯡ ꯈꯨꯗꯤꯡꯃꯛ ꯃꯥꯏꯔꯣꯡ ꯌꯥꯅ ꯂꯦꯞꯇꯨꯅ ꯌꯣꯏꯃꯤ ꯏꯆꯤꯟ ꯏꯅꯥꯎꯒꯤ ꯏꯇꯤꯛ ꯏꯉꯟꯁꯦ ꯃꯥꯂꯦꯝ ꯁꯤꯟꯕ ꯊꯨꯡꯅ ꯈꯪꯍꯟꯒꯦ꯫ ꯏꯃꯥꯒꯤ ꯂꯥꯡꯂꯦꯟ ꯏꯕꯦꯝꯃ, ꯅꯪꯕꯨ ꯈꯣꯝꯂꯦꯟ ꯇꯨꯝꯈꯨꯜ ꯇꯥꯂꯣꯅꯦ꯫ ꯅꯕꯨꯡ ꯑꯣꯏꯕ ꯃꯍꯥꯛꯇꯤ ꯋꯥꯡꯂꯦꯟ ꯉꯥꯏꯍꯥꯛ ꯑꯣꯏꯅꯔꯝꯂꯒ ꯇꯔꯥ ꯄꯤꯕꯨꯛ ꯊꯟꯅ ꯆꯥ ꯈꯣꯝꯂꯦꯟ ꯁꯥꯡꯕ ꯌꯥꯇꯥꯈ꯭ꯔꯦ꯫ ꯏꯃꯥꯒꯤ ꯂꯥꯡꯂꯦꯟ, ꯅꯪꯁꯨ ꯇꯨꯝꯊꯔꯣ꯫ ꯂꯥꯡꯂꯦꯟ ꯅꯪꯅ ꯇꯨꯝꯂꯕꯗꯤ ꯇꯔꯦꯡ ꯀꯥꯏꯗꯤ ꯃꯥꯡꯗ ꯊꯝ, ꯁꯤꯅꯧ ꯃꯣꯏꯊꯥꯞ ꯅꯥꯏꯗꯨꯅ ꯅꯨꯕꯤꯖꯥ ꯁꯤꯟꯊꯥ ꯄꯥꯡꯍꯧꯈꯤ꯫ ꯀꯩꯔꯣꯏ ꯂꯥꯟꯅ ꯈꯣꯡꯗꯣꯏꯈꯤꯕ ꯄꯟꯊꯧ ꯅꯄꯥꯁꯨ ꯍꯟꯋꯥꯏꯔꯛꯂꯒꯅꯤ꯫ ꯏꯃꯥꯒꯤ ꯂꯥꯡꯂꯦꯟ ꯇꯨꯝꯊꯔꯣ꯫ ꯌꯦꯡꯉꯨ, ꯌꯦꯡꯉꯨ, ꯇꯨ, ꯑꯍꯤꯡ ꯇꯥꯡꯂꯧ ꯏꯆꯤꯛ ꯍꯨꯜꯂꯛꯂꯦ꯫ ꯑꯍꯤꯡ ꯂꯩꯃ ꯏꯃꯥꯅ ꯂꯤꯛꯂꯥꯅ ꯄꯤꯔꯥꯡ ꯑꯣꯏꯔꯒ ꯍꯤꯛꯅ ꯍꯤꯛꯅ ꯀꯞꯂꯤꯕꯁꯤ ꯀꯅꯥꯏ ꯃꯁꯨꯡ ꯂꯥꯡꯒꯤꯅꯣ? ꯂꯥꯡꯂꯦꯟ ꯅꯪꯕꯨ ꯈꯪꯕꯔꯣ? ꯑꯍꯤꯡ ꯃꯥꯒꯤ ꯃꯁꯥꯏꯀꯣꯜꯗ ꯅꯨꯃꯤꯠꯅ ꯃꯁꯣꯡ ꯀꯥ, ꯀꯣꯔꯧꯅ ꯃꯩꯁꯥ ꯂꯥꯡꯍꯟꯕꯒꯤ ꯑꯍꯤꯡ ꯂꯩꯃ ꯏꯃꯥꯅ ꯑꯣꯂꯥꯡ ꯃꯩꯁꯥ ꯈꯥꯡꯗꯨꯅ ꯍꯤꯛꯅ ꯍꯤꯛꯅ ꯀꯞꯂꯤꯕꯅꯤꯅꯦ ꯑꯄꯪꯗꯤ꯫ ꯑꯗꯨꯕꯨ ꯅꯪꯕꯨ ꯄꯣꯛꯄ ꯄꯟꯊꯧꯅ ꯑꯍꯤꯡ ꯅꯨꯡꯊꯤꯜ ꯀꯥꯏꯔꯅꯤ, ꯁꯥꯔꯤ ꯄꯟꯗꯣꯝ ꯂꯣꯡꯈ꯭ꯔꯦꯗꯣ꯫ ꯄꯟꯊꯧ ꯃꯥꯅ ꯂꯥꯟꯉꯝꯗꯨꯅ ꯇꯥꯏꯕꯪ ꯑꯋꯥꯕ ꯀꯣꯛꯅꯕ ꯈꯣꯌꯨꯝ ꯂꯥꯏꯅꯤꯡ ꯆꯦꯠꯁꯤꯀꯣ꯫ ꯏꯃꯥꯒꯤ ꯂꯥꯡꯂꯦꯟ ꯇꯨꯝꯊꯔꯣ꯫ ꯁꯅꯥꯒꯤ ꯀꯩꯔꯥꯛ ꯊꯥꯗꯨꯅ ꯃꯥꯂꯦꯝ ꯂꯩꯗ ꯊꯥꯕꯤꯔꯝꯃꯨ꯫ ꯀꯥꯡꯖꯩ ꯀꯥꯡꯈꯨ ꯄꯥꯏꯗꯨꯅ ꯇꯥꯏꯕꯪ ꯂꯝꯖꯥꯎ ꯂꯝꯍꯥꯡꯗ ꯆꯦꯟꯅ ꯆꯣꯡꯅ ꯁꯥꯟꯅꯍꯟꯁꯤ꯫ ꯍꯥꯗ ꯊꯥꯖ ꯊꯥꯕꯨꯡ ꯇꯣꯡ, ꯍꯥꯗ ꯊꯥꯖ ꯊꯥꯕꯨꯡ ꯇꯣꯡ ꯅꯪꯕꯨ꯫ ꯊꯥꯒꯤ ꯃꯆꯥ ꯃꯣꯔꯥꯝꯕꯤ, ꯍꯩꯕꯣꯡ ꯆꯔꯣꯡ ꯄꯥꯏꯗꯨꯅ, ꯃꯥꯂꯦꯝ ꯂꯩꯗ ꯀꯨꯝꯂꯛ꯫ ꯄꯥꯛꯄꯤ, ꯇꯝꯕ ꯀꯅꯥꯒꯤ ꯂꯥꯡꯒꯣꯏ ꯁꯒꯣꯜ ꯊꯧꯔꯛꯄꯒꯤ ꯂꯥꯡꯒꯣꯏ ꯈꯣꯡꯊꯥꯡ ꯃꯈꯣꯜꯅꯣ ꯇꯥꯔꯤꯕ ꯃꯈꯣꯜ ꯑꯁꯤꯗꯤ? ꯑꯍꯥꯏ, ꯇꯥꯌꯨꯡ ꯃꯆꯥꯟꯕ, ꯂꯥꯡꯒꯣꯏ ꯁꯒꯣꯜꯗꯨ ꯄꯥꯃꯦ ꯂꯨꯈꯣꯡꯗꯨꯗ ꯊꯧꯔꯤ ꯀꯣꯡꯒꯣꯏ ꯆꯟꯁꯤꯜꯂꯝꯃꯨ ꯍꯣꯏ꯫ ꯐꯒꯅꯤꯗ ꯍꯣꯏ, ꯏꯅꯤꯡꯊꯧ꯫ ꯇꯥꯌꯨꯡ ꯃꯆꯥꯟꯕ, ꯅꯨꯖꯥ ꯑꯣꯏꯕꯤ ꯃꯍꯥꯛꯁꯤꯕꯨ? ꯏꯅꯤꯡꯊꯧ, ꯅꯗꯥꯏꯔꯦꯝ ꯅꯨꯡꯖꯦꯡ ꯄꯤꯕꯥꯒꯤ ꯃꯁꯥꯅꯧ ꯑꯣꯏꯕꯤ ꯃꯍꯥꯛꯅꯤ꯫ ꯁꯦꯂꯣꯏ ꯅꯣꯡꯃꯥꯏ ꯆꯈꯥꯅꯨ? ꯃꯥꯅꯤ, ꯃꯥꯅꯤ, ꯏꯅꯤꯡꯊꯧ꯫ ꯅꯣꯡꯃꯒꯤ ꯀꯣꯔꯧ ꯑꯃꯠꯇꯕꯨ ꯆꯦꯂꯧ ꯁꯛꯆꯥꯟꯅꯅ ꯅꯨꯖꯥ ꯃꯥꯏꯊꯣꯡ ꯌꯦꯡꯂꯨꯗꯦ꯫ ꯅꯨꯖꯥ ꯑꯣꯏꯕꯤ ꯃꯍꯥꯛꯁꯤꯗꯤ? ꯅꯣꯡꯃꯥꯏ ꯆꯤꯡꯒꯣꯟ ꯉꯥꯜꯂꯝꯕꯤ ꯊꯥꯖꯗꯨꯅꯦ, ꯏꯅꯤꯡꯊꯧ꯫ ꯆꯦꯡꯂꯧ ꯁꯛꯇꯝ ꯍꯦꯟꯈ꯭ꯔꯦꯗ꯫ ꯐꯖꯕꯅꯤ, ꯏꯅꯤꯡꯊꯧ꯫ ꯑꯉꯛꯄꯅꯤ ꯇꯥꯏꯕꯪꯄꯥꯜ꯫ ꯃꯥꯂꯦꯝ ꯂꯩꯀꯪꯂꯥꯗꯁꯨ ꯁꯅꯥꯒꯤ ꯊꯝꯕꯥꯜ ꯃꯁꯥꯜꯂꯤ꯫ ꯂꯥꯏꯅ ꯃꯥꯡꯉꯤꯗꯀꯣ ꯅꯣꯡꯗꯝꯕ꯫ ꯃꯄꯨ ꯅꯥꯛꯇ ꯂꯩꯗꯨꯅ ꯂꯩꯃꯔꯦꯟ ꯐꯝꯊꯣꯟ ꯀꯥꯒꯗꯕꯤ ꯅꯨꯖꯥ ꯑꯣꯏꯕꯤ ꯃꯍꯥꯛꯄꯨ ꯂꯥꯏꯔ ꯈꯥꯡꯄꯣꯛꯁꯪ ꯑꯁꯤꯗ ꯀꯔꯤ ꯊꯧꯒꯤ ꯅꯣꯡꯗꯝꯕꯤꯔꯝꯕ? ꯅꯣꯡꯗꯝꯕꯒꯤ ꯅꯣꯡꯗꯝ ꯃꯈꯣꯜ ꯇꯥꯏꯕꯪ ꯑꯩꯅ ꯄꯥꯏ ꯃꯈꯩꯅ ꯁꯥꯎꯅꯤꯡꯉꯤ꯫ ꯐꯖꯈ꯭ꯔꯦꯗꯀꯣ ꯁꯥꯔꯤꯁꯥꯎ꯫ ꯐꯖꯩꯕꯣ ꯏꯅꯤꯡꯊꯧ꯫ ꯑꯁꯦꯡꯕꯅꯤ ꯏꯗꯥꯏꯔꯦꯝ, ꯅꯣꯡꯗꯝꯕꯒꯤ ꯅꯣꯡꯗꯝꯈꯣꯜ ꯇꯥꯏꯕꯪ ꯑꯩꯅ ꯄꯥꯏ ꯃꯈꯩꯅ ꯁꯥꯎꯅꯤꯡꯉꯤ꯫ ꯏꯅꯤꯡꯊꯧ꯫ ꯏꯕꯦꯝꯃ, ꯈꯣꯡꯗꯣꯏꯕꯤꯔꯛꯂꯤꯕꯁꯦ ꯇꯥꯏꯕꯪ ꯂꯛꯇꯒꯤ ꯃꯤꯊꯣꯏꯕ ꯆꯤꯡꯉꯨ ꯂꯥꯡꯉꯣꯜ ꯑꯣꯏꯔꯤꯕ ꯂꯩꯄꯥꯛ ꯃꯄꯨꯅꯤ꯫ ꯇꯥꯡꯖꯅ ꯀꯣꯛꯅꯣꯜꯅ ꯈꯨꯌꯥꯈꯥꯗ ꯄꯨꯅꯦꯝꯖꯩ꯫ ꯂꯩꯄꯥꯛ ꯃꯄꯨ? ꯃꯥꯅꯤ, ꯃꯥꯅꯤ, ꯏꯕꯦꯝꯃ꯫ ꯑꯩꯉꯣꯟꯗ ꯇꯥꯡꯖ ꯂꯩꯄꯛꯅꯔꯣꯏ ꯍꯥꯏꯔꯕꯁꯨ ꯃꯄꯨ ꯅꯤꯡꯊꯧ ꯀꯥꯗꯗꯤ ꯇꯥꯡꯖꯅ ꯀꯣꯛꯅꯣꯟꯅ ꯄꯨꯅꯦꯝꯖꯧ꯫ ꯑꯗꯨꯒ ꯂꯥꯛꯂꯤꯕ ꯑꯩꯁꯤꯁꯨ ꯇꯔꯥꯏꯕ ꯌꯥꯕ ꯇꯥꯏꯕꯪꯗꯤ ꯅꯠꯇꯦ꯫ ꯃꯄꯨꯒꯤ ꯌꯦꯊꯥꯡ ꯊꯧꯒꯜꯂꯤꯕ ꯃꯄꯨꯅ ꯆꯥꯟꯕ ꯃꯅꯥꯏꯅꯤ꯫ ꯏꯊꯪꯂꯦꯟ ꯆꯤꯡꯒꯣꯏ ꯇꯥꯗꯅ ꯇꯝꯕ ꯃꯤꯔꯥꯜ ꯑꯣꯏꯕꯗ ꯏꯀꯣꯛꯅꯣꯟꯅ ꯄꯨꯅꯦꯝꯕꯗꯤ ꯇꯥꯏꯕꯪ ꯆꯠꯅꯔꯣꯜ ꯅꯠꯇꯕꯅ ꯅꯨꯖꯥ ꯏꯀꯣꯛ ꯅꯣꯟꯖꯔꯔꯣꯏ꯫ ꯇꯥꯏꯕꯪ ꯃꯤꯔꯥꯜ ꯅꯠꯇꯦꯅꯦ ꯏꯕꯦꯝꯃ, ꯂꯩꯄꯥꯛꯁꯤꯒꯤ ꯃꯄꯨꯅꯦ꯫ ꯂꯩꯄꯥꯛ ꯅꯤꯡꯊꯧ ꯑꯣꯏꯔꯕꯁꯨ ꯊꯥꯡꯂꯦꯟ ꯀꯥꯗ ꯆꯥꯛꯇꯥ ꯇꯝ ꯃꯥꯟꯖ ꯊꯧꯒꯜ ꯐꯪꯂꯤꯕꯤ ꯅꯨꯖꯥ ꯑꯣꯏꯕꯤ ꯏꯐꯝꯗꯗꯤ ꯂꯝꯂꯥꯟꯕꯅꯤ ꯈꯨꯗꯤꯡꯃꯛ꯫ ꯂꯝꯂꯥꯟꯕꯅꯤ ꯈꯨꯗꯤꯡꯃꯛ꯫ ꯌꯥꯋꯥ ꯑꯁꯤ ꯊꯝꯂꯒ ꯑꯍꯤꯡ ꯇꯥꯡꯂꯧ ꯑꯊꯦꯡꯕ ꯋꯥꯡꯂꯦꯟ ꯃꯇꯝ ꯆꯥꯗꯅ ꯂꯩꯄꯥꯛ ꯅꯤꯡꯊꯧ ꯑꯣꯏꯕꯅ ꯀꯔꯤ ꯊꯧꯒꯤꯗꯃꯛꯇ ꯈꯣꯡꯗꯣꯏ ꯏꯍꯨꯟ ꯇꯝꯕꯤꯔꯛꯄꯅꯣ? ꯌꯥꯋꯥ ꯁꯦꯡꯅ ꯄꯥꯎꯗꯝꯕꯤꯌꯨ꯫ ꯅꯣꯡꯃꯥꯏ ꯆꯅꯨ ꯁꯍꯦꯟꯕꯤ, ꯅꯊꯪꯂꯦꯟ ꯈ꯭ꯋꯥꯏ ꯅꯨꯡꯖꯦꯡ ꯄꯤꯕꯥꯗꯤ ꯄꯣꯏꯔꯩ ꯀꯩꯗ ꯈꯣꯡꯗꯣꯏꯈꯤ꯫ ꯏꯊꯪꯂꯦꯟ ꯑꯣꯏꯕ ꯃꯍꯥꯛꯇꯤ ꯌꯨꯝ ꯃꯣꯡꯕ ꯌꯨꯝꯂꯦꯡꯅꯨꯡ ꯆꯤꯡꯉꯨ ꯃꯒꯥꯏꯐꯝꯗ ꯆꯤꯡꯉꯨ ꯃꯥꯕꯨ ꯊꯥꯒꯣꯟꯅ ꯄꯥꯏꯃ ꯍꯤꯔꯤ ꯀꯣꯜꯂꯤꯗꯣ꯫ ꯅꯊꯪꯂꯦꯟ ꯃꯥꯕꯨ ꯃꯄꯥꯟꯂꯥꯟꯗ ꯀꯧꯊꯣꯛꯂꯛꯎ꯫ ꯅꯤꯡꯊꯧ ꯑꯣꯏꯕ ꯑꯩꯍꯥꯛꯀ ꯌꯥꯋꯥ ꯆꯤꯡꯒꯣꯏ ꯄꯥꯎꯃꯤꯟꯅꯒꯦ꯫ ꯏꯊꯪꯂꯦꯟ ꯄꯥꯏꯃ ꯍꯤꯔꯤ ꯄꯟꯗꯣꯝ ꯂꯣꯝꯗ꯭ꯔꯤꯉꯩ ꯌꯥꯋꯥ ꯀꯥꯔꯟ ꯆꯟꯖꯔꯣꯏ꯫ ꯇꯥꯛꯄꯤꯅꯤꯡꯕ ꯌꯥꯋꯥꯗꯣ ꯃꯁꯥꯅ ꯑꯣꯏꯕꯤꯐꯝꯗ ꯌꯥꯋꯥ ꯆꯤꯡꯒꯣꯏ ꯄꯥꯎꯃꯤꯟꯅꯕꯤꯔꯝꯃꯨ꯫ ꯇꯝꯕ ꯑꯣꯏꯕ ꯌꯥꯋꯥꯗ ꯃꯣꯝꯅꯨ ꯅꯨꯖꯥ ꯑꯣꯏꯕꯤꯅ ꯋꯥꯍꯩ ꯀꯥꯔꯟ ꯆꯟꯐꯔꯣꯏ꯫ ꯅꯊꯪꯂꯦꯟ ꯃꯥꯕꯨ ꯀꯧꯊꯣꯔꯛꯎ, ꯌꯥꯋꯥ ꯀꯣꯠꯂꯣꯏ ꯄꯥꯎꯍꯨꯝꯒꯦ꯫ ꯍꯌꯦꯡ ꯏꯅꯨꯡ ꯉꯥꯜꯂꯒ ꯌꯥꯋꯥ ꯆꯤꯡꯒꯣꯏ ꯄꯥꯎꯃꯤꯟꯅꯕꯤꯌꯨ꯫ ꯉꯁꯤ ꯏꯅꯨꯡꯁꯤꯃꯗꯤ꯫ ꯍꯥꯏ, ꯂꯝꯀꯦꯠꯀꯅꯨ ꯂꯝꯍꯦꯟꯕꯤ꯫ ꯅꯪꯒꯨꯝꯕꯤ ꯄꯤꯗꯣꯜ ꯅꯨꯖꯥꯅꯁꯨ ꯏꯅꯤꯡꯊꯧ ꯃꯥꯡꯗ ꯂꯦꯞꯇꯨꯅ ꯌꯥꯋꯥ ꯄꯥꯎꯈꯨꯝꯅꯕꯗꯤ ꯅꯨꯖꯥ ꯀꯔꯤ ꯃꯇꯧꯅꯣ? ꯋꯥꯍꯩ ꯀꯝꯖꯥꯎ ꯍꯨꯟꯒꯅꯨ, ꯇꯝꯕ ꯅꯪꯕꯨ ꯃꯤꯇꯝꯕ꯫ ꯅꯃꯥꯡꯗ ꯂꯦꯞꯂꯤꯕ ꯑꯩꯍꯥꯛꯁꯦ ꯃꯣꯝꯅꯨ ꯅꯨꯖꯥ ꯑꯣꯏꯖꯔꯕꯁꯨ ꯂꯩꯄꯥꯛꯀꯤ ꯑꯋꯥꯕ ꯀꯣꯛꯅꯕ ꯀꯣꯔꯧ ꯀꯥꯗ ꯂꯥꯟꯁꯤꯡꯂꯤꯕ ꯑꯊꯧꯕ ꯃꯥꯒꯤ ꯑꯣꯏꯔꯝ ꯉꯥꯟꯕꯤ ꯃꯅꯥꯏꯅꯤ꯫ ꯇꯥꯈꯥꯅꯨ꯫ ꯑꯍꯤꯡ ꯏꯆꯤꯛ ꯍꯨꯜꯂꯛꯂꯦ, ꯈꯣꯡꯗꯣꯏ ꯍꯨꯟ ꯇꯝꯕꯤꯈ꯭ꯔꯣ꯫ ꯀꯔꯤ? ꯅꯪꯒꯨꯝꯕꯤꯅ ꯇꯥꯟꯕ? ꯑꯁꯤꯃꯁꯨ ꯃꯈꯪꯖꯧ꯫ ꯅꯃꯥꯡꯗ ꯂꯦꯞꯂꯤꯕ ꯑꯩꯍꯥꯛꯁꯦ ꯁꯦꯜꯂꯣꯏ ꯅꯣꯡꯃꯥꯏ ꯆꯤꯡꯁꯥ ꯉꯥꯛꯄ ꯈꯨꯂꯥꯛꯄꯒꯤ ꯃꯃꯣꯝꯅꯤ꯫ ꯄꯟꯊꯧ ꯏꯄꯥ ꯈꯨꯂꯥꯛꯄꯅ ꯇꯤꯃꯦꯟ ꯇꯥꯒꯤ ꯇꯥꯔꯣꯟ ꯁꯨꯅ ꯇꯝꯕꯤꯔꯛꯏ꯫ ꯏꯕꯨꯡ ꯁꯦꯜꯂꯣꯏ ꯅꯣꯡꯃꯥꯏ ꯁꯥꯐꯕꯅ ꯋꯥꯏꯔꯥ ꯇꯦꯟꯖꯩ ꯇꯦꯟꯊꯥꯔꯣꯜ ꯂꯤꯔꯤ ꯇꯦꯟꯀꯥꯞ ꯆꯨꯝꯅ ꯁꯤꯟꯗꯝꯕꯤꯔꯛꯂꯤ ꯁꯦꯜꯂꯣꯏ ꯅꯣꯡꯃꯥꯏ ꯆꯅꯨꯅꯤ꯫ ꯆꯥ, ꯆꯥ, ꯅꯪꯕꯨ ꯄꯣꯛꯄ ꯄꯟꯊꯧꯅ ꯊꯥꯡꯒꯤ ꯊꯥꯡꯂꯣꯟ, ꯇꯥꯒꯤ ꯇꯥꯕꯣꯟ ꯇꯝꯕꯤꯔꯛꯏ ꯍꯥꯏꯗꯨꯅ ꯀꯥꯏꯅ ꯄꯨꯡꯕꯨ ꯊꯣꯟꯅꯁꯤ ꯍꯥꯏꯔꯤꯕ꯭ꯔꯥ? ꯋꯥꯡꯂꯦꯟ ꯃꯇꯥꯡ ꯆꯥꯔꯛꯂꯕꯗꯤ ꯁꯦꯜꯂꯣꯏ ꯅꯣꯡꯃꯥꯏ ꯆꯈꯥꯅꯨꯅ ꯇꯝꯕ ꯃꯥꯌꯣꯛꯇ ꯂꯝꯀꯠꯀꯅꯨ ꯂꯝꯍꯦꯟꯕꯤ꯫ ꯍꯥꯡꯅ ꯅꯥꯄꯟ ꯀꯥꯒꯅꯨ꯫ ꯅꯊꯪꯂꯦꯟ ꯅꯄꯨꯔꯣꯏꯕꯅ ꯅꯤꯡꯊꯧ ꯑꯩꯒꯤ ꯃꯥꯌꯣꯛꯇ ꯂꯦꯞꯇꯨꯅ ꯍꯨꯌꯦꯟ ꯂꯥꯟꯁꯤꯡꯅꯕꯗꯤ ꯈꯣꯝꯂꯦꯟ ꯅꯪꯒꯤ ꯃꯃꯪꯒꯤ ꯃꯇꯧꯅꯤ꯫ ꯆꯥꯔꯣꯜ ꯁꯨꯊꯥꯡ ꯄꯨꯝꯅꯃꯛ ꯇꯥꯡꯒꯣꯏ ꯑꯣꯏꯅ ꯇꯨꯡꯒꯅꯤ꯫ ꯆꯥꯛꯄ ꯈꯥꯝꯕꯤ ꯃꯩꯔꯛꯇꯒꯤ ꯅꯊꯪꯂꯦꯟ ꯌꯥꯏꯕꯤ ꯀꯟꯅꯕ ꯅꯨꯖꯥ ꯑꯣꯏꯕꯤ ꯅꯍꯥꯛꯅ ꯊꯃꯪ ꯂꯥꯏꯗ ꯄꯥꯟꯗꯝ ꯂꯥꯛ ꯅꯊꯪꯂꯦꯟ ꯄꯥꯏꯃ ꯄꯤꯕꯨꯛ ꯊꯥꯖꯧ ꯍꯩ꯫ ꯇꯨꯡꯈꯤꯁꯅꯨ ꯇꯥꯡꯒꯣꯏ ꯑꯣꯏꯅ ꯆꯥꯔꯣꯜ ꯁꯨꯊꯥꯡ ꯄꯨꯝꯅꯃꯛ꯫ ꯀꯣꯔꯧ ꯅꯨꯃꯤꯠꯀꯤ ꯃꯩꯁꯥꯅ ꯌꯥꯏꯕꯤ ꯂꯩꯃꯟ ꯆꯟꯗꯨꯅ ꯇꯥꯏꯕꯪ ꯊꯋꯥꯏ ꯄꯨꯝꯅꯃꯛ ꯈꯝꯅꯨꯡ ꯃꯥꯏꯀꯩ ꯄꯥꯡꯗ꯭ꯔꯤꯉꯩ ꯅꯨꯖꯥ ꯑꯣꯏꯕꯤ ꯑꯩꯍꯥꯛꯁꯨ ꯏꯊꯪꯂꯦꯟ ꯊꯥꯖ ꯃꯃꯥꯡ ꯊꯥ ꯌꯥꯏꯕꯤꯅ ꯄꯣꯟꯊꯥ ꯄꯤꯔꯝꯒꯦ꯫ ꯌꯥꯏꯕꯤꯅ ꯄꯣꯟꯊꯥ ꯄꯤꯔꯝꯒꯦ꯫ ꯌꯥꯏꯔꯦꯝ! ꯏꯅꯤꯡꯊꯧ꯫ ꯀꯔꯤ ꯌꯦꯡꯂꯤ? ꯃꯊꯪꯂꯦꯟ ꯃꯄꯨꯔꯣꯏꯕꯅ ꯄꯥꯏꯃ ꯍꯤꯔꯤ ꯀꯣꯜꯂꯤꯉꯩ ꯅꯨꯖꯥ ꯑꯣꯏꯕꯤ ꯃꯍꯥꯛꯄꯨ ꯍꯧꯅꯥ ꯄꯔꯤ ꯇꯨꯡꯕꯨ ꯂꯥꯛ ꯂꯥꯡꯒꯣꯏ ꯊꯛꯇ ꯍꯥꯞꯀꯠꯂꯨ ꯍꯥꯏ꯫ ꯇꯞꯊꯕꯤꯈꯣ ꯏꯅꯤꯡꯊꯧ꯫ ꯅꯨꯖꯥ ꯑꯣꯏꯕꯤ ꯍꯧꯅꯁꯥ ꯑꯗꯨ ꯉꯥꯡꯖꯔꯤꯕ ꯍꯥꯏꯕꯗꯨꯅꯤ꯫ ꯅꯨꯖꯥ ꯋꯥꯒ ꯋꯥꯆꯥꯅ ꯑꯁꯥꯎ ꯈꯥꯝꯕꯤ ꯃꯩꯍꯧꯅ ꯐꯗꯦꯅꯦ ꯅꯤꯡꯊꯧ꯫ ꯇꯥꯖꯧ ꯍꯦ ꯂꯝꯀꯦꯠꯄꯤ, ꯍꯌꯦꯡ ꯅꯣꯡꯉꯥꯜꯂꯒ ꯅꯊꯪꯂꯦꯟ ꯅꯄꯨꯔꯣꯏꯕꯕꯨ ꯃꯩꯗꯤꯡꯉꯨ ꯀꯪꯂꯥꯗ ꯊꯥꯔꯛꯎ꯫ ꯅꯤꯡꯊꯧ ꯑꯣꯏꯕ ꯑꯩꯍꯥꯛꯀ ꯌꯥꯋꯥ ꯆꯤꯡꯒꯣꯏ ꯄꯥꯎꯃꯤꯟꯅꯒꯦ꯫ ꯅꯤꯡꯊꯧ ꯌꯥꯋꯥ ꯏꯟꯗ꯭ꯔꯕ ꯆꯩꯔꯥꯛ ꯆꯩꯊꯦꯡ ꯐꯪꯒꯅꯤ꯫ ꯉꯁꯤ ꯀꯣꯔꯧꯅꯣꯡꯒꯤꯗꯤ ꯈꯣꯡꯗꯣꯏ ꯏꯍꯨꯜ ꯇꯝꯈ꯭ꯔꯒꯦ ꯍꯣꯏ꯫ ꯏꯔꯥꯏꯔꯦꯝ꯫ ꯏꯅꯤꯡꯊꯧ꯫ ꯃꯁꯤꯕꯨ ꯏꯔꯝ ꯂꯝꯈꯩ ꯉꯥꯛꯂꯤꯕ ꯂꯩꯄꯥꯛꯁꯤꯒꯤ ꯃꯄꯨ ꯆꯤꯉꯨ ꯏꯕꯨꯡꯉꯣ ꯂꯥꯏꯅꯤꯡꯊꯧ, ꯃꯥꯂꯦꯝ ꯇꯥꯏꯕꯪ ꯅꯣꯡꯈꯥꯏꯕ, ꯄꯥꯒꯤ ꯁꯛꯇꯝ ꯂꯦꯞꯄꯁꯨ, ꯄꯤꯒꯤ ꯁꯛꯇꯝ ꯂꯧꯕꯁꯨ ꯈꯣꯌꯨꯝ ꯑꯣꯏꯕ ꯅꯍꯥꯛꯅꯤ꯫ ꯇꯣꯜꯂ ꯇꯥꯏꯕꯪ ꯄꯨꯟꯁꯤꯗ ꯌꯦꯛꯅ ꯈꯨꯔꯧ ꯂꯥꯡ ꯑꯣꯏꯔꯛꯀꯗꯕ ꯂꯥꯡꯒꯤ ꯂꯥꯡꯂꯝ ꯈꯨꯗꯤꯡꯕꯨ ꯆꯤꯉꯨ ꯅꯪꯅ ꯂꯥꯟꯀꯥꯏꯕꯤꯌꯨ꯫ ꯆꯤꯉꯨ ꯅꯍꯥꯛ ꯅꯠꯇꯅ ꯇꯥꯏꯕꯪ ꯀꯅꯥ ꯂꯩꯖꯗꯦ꯫ ꯊꯧꯖꯥꯜ ꯂꯟꯕꯨ ꯂꯟ ꯀꯨꯕꯤꯔꯝꯃꯨꯀꯣ ꯏꯕꯨꯡꯉꯣ꯫ ꯀꯔꯤ ꯇꯧꯔꯦ ꯏꯁꯥꯅꯧ? ꯅꯃꯨ ꯃꯣꯏꯕꯤ ꯃꯍꯥꯛꯄꯨ ꯅꯊꯥꯅꯨꯡꯗ ꯆꯦꯠꯅ ꯀꯣꯜ꯫ ꯑꯍꯤꯡ ꯀꯥꯡꯂꯧ ꯑꯊꯦꯡꯕ ꯑꯁꯤꯗ ꯑꯁꯥꯎ ꯈꯥꯝꯕꯤ ꯃꯩꯁꯥ ꯂꯥꯡ ꯃꯥꯏꯊꯣꯡ ꯅꯨꯡꯖꯥꯅꯅ ꯃꯄꯥꯟ ꯂꯥꯡꯗ ꯂꯩꯔꯝꯃꯗꯤ? ꯏꯊꯪꯂꯦꯟ, ꯏꯅꯨꯡꯕ ꯐꯝꯕꯥꯜ ꯇꯣꯡꯂꯤꯕ ꯏꯅꯤꯡꯊꯧ ꯑꯄꯥꯝꯕ ꯈꯣꯡꯗꯣꯏ ꯏꯍꯨꯟ ꯇꯝꯕꯤꯔꯛꯂꯝꯃꯤ꯫ ꯏꯅꯤꯡꯊꯧ ꯑꯄꯥꯝꯕ? ꯍꯥꯏꯌꯨ, ꯌꯥꯋꯥꯁꯤꯅ ꯄꯥꯎꯗꯝꯃꯨ꯫ ꯅꯊꯪꯂꯦꯟ ꯈ꯭ꯋꯥꯏ ꯅꯨꯡꯖꯦꯡ ꯂꯩꯔꯕꯗꯤ ꯃꯄꯥꯟ ꯂꯥꯡꯗ ꯀꯧꯊꯣꯔꯛꯎ ꯍꯥꯏꯗꯨꯅ ꯅꯨꯖꯥ ꯑꯣꯏꯕꯤ ꯏꯐꯝꯗ ꯍꯥꯏꯔꯛꯄꯗ, ꯏꯊꯪꯂꯦꯟ ꯑꯣꯏꯕ ꯃꯍꯥꯛꯇꯤ ꯏꯌꯨꯝ ꯃꯣꯡꯕ ꯌꯨꯝꯂꯦꯟꯅꯨꯡ ꯆꯤꯉꯨ ꯃꯒꯥꯏꯐꯝꯗ ꯄꯥꯏꯃ ꯍꯤꯔꯤ ꯀꯣꯜꯂꯤ꯫ ꯍꯤꯔꯤ ꯄꯟꯗꯣꯝ ꯂꯣꯝꯗ꯭ꯔꯤꯉꯩ ꯇꯝꯕ ꯃꯤꯔꯥꯜ ꯀꯅꯥꯒ ꯎꯅ ꯐꯗꯦ ꯍꯥꯏꯕꯗꯒꯤ ꯈꯣꯡꯗꯣꯏ ꯏꯍꯨꯟ ꯇꯝꯈ꯭ꯔꯦ꯫ ꯃꯈꯥ ꯇꯥꯕ ꯌꯥꯋꯥꯗꯤ ꯀꯔꯤ ꯌꯥꯋꯥꯁꯤꯡ ꯑꯣꯏꯔꯝꯃꯤ? ꯍꯌꯦꯡ ꯏꯅꯨꯡ ꯉꯥꯜꯂꯒ ꯅꯁꯥꯕꯤ ꯑꯣꯏꯕ ꯃꯍꯥꯛꯄꯨ ꯃꯩꯗꯤꯡꯉꯨ ꯀꯪꯂꯥꯗ ꯊꯥꯔꯛꯎ꯫ ꯂꯥꯟꯐꯝ ꯌꯥꯏꯗ ꯆꯪꯗ꯭ꯔꯤꯉꯩ ꯏꯌꯣꯏ ꯃꯌꯥꯏ ꯃꯈꯣꯡ ꯈꯥꯗ ꯆꯪꯖꯧ꯫ ꯅꯁꯥꯕꯤ ꯅꯔꯥꯜ ꯉꯥꯛꯄꯤꯒꯦ ꯍꯥꯏꯗꯨꯅ꯫ ꯀꯔꯤ? ꯆꯪꯖꯕ? ꯌꯦꯛꯅꯕꯅꯤ ꯈꯟꯗꯨꯅ ꯂꯥꯟꯁꯤꯡꯅꯅꯤ ꯂꯦꯞꯈ꯭ꯔꯕ ꯏꯔꯣꯏ ꯃꯤꯌꯥꯏ ꯃꯆꯤꯟ ꯃꯅꯥꯎꯒꯤ ꯃꯐꯝꯗ ꯈ꯭ꯋꯥꯏ ꯅꯨꯡꯖꯦꯡ ꯄꯤꯕꯅ ꯆꯪꯖꯕ꯫ ꯁꯅꯥ ꯑꯣꯏꯕꯤ, ꯅꯍꯥꯛꯁꯨ ꯄꯥꯏꯃ ꯈꯣꯏꯖꯪꯅ ꯇꯥꯎ꯫ ꯄꯂꯦꯝ ꯃꯃꯥꯒꯤ ꯃꯊꯥꯅꯨꯡꯗ ꯈꯣꯝꯂꯦꯟ ꯃꯤꯀꯞ ꯇꯥꯜꯂꯤꯕꯤ ꯏꯃꯣ ꯃꯥꯁꯨ ꯈꯪꯁꯅꯨ꯫ ꯇꯥꯏꯕꯪ ꯆꯥꯗꯤ ꯄꯤꯗꯣꯜꯂꯕ ꯈ꯭ꯋꯥꯏ ꯅꯨꯡꯖꯦꯡ ꯄꯤꯕꯅ ꯌꯥꯏꯕꯤ ꯃꯥꯡꯕ ꯀꯤꯕꯒꯤꯗꯃꯛꯇ ꯌꯦꯛꯅ ꯃꯈꯣꯡ ꯈꯥꯗ ꯆꯪꯖꯕꯗꯤ ꯃꯄꯣꯛꯁꯤꯃꯒꯤ ꯅꯠꯇꯅ ꯃꯄꯣꯛ ꯇꯔꯦꯠꯃꯛꯀꯤꯁꯨ ꯑꯣꯏꯊꯣꯛꯇꯕꯅꯤ꯫ ꯍꯩ ꯃꯔꯨ ꯁꯤꯗꯕ ꯍꯌꯥ ꯃꯔꯨ ꯁꯤꯗꯕꯤ ꯄꯂꯦꯝ ꯄꯟꯊꯧ ꯑꯅꯤꯅ ꯇꯥꯏꯕꯪ ꯃꯤꯇꯝꯂꯛꯄꯗ ꯌꯦꯛꯅ ꯃꯈꯣꯡ ꯈꯥꯗ ꯆꯪꯖꯅꯕ ꯊꯧꯅꯥ ꯂꯤꯡꯖꯦꯜ ꯍꯨꯜꯂꯛꯇꯦ꯫ ꯃꯄꯣꯛꯁꯤꯃꯒꯤ ꯅꯠꯇꯅ ꯂꯥꯡꯑꯣꯟ ꯁꯥꯏꯑꯣꯟ ꯈꯨꯗꯤꯡꯃꯛꯇ ꯈ꯭ꯋꯥꯏ ꯅꯨꯡꯖꯦꯡ ꯑꯩꯒꯤ ꯌꯥꯏꯕꯤ ꯃꯤꯔꯦꯟꯅ ꯌꯦꯛꯅ ꯃꯈꯣꯡ ꯈꯥꯗ ꯆꯪꯖꯔꯣ꯫ ꯑꯊꯧ ꯂꯤꯆꯥ ꯍꯦꯞꯄ, ꯊꯪꯌꯥꯏ ꯀꯣꯟꯗꯥꯏ ꯂꯣꯟꯕ, ꯏꯁꯥꯕꯤ ꯍꯨꯌꯦꯟ ꯂꯥꯟꯆꯤꯡ ꯁꯥꯐꯕꯒꯤ ꯃꯅꯥꯏ ꯅꯨꯕꯤ ꯑꯣꯏꯗꯨꯅ ꯍꯨꯌꯦꯟ ꯂꯥꯟꯒꯤ ꯂꯥꯟꯐꯝ ꯌꯥꯏꯗ ꯊꯋꯥꯏ ꯃꯤꯔꯦꯜ ꯀꯠꯉꯝꯕꯤ ꯅꯅꯥꯏ ꯅꯨꯕꯤ ꯑꯣꯏꯖꯒꯦ꯫ ꯁꯤꯒꯗꯕ ꯃꯄꯣꯛꯅꯤ, ꯁꯤꯃꯤꯟꯅꯁꯤ ꯏꯅꯤꯡꯇꯝꯅ꯫ ꯇꯥꯏꯕꯪ ꯄꯨꯟꯁꯤ ꯈꯣꯏꯔꯦꯜ ꯇꯥ, ꯄꯨꯟꯁꯤ ꯈꯣꯏꯔꯦꯜ ꯑꯣꯏꯃꯤꯟꯅ, ꯊꯣꯉꯥꯛ ꯂꯩꯃ ꯃꯁꯥꯏꯀꯣꯜꯒꯤ ꯂꯥꯏꯖ ꯏꯁꯤꯡ ꯊꯛꯃꯤꯟꯅ, ꯈꯝꯅꯨꯡ ꯅꯨꯡꯉꯣꯜ ꯆꯤꯡꯖꯥꯎ ꯀꯥꯃꯤꯟꯅꯁꯤ꯫ ꯇꯥꯏꯕꯪ ꯃꯤꯔꯝꯂꯦꯟꯒꯤꯁꯨ ꯇꯨꯡ ꯏꯟꯖꯕꯤ ꯅꯅꯥꯏꯅꯤ, ꯈꯝꯅꯨꯡ ꯂꯥꯏꯔꯝꯂꯦꯟꯒꯤꯁꯨ ꯍꯥꯏꯅꯥꯅ ꯇꯨꯡ ꯏꯟꯖꯕ ꯉꯝꯕ ꯄꯤꯅꯕꯤꯀꯣ ꯏꯁꯥꯕꯤ꯫ ꯁꯥꯅꯧ ꯌꯥꯋꯥ ꯇꯥꯕꯗ ꯄꯥꯏꯃꯈꯩꯅ ꯄꯦꯜꯂꯦ꯫ ꯃꯥꯅꯤ, ꯌꯥꯋꯥꯗꯨꯃꯛꯅꯤ꯫ ꯅꯩꯊꯥꯡ ꯀꯣꯡꯒꯣꯏ ꯀꯛꯇꯨꯅ ꯅꯤꯡꯇꯝ ꯍꯨꯌꯦꯟ ꯂꯥꯟꯐꯝ ꯌꯥꯏꯗ ꯌꯥꯏꯕꯤ ꯀꯠꯀꯦ ꯆꯣꯡꯊꯣꯔꯛꯂꯤꯕ ꯂꯥꯟꯆꯤꯡꯂꯦꯟ ꯑꯃꯒꯤ ꯃꯁꯥꯅꯧꯅ ꯍꯥꯏꯐꯝ ꯊꯣꯛꯄ ꯌꯥꯋꯥ꯫ ꯐꯔꯦ, ꯍꯧꯖꯤꯛꯇꯤ ꯂꯩꯄꯥꯛ ꯅꯤꯡꯊꯧꯒꯤ ꯌꯦꯛꯅꯕꯁꯨ ꯑꯣꯏ꯫ ꯇꯥꯏꯕꯪ ꯑꯁꯤꯗ ꯀꯅꯥ ꯂꯩꯔꯤ ꯅꯨꯡꯖꯦꯡ ꯑꯩꯕꯨ ꯅꯨꯡꯁꯤꯕꯤꯕ? ꯏꯌꯥꯝꯕ ꯏꯅꯥꯎ ꯄꯂꯦꯝ ꯄꯟꯊꯧ ꯁꯛꯄꯁꯤꯡ ꯅꯤꯡꯊꯧ ꯆꯩꯔꯥꯛ ꯐꯪꯈ꯭ꯔꯦ꯫ ꯑꯗꯨꯕꯨꯅꯦ ꯏꯁꯥꯕꯤ, ꯄꯂꯦꯝꯒꯤ ꯅꯥꯎꯀꯣꯜ ꯍꯥꯡꯂꯕ, ꯄꯟꯊꯧꯒꯤ ꯅꯥꯎꯀꯣꯜ ꯐꯪꯗ꯭ꯔꯕ, ꯆꯥꯕ ꯃꯅꯤꯡ ꯊꯨꯡꯗ꯭ꯔꯕ ꯂꯝꯖꯥ ꯄꯥꯔꯤ ꯏꯃꯣꯝꯁꯤꯡ ꯅꯣꯡꯂꯦꯟ ꯇꯔꯥ ꯆꯥꯛꯈꯥꯡꯒꯔꯤ ꯌꯥꯋꯥ ꯄꯣꯔꯝ ꯀꯥꯡꯕꯤꯔꯝꯕꯗꯨꯕꯨ꯫ ꯑꯩꯒꯨꯝꯅ ꯇꯥꯏꯕꯪꯂꯛꯇꯒꯤ ꯄꯤꯗꯣꯜꯂꯕ ꯂꯝꯖꯥ ꯄꯥꯔꯤ ꯏꯃꯣꯝꯁꯤꯡ ꯅꯣꯡꯂꯦꯟ ꯇꯔꯥ ꯆꯥꯛꯈꯥꯡꯗꯨꯅ ꯄꯤꯕꯨꯛ ꯊꯟꯅ ꯄꯤꯖꯅꯅꯕ ꯊꯧꯔꯝ ꯊꯧꯁꯤꯟ ꯄꯟꯗꯨꯝ ꯂꯣꯝꯂꯦꯗꯣ꯫ ꯏꯁꯥꯕꯤ꯫ ꯋꯥꯒꯤ ꯋꯥꯔꯝ ꯈꯨꯗꯤꯡꯃꯛ ꯃꯣꯡꯕ ꯌꯨꯝꯂꯦꯟ ꯅꯨꯡꯗ ꯅꯣꯡꯂꯦꯟ ꯆꯤꯛꯅ ꯆꯤꯡꯒꯣꯏꯅꯔꯨꯔꯁꯤ꯫ ꯏꯁꯥꯕꯤ꯫ ꯃꯌꯥꯏ ꯄꯥꯟꯗꯝ ꯑꯣꯏꯔꯤꯕ ꯅꯤꯡꯊꯧ ꯃꯆꯤꯟ ꯃꯅꯥꯎꯒꯤ ꯃꯐꯝꯗ ꯏꯃꯥꯛ ꯃꯥꯅ ꯂꯥꯟꯁꯤꯟꯅꯕꯗꯤ ꯑꯔꯥꯟꯕꯗꯤ ꯑꯣꯏꯗꯦꯁꯦ꯫ ꯈꯥꯝꯕꯤ ꯃꯩꯁꯥ ꯄꯨꯝꯃꯝꯕ ꯀꯣꯔꯣꯡ ꯅꯨꯃꯤꯠ ꯑꯅꯤꯒꯤ ꯃꯔꯛꯇ ꯏꯌꯣꯏ ꯃꯌꯥꯏ ꯑꯃ ꯀꯥꯞꯄꯅꯤ꯫ ꯏꯃꯥꯛ ꯃꯥꯅ ꯂꯥꯟꯁꯤꯟꯅꯕꯗꯤ ꯄꯥꯏꯃꯤ ꯏꯆꯪ ꯊꯧꯕ ꯅꯨꯄꯥ ꯑꯣꯏꯕꯒꯤ ꯂꯝꯆꯠꯅꯤ꯫ ꯏꯃꯥꯛ ꯃꯥꯒꯤ ꯂꯥꯟꯖꯪꯗ ꯌꯥꯏꯐꯔꯣꯜꯕꯨ ꯄꯤꯒꯗꯕ ꯃꯄꯨ ꯑꯣꯏꯅ ꯍꯥꯏꯈꯤꯕ ꯌꯥꯋꯥꯗꯣ ꯉꯁꯤ ꯀꯣꯔꯣꯡꯅꯨꯡꯗꯗꯤ ꯅꯤꯡꯉꯝꯂꯛꯇ꯭ꯔꯦ ꯍꯥꯎꯕꯅ꯫ ꯍꯥꯏꯁ! ꯀꯔꯤꯅꯣ? ꯅꯣꯡꯃꯥꯏ ꯑꯩꯒꯤ ꯄꯟꯊꯣꯡ ꯉꯥꯛꯄ ꯇꯥꯎꯕ ꯍꯨꯏꯅ ꯄꯥꯏꯃ ꯄꯤꯕꯨꯛ ꯍꯨꯅ ꯈꯣꯟꯊꯥꯡ ꯀꯥꯏꯅ ꯈꯣꯡꯕꯕꯨ ꯄꯥꯔꯤ ꯀꯥꯔ ꯂꯪꯉꯥꯛꯄꯅ ꯁꯥꯐꯥ ꯋꯥꯉꯝ ꯇꯝꯈꯤꯕꯕꯨ ꯄꯥꯔꯤ ꯃꯥꯕꯨ ꯍꯜꯋꯥꯏꯔꯛꯂꯕ꯭ꯔꯥ? ꯍꯥꯏ! ꯀꯅꯥꯅꯣ? ꯍꯥꯎꯕ ꯈꯔꯥꯏ ꯊꯣꯡꯒꯥꯜꯗ ꯄꯥꯏꯃ ꯋꯥꯈꯜ ꯅꯨꯡꯕꯪꯅ ꯃꯔꯨ ꯇꯥꯡꯖ ꯂꯩꯗ ꯂꯨꯞ ꯆꯪꯂꯛꯂꯤꯕꯤ ꯆꯅꯨ ꯅꯤꯉꯣꯜ ꯑꯁꯤꯕꯨ, ꯁꯤꯕꯨ ꯏꯃꯣꯝ ꯂꯥꯟꯍꯦꯟ ꯆꯦꯡꯂꯧ ꯁꯛꯇꯝ ꯃꯥꯟꯈ꯭ꯔꯦꯗ꯫ ꯂꯥꯡꯂꯦꯟ ꯏꯆꯥꯒꯤ ꯆꯦꯡꯂꯧ ꯁꯛꯇꯝ ꯃꯥꯟꯈ꯭ꯔꯦꯗ꯫ ꯏꯃꯥ! ꯄꯟꯊꯧ! ꯏꯄꯥꯒꯤ ꯂꯥꯡꯂꯦꯟ! ꯄꯟꯊꯧ ꯑꯄꯣꯛꯄ! ꯏꯃꯥ! ꯄꯟꯊꯧ! ꯏꯄꯥꯒꯤ ꯏꯃꯥ! ꯏꯃꯥ! ꯏꯄꯥꯒꯤ ꯏꯃꯥ! ꯑꯩꯒꯤ ꯏꯕꯨꯡꯗꯤ ꯑꯄꯣꯛꯄ? ꯏꯃꯥ! ꯅꯪꯅ ꯃꯥꯏꯀꯩ ꯊꯨꯡꯅ ꯌꯦꯡꯕꯗꯤ ꯅꯕꯨꯡ ꯃꯥꯕꯨ ꯑꯣꯏꯔꯦꯀꯣ, ꯏꯃꯥ꯫ ꯏꯕꯨꯡꯒꯤ ꯆꯦꯡꯂꯧ ꯎꯗꯕꯕꯨ꯫ ꯉꯁꯤ ꯀꯣꯔꯧꯅꯣ ꯅꯄꯥꯝ ꯀꯨꯝꯖꯥ ꯌꯨꯍꯣꯡ ꯀꯨꯝꯍꯩ ꯍꯧꯔꯦꯗꯣ, ꯏꯃꯥ꯫ ꯏꯄꯥꯝ ꯁꯦꯂꯣꯏ ꯍꯔꯥꯎꯕ꯫ ꯅꯣꯡꯃꯥꯏ ꯀꯣꯟꯕ ꯅꯃꯨꯠꯍꯧꯗ ꯁꯥꯒꯤ ꯁꯥꯔꯝ ꯀꯠꯅꯅꯕ ꯁꯥꯔꯨꯏꯁꯤꯡꯒ ꯂꯣꯏꯅꯅ ꯅꯕꯨꯡ ꯑꯣꯏꯕ ꯃꯍꯥꯛꯇꯤ ꯁꯥꯐꯥ ꯋꯥꯉꯝ ꯇꯝꯈ꯭ꯔꯤꯅꯦ, ꯏꯃꯥ꯫ ꯏꯕꯨꯡꯒꯤ ꯆꯦꯡꯂꯧ ꯁꯛꯇꯝꯗꯣ ꯀꯨꯝꯂꯥꯡ ꯀꯨꯏꯔꯦꯗ ꯃꯆꯜ ꯑꯩꯅ ꯎꯗꯕ꯫ ꯅꯕꯨꯡ ꯃꯥꯁꯨ ꯍꯜꯋꯥꯏꯔꯛꯂꯒꯅꯤ꯫ ꯄꯥꯒꯤ ꯏꯃꯥ꯫ ꯄꯟꯊꯧ꯫ ꯏꯃꯣꯝ ꯑꯣꯏꯕꯤ ꯅꯍꯥꯛꯅ ꯅꯄꯥꯝ ꯀꯣꯟꯕ ꯂꯥꯏꯁꯤꯕꯨ ꯃꯥꯒꯤ ꯃꯐꯝꯗ ꯖꯒꯣꯏ ꯈꯨꯊꯦꯛ ꯀꯠꯂꯛꯇꯕ ꯀꯨꯝꯂꯥꯡ ꯀꯨꯝꯁꯤꯡ ꯌꯥꯝꯂꯛꯂꯦꯗꯣ꯫ ꯄꯟꯊꯧ꯫ ꯉꯁꯤ ꯀꯣꯔꯧꯅꯣꯡ ꯂꯥꯡꯂꯦꯟ ꯏꯆꯥꯅ ꯅꯄꯥꯝ ꯁꯦꯔꯣꯏ ꯈꯣꯡꯅꯥꯡ ꯉꯩ ꯅꯄꯥꯝ ꯀꯣꯟꯕ ꯏꯕꯨꯙꯧ ꯃꯥꯒꯤ ꯃꯐꯝꯗ ꯖꯒꯣꯏ ꯈꯨꯊꯦꯛ ꯀꯜꯂꯝꯃꯨꯀꯣ ꯏꯃꯣ꯫ ꯂꯥꯡꯂꯦꯟ ꯏꯆꯥꯅ ꯁꯥꯕ ꯖꯒꯣꯏꯗ ꯑꯍꯜ ꯃꯗꯟ ꯑꯣꯏꯔꯕ ꯍꯥꯎꯕ ꯅꯣꯡꯃꯥꯏ ꯅꯄꯥ ꯑꯩꯍꯥꯛꯅ ꯍꯣꯏꯕꯨ ꯀꯟꯅ ꯂꯥꯎꯗꯨꯅ ꯅꯣꯡꯃꯥꯏ ꯆꯤꯡꯖꯥꯎ ꯅꯦꯜꯍꯟꯒꯦꯀꯣ ꯏꯃꯣ꯫ ꯏꯄꯥꯝ ꯀꯣꯟꯕ ꯂꯥꯏꯅꯤꯡꯊꯧ ꯆꯤꯉꯨ ꯃꯥꯒꯤ ꯃꯒꯥꯏꯗ ꯖꯒꯣꯏꯒꯤ ꯈꯨꯊꯦꯛ ꯀꯠꯆꯒꯦꯀꯣ ꯑꯄꯣꯛꯄ꯫ ꯅꯨꯡꯉꯥꯏꯔꯦ, ꯏꯄꯥꯒꯤ ꯄꯨꯛꯄꯤꯕꯨ ꯈꯩꯅ ꯄꯦꯜꯂꯦ ꯏꯃꯣ꯫ ꯍꯥꯏ, ꯅꯣꯡꯃꯥꯏꯒꯤ ꯈꯨꯟꯖꯥ ꯍꯔꯥꯎ ꯆꯦꯟ ꯂꯩꯔꯤꯕ ꯁꯦꯜꯂꯣꯏ ꯃꯤꯌꯥꯝ ꯄꯨꯝꯕ ꯇꯥꯔꯣ ꯍꯥꯏ꯫ ꯉꯁꯤ ꯀꯣꯔꯧꯅꯣꯡ ꯂꯣꯏꯕꯤ ꯆꯤꯡꯅ ꯄꯣꯛꯂꯒ ꯇꯝꯅ ꯂꯩꯁꯥ ꯇꯝꯈꯤꯕꯤ ꯐꯨꯂꯥꯄꯣꯏꯒꯤ ꯏꯃꯣꯝ ꯂꯥꯡꯂꯦꯟ ꯆꯈꯥꯅꯨꯅ ꯅꯣꯡꯃꯥꯏ ꯀꯣꯟꯕꯤꯕ ꯅꯣꯡꯃꯥꯒꯤ ꯃꯐꯝꯗ ꯖꯒꯣꯏ ꯈꯨꯊꯦꯛ ꯀꯠꯀꯗꯧꯔꯤ ꯍꯥꯏ꯫ ꯂꯥꯡꯂꯦꯟ ꯏꯆꯥꯅ ꯁꯥꯕ ꯖꯒꯣꯏꯗ ꯁꯦꯜꯂꯣꯏ ꯃꯤꯌꯥꯝ ꯄꯨꯝꯕ ꯍꯨꯛꯅ ꯌꯦꯡꯖꯔꯣ ꯍꯥꯏ꯫ ꯅꯤꯡꯉꯣꯜ ꯑꯣꯏꯕꯤ ꯑꯩꯍꯥꯛꯅ ꯄꯟꯊꯧ ꯈꯔꯥꯏ ꯊꯣꯡꯒꯥꯜꯗ ꯊꯥꯖꯔꯝꯕ ꯁꯤꯡꯉꯦꯜ ꯂꯩꯔꯥꯡ ꯉꯁꯤꯗꯤ ꯂꯩꯁꯥ ꯇꯝꯂꯦꯗꯣ, ꯍꯩꯁꯨ ꯍꯩꯄꯥꯜ ꯐꯥꯔꯝꯂꯦ꯫ ꯅꯤꯡꯉꯣꯜ ꯑꯣꯏꯕꯤ ꯑꯩꯍꯥꯛꯅ ꯇꯔꯥ ꯆꯥꯛꯄꯨ ꯊꯥꯗꯨꯅ ꯈꯣꯏꯗꯥꯅꯕꯨ ꯌꯣꯛꯆꯕ ꯅꯣꯡꯃꯥꯏ ꯇꯥꯎꯕ ꯍꯨꯏꯅꯥꯎꯆꯥ ꯉꯁꯤꯗꯤ ꯁꯔꯦꯞ ꯀꯥꯡꯗꯣꯡ ꯐꯥꯔꯦꯗꯣ꯫ ꯏꯈꯣꯏꯅꯧ! ꯈꯣꯏꯅꯧ ꯏꯇꯥ ꯅꯨꯡꯁꯤꯕꯤ! ꯏꯈꯣꯏꯅꯧ! ꯏꯇꯥ! ꯏꯈꯣꯏꯅꯧ ꯂꯥꯛꯏ ꯇꯥꯕꯗ ꯎꯅꯤꯡꯕꯅ ꯀꯉꯥꯎꯅ ꯅꯇꯥ ꯑꯩꯍꯥꯛ ꯂꯥꯛꯏꯕꯅꯤ꯫ ꯏꯇꯥ! ꯅꯨꯡꯁꯤꯗꯀꯣ ꯏꯇꯥꯔꯣꯏ꯫ ꯀꯨꯝꯖꯥ ꯍꯔꯥꯎꯕ ꯂꯣꯏꯗ꯭ꯔꯤꯈꯩ ꯏꯈꯣꯏꯅꯧ ꯅꯍꯥꯛ ꯍꯟꯈ꯭ꯔꯅꯨ꯫ ꯍꯔꯥꯎ ꯊꯧꯕꯨ ꯂꯣꯝꯂꯒ ꯅꯇꯥ ꯑꯩꯈꯣꯏ ꯃꯌꯥꯝꯅ ꯏꯈꯣꯏꯅꯧ ꯑꯣꯏꯕꯤ ꯅꯍꯥꯛꯄꯨ ꯄꯣꯏꯔꯩ ꯇꯝꯗ ꯊꯤꯟꯒꯦꯀꯣ꯫ ꯈꯣꯏꯅꯧ ꯅꯪꯕꯨ ꯆꯥꯟꯅꯕꯤ, ꯅꯇꯥꯔꯣꯏ ꯑꯣꯏꯕꯤ ꯑꯩꯍꯥꯛꯇꯤ ꯑꯍꯤꯡ ꯅꯣꯡꯂꯦꯟ ꯅꯣꯡ ꯐꯥꯏꯖꯔꯔꯣꯏ, ꯇꯅꯃꯛꯇ ꯍꯟꯖꯈꯤꯒꯦꯀꯣ ꯏꯇꯥ꯫ ꯏꯈꯣꯏꯅꯧ, ꯅꯪꯒꯤ ꯌꯥꯋꯥꯗꯨꯕꯨ ꯀꯔꯤ ꯌꯥꯋꯥ ꯀꯧꯕꯒꯦ? ꯄꯣꯏꯔꯩ ꯇꯝꯗ ꯂꯩꯈꯤꯕꯗꯒꯤ ꯅꯇꯥ ꯑꯣꯏꯕꯤ ꯑꯩꯈꯣꯏꯕꯨ ꯅꯨꯡꯁꯤꯗ꯭ꯔꯕ꯭ꯔꯅꯦ? ꯏꯇꯥ꯫ ꯅꯤꯡꯁꯤꯡꯉꯨꯅꯦ ꯏꯇꯥꯔꯣꯏ, ꯂꯣꯏꯕꯤ ꯅꯣꯡꯃꯥꯏꯊꯦꯜꯒꯤ ꯑꯁꯪꯕ ꯇꯨꯝꯕ ꯎꯊꯛꯇ ꯑꯩꯈꯣꯏ ꯃꯌꯥꯝꯅ ꯆꯦꯟꯅ ꯆꯣꯡꯅ ꯁꯥꯟꯅꯃꯤꯟꯅꯈꯤꯕ꯫ ꯋꯥꯔꯛꯂꯕ ꯃꯇꯝꯗ ꯅꯣꯡꯃꯥꯏ ꯆꯤꯡꯖꯨꯝ ꯊꯛꯃꯤꯟꯅ, ꯃꯅꯥ ꯄꯨꯡꯕ ꯄꯥꯃꯦꯟꯗ ꯑꯋꯥ ꯅꯨꯡꯁꯥ ꯍꯜ ꯑꯋꯥ ꯄꯣꯊꯥꯃꯤꯟꯅꯈꯤꯕꯗꯨ ꯀꯥꯎꯔꯕ꯭ꯔꯅꯦ ꯏꯈꯣꯏꯅꯧ? ꯏꯇꯥ, ꯅꯨꯡꯁꯤꯅ ꯍꯧꯃꯤꯟꯅꯔꯛꯄꯤ ꯏꯈꯣꯏꯅꯧ ꯅꯪꯕꯨ ꯆꯥꯟꯅꯕꯤ, ꯃꯥꯡꯒꯤ ꯊꯧꯗꯣꯛ ꯋꯥꯔꯤ ꯀꯌꯥꯗꯣ ꯅꯈꯣꯏꯅꯧ ꯑꯩꯅ ꯀꯥꯎꯗꯦꯗꯣ꯫ ꯑꯗꯨꯝ ꯍꯦꯛꯇꯤ ꯑꯣꯏꯔꯒ ꯄꯥꯔꯤ ꯅꯋꯥ ꯑꯄꯤꯈꯛ ꯏꯃꯣꯝ ꯂꯥꯡꯂꯦꯟ ꯆꯥꯎꯗ꯭ꯔꯤꯕꯤ꯫ ꯇꯝꯄꯥꯛ ꯂꯝꯗ ꯂꯩꯍꯧꯔꯤꯕ ꯏꯇꯥ꯫ ꯄꯥꯔꯤ ꯃꯣꯝ ꯑꯅꯤꯅ ꯏꯃꯥ ꯂꯥꯛꯇ꯭ꯔꯦ ꯍꯥꯏꯗꯨꯅ ꯈꯔꯥꯏ ꯊꯣꯡꯒꯥꯜꯗ ꯂꯦꯞꯇꯨꯅ ꯃꯃꯥ ꯑꯩꯕꯨ ꯉꯥꯏꯔꯝꯂꯤ꯫ ꯑꯍꯤꯡ ꯅꯣꯡꯂꯦꯟ ꯅꯣꯡꯊꯥꯏꯕꯗꯤ ꯌꯥꯔꯔꯣꯏꯀꯣ ꯆꯥꯟꯅꯕꯤ꯫ ꯏꯈꯣꯏꯅꯥꯎ꯫ ꯏꯃꯣꯝ ꯁꯛꯄꯤ ꯅꯨꯔꯥꯂꯩ꯫ ꯄꯟꯊꯧ꯫ ꯏꯃꯣꯝ꯫ ꯄꯟꯊꯧ꯫ ꯁꯦꯜꯂꯣꯏ ꯅꯣꯡꯃꯥꯏ ꯆꯤꯡꯂꯥꯏꯕꯛꯇ ꯉꯥꯃꯥꯝ ꯁꯥꯠꯄꯤ ꯎ ꯊꯕꯥꯡꯒꯨꯝ ꯂꯥꯂꯦꯟ ꯑꯣꯏꯕꯤ ꯑꯅꯤꯅ ꯅꯄꯥꯝ ꯀꯣꯟꯕ ꯆꯤꯡ ꯅꯨꯡꯃꯥꯒꯤ ꯃꯐꯝꯗ ꯖꯒꯣꯏ ꯈꯣꯇꯣꯏ ꯀꯠꯂꯛꯇꯕ ꯀꯨꯝꯂꯥꯡ ꯀꯨꯝꯁꯤꯡ ꯌꯥꯝꯂꯛꯂꯦꯗꯣ ꯏꯃꯣꯝ꯫ ꯄꯟꯊꯧ꯫ ꯉꯁꯤ ꯀꯣꯔꯣꯡ ꯅꯣꯡꯕꯤ ꯅꯇꯥꯔꯨ ꯑꯣꯏꯕꯤ ꯃꯥꯅ ꯃꯄꯥꯝ ꯂꯝꯗ ꯂꯥꯛꯂꯤꯉꯩ ꯏꯄꯥꯒꯤ ꯃꯥꯡꯗ ꯅꯄꯨꯅꯨꯡ ꯃꯥꯒꯤ ꯃꯐꯝꯗ ꯖꯒꯣꯏ ꯈꯨꯇꯦꯛ ꯀꯠꯂꯣꯀꯣ ꯏꯃꯣꯝ꯫ ꯀꯠꯆꯒꯦꯀꯣ ꯄꯟꯊꯧ꯫ ꯏꯄꯥꯒꯤ ꯄꯤꯕꯨꯛ ꯄꯦꯜꯂꯦ ꯏꯃꯣꯝ, ꯏꯄꯥꯒꯤ ꯄꯤꯕꯨꯛ ꯄꯦꯜꯂꯦ꯫ ꯏꯄꯥꯒꯤ ꯏꯃꯣꯝ ꯆꯥꯈꯥꯅꯨ꯫ ꯑꯄꯣꯛꯄ꯫ ꯏꯃꯣꯝ, ꯉꯁꯤ ꯅꯪꯅ ꯅꯄꯥꯝ ꯁꯦꯔꯣꯏ ꯆꯤꯡꯖꯥꯎ ꯀꯥꯔꯛꯄꯗꯤ ꯅꯄꯂꯦꯒꯤ ꯏꯐꯝꯗ ꯀꯔꯤ ꯌꯥꯋꯥ ꯆꯤꯡꯒꯣꯏ ꯅꯤꯡꯕ ꯂꯩ? ꯍꯥꯏꯅꯤꯡꯕ ꯌꯥꯋꯥꯗꯣ ꯆꯤꯡꯒꯣꯏꯖꯔꯣ ꯏꯃꯣꯝ꯫ ꯅꯃꯣꯝ ꯑꯣꯏꯕꯤ ꯑꯩꯍꯥꯛꯅ ꯄꯟꯊꯧ ꯀꯥꯗ ꯂꯥꯛꯆꯕꯗꯤ꯫ ꯍꯥꯏꯅꯤꯡꯕꯗꯣ ꯄꯜꯂꯅꯨ, ꯐꯤꯒꯩ ꯁꯦꯡꯅ ꯄꯥꯎꯗꯝꯂꯣ꯫ ꯅꯃꯥꯛ ꯂꯝꯖꯥꯎ ꯑꯣꯏꯕꯒ ꯅꯃꯣꯝ ꯑꯣꯏꯕꯤ ꯑꯩꯍꯥꯛꯀꯅ ꯂꯩꯀꯥꯏ ꯄꯟꯊꯧ ꯁꯛꯄꯁꯤꯡ, ꯀꯩꯔꯣꯏ ꯄꯂꯦꯝ ꯂꯦꯡꯃꯥꯟꯅꯕꯤꯁꯤꯡꯒ ꯂꯣꯏꯅꯅ ꯄꯂꯦꯝ ꯄꯟꯊꯧꯒꯤ ꯂꯥꯡꯒꯣꯜ ꯍꯥꯡꯂꯕ, ꯆꯥꯕ ꯃꯅꯤꯡ ꯊꯨꯡꯗ꯭ꯔꯕ ꯂꯝꯖꯥ ꯄꯥꯔꯤ ꯃꯣꯝꯁꯤꯡ ꯅꯣꯡꯂꯦꯟ ꯇꯔꯥ ꯆꯥꯛꯈꯥꯡꯁꯤ ꯅꯃꯥꯛ ꯂꯝꯖꯥ ꯃꯥꯒ ꯈꯟꯅꯖꯩꯗꯣ ꯑꯄꯣꯛꯄ꯫ ꯂꯩꯀꯥꯏ ꯇꯔꯥ ꯆꯥꯛꯈꯥꯡꯕ꯫ ꯌꯥꯋꯥ ꯃꯈꯥ ꯇꯥꯕꯗ ꯅꯃꯣꯝ ꯑꯣꯏꯕꯤ ꯑꯩꯍꯥꯛꯅ ꯄꯟꯊꯧ ꯀꯥꯗ ꯍꯥꯏꯖꯅꯤꯡꯕꯗꯤ꯫ ꯍꯥꯏꯅꯤꯡꯕꯗꯣ ꯃꯈꯥ ꯊꯝꯂꯅꯨ, ꯍꯥꯏꯅꯤꯡꯕꯗ ꯍꯥꯏꯖꯔꯣ ꯏꯃꯣꯝ꯫ ꯏꯀꯨ ꯂꯝꯒꯤ ꯄꯥꯠꯂꯦꯟ ꯌꯥꯏꯗꯤ ꯑꯊꯣꯏꯕ ꯅꯨꯡꯖꯦꯡ ꯏꯀꯣꯞ ꯄꯥꯠꯂꯦꯟ ꯌꯥꯏꯗ ꯂꯩꯔꯤꯕ ꯑꯆꯧꯕ ꯂꯦꯝꯂꯩꯗꯨꯕꯨ ꯐꯥꯔꯒ ꯆꯥꯕ ꯃꯅꯤꯡ ꯊꯨꯡꯗ꯭ꯔꯕ ꯄꯂꯦꯝ ꯄꯟꯊꯧꯒꯤ ꯂꯥꯡꯒꯣꯜ ꯍꯥꯡꯂꯕ ꯂꯝꯖꯥ ꯄꯥꯔꯤ ꯏꯃꯣꯝꯁꯤꯡ ꯅꯣꯡꯂꯦꯟ ꯇꯔꯥ ꯆꯥꯛꯈꯥꯡꯁꯤ ꯈꯟꯅꯖꯔꯕꯒꯤ ꯇꯨꯡꯗ ꯏꯄꯥꯝ ꯄꯟꯊꯧ ꯁꯪꯒꯥꯏꯅꯨꯡꯗ ꯂꯩꯔꯤꯕ ꯑꯍꯨꯟ ꯏꯟꯗꯤ ꯌꯥꯏꯑꯣꯏꯕꯗꯣ ꯅꯣꯡꯃꯇꯗꯤ ꯋꯥꯏꯖꯒꯦ ꯅꯃꯣꯝ ꯑꯩꯅ ꯂꯥꯛꯆꯕꯅꯤꯅꯦ ꯑꯄꯣꯛꯄ꯫ ꯏꯄꯥꯒꯤ ꯂꯥꯡꯂꯦꯟ꯫ ꯑꯍꯨꯟ ꯏꯟꯗꯤ ꯌꯥꯏꯑꯣꯏꯕꯗꯣ ꯅꯣꯡꯃꯇꯗꯤ ꯋꯥꯏꯖꯒꯦ, ꯂꯦꯝꯂꯩꯗꯨꯕꯨ ꯐꯥꯔꯕ ꯇꯨꯡ ꯊꯤꯟꯖꯔꯛꯀꯦ ꯇꯟ ꯑꯃꯨꯛ꯫ ꯏꯄꯥꯒꯤ ꯂꯥꯡꯂꯦꯟ ꯆꯥꯈꯥꯅꯨ꯫ ꯏꯃꯣꯝ ꯑꯣꯏꯕꯤ ꯅꯐꯝꯗ ꯏꯄꯥꯅ ꯀꯔꯝ ꯄꯥꯎꯈꯨꯝꯅꯤ? ꯏꯄꯥꯒꯤ ꯑꯋꯥ ꯇꯥꯔꯒ ꯂꯥꯡꯂꯦꯟ ꯄꯥꯏꯃ ꯄꯨꯛꯅꯤꯡ ꯋꯥꯔꯨꯒꯅꯨ꯫ ꯄꯟꯊꯧ꯫ ꯅꯣꯡꯃꯥꯏ ꯅꯄꯥꯏꯒꯤꯗ ꯂꯩꯔꯤꯕ ꯑꯍꯨꯟ ꯏꯟꯗꯤ ꯌꯥꯏꯑꯣꯏꯕꯁꯤꯗꯤ ꯇꯥꯏꯕꯪ ꯃꯤꯔꯥꯜ ꯀꯅꯥꯅ ꯄꯤꯊꯣꯛꯅꯗꯕ ꯁꯦꯂꯣꯏ ꯂꯝꯒꯤ ꯏꯔꯟꯅꯤꯗꯣ ꯏꯃꯥ꯫ ꯇꯥꯏꯕꯪ ꯃꯤꯅꯥ ꯂꯣꯏꯕ ꯀꯅꯥꯅ ꯅꯣꯡꯃꯥꯏ ꯄꯟꯊꯧ ꯂꯥꯟꯅ ꯄꯨꯐꯗꯕꯅꯤꯅꯦ ꯍꯦ ꯆꯔꯩꯍꯜ꯫ ꯏꯄꯨ ꯄꯨꯔꯣꯜ ꯀꯌꯥ, ꯏꯕꯦꯟ ꯄꯦꯔꯣꯟ ꯀꯌꯥ ꯂꯩꯔꯛꯂꯕ, ꯏꯂꯤꯛ ꯏꯅꯥ ꯈꯨꯗꯤꯡꯗ ꯍꯤꯒꯤ ꯃꯇꯤꯛ ꯌꯥꯎꯔꯤꯕ, ꯌꯥꯏꯒꯤ ꯃꯉꯥꯜ ꯇꯥꯔꯤꯕ, ꯑꯍꯨꯜ ꯏꯟꯁꯤꯒꯤ ꯃꯌꯥꯏꯅ ꯅꯣꯡꯃꯥꯏ ꯈꯨꯟꯖꯥꯎ ꯂꯩꯆꯥꯎꯅ ꯈꯨꯟꯊꯅꯕꯨ ꯄꯥꯟꯕꯅꯤꯗꯣ ꯏꯃꯥ꯫ ꯅꯣꯡꯃꯥꯏꯗꯤ ꯅꯠꯇꯕ ꯇꯝꯕ ꯃꯤꯔꯥꯜ ꯀꯅꯥꯅ ꯅꯣꯡꯃꯥꯏ ꯄꯟꯊꯧ ꯂꯥꯟꯅ ꯄꯨꯐꯗꯦꯅꯦ ꯍꯦ ꯆꯔꯩꯍꯜ꯫ ꯅꯃꯣꯝ ꯑꯩꯕꯨ ꯂꯝꯂꯥꯟꯕꯤ꯫ ꯅꯤꯉꯣꯜꯁꯤꯡꯅ ꯆꯟꯗꯨꯅ ꯄꯟꯊꯧ ꯅꯥꯛꯇ ꯂꯩꯔꯤꯉꯩ ꯁꯦꯂꯣꯏ ꯂꯝꯗꯝ ꯅꯪꯒꯤꯅꯤ꯫ ꯇꯥꯏꯕꯪ ꯄꯨꯟꯁꯤ ꯇꯨꯡꯏꯟꯅ ꯅꯊꯪꯅ ꯅꯥꯛꯇ ꯌꯥꯡꯑꯣꯏꯈ꯭ꯔꯕꯤ ꯅꯤꯉꯣꯜ ꯑꯣꯏꯕꯤ ꯅꯐꯝꯗꯗꯤ ꯄꯟꯊꯧ ꯃꯣꯡꯕ ꯃꯁꯥꯏꯒꯣꯜ ꯅꯄꯥꯝ ꯂꯝꯗꯝ ꯀꯧꯈ꯭ꯔꯦꯗꯣ ꯏꯃꯥ꯫ ꯇꯥꯛꯄꯤꯒꯅꯨ ꯑꯄꯣꯛꯄ, ꯅꯃꯣꯝ ꯑꯣꯏꯕꯤ ꯏꯐꯝꯗ ꯀꯣꯔꯧ ꯅꯣꯡꯖꯥ ꯑꯃꯠꯇꯗꯤ ꯁꯤꯟꯅꯕꯤꯌꯨ꯫ ꯂꯦꯝꯂꯩꯗꯨꯕꯨ ꯐꯥꯔꯕ ꯇꯨꯡ ꯊꯤꯟꯖꯔꯛꯀꯦ ꯇꯟꯅ ꯑꯃꯨꯛ꯫ ꯑꯁꯦꯡꯕꯅꯤ ꯏꯃꯥ, ꯅꯄꯥꯒꯤ ꯏꯐꯝꯗ ꯏꯜ ꯋꯥꯏꯒꯦ ꯍꯥꯏꯕ ꯌꯥꯋꯥꯗꯨꯗꯤ ꯑꯃꯨꯛ ꯃꯈꯥ ꯇꯥꯔꯅꯨ꯫ ꯅꯣꯡꯃꯥꯏ ꯑꯩꯒꯤ ꯏꯄꯥꯔꯤ, ꯄꯥꯔꯤ ꯀꯥꯔꯜ ꯂꯝꯉꯥꯛꯄ ꯅꯕꯨꯡ ꯑꯣꯏꯕ ꯃꯍꯥꯛꯀꯤ ꯌꯥꯋꯥ ꯃꯄꯥꯎ ꯇꯥꯗꯅ ꯅꯤꯉꯣꯜ ꯑꯣꯏꯕꯤ ꯅꯐꯝꯗ ꯏꯄꯥꯅ ꯏꯟꯗꯤ ꯄꯤꯔꯔꯣꯏꯀꯣ ꯏꯃꯥ꯫ ꯏꯕꯨꯡꯒꯤ ꯃꯄꯥꯎ ꯇꯥꯗꯅ ꯄꯟꯊꯧ, ꯄꯟꯊꯧꯒꯤ ꯌꯥꯋꯥ ꯇꯥꯕꯗ ꯅꯃꯣꯝꯒꯤ ꯄꯥꯏꯃ ꯐꯤꯒꯩ ꯁꯦꯡꯖꯔꯦ꯫ ꯇꯣꯜꯂꯤꯗꯀꯣ ꯅꯤꯉꯣꯜꯒꯤ ꯃꯄꯣꯛ, ꯅꯨꯖꯥ ꯄꯨꯟꯁꯤ ꯏꯍꯧꯐꯝ, ꯅꯤꯉꯣꯜ ꯏꯄꯥꯝ ꯂꯝꯗꯝꯁꯦ ꯉꯁꯤꯗꯤ ꯅꯤꯉꯣꯜ ꯑꯩꯒꯤ ꯌꯥꯎꯗ꯭ꯔꯦꯗꯣ꯫ ꯃꯥꯅꯤ, ꯅꯤꯉꯣꯜ ꯑꯩꯗꯤ ꯑꯩꯒꯤ ꯏꯐꯝꯗꯗꯤ ꯄꯟꯊꯧ ꯏꯄꯥ ꯂꯝꯂꯥꯟꯕꯅꯤ, ꯏꯕꯨꯡ ꯃꯥꯁꯨ ꯀꯩꯔꯣꯏꯅꯤ꯫ ꯑꯄꯣꯛꯄ ꯄꯟꯊꯧ ꯃꯥꯅ ꯆꯥꯟꯕꯤꯗ꯭ꯔꯕꯗ ꯏꯕꯨꯡ ꯃꯥꯅꯗꯤ ꯀꯔꯤꯒꯤ ꯂꯝꯂꯥꯟꯕꯤꯅꯤ ꯈꯟꯕꯤꯔꯣꯏ? ꯄꯨꯝꯅꯃꯛ ꯂꯝꯂꯥꯟꯕꯅꯤ꯫ ꯄꯂꯦꯝ ꯏꯃꯥ ꯅꯨꯡꯁꯤꯕꯤ, ꯁꯖꯤꯛ ꯃꯇꯨꯡ ꯏꯟꯈ꯭ꯔꯕꯤ, ꯊꯕꯥꯒꯤ ꯃꯃꯩ ꯋꯥꯏꯈ꯭ꯔꯕꯤ ꯏꯃꯥ, ꯅꯍꯥꯛ ꯂꯩꯔꯝꯂꯕꯗꯤ ꯅꯤꯉꯣꯜ ꯑꯣꯏꯕꯤ ꯅꯃꯣꯝꯅ ꯋꯥꯔꯤꯕꯁꯦ ꯎꯕꯤꯔꯝꯒꯗꯕꯅꯤꯗꯀꯣ ꯏꯃꯥ꯫ ꯏꯄꯥꯒꯤ ꯂꯥꯡꯂꯦꯟ ꯆꯈꯥꯅꯨ꯫ ꯑꯗꯨꯕꯨ ꯅꯤꯉꯣꯜ ꯏꯄꯥꯝ ꯂꯝꯗꯝꯗ ꯑꯩ ꯀꯅꯥꯁꯨ ꯂꯩꯇ꯭ꯔꯦ꯫ ꯅꯨꯡꯁꯤꯔꯩꯗꯀꯣ ꯏꯃꯥ꯫ ꯏꯄꯥꯒꯤ ꯏꯃꯥ, ꯅꯄꯥꯒꯤ ꯋꯥꯍꯩꯗ ꯏꯃꯣꯝ ꯄꯥꯏꯝ ꯄꯨꯛꯅꯤꯡ ꯋꯥꯔꯧꯈ꯭ꯔꯕ꯭ꯔꯥ? ꯉꯥꯏꯈꯣ, ꯆꯠꯈꯤꯒꯅꯨ ꯂꯥꯡꯂꯦꯟ꯫ ꯏꯟꯁꯤꯗꯕꯨ ꯏꯄꯥꯅ ꯄꯤꯍꯩꯗꯦ ꯍꯥꯏꯕꯅꯤ꯫ ꯅꯄꯥꯝ ꯂꯝꯗꯝ ꯃꯥꯏꯀꯩꯗꯒꯤ ꯏꯃꯣꯝ ꯄꯥꯏꯃ ꯈꯣꯏꯗꯥꯕ ꯄꯨꯅꯤꯡꯕꯗ ꯄꯨꯖꯈꯣꯅꯦ ꯏꯃꯣꯝ꯫ ꯅꯃꯣꯝ ꯑꯩꯍꯥꯛ ꯆꯠꯆꯔꯒꯦ꯫ ꯑꯄꯣꯛꯄ꯫ ꯉꯥꯏꯈꯣꯅꯦ ꯏꯃꯧ꯫ ꯇꯔꯥ ꯆꯥꯛꯁꯨ ꯆꯥꯈꯤꯅꯤ꯫ ꯅꯄꯥꯝ ꯍꯩꯀꯣꯜ ꯆꯪꯗꯨꯅ ꯆꯥꯅꯤꯡꯕ ꯍꯩꯔꯥꯡ ꯍꯦꯛꯆꯈꯣ, ꯅꯗꯨ ꯂꯩꯀꯣꯜ ꯆꯪꯗꯨꯅ ꯆꯤꯅꯤꯡꯕ ꯂꯩꯔꯥꯡ ꯍꯦꯛꯆꯈꯣꯅꯦ ꯏꯃꯧ꯫ ꯄꯟꯊꯧ, ꯅꯃꯣꯝ ꯂꯝꯂꯥꯟꯕꯤ ꯑꯩꯍꯥꯛꯅ ꯇꯔꯥ ꯆꯥꯛꯈꯣꯝ ꯑꯃ ꯆꯥꯈꯤꯕꯗ ꯏꯄꯥꯝ ꯂꯪꯒꯩ ꯃꯌꯦꯡ ꯇꯥꯒꯅꯤ꯫ ꯅꯤꯡꯉꯣꯜ ꯑꯣꯏꯕꯤ ꯑꯩꯍꯥꯛꯅ ꯍꯩꯒꯤ ꯍꯩꯀꯣꯜ, ꯂꯩꯒꯤ ꯂꯩꯀꯣꯜ ꯆꯪꯂꯨꯔꯕꯗꯤ ꯇꯥꯎꯖꯤꯡ ꯃꯁꯤꯟ ꯌꯥꯎꯔꯔꯣꯏ, ꯁꯤꯡꯍꯦꯜ ꯂꯩꯅꯝ ꯆꯦꯜꯂꯔꯣꯏ꯫ ꯅꯤꯡꯉꯣꯜ ꯑꯣꯏꯕꯤ ꯑꯩꯍꯥꯛꯅ ꯅꯣꯡꯃꯥꯏ ꯂꯣꯛꯇ ꯀꯨꯝꯗꯨꯅ ꯂꯥꯏꯖ ꯈꯨꯖꯣꯛ ꯑꯃꯇꯪ ꯊꯛꯂꯨꯕꯗ ꯏꯄꯥꯝ ꯏꯐꯨꯠ ꯀꯪꯒꯅꯤ꯫ ꯏꯄꯥꯒꯤ ꯂꯥꯡꯂꯦ꯫ ꯈꯣꯏꯅꯧ ꯏꯇꯥ ꯆꯥꯟꯅꯕꯤ꯫ ꯏꯈꯣꯏꯅꯧ꯫ ꯅꯇꯥ ꯑꯣꯏꯕꯤ ꯑꯩꯍꯥꯛꯇꯤ ꯌꯨꯝ ꯃꯥꯏꯀꯩ ꯄꯥꯡꯈ꯭ꯔꯒꯦ꯫ ꯈꯣꯏꯅꯧ, ꯅꯪꯁꯨ ꯂꯩꯍꯧꯔꯣꯀꯣ꯫ ꯏꯈꯣꯏꯅꯧ, ꯏꯈꯨꯟ ꯈꯨꯟꯕꯤ ꯀꯣꯜꯂꯤꯕ ꯏꯄꯟ ꯄꯟꯊꯧ ꯈꯨꯂꯥꯛꯄꯣ꯫ ꯀꯨꯝꯁꯤ ꯀꯨꯝꯖꯥ ꯀꯨꯝꯂꯥꯡꯗꯒꯤ ꯅꯤꯡꯉꯣꯜ ꯑꯣꯏꯕꯤ ꯑꯩꯈꯣꯏꯗꯤ ꯁꯦꯂꯣꯏ ꯅꯣꯡꯃꯥꯏ ꯍꯔꯥꯎꯕꯗ ꯅꯤꯡꯉꯣꯜ ꯑꯩꯈꯣꯏ ꯌꯥꯎꯔꯔꯣꯏ꯫ ꯄꯤꯕꯥ ꯑꯣꯏꯕ ꯀꯥꯡꯂꯨꯞꯇꯅ ꯅꯨꯡꯉꯥꯏꯊꯣꯏꯅ ꯍꯔꯥꯎꯕꯤ꯫ ꯏꯈꯣꯏꯅꯧ꯫ ꯁꯦꯂꯣꯏ ꯅꯣꯡꯃꯥꯏ ꯂꯝꯗꯝ ꯑꯁꯦ ꯄꯤꯕꯥ ꯁꯥꯒꯩꯗꯒꯤ ꯅꯤꯡꯉꯣꯜ ꯑꯣꯏꯕꯤ ꯑꯩꯈꯣꯏꯒꯤ ꯀꯔꯤ ꯂꯩꯔꯤꯕꯒꯦꯅꯦ ꯅꯣꯡꯃꯥꯏ ꯑꯁꯤꯗ? ꯏꯃꯥ, ꯅꯪꯒꯤ ꯌꯥꯋꯥ ꯑꯗꯨꯕꯨ꯫ ꯅꯣꯡꯃꯥꯏ ꯈꯨꯜꯒꯤ ꯆꯅꯨ ꯅꯤꯡꯉꯣꯜ ꯄꯨꯝꯅꯃꯛ ꯄꯥꯏꯃ ꯄꯤꯕꯨꯛ ꯆꯪꯅ ꯇꯥꯕꯤꯌꯨ꯫ ꯏꯄꯥꯝ ꯁꯦꯂꯣꯏ ꯍꯔꯥꯎꯕꯗ ꯆꯅꯨ ꯅꯤꯡꯉꯣꯜ ꯑꯩꯈꯣꯏ ꯌꯥꯎꯐꯗꯔꯦ꯫ ꯍꯔꯥꯎꯕꯨꯡꯗ ꯂꯩꯔꯤꯕ ꯏꯈꯣꯏꯅꯧ ꯂꯩꯃꯥꯟꯅꯕꯤꯁꯤꯡ ꯅꯌꯨꯝ ꯃꯥꯏꯀꯩ ꯄꯥꯡꯈ꯭ꯔꯣ꯫ ꯏꯈꯣꯏꯅꯧ, ꯅꯪꯒꯤ ꯌꯥꯋꯥꯗꯨꯕꯨ ꯀꯔꯤ ꯌꯥꯋꯥ ꯀꯧꯕꯒꯦ? ꯅꯈꯣꯏꯅꯧ ꯑꯩꯒꯤ ꯁꯨꯡꯂꯥꯡ ꯅꯣꯡꯃꯥꯏ ꯏꯄꯥꯝ ꯂꯝꯗꯝꯒꯤ ꯄꯤꯕꯥ ꯅꯤꯡꯉꯣꯜ ꯀꯥꯡꯂꯨꯞꯅ ꯇꯣꯈꯥꯏ ꯇꯣꯈꯥꯏ ꯇꯥꯅꯕ ꯅꯇꯥ ꯑꯩꯅ ꯄꯥꯝꯖꯗꯦꯀꯣ ꯏꯇꯥ꯫ ꯍꯧꯃꯤꯟꯅꯔꯛꯄꯤ ꯇꯥꯔꯣꯏ꯫ ꯅꯪꯒꯤ ꯃꯤꯠꯂꯨꯒꯤ ꯄꯤꯔꯥꯡ ꯎꯔꯒ ꯅꯇꯥ ꯑꯩꯒꯤ ꯊꯃꯣꯏꯁꯦ ꯄꯨꯡꯉꯝꯗꯦ꯫ ꯏꯇꯥ꯫ ꯄꯟꯊꯧ ꯃꯣꯡꯕ ꯃꯁꯥꯏꯒꯣꯟꯁꯤꯗ ꯂꯩꯔꯦ ꯈꯪꯅ ꯆꯪꯖꯔꯛ ꯂꯩꯇꯕꯁꯨ ꯅꯠꯇꯕ ꯑꯔꯩꯕ ꯄꯣꯠꯂꯨꯝꯕꯨ ꯃꯃꯣꯝ ꯑꯣꯏꯕꯤꯅ ꯅꯤꯖꯕꯗ ꯅꯤꯡꯉꯣꯜ ꯀꯥꯗ ꯄꯤꯐꯗꯦ, ꯄꯤꯔꯣꯏ ꯍꯥꯏꯅ ꯄꯥꯎꯈꯨꯝꯕ ꯄꯟꯊꯧ ꯀꯔꯤ ꯄꯨꯛꯆꯦꯜꯅꯣ? ꯅꯤꯡꯉꯣꯜ ꯑꯣꯏꯕꯤ ꯑꯩꯈꯣꯏ ꯑꯁꯤꯕꯨ ꯄꯟꯊꯧ ꯃꯥꯒꯤꯗꯤ ꯃꯆꯥ ꯅꯠꯇ꯭ꯔꯕꯔꯥ? ꯈꯣꯌꯨꯝꯁꯤꯡꯗ ꯆꯟꯈ꯭ꯔꯕ ꯄꯂꯦꯝ ꯄꯟꯊꯧ ꯑꯣꯏꯕꯁꯤꯡꯅ ꯀꯩꯗꯧꯅꯨꯡꯒꯤꯗꯃꯛꯇ ꯅꯤꯡꯉꯣꯜ ꯄꯤꯕꯥ ꯈꯥꯏꯕꯅꯣ? ꯌꯥꯎꯔꯔꯣꯏ꯫ ꯀꯨꯝꯁꯤ ꯀꯨꯝꯖꯥ ꯀꯨꯝꯂꯥꯡꯗꯒꯤ ꯅꯣꯡꯃꯥꯏ ꯂꯝꯒꯤ ꯆꯅꯨ ꯅꯤꯉꯣꯜ ꯈꯨꯗꯤꯡꯃꯛ ꯏꯈꯨꯜ ꯈꯨꯟꯕꯤ ꯍꯔꯥꯎꯕꯗ ꯌꯥꯎꯔꯔꯣꯏ ꯍꯥꯏꯗꯨꯅ ꯆꯤꯡꯉꯨ ꯃꯥꯕꯨ ꯄꯟꯗꯨꯅ ꯁꯔꯤ ꯋꯥꯁꯛ ꯇꯝꯂꯒꯅꯤ꯫ ꯄꯟꯊꯧ! ꯄꯟꯊꯧ! ꯅꯄꯥꯔꯤ ꯑꯣꯏꯕ ꯑꯩꯍꯥꯛꯅ ꯁꯥꯒꯤ ꯁꯥꯔꯝ ꯇꯔꯦꯠ ꯐꯥꯗꯨꯅ ꯁꯥꯔꯨꯡ ꯍꯟꯕꯗ ꯁꯤꯟꯅꯖꯔꯝꯂꯦ꯫ ꯁꯥꯒꯤ ꯁꯥꯔꯝ ꯁꯨꯅ ꯁꯥꯔꯨꯡ ꯍꯟꯕ ꯄꯥꯡꯒꯟꯕꯅ ꯍꯔꯥꯎ ꯊꯦꯟꯗ ꯄꯨꯈ꯭ꯔꯦꯗꯣ꯫ ꯄꯥꯔꯤ ꯀꯥꯔꯟ ꯂꯃꯥꯄ꯫ ꯄꯟꯊꯧ, ꯀꯅꯥꯅꯣ? ꯅꯨꯖꯥ ꯑꯣꯏꯕꯤ ꯀꯅꯥꯅꯣ? ꯍꯥꯎꯕ ꯑꯩꯒꯤ ꯏꯃꯥꯡꯗ ꯂꯦꯡꯒꯣꯟ ꯄꯔꯩ ꯇꯝ ꯃꯥꯏꯊꯣꯡ ꯂꯩꯗ ꯂꯨ, ꯏꯉꯥ ꯀꯨꯝꯗꯝ ꯅꯣꯡꯒꯨꯝ ꯍꯤꯛꯅ ꯍꯤꯛꯅ ꯀꯞꯃꯤꯟꯅꯕ꯫ ꯏꯕꯨꯡ꯫ ꯏꯕꯨꯡ ꯁꯈꯥꯅꯨ꯫ ꯏꯕꯨꯡ꯫ ꯇꯥꯏꯕꯪ ꯂꯩꯆꯤꯟ ꯅꯣꯡꯐꯥꯏꯅ ꯃꯥꯡꯗ ꯄꯂꯣꯟ ꯈꯥꯈꯤꯕꯅ ꯎꯅꯤꯡ ꯎꯅꯤꯡꯅ ꯎꯉꯝꯂꯛꯇ꯭ꯔꯕ ꯏꯆꯟꯅꯤ꯫ ꯑꯗꯨꯕꯨ ꯉꯁꯤꯗꯤ ꯈꯣꯝꯂꯦꯟ ꯃꯪꯒꯤ ꯃꯇꯧꯒꯨꯝ ꯍꯥꯎꯕ ꯑꯩꯒꯤ ꯃꯥꯡꯗ ꯂꯦꯞꯂꯔꯦ꯫ ꯏꯕꯨꯡ꯫ ꯍꯥꯏꯌꯨ, ꯑꯍꯤꯡ ꯂꯤꯛꯂꯥ ꯂꯥꯡꯕꯤ ꯂꯩꯔꯥꯡꯒꯨꯝ ꯄꯤꯅ ꯃꯥꯏꯊꯣꯡ ꯆꯣꯟꯕꯗꯤ ꯅꯤꯉꯣꯟ ꯅꯅꯤꯡ ꯊꯨꯡꯗꯕ ꯀꯔꯤ ꯂꯩ? ꯏꯕꯨꯡ꯫ ꯍꯥꯏꯌꯨꯅꯦ, ꯍꯥꯏꯅꯤꯡꯕ ꯌꯥꯋꯥꯗꯣ ꯅꯅꯤꯡ ꯇꯝꯅ ꯍꯥꯏꯌꯨꯅꯦ꯫ ꯅꯤꯉꯣꯟ ꯅꯪꯒꯤ ꯅꯄꯥꯝ ꯂꯝꯗꯝ ꯄꯟꯊꯧ ꯃꯣꯡꯕ ꯃꯁꯥꯏ ꯀꯣꯟꯅꯤꯅꯦ꯫ ꯏꯄꯥꯝ ꯂꯝꯗꯝ ꯍꯥꯏꯕꯤꯒꯅꯨ꯫ ꯏꯒꯤ ꯍꯧꯐꯝ ꯏꯄꯥꯝ ꯂꯝꯗꯝ ꯅꯠꯇꯦ꯫ ꯅꯤꯉꯣꯜ ꯑꯣꯏꯕꯤ ꯑꯩꯈꯣꯏꯒꯤ ꯏꯐꯝꯗꯗꯤ ꯏꯔꯝ ꯏꯐꯥꯏ ꯌꯦꯛꯅ ꯂꯝꯅꯤ꯫ ꯇꯥꯏꯕꯪ ꯈꯣꯡꯆꯠ ꯇꯨꯡꯏꯟꯅ ꯑꯩꯈꯣꯏꯅ ꯑꯣꯏꯕꯤ ꯃꯍꯥꯛꯅ ꯄꯣꯏꯔꯩ ꯇꯝꯗ ꯂꯩꯈꯤꯕ ꯀꯨꯝꯂꯥꯡ ꯀꯌꯥ ꯀꯨꯏꯔꯛꯂꯦ꯫ ꯉꯁꯤ ꯀꯣꯏꯔꯧ ꯅꯣꯡꯗꯗꯤ ꯅꯤꯉꯣꯜ ꯏꯄꯥꯝ ꯂꯝꯗꯝ ꯄꯟꯊꯧ ꯃꯣꯡꯕ ꯃꯁꯥꯏꯒꯣꯟ ꯍꯥꯏꯖꯅꯤꯡꯕ ꯍꯥꯏꯔꯨꯅꯤ, ꯅꯤꯖꯅꯤꯡꯕ ꯅꯤꯔꯨꯅꯤ, ꯍꯔꯥꯎ ꯈꯣꯡꯊꯥꯡ ꯇꯝꯗꯨꯅ ꯃꯄꯥꯝ ꯂꯝꯗꯝ ꯈꯔꯥꯏ ꯊꯣꯡꯒꯥꯟ ꯆꯪꯖꯔꯛꯏ꯫ ꯃꯃꯣꯝꯒꯤ ꯋꯥꯍꯩ ꯇꯥꯔꯒ ꯏꯄꯥ ꯂꯩꯔꯤ ꯍꯥꯏꯗꯨꯅ ꯄꯥꯝꯕꯣꯝ ꯇꯤꯡꯅ ꯂꯦꯞꯄꯤꯒꯗ꯭ꯔꯥ ꯍꯥꯏꯕꯕꯨ, ꯄꯟꯊꯧꯒꯤ ꯌꯥꯋꯥ ꯑꯃꯅ ꯊꯅꯨꯡ ꯍꯤꯡꯅ ꯀꯞꯍꯟꯕ ꯄꯟꯊꯧ ꯀꯔꯤ ꯄꯨꯛꯆꯦꯜꯅꯣ? ꯍꯥꯏꯔꯤꯕ ꯌꯥꯋꯥ ꯑꯁꯤꯕꯨ ꯏꯕꯨꯡ ꯏꯕꯦꯝꯃ, ꯌꯥꯋꯥ ꯁꯦꯡꯅ ꯄꯥꯎꯗꯝꯃꯨ꯫ ꯋꯥꯍꯩ ꯀꯤꯁꯤ ꯊꯥꯡꯒꯅꯨ꯫ ꯍꯥꯎꯕ ꯑꯩꯒꯤ ꯏꯐꯝꯗ ꯆꯤꯡꯅ ꯄꯔꯩ ꯌꯥꯎꯗꯅ ꯌꯥꯋꯥ ꯏꯔꯝ ꯁꯦꯡꯅ ꯄꯥꯎꯗꯝꯃꯨ꯫ ꯏꯔꯦꯜ ꯏꯄꯥꯛ ꯑꯃꯠꯇꯗꯒꯤ ꯏꯇꯥꯃꯤꯟꯅꯔꯛꯄ ꯏꯔꯦꯝꯈꯥꯛꯀꯤ ꯏꯆꯟꯅꯤ꯫ ꯅꯤꯉꯣꯟ ꯅꯪꯒꯤ ꯃꯥꯡꯗ ꯂꯦꯞꯂꯤꯕ ꯅꯕꯨꯡ ꯑꯩꯅꯤ꯫ ꯁꯦꯂꯣꯏ ꯅꯣꯡꯃꯥꯏ ꯈꯨꯂꯥꯛꯄꯒꯤ ꯅꯥꯏꯇꯣꯝ ꯄꯣꯛꯄ ꯃꯄꯥꯔꯤ ꯅꯣꯡꯃꯥꯏ ꯀꯥꯔꯟ ꯂꯝꯉꯥꯛꯄ꯫ ꯁꯦꯂꯣꯏ ꯆꯤꯡꯗ ꯄꯣꯝꯂꯒ ꯇꯝꯗ ꯂꯩꯁꯥ ꯇꯝꯈꯤꯕꯤ ꯅꯤꯡꯉꯣꯜ ꯑꯣꯏꯕꯤ ꯅꯍꯥꯛꯅ ꯀꯔꯝꯕ ꯅꯣꯡꯂꯩꯒꯤ ꯁꯑꯣꯝꯗ ꯃꯥꯏꯊꯣꯡ ꯃꯆꯨ ꯑꯣꯟꯕꯅꯣ? ꯍꯥꯎꯕ ꯑꯩꯒꯤ ꯏꯆꯟꯗ ꯇꯥꯏꯕꯪ ꯑꯣꯏꯕ ꯀꯅꯥꯅ ꯈꯥꯅ ꯃꯤꯠꯌꯦꯡ ꯇꯝꯕꯅꯣ? ꯅꯠꯇꯦ, ꯅꯠꯇꯦ ꯏꯕꯨꯡ꯫ ꯂꯣꯏꯕꯤ ꯆꯤꯡꯁꯥ ꯉꯥꯛꯂꯤꯕ ꯁꯔꯦꯜ ꯅꯣꯡꯁꯥ ꯄꯥꯡꯒꯜꯕ ꯅꯣꯡꯃꯥꯏ ꯀꯥꯔꯟ ꯂꯝꯉꯥꯛꯄꯒꯤ ꯃꯆꯜꯗꯕꯨ ꯀꯅꯥꯅ ꯂꯥꯛꯆ ꯈꯨꯗꯨꯝ ꯆꯟ ꯈꯥꯅ ꯃꯤꯠꯌꯦꯡ ꯇꯝꯂꯛꯀꯅꯤ? ꯑꯗꯨꯒꯤꯁꯨ ꯃꯊꯛꯇ ꯅꯁꯥꯕꯤ ꯑꯣꯏꯕ ꯃꯍꯥꯛꯁꯨ ꯀꯣꯂꯣꯏ ꯃꯃꯤꯡꯗ ꯇꯥꯕꯗ ꯅꯨꯃꯤꯠ ꯀꯣꯔꯧ ꯄꯥꯟꯕ ꯇꯒꯨꯞ ꯇꯔꯦꯡ ꯉꯥꯜꯂꯤꯕ ꯃꯍꯥꯛꯅ ꯐꯥꯎꯕꯗ ꯄꯥꯏꯃ ꯇꯨꯖꯨꯡꯂꯤꯕꯅꯤ꯫ ꯀꯞꯀꯅꯨ, ꯌꯥꯋꯥ ꯁꯦꯡꯅ ꯄꯥꯎꯗꯝꯃꯨ꯫ ꯍꯨꯌꯦꯟ ꯂꯥꯟꯖꯪ ꯊꯧꯕ ꯃꯍꯥꯛꯀꯤ ꯑꯣꯏꯔꯝ ꯉꯥꯟꯕꯤ ꯃꯁꯥꯅꯧꯅ ꯀꯞꯄꯗ ꯄꯛꯆꯗꯦ꯫ ꯏꯕꯨꯡ꯫ ꯄꯥꯔꯤ ꯂꯝꯉꯥꯛꯄ꯫ ꯇꯥꯛꯄꯤ ꯁꯤꯗꯣ ꯄꯣꯛꯄ꯫ ꯄꯥꯔꯤ, ꯅꯆꯜ ꯃꯥꯅ ꯌꯥꯋꯥ ꯃꯀꯥ ꯐꯣꯡꯅ ꯇꯝꯂꯝꯂꯔꯣꯏꯗꯕ ꯌꯥꯋꯥꯗꯣ ꯏꯄꯥꯅ ꯏꯔꯝ ꯈꯥꯏꯅ ꯄꯥꯎꯗꯝꯂꯒꯦ ꯄꯥꯔꯤ꯫ ꯇꯥꯛꯄꯤꯁꯤ ꯑꯄꯣꯛꯄ꯫ ꯉꯁꯤ ꯀꯣꯔꯧꯅꯣꯡ ꯅꯆꯜ ꯃꯥꯅ ꯃꯄꯥꯝ ꯂꯝꯗ ꯂꯥꯛꯄꯗꯤ ꯄꯥꯔꯤ꯫ ꯅꯣꯡꯃꯥꯏꯒꯤ ꯏꯔꯥꯟꯌꯥꯏꯗ ꯂꯩꯔꯤꯕ ꯑꯍꯨꯜ ꯏꯟꯌꯥ ꯑꯣꯏꯔꯁꯦ ꯅꯣꯡꯃꯇꯗꯤ ꯋꯥꯏꯖꯒꯦ ꯅꯆꯜ ꯃꯥꯅ ꯂꯥꯛꯄꯅꯤꯅ ꯍꯦ ꯄꯥꯔꯤ꯫ ꯑꯟꯊꯧ꯫ ꯑꯁꯦꯡꯕꯅꯤ ꯏꯕꯨꯡ, ꯄꯣꯏꯔꯩꯇꯝꯒꯤ ꯅꯨꯡꯖꯦꯡ ꯄꯥꯠꯂꯦꯟ ꯌꯥꯏꯗ ꯆꯥꯎꯔꯕ ꯂꯦꯝꯂꯩ ꯑꯃꯅ ꯇꯠꯇꯅ ꯃꯊꯤ ꯐꯣꯡꯕꯗꯣ ꯅꯆꯜ ꯑꯩꯅ ꯎꯖꯔꯤ꯫ ꯂꯦꯝꯂꯩꯗꯨꯕꯨ ꯐꯥꯔꯒ ꯆꯥꯕ ꯃꯅꯤꯡ ꯊꯨꯡꯗ꯭ꯔꯕ ꯄꯂꯦꯝ ꯄꯟꯊꯧꯒꯤ ꯂꯥꯡꯒꯣꯜ ꯍꯥꯡꯂꯕ ꯂꯝꯖꯥ ꯄꯥꯔꯤ ꯏꯃꯣꯝꯁꯤꯡ ꯅꯣꯡꯂꯦꯟ ꯇꯔꯥ ꯆꯈꯥꯡꯁꯤ ꯅꯁꯦꯟ ꯂꯝꯖꯥ ꯃꯥꯒ ꯈꯟꯅꯖꯩꯗꯣ ꯏꯕꯨꯡ꯫ ꯂꯦꯝꯂꯩꯗꯨꯕꯨ ꯐꯥꯅꯕ ꯑꯍꯨꯜ ꯏꯟꯌꯥꯏ ꯑꯣꯏꯕꯗꯣ ꯅꯣꯡꯃꯇꯗꯤ ꯋꯥꯏꯖꯒꯦ ꯅꯆꯜ ꯃꯥꯅ ꯂꯥꯛꯄꯅꯤꯅꯦ ꯄꯥꯔꯤ꯫ ꯂꯩ, ꯏꯕꯨꯡ ꯏꯕꯦꯝꯃ, ꯂꯩ꯫ ꯄꯥꯏꯔ ꯈꯨꯗꯥꯞ, ꯂꯪꯂ ꯁꯔꯥꯁꯟ, ꯏꯂꯤꯛ ꯂꯥꯡꯃꯤꯛ ꯈꯨꯗꯤꯡꯗ ꯌꯥꯏꯒꯨꯝ ꯃꯉꯥꯟ ꯇꯥꯔꯤꯕ ꯏꯂꯤꯛ ꯏꯅꯥ ꯀꯥꯏꯗꯅ ꯅꯤꯉꯣꯜ ꯅꯄꯥꯝ ꯂꯝꯗꯝꯗ ꯂꯩꯔꯤꯅꯦ꯫ ꯑꯗꯨꯕꯨ ꯄꯥꯔꯤ ꯂꯝꯉꯥꯛꯄ, ꯌꯥꯏ ꯑꯣꯏꯔꯕ ꯏꯟꯁꯤꯗꯤ ꯅꯣꯡꯃꯥꯏ ꯏꯗꯤ ꯅꯠꯇꯕ ꯇꯝꯕ ꯃꯤꯔꯥꯜ ꯀꯅꯥꯅ ꯅꯣꯡꯃꯥꯏ ꯄꯟꯊꯣꯡ ꯂꯥꯟꯅ ꯄꯨꯐꯗꯦꯅ ꯍꯩ ꯄꯥꯔꯤ꯫ ꯄꯟꯊꯧ, ꯑꯍꯟ ꯃꯗꯝ ꯑꯣꯏꯕꯅ ꯄꯟꯊꯧꯒꯤ ꯃꯤꯠꯌꯦꯡ ꯄꯥꯡꯁꯣꯏꯅꯕ꯭ꯔꯥ? ꯄꯟꯊꯧ ꯃꯥꯡꯗ ꯂꯦꯞꯂꯤꯕꯤꯁꯤ ꯂꯝꯂꯥꯟ ꯏꯐꯥꯏ ꯀꯅꯥ ꯅꯠꯇꯦ꯫ ꯄꯟꯊꯧꯒꯤ ꯊꯋꯥꯏ ꯑꯣꯏꯖꯔꯝꯕꯤ ꯅꯃꯣꯝ ꯂꯥꯡꯂꯦꯟꯅꯤꯅꯦ ꯑꯄꯣꯛꯄ꯫ ꯄꯥꯔꯤ ꯂꯝꯉꯥꯛꯄ, ꯄꯥꯔꯤ, ꯏꯄꯥꯒꯤ ꯃꯤꯠꯌꯦꯡ ꯄꯥꯡꯁꯣꯏꯅꯗꯤ ꯈꯪꯉꯤ ꯏꯃꯣꯝ ꯑꯣꯏꯕꯤ ꯃꯍꯥꯛꯅꯤ꯫ ꯑꯗꯨꯝ ꯍꯦꯛꯇꯤ ꯑꯣꯏꯔꯒ ꯄꯥꯔꯤ, ꯅꯆꯜ ꯑꯣꯏꯕꯤ ꯃꯍꯥꯛꯇꯤ ꯄꯨꯟꯁꯤ ꯁꯤꯟꯊꯥ ꯇꯨꯡꯏꯟꯅ ꯃꯄꯥꯝ ꯂꯝꯗꯝ ꯊꯥꯗꯣꯛꯇꯨꯅ ꯃꯊꯪ ꯅꯥꯛꯇ ꯌꯥꯡꯑꯣꯏꯈ꯭ꯔꯦꯗꯣ꯫ ꯄꯟꯊꯧ꯫ ꯌꯥꯋꯥ ꯃꯈꯥ ꯇꯥꯔꯛꯄꯗ ꯁꯦꯂꯣꯏ ꯂꯪꯒꯩ ꯄꯨꯝꯕꯗꯤ ꯄꯥꯔꯤ ꯄꯤꯕ ꯅꯪꯒꯤꯅꯤ꯫ ꯅꯣꯡꯃꯥꯏ ꯅꯄꯥ ꯑꯩꯍꯥꯛꯇꯤ ꯑꯍꯜ ꯃꯇꯝ ꯑꯣꯏꯔꯛꯂꯦ, ꯈꯝꯅꯨꯡ ꯂꯝꯕꯤ ꯅꯛꯂꯦꯗꯣ ꯄꯥꯔꯤ꯫ ꯂꯨꯔꯦꯜ ꯂꯨꯔꯕ ꯏꯟꯁꯤꯕꯨ ꯄꯤꯕꯥ ꯅꯋꯥ ꯍꯤ ꯇꯥꯗꯅ ꯅꯆꯜ ꯑꯣꯏꯕꯤ ꯃꯐꯝꯗ ꯀꯔꯝꯅ ꯄꯤꯈꯤꯁꯤꯒꯦꯅꯦ ꯏꯄꯥꯅ? ꯇꯥꯛꯄꯤꯔꯤꯕ ꯌꯥꯋꯥꯁꯤꯕꯨ ꯑꯄꯣꯛꯄ꯫ ꯅꯤꯉꯣꯟꯁꯤꯡꯗ ꯆꯟ ꯃꯄꯥꯝ ꯂꯝꯗꯝꯗ ꯂꯩꯔꯤꯉꯩ ꯋꯥꯡꯂꯦꯟꯗꯅ ꯏꯃꯣꯝ ꯂꯥꯡꯂꯦꯟ ꯏꯆꯥꯅꯤ꯫ ꯄꯨꯟꯁꯤ ꯁꯤꯟꯊꯥ ꯇꯨꯡꯏꯟꯅ ꯇꯥꯏꯕꯪ ꯀꯥꯡꯈꯨꯜ ꯍꯣꯡꯈ꯭ꯔꯕ ꯋꯥꯡꯂꯦꯟꯗꯅ ꯂꯝꯂꯥꯟꯕꯤꯅꯤ ꯍꯥꯏꯕ ꯌꯥꯋꯥꯁꯤꯕꯨ ꯇꯥꯏꯕꯪ ꯃꯄꯣꯛꯄꯨ ꯅꯣꯡꯗꯝꯂꯤꯕ ꯅꯣꯡꯗꯝꯕ ꯃꯥꯅꯕꯨ ꯌꯥꯕꯤꯐꯝꯕꯨ ꯊꯣꯛꯄ꯭ꯔꯥ? ꯄꯥꯔꯤ꯫ ꯑꯩꯅ ꯁꯥꯔꯝ ꯇꯔꯦꯠ ꯐꯥꯔꯨꯕꯒꯤ ꯑꯋꯥ ꯅꯤꯡꯁꯥ ꯏꯍꯨꯟ ꯇꯝ ꯍꯜꯋꯥꯏꯔꯛꯄ ꯃꯇꯝꯗ ꯑꯍꯨꯟ ꯏꯟ ꯌꯥꯏꯑꯣꯏꯕꯗ ꯅꯠꯇꯅ ꯄꯥꯔꯤ ꯄꯤꯕꯥ, ꯅꯆꯜ ꯑꯣꯏꯕꯤ ꯃꯥꯒꯤꯗꯃꯛꯇ ꯅꯣꯡꯃꯥꯏ ꯂꯪꯒꯩ ꯄꯨꯝꯅꯃꯛ ꯄꯤꯈꯤꯕꯗ ꯄꯦꯟꯗ꯭ꯔꯗꯨꯅ ꯁꯦꯂꯣꯏ ꯆꯤꯡꯖꯥꯎ ꯍꯨꯞꯅ ꯑꯋꯣꯡ ꯑꯋꯨꯟ ꯇꯝꯈ꯭ꯔꯦ ꯇꯥꯛꯄꯤꯔꯕꯗꯤ ꯅꯄꯥꯔꯤꯒꯤ ꯄꯥꯏ ꯃꯈꯩꯅ ꯄꯦꯜꯂꯝꯒꯗꯕꯅꯤ꯫ ꯄꯥꯔꯤ ꯂꯝꯉꯥꯛꯄ꯫ ꯑꯗꯨꯗꯤ ꯅꯠꯇꯅ ꯅꯤꯉꯣꯟ ꯃꯥꯗꯤ ꯂꯝ ꯂꯥꯟꯈ꯭ꯔꯕꯅꯤꯅ ꯑꯍꯨꯟ ꯏꯟ ꯌꯥꯏꯑꯣꯏꯕ ꯄꯤꯈꯤꯗ꯭ꯔꯦ ꯍꯥꯏꯕ ꯌꯥꯋꯥꯁꯤꯕꯨ ꯈꯝꯅꯨꯡ ꯂꯣꯛꯇ ꯌꯥꯇꯥꯈ꯭ꯔꯕꯤ ꯄꯂꯦꯝꯒꯤ ꯊꯋꯥꯏ ꯃꯤꯔꯦꯟꯅ ꯇꯥꯔꯒ ꯀꯔꯤ ꯀꯔꯝ ꯈꯜꯂꯝꯒꯗꯒꯦ? ꯄꯥꯔꯤ ꯂꯝꯉꯥꯛꯄ꯫ ꯁꯖꯤꯛ ꯃꯇꯨꯡ ꯏꯟ ꯊꯕꯥ ꯃꯃꯩ ꯋꯥꯏꯈ꯭ꯔꯕꯤ ꯄꯂꯦꯝ ꯅꯪꯕꯨ ꯄꯣꯛꯄꯤ꯫ ꯉꯁꯤ ꯀꯣꯔꯧꯅꯣꯡꯗ ꯄꯂꯦꯝꯒꯤ ꯊꯋꯥꯏ ꯑꯣꯏꯖꯔꯝꯕꯤ ꯅꯃꯣꯝ ꯂꯥꯡꯂꯦꯟ ꯆꯈꯥꯔꯨ ꯃꯄꯥꯝ ꯂꯝꯗꯝꯗ ꯂꯥꯛꯂꯤꯅꯦ ꯄꯂꯦꯝ꯫ ꯄꯣꯂꯣꯏ ꯃꯩꯅ ꯆꯥꯛ ꯇꯥꯏꯕꯪ ꯄꯨꯟꯁꯤ ꯊꯥꯔꯝꯗꯥꯏ ꯅꯄꯥꯔꯤ ꯑꯄꯪꯕ ꯑꯩꯉꯣꯟꯗ ꯄꯂꯦꯝꯅꯗꯤ ꯄꯥꯎꯃꯤꯟꯅꯕꯤꯔꯝꯃꯤ꯫ ꯄꯥꯔꯤ ꯄꯤꯕꯥ ꯊꯣꯏꯕ, ꯅꯃꯥ ꯑꯩꯅ ꯄꯨꯟꯁꯤ ꯂꯥꯡꯒꯣꯜ ꯃꯄꯨꯡ ꯐꯥꯔꯝꯗ꯭ꯔꯕꯤ ꯅꯆꯟ ꯅꯣꯡꯗꯝ ꯊꯤꯕꯤꯒꯤ ꯃꯤꯠꯂꯨꯗ ꯄꯤꯔꯥꯡ ꯁꯤꯟꯊꯥꯂꯛꯀꯅꯨ꯫ ꯑꯗꯨꯕꯨ ꯉꯁꯤꯗꯤ ꯄꯂꯦꯝ, ꯏꯆꯟꯒꯤ ꯃꯤꯠꯂꯨꯗ ꯏꯉꯥ ꯅꯣꯡꯒꯤ ꯅꯣꯡ ꯍꯧꯔꯦ꯫ ꯅꯄꯥꯔꯤ ꯂꯥꯏꯕꯛ ꯊꯤꯕꯅ ꯄꯤꯔꯥꯡ ꯃꯥꯕꯨ ꯋꯥꯡꯂꯦꯟ ꯃꯇꯝ ꯆꯥꯅ ꯊꯤꯡꯕ ꯉꯝꯍꯧꯗ꯭ꯔꯦꯅꯦ ꯑꯕꯣꯛ꯫ ꯄꯥꯔꯤ꯫ ꯄꯟꯊꯧ, ꯄꯟꯊꯧꯅꯁꯨ ꯆꯤꯡꯒꯣꯏꯕꯤꯔꯤ꯫ ꯁꯦꯂꯣꯏ ꯂꯪꯒꯩ ꯄꯨꯝꯅꯃꯛ ꯄꯥꯔꯤ ꯄꯤꯕꯥ ꯅꯪꯒꯤꯅꯤ꯫ ꯌꯥꯋꯥꯁꯤꯒꯤ ꯇꯨꯡ ꯏꯟꯅ ꯅꯄꯥꯔꯤ ꯑꯩꯅ ꯄꯤꯅꯤꯡꯕ ꯂꯟꯒꯤ ꯂꯟꯂꯝ ꯈꯔꯗꯪ ꯏꯆꯟ ꯃꯥꯒꯤ ꯃꯐꯝꯗ ꯄꯤꯈꯤꯕꯗ ꯄꯟꯊꯧꯒꯤ ꯄꯥꯏꯕ ꯄꯨꯛꯅꯤꯡꯗ꯫ ꯏꯄꯥꯒꯤ ꯂꯝꯉꯥꯛꯄ, ꯄꯥꯔꯤ, ꯅꯋꯥꯍꯩ ꯇꯥꯕꯗꯤ ꯏꯄꯥꯒꯤ ꯄꯤꯕꯨꯛ ꯄꯦꯜꯂꯦ ꯍꯩ ꯄꯥꯔꯤ꯫ ꯁꯦꯂꯣꯏ ꯆꯤꯡꯖꯥꯎ ꯐꯨꯛꯂꯒ ꯏꯃꯣꯝ ꯑꯣꯏꯕꯤ ꯅꯆꯟꯅ ꯑꯋꯣꯡ ꯑꯋꯣꯟ ꯇꯝꯈꯤꯕꯗ ꯅꯄꯥ ꯑꯩꯅ ꯊꯤꯡꯂꯔꯣꯏ ꯄꯥꯔꯤ꯫ ꯄꯤꯅꯤꯡꯕꯅ ꯅꯅꯤꯡꯇꯝ, ꯇꯝꯅꯤꯡꯕꯅ ꯅꯈꯥ ꯇꯝꯖꯈ꯭ꯔꯣ, ꯏꯔꯦꯝꯈꯥꯛꯀꯤ ꯅꯆꯟꯅꯤ꯫ ꯑꯗꯨꯒꯅꯦ ꯄꯥꯔꯤ, ꯇꯥꯛꯄꯤꯁꯤꯗꯣ꯫ ꯅꯪꯅ ꯅꯆꯟ ꯅꯨꯡꯁꯤꯕ ꯅꯣꯡꯂꯦꯟ ꯁꯤꯗꯒꯤ ꯑꯣꯏꯒꯅꯨ꯫ ꯅꯣꯡꯃꯥꯏ ꯀꯥꯔ ꯂꯝꯉꯥꯛꯄꯅ ꯃꯆꯜ ꯆꯈꯥꯅꯕꯨ ꯅꯨꯡꯁꯤꯕꯒꯤ ꯋꯥꯔꯤꯁꯦ ꯁꯦꯂꯣꯏ ꯅꯣꯡꯃꯥꯏ ꯆꯤꯡꯂꯥꯏꯕꯛꯇ ꯊꯧꯗꯨꯅꯨꯡꯗ ꯍꯛꯇꯨꯅ ꯆꯥꯔꯣꯟ ꯁꯨꯊꯥꯡ ꯀꯌꯥꯕꯨ ꯂꯦꯡꯗꯅ ꯊꯅꯝꯃꯨꯀꯣ ꯄꯥꯔꯤ꯫ ꯄꯟꯊꯧ꯫ ꯄꯦꯜꯂꯦ꯫ ꯄꯥꯔꯤ ꯅꯋꯥꯍꯩ ꯇꯥꯕꯗꯤ ꯏꯄꯥꯒꯤ ꯄꯤꯕꯨꯛ ꯈꯩꯅ ꯄꯦꯜꯂꯦ꯫ ꯑꯗꯨꯒꯅꯦ ꯄꯥꯔꯤ꯫ ꯇꯥꯛꯄꯤꯁꯤꯗꯣ ꯄꯣꯛꯄ꯫ ꯌꯥꯋꯥ ꯃꯈꯥ ꯇꯥꯔꯛꯄꯗ ꯏꯄꯥꯅ ꯁꯤꯃꯁꯨ ꯆꯤꯡꯒꯣꯏꯔꯤ꯫ ꯄꯟꯊꯧ꯫ ꯅꯅꯥꯎ ꯁꯛꯂꯕ ꯅꯁꯦꯟ ꯈ꯭ꯋꯥꯏ ꯅꯨꯡꯖꯦꯡ ꯄꯤꯕꯥꯅ ꯂꯩꯄꯥꯛ ꯃꯤꯌꯥꯝꯒꯤ ꯌꯦꯡꯗꯨꯅ ꯌꯣꯏ ꯃꯌꯥꯏ ꯄꯥꯟꯗꯝ ꯑꯣꯏꯔꯤꯕ ꯅꯤꯡꯊꯧ ꯃꯆꯤꯟ ꯃꯅꯥꯎꯒꯤ ꯃꯊꯛꯇ ꯂꯥꯟꯁꯤꯡꯅꯒꯅꯤ ꯆꯣꯡꯊꯣꯔꯛꯂꯤꯕꯁꯦ ꯄꯥꯔꯤ꯫ ꯄꯟꯊꯧ꯫ ꯏꯔꯦꯝꯈꯥꯛꯀꯤ ꯅꯅꯥꯎꯃꯛꯅꯤ ꯈꯟꯗꯨꯅ ꯅꯁꯦꯟꯒꯤ ꯃꯇꯦꯡ ꯄꯥꯡꯂꯨꯔꯣꯀꯣ꯫ ꯄꯟꯊꯧ꯫ ꯁꯦꯅ ꯁꯣꯏꯔꯦ ꯄꯥꯏꯅ ꯉꯥꯛ, ꯄꯥꯏꯅ ꯁꯣꯏꯔꯦ ꯁꯦꯅ ꯉꯥꯛ꯫ ꯆꯤꯝꯃꯨꯔꯣꯏ ꯇꯝꯃꯨꯔꯣꯏ ꯑꯅꯤꯃꯛ ꯃꯥꯂꯦꯝ ꯂꯩꯀꯣꯏ ꯑꯁꯤꯗ ꯅꯨꯡꯁꯤ ꯆꯥꯟꯅ ꯂꯩꯃꯤꯟꯅꯔꯛꯎꯀꯣ ꯄꯥꯔꯤ꯫ ꯄꯟꯊꯧ꯫ ꯅꯨꯡꯉꯥꯏꯔꯦ, ꯏꯄꯥꯒꯤ ꯄꯤꯕꯨꯛ ꯈꯩꯅ ꯄꯦꯜꯂꯦ꯫ ꯏꯄꯥꯒꯤ ꯃꯣꯝ ꯆꯈꯥꯅꯨ꯫ ꯄꯟꯊꯧ꯫ ꯂꯥꯎ, ꯏꯄꯥꯒꯤ ꯍꯩꯅꯥ ꯇꯨꯡ ꯏꯜꯂꯧ, ꯏꯔꯥ ꯅꯨꯡꯅ ꯆꯪꯅ ꯁꯤꯃꯣ꯫ ꯅꯣꯡꯃꯥꯏ ꯀꯣꯟꯕ ꯅꯕꯨꯙꯧꯗ ꯖꯒꯣꯏ ꯈꯨꯇꯦꯛ ꯀꯠꯇ꯭ꯔꯤꯉꯩ ꯏꯄꯥꯅ ꯏꯃꯨ ꯄꯤꯔꯒꯦ ꯂꯥꯎ꯫ ꯏꯃꯣꯝ ꯅꯨꯔꯥꯂꯩ꯫ ꯄꯟꯊꯧ꯫ ꯀꯥꯅꯨꯡꯗ ꯆꯪꯂꯛꯈꯣ꯫ ꯉꯁꯤ ꯀꯣꯔꯣꯡ ꯅꯣꯡꯗꯤ ꯏꯕꯣꯝ ꯑꯣꯏꯕꯤ ꯑꯅꯤꯅ ꯇꯔꯥ ꯄꯨꯈꯝ ꯑꯃꯗ ꯆꯥꯕꯗꯣ ꯏꯄꯥꯅ ꯃꯤꯠ ꯄꯦꯟꯅ ꯌꯦꯡꯈꯤꯒꯦ ꯍꯥꯏꯃꯣ꯫ ꯄꯟꯊꯧ꯫ ꯏꯕꯨꯡ ꯏꯕꯦꯝꯃ ꯆꯈꯥꯅꯨ꯫ ꯏꯕꯨꯡ꯫ ꯄꯟꯊꯧꯅ ꯃꯃꯧꯒꯤ ꯃꯇꯧ ꯌꯦꯡꯒꯗꯕꯒꯤ ꯌꯥꯋꯥ ꯆꯣꯔꯣꯜ ꯂꯣꯟꯕꯗ ꯀꯗꯧꯅꯨꯡꯒꯤ ꯀꯞꯄ? ꯉꯁꯤ ꯀꯣꯔꯧ ꯅꯣꯡꯗꯗꯤ ꯏꯟꯗ ꯅꯠꯇꯦꯅꯦꯍꯦ ꯄꯤꯒꯗꯕ꯫ ꯇꯋꯣꯠ 100, ꯇꯃꯪ 100, ꯅꯣꯡꯃꯥꯏ ꯏꯌꯣꯡꯗꯒꯤ ꯀꯛꯄꯗ ꯉꯥꯏꯔꯤꯕ ꯆꯔꯩ ꯐꯤ ꯀꯌꯥꯒ ꯂꯣꯏꯅꯅ ꯂꯣꯏꯃꯣꯝ ꯐꯧꯕꯣꯠ ꯀꯌꯥ, ꯆꯦꯡꯒꯩ ꯆꯦꯡꯄꯣꯠ ꯀꯌꯥ 100 100ꯅ ꯈꯨꯖꯤꯡ ꯑꯣꯏꯗꯨꯅ ꯅꯕꯨꯡ ꯑꯩꯅ ꯁꯣꯏꯗꯅ ꯄꯤꯒꯅꯤ꯫ ꯑꯗꯨꯝꯅ ꯃꯥꯏꯊꯣꯡ ꯃꯀꯥ ꯂꯥꯝ ꯍꯔꯥꯎ ꯃꯤꯅꯣꯛ ꯇꯝꯕꯗ ꯅꯣꯛꯄꯗ ꯄꯛꯆꯕꯤ ꯏꯆꯟꯅꯤ꯫ ꯍꯥꯏꯌꯨ, ꯀꯔꯤ ꯂꯩꯍꯧꯗꯕ? ꯀꯔꯤ ꯋꯥꯠꯍꯧꯕ? ꯄꯟꯊꯧꯒꯤ ꯑꯊꯪ ꯐꯪꯂꯦ, ꯅꯕꯨꯡ ꯑꯩꯅ ꯁꯣꯏꯗꯅ ꯄꯤꯒꯅꯤ꯫ ꯏꯕꯨꯡ, ꯑꯔꯩꯕꯕꯨ ꯌꯥꯎꯍꯧꯗꯦ, ꯂꯩꯇꯕꯗꯨꯅꯕꯨ ꯂꯩꯄꯥꯛ ꯃꯤꯌꯥꯝꯅ ꯂꯥꯏꯔ ꯂꯝꯖꯥ ꯈ꯭ꯋꯥꯏ ꯅꯨꯡꯖꯦꯡ ꯍꯥꯏꯅꯔꯤꯕꯅꯤꯅꯦ ꯏꯕꯨꯡ꯫ ꯍꯥꯏꯅꯤꯡꯕ ꯌꯥꯋꯥꯗꯣ ꯅꯅꯤꯡꯇꯝꯅ ꯍꯥꯏꯌꯨꯅꯦ, ꯂꯩꯇꯕ ꯈꯨꯗꯤꯡꯃꯛ ꯅꯕꯨꯡ ꯑꯩꯅ ꯁꯣꯏꯗꯅ ꯄꯤꯒꯅꯤ꯫ ꯈꯣꯏꯅꯧ, ꯄꯪꯒꯅꯨꯅꯦ ꯑꯄꯪꯕꯤ꯫ ꯄꯟꯊꯧ ꯈꯨꯂꯥꯛꯄꯒꯤ ꯏꯃꯨꯡꯗ ꯀꯥꯡꯒ ꯆꯪꯅ ꯃꯊꯤꯌꯨ꯫ ꯄꯟꯊꯧ ꯃꯥꯒꯤ ꯀꯥꯡꯒꯗ ꯍꯤ ꯌꯥꯏꯕꯨ ꯂꯩꯕꯅꯤ꯫ ꯄꯟꯊꯧ ꯁꯒꯥꯏ ꯄꯥꯕꯜ ꯊꯥ ꯁꯤꯗ ꯌꯥꯏ ꯅꯥꯗ ꯌꯥꯏꯕꯨ ꯂꯣꯠꯇꯨꯅ ꯊꯝꯕꯅꯤ꯫ ꯏꯇꯥ, ꯅꯪꯁꯤꯃ꯫ ꯂꯥꯛꯑꯣ, ꯂꯥꯛꯑꯣ꯫ ꯏꯆꯜ ꯑꯣꯏꯕꯤ ꯅꯍꯥꯛꯀ ꯆꯝꯂꯧ ꯂꯩꯔꯥꯛ ꯑꯃꯠꯇꯗ ꯇꯔꯥ ꯆꯥꯛꯂꯦꯟ ꯆꯥꯃꯤꯟꯅꯔꯛꯇꯕ ꯄꯨꯝꯖꯥ ꯃꯁꯤꯡ ꯀꯨꯏꯔꯛꯂꯦ꯫ ꯉꯁꯤ ꯀꯣꯔꯧ ꯅꯣꯡꯗꯤ ꯏꯆꯜ ꯑꯣꯏꯕꯤ ꯑꯅꯤꯅ ꯌꯦꯠꯀ ꯑꯣꯏꯒ ꯐꯝꯗꯨꯅ ꯇꯔꯥ ꯆꯥꯛꯄꯨ ꯆꯥꯃꯤꯟꯅꯈꯤꯁꯤ꯫ ꯂꯥꯛꯑꯣ꯫ ꯏꯅꯥꯎꯁꯥ, ꯅꯈꯣꯏ ꯑꯅꯤꯅ ꯅꯨꯡꯖꯦꯡ ꯄꯥꯠꯀꯤ ꯅꯣꯡꯆꯨꯞ ꯂꯩꯔꯥꯏ ꯄꯝꯕꯥꯜ ꯊꯛꯇ ꯄꯥꯏꯃ ꯋꯥꯈꯜ ꯇꯧꯗꯨꯅ ꯉꯥꯏꯍꯥꯛ ꯋꯥꯡꯂꯦꯟ ꯃꯔꯩꯈꯣ꯫ ꯅꯌꯥꯝꯕ ꯑꯣꯏꯕ ꯑꯩꯍꯥꯛꯅ ꯏꯕꯨꯙꯧ ꯇꯨꯕꯤ ꯄꯥꯈꯪꯕꯗ ꯄꯥꯏꯃ ꯂꯩꯍꯨꯟ ꯇꯝꯗꯨꯅ ꯉꯥꯏꯍꯥꯛ ꯋꯥꯡꯂꯦꯟ ꯊꯧꯅꯤꯈꯤꯒꯦꯀꯣ꯫ ꯇꯝꯕꯁꯤꯗꯤ ꯀꯅꯥꯅꯣ? ꯅꯨꯡꯖꯦꯡ ꯄꯥꯠꯀꯤ ꯄꯥꯕꯜ ꯊꯛꯇ ꯄꯥꯏꯃ ꯋꯥꯈꯜ ꯇꯧꯗꯨꯅ ꯅꯨꯡꯕꯪꯅꯅ ꯂꯦꯞꯂꯤꯕ ꯇꯝꯕ ꯑꯣꯏꯕꯁꯤꯗꯤ ꯀꯅꯥꯅꯣ? ꯍꯩ, ꯇꯝꯕ ꯑꯣꯏꯕ ꯅꯪꯕꯨ ꯀꯅꯥꯅꯣ? ꯇꯥꯏꯕꯪ ꯑꯣꯏꯕ ꯅꯪꯕꯨ ꯀꯅꯥꯅꯣ? ꯑꯍꯜ ꯑꯩꯒꯤ ꯌꯥꯋꯥꯁꯤ ꯇꯥꯅ ꯇꯥꯅ ꯅꯇꯥꯗꯕ ꯖꯥꯠꯂꯥ? ꯇꯥꯏꯕꯪ ꯑꯣꯏꯕ ꯅꯪꯕꯨ ꯀꯅꯥꯅꯣ? ꯆꯤꯡꯉꯨ ꯃꯥꯒꯤ ꯌꯥꯊꯣꯛꯐꯝ, ꯈꯣꯏꯔꯨ ꯃꯥꯒꯤ ꯃꯁꯥꯏꯀꯣꯜ, ꯍꯤꯔꯤ ꯀꯣꯡꯒꯣꯜ ꯊꯤꯜ ꯌꯥꯏꯕꯤ ꯄꯣꯝ ꯍꯧꯔꯤꯕ ꯂꯨꯔꯦꯟ ꯂꯨꯕ ꯅꯨꯡꯖꯦꯡꯅꯤ꯫ ꯆꯤꯡꯉꯨ ꯃꯥꯒꯤ ꯅꯨꯡꯁꯥ ꯏꯍꯨꯜ ꯐꯪꯕꯗ ꯂꯥꯏꯊꯨꯡ ꯂꯥꯏꯅꯥ ꯄꯛꯀꯅꯤ꯫ ꯈꯣꯡꯗꯣꯏꯔꯈꯣ ꯌꯥꯋꯥ ꯆꯤꯡꯒꯣꯏ ꯅꯈꯤꯁꯤ꯫ ꯄꯟꯊꯧ ꯁꯛꯄ ꯑꯍꯜꯂꯣ, ꯅꯄꯥꯔꯤ ꯁꯛꯄ ꯑꯩꯍꯥꯛꯇꯤ ꯈ꯭ꯋꯥꯏ ꯅꯨꯡꯖꯦꯡ ꯄꯤꯕ ꯌꯦꯛꯃꯥ ꯍꯥꯎꯇꯪꯂꯥ ꯇꯥꯎꯗꯟꯕꯕꯨ ꯀꯧꯏꯗꯣ꯫ ꯀꯔꯤ? ꯄꯥꯔꯤ ꯅꯪꯕꯨ ꯈ꯭ꯋꯥꯏ ꯅꯨꯡꯖꯦꯡ ꯄꯤꯕ? ꯄꯟꯊꯧ꯫ ꯀꯩꯔꯣꯏ ꯁꯦꯡꯅ ꯆꯥꯎꯝꯕ ꯂꯩꯀꯥꯏ ꯆꯔꯩꯅ ꯅꯥꯎꯀꯣꯜꯂꯛꯄ ꯈ꯭ꯋꯥꯏ ꯅꯨꯡꯖꯦꯡ ꯄꯤꯕ ꯍꯥꯏꯕꯗꯨ ꯅꯄꯥꯔꯤ ꯑꯩꯍꯥꯛꯅꯤꯗꯣ꯫ ꯀꯣꯔꯧ ꯑꯅꯤ ꯃꯊꯣꯛ ꯐꯗꯦ, ꯅꯨꯃꯤꯠ ꯑꯅꯤ ꯉꯥꯟ ꯐꯗꯦ ꯍꯥꯏꯗꯨꯅ ꯌꯣꯏ ꯃꯌꯥꯏ ꯃꯆꯤꯟ ꯃꯅꯥꯎꯒ ꯂꯥꯟꯁꯤꯡꯅꯩ ꯍꯥꯏꯕ ꯈ꯭ꯋꯥꯏ ꯅꯨꯡꯖꯦꯡ ꯍꯥꯏꯕꯗꯨ ꯄꯥꯔꯤ ꯅꯍꯥꯛ꯫ ꯅꯄꯥꯔꯤ ꯑꯩꯍꯥꯛꯅꯤꯗꯣ ꯄꯟꯊꯧ꯫ ꯑꯣ, ꯅꯃꯤꯡꯗꯤ ꯃꯇꯥꯔꯦ, ꯑꯗꯨꯕꯨ ꯆꯦꯡꯂꯧ ꯁꯛꯄꯥꯟꯗꯤ ꯉꯁꯤꯅ ꯃꯧꯔꯤ꯫ ꯌꯦꯡꯕꯗ ꯃꯅꯤꯡ ꯊꯤꯖꯩ꯫ ꯅꯪꯒ ꯂꯥꯟꯁꯤꯡꯅꯗꯅ ꯀꯅꯥꯒ ꯂꯥꯟꯁꯤꯡꯅꯔꯨꯒꯅꯤ? ꯊꯤꯛ ꯊꯥ ꯌꯦꯡꯕꯗꯁꯨ ꯅꯤꯄꯥꯗ ꯅꯤꯄꯥꯅꯤ꯫ ꯆꯦꯡꯂꯧ ꯁꯛꯇꯝ ꯌꯦꯡꯉꯨꯔꯕꯁꯨ ꯀꯌꯥꯗ ꯃꯅꯤꯡ ꯊꯤꯖꯩ꯫ ꯂꯣꯏꯕꯤ ꯆꯤꯡꯃꯥꯏ ꯀꯣꯟꯕ ꯅꯣꯡꯁꯥ ꯂꯥꯕ꯫ ꯌꯦꯡꯕꯗ ꯃꯅꯤꯡ ꯊꯤꯖꯩ꯫ ꯑꯗꯨꯕꯨ ꯅꯤꯡꯊꯤ ꯊꯣꯏꯕ ꯁꯥꯍꯧ ꯑꯗꯨꯒꯤ ꯀꯌꯥꯠꯅꯨꯡꯗ ꯂꯣꯠꯂꯤꯕ ꯂꯤꯡꯖꯦꯜ ꯃꯥꯗꯨꯗꯤ ꯃꯈꯪꯗ꯭ꯔꯦ꯫ ꯑꯗꯨꯕꯨ ꯂꯤꯡꯖꯦꯜ ꯃꯥꯁꯨ ꯃꯔꯩꯔꯝꯒꯅꯤ꯫ ꯂꯤꯡꯖꯦꯜ ꯃꯥꯅ ꯂꯪꯖꯤꯜꯂꯣꯏ ꯂꯥꯟꯁꯤꯡꯅꯕ ꯉꯝꯕꯅꯤ꯫ ꯂꯝꯖꯥ ꯃꯥꯡꯗ ꯂꯦꯞꯇꯨꯅ ꯌꯥꯋꯥ ꯆꯤꯡꯒꯣꯏꯕꯤꯔꯤꯕ ꯄꯟꯊꯧ ꯁꯛꯄ ꯑꯍꯟꯕꯨ꯫ ꯇꯝꯕ ꯅꯪꯒꯤ ꯅꯐꯝꯗ ꯆꯦꯡꯂꯧ ꯁꯛ ꯑꯍꯨꯟ ꯏꯟ ꯌꯥꯏꯑꯣꯏꯕꯕꯨ ꯋꯥꯏꯔꯨꯔꯒ ꯏꯄꯥꯛ ꯏꯌꯥꯏꯗ ꯍꯨꯟꯗꯨꯅ ꯂꯦꯝꯂꯩꯃꯥꯕꯨ ꯎꯞꯂꯦꯗꯨ꯫ ꯂꯦꯝꯂꯩꯃꯥꯕꯨ ꯆꯤꯡꯈꯠꯂꯛꯄꯗ ꯏꯟꯒꯤ ꯈꯨꯔꯖꯤ ꯇꯠꯇꯨꯅ ꯏꯟꯒꯤ ꯏꯂꯤꯛ ꯏꯅꯥ ꯈꯨꯗꯤꯡꯃꯛ ꯏꯔꯨꯅꯨꯡꯗ ꯂꯩꯍꯧꯔꯦꯗꯨ꯫ ꯏꯟꯒꯤ ꯈꯨꯔꯖꯤꯅꯤ ꯅꯄꯥꯔꯤ ꯑꯩꯒꯤ ꯈꯨꯠꯇ ꯄꯥꯏꯔꯤꯕꯁꯤ꯫ ꯅꯀꯨ ꯁꯦꯂꯣꯏ ꯅꯣꯡꯃꯥꯏ ꯂꯝꯒꯤ ꯑꯍꯨꯟ ꯏꯟ ꯌꯥꯏꯑꯣꯏꯕꯅ ꯎꯞꯈ꯭ꯔꯕ? ꯄꯟꯊꯧ꯫ ꯇꯥꯎ, ꯑꯣ ꯄꯥꯔꯤ, ꯉꯁꯤ ꯀꯧꯕ ꯅꯣꯡꯗ ꯑꯍꯜ ꯑꯩꯅ ꯂꯝꯂꯦꯜ ꯑꯁꯤꯗ ꯋꯥꯏꯊꯨꯡꯂꯕꯗꯤ ꯏꯗꯣꯡ ꯈꯣꯡꯍꯥꯏꯔꯛꯄ ꯅꯠꯇꯦꯅꯦ ꯍꯦ ꯄꯥꯔꯤ꯫ ꯄꯟꯊꯧ꯫ ꯁꯥꯅꯧ ꯑꯅꯤ ꯂꯣꯏꯅꯅ ꯃꯐꯝ ꯑꯁꯤꯗ ꯋꯥꯏꯊꯨꯡꯂꯕꯅꯤ꯫ ꯆꯤꯡꯉꯨ ꯉꯝꯗꯥꯏ ꯉꯝꯕ ꯈꯣꯌꯨꯝ ꯂꯣꯡꯈꯪꯂꯕ ꯏꯅꯥꯎ ꯑꯅꯤꯅ ꯅꯣꯡꯆꯨꯞ ꯂꯩꯔꯥꯏ ꯄꯝꯕꯥꯜ ꯊꯛꯇ ꯐꯝꯗꯨꯅ ꯈꯣꯌꯨꯝ ꯀꯥꯗ ꯊꯧꯅꯤꯔꯤ꯫ ꯉꯔꯥꯡ ꯀꯧꯕ ꯅꯣꯡꯗꯒꯤ ꯁꯨꯒꯅꯨ ꯆꯛꯄꯤ ꯂꯥꯏꯖ ꯏꯆꯨ ꯑꯣꯟꯅ ꯏꯔꯥꯎꯈꯣꯜꯒ ꯂꯣꯏꯅꯅ ꯏꯈꯦꯡ ꯑꯣꯏꯅ ꯆꯦꯜꯂꯦꯗꯣ꯫ ꯀꯔꯤ? ꯆꯛꯄꯤ ꯂꯥꯏꯖꯅ ꯏꯈꯦꯡ ꯑꯣꯏꯅ ꯆꯦꯜꯂꯕ? ꯇꯥꯈꯣ ꯄꯥꯔꯤ, ꯆꯛꯄꯤ ꯂꯥꯏꯖ ꯏꯆꯨ ꯑꯣꯟꯕꯗ ꯅꯠꯇꯦ꯫ ꯋꯥꯏꯈꯣꯡ ꯊꯨꯝꯈꯣꯡ ꯄꯦꯔꯦ ꯀꯪꯂꯦ, ꯋꯥꯏꯊꯧ ꯄꯥꯠꯀꯤ ꯄꯥꯂꯦꯟ ꯌꯥꯏꯗ ꯂꯦꯞꯂꯩ ꯉꯥꯅ ꯁꯤꯅ ꯇꯥꯎꯔꯦꯗꯣ ꯈꯨꯔꯛ ꯍꯥꯡꯗꯅ꯫ ꯇꯧꯔꯤꯕ ꯃꯇꯧ ꯑꯁꯤꯗꯤ ꯑꯉꯛꯄꯅꯤ ꯍꯥꯏꯗꯨꯅ ꯈꯣꯌꯨꯝ ꯀꯥꯗ ꯊꯧꯅꯤꯒꯦ ꯃꯐꯝꯁꯤꯗ ꯂꯥꯛꯄꯅꯤ ꯍꯦ ꯄꯥꯔꯤ꯫ ꯇꯥꯏꯕꯪ ꯂꯩꯁꯦꯝ ꯈꯨꯟꯁꯦꯝꯉꯩꯗꯒꯤ ꯋꯥꯏꯊꯣꯡ ꯊꯨꯝꯈꯣꯡ ꯆꯛꯄꯤ ꯅꯨꯡꯖꯦꯡ ꯃꯔꯤ ꯑꯁꯤꯗꯤ ꯂꯩꯔꯣꯟꯅꯨꯡ ꯑꯁꯤꯗ ꯏꯔꯝ ꯏꯐꯨꯠ ꯐꯥꯎꯕꯅꯤꯗꯣ꯫ ꯃꯔꯤ ꯑꯁꯤꯒꯤ ꯍꯧꯐꯝꯗꯤ ꯅꯨꯡꯖꯦꯡꯅꯤ꯫ ꯅꯨꯡꯖꯦꯡ ꯄꯥꯠꯄꯨ ꯀꯣꯜꯂꯤꯕ ꯏꯕꯨꯙꯧ ꯃꯥꯒꯤ ꯃꯐꯝꯗ ꯀꯣꯟꯊꯥꯔꯣꯝꯕꯨ ꯇꯝꯗꯨꯅ ꯂꯥꯏꯖꯅꯨꯡꯗ ꯀꯣꯌꯥ ꯏꯍꯨꯜ ꯆꯤꯡꯉꯨ ꯃꯄꯥꯎ ꯂꯧꯒꯦ ꯂꯥꯛꯄꯅꯤꯅꯦ ꯄꯥꯔꯤ꯫ ꯄꯟꯊꯧ꯫ ꯄꯥꯔꯤ ꯑꯣꯏꯕ ꯅꯍꯥꯛꯁꯨ ꯉꯥꯏꯍꯥꯛ ꯋꯥꯡꯂꯦꯟ ꯃꯔꯩꯈꯣ꯫ ꯑꯍꯜ ꯑꯣꯏꯕ ꯑꯩꯍꯥꯛꯅ ꯏꯃꯣꯔꯣꯟ ꯇꯔꯨꯛꯀꯤ ꯏꯉꯣꯔꯣꯛ ꯃꯉꯥꯃꯛꯇ ꯂꯩꯔꯤꯕ ꯆꯤꯡꯉꯨ ꯃꯥꯒꯤ ꯃꯐꯝꯗ ꯈꯣꯌꯨꯝ ꯃꯄꯥꯎ ꯍꯪꯒꯦꯀꯣ ꯄꯥꯔꯤ꯫ ꯄꯟꯊꯧ ꯌꯥꯊꯪ ꯐꯤꯒꯥꯎ ꯁꯥꯅ ꯌꯥꯖꯔꯤ꯫ ꯍꯜꯂꯣ, ꯏꯃꯥꯗꯣ ꯏꯃꯥ ꯍꯜꯂꯣ꯫ ꯏꯃꯣꯔꯣꯟ ꯇꯔꯨꯛꯇ ꯂꯩꯔꯤꯕ ꯈꯣꯌꯨꯝ, ꯏꯈꯣꯡ ꯌꯥꯡꯕꯤ, ꯏꯄꯥꯛꯆꯟ, ꯈꯪꯉꯣꯏ ꯌꯥꯡꯉꯣꯏꯕꯤ, ꯇꯝꯄꯥꯛ ꯏꯁꯨ ꯏꯁꯧ ꯌꯥꯡꯕꯤ, ꯅꯥꯗꯥꯏꯔꯦꯡ ꯅꯈꯨꯜ ꯈꯨꯡꯕꯨ ꯂꯦꯡꯕꯤ, ꯇꯥꯏꯕꯪ ꯄꯥꯏꯃ ꯂꯧꯁꯤꯡ ꯊꯦꯟꯕꯅ ꯅꯤꯖꯕꯗ ꯄꯤꯕꯤꯌꯨ ꯂꯧꯁꯤꯡ ꯄꯔꯩ ꯊꯣꯛ, ꯇꯥꯏꯕꯪ ꯊꯣꯡꯕꯨ ꯍꯥꯡ, ꯑꯃꯝꯕꯕꯨ ꯉꯥꯜꯍꯟꯕꯤꯌꯣ ꯍꯦ ꯂꯥꯏꯅꯤꯡꯊꯧ꯫ ꯍꯦ ꯂꯥꯏꯒꯤ ꯅꯤꯡꯊꯧ, ꯂꯥꯏꯅꯤꯡꯊꯧ, ꯇꯥꯏꯕꯪ ꯃꯣꯅꯨ ꯏꯍꯧꯐꯝ, ꯇꯨꯕꯤ ꯌꯦꯛꯁꯣꯏꯗꯕ, ꯂꯥꯏꯔꯦꯟ ꯌꯦꯛꯃꯥꯡꯗꯕ, ꯇꯨꯕꯤ ꯃꯩꯅꯄꯨꯡ, ꯂꯥꯏꯔꯦꯟ ꯂꯨꯅꯋꯥꯡ, ꯃꯌꯥꯏ ꯁꯨꯝ ꯇꯣꯡꯕ, ꯌꯥꯡꯒꯣꯏ ꯁꯔꯨꯛꯄꯨꯡ, ꯇꯥꯏꯕꯪ ꯃꯤꯂꯨ ꯇꯣꯡꯅ ꯐꯝ ꯐꯝ ꯋꯥꯌꯦꯜꯂꯛꯄ ꯂꯥꯏꯅꯤꯡꯊꯧ, ꯆꯤꯡꯉꯨꯅ ꯄꯥꯎ ꯄꯤꯕꯤꯔꯣ, ꯈꯣꯏꯌꯨꯝꯅ ꯁꯛ ꯎꯠꯄꯤꯔꯣꯗꯣ, ꯍꯦ ꯂꯥꯏꯅꯤꯡꯊꯧ꯫ ꯄꯥꯔꯤ ꯅꯨꯡꯖꯦ! ꯄꯟꯊꯧ꯫ ꯄꯥꯔꯤ, ꯃꯥꯡꯂꯦ, ꯃꯥꯡꯂꯦ, ꯄꯥꯔꯤ꯫ ꯄꯟꯊꯧ꯫ ꯅꯪꯒꯤ ꯑꯍꯨꯜ ꯌꯥꯏꯑꯣꯏꯕꯅ ꯎꯞꯂꯤꯕ ꯊꯋꯥꯏ ꯃꯤꯔꯦꯜ ꯑꯁꯤꯗꯤ ꯂꯦꯞꯂꯩ ꯉꯥꯕꯨ ꯅꯠꯇꯦꯗꯣ, ꯄꯥꯔꯤ꯫ ꯄꯟꯊꯧ꯫ ꯄꯥꯈꯪ ꯃꯥꯟꯕ ꯃꯤꯌꯥꯝꯁꯤꯡ ꯂꯩꯔꯥꯡ ꯑꯇꯤꯡꯉꯥꯕꯨ ꯊꯨꯔꯧ ꯂꯥꯡ, ꯑꯣꯛꯁꯨ ꯄꯨꯊꯥꯡ ꯂꯥꯡ, ꯂꯐꯨ ꯐꯛꯆꯤꯡ ꯂꯥꯡ, ꯊꯋꯥꯏ ꯃꯤꯀꯧ ꯂꯤꯔꯧ ꯂꯥꯡ, ꯂꯐꯨ ꯐꯛꯆꯤꯡ ꯂꯥꯡꯗ ꯊꯨꯡꯉꯝꯗ꯭ꯔꯕ ꯂꯥꯏꯔꯦꯟ ꯇꯨꯕꯤ ꯅꯕꯨꯙꯧ ꯁꯦꯂꯣꯏ ꯅꯀꯨ ꯂꯝꯒꯤ ꯅꯣꯡꯃꯥꯏ ꯂꯥꯡꯗ ꯊꯨꯔꯦꯗꯣ꯫ ꯇꯥꯏꯕꯪ ꯂꯥꯡꯗ ꯊꯨꯕꯅ ꯂꯥꯏꯔꯦꯟ ꯅꯕꯨꯙꯧ ꯃꯍꯥꯛꯇꯤ ꯏꯔꯣꯟꯅꯨꯡ ꯑꯁꯤꯗ ꯑꯅꯥ ꯂꯥꯏꯑꯣꯡ ꯈꯪꯗꯅ ꯅꯥꯍꯦ ꯈꯣꯟꯊꯥꯡ ꯌꯩꯔꯦ꯫ ꯙꯔꯒꯅꯨ ꯄꯥꯔꯤ, ꯁꯅꯥ ꯀꯣꯟꯆꯞ ꯌꯥꯏꯒꯤ ꯀꯣꯟꯆꯞ ꯇꯔꯦꯠ ꯈꯨꯠꯇꯁꯨ ꯏꯔꯣꯟꯅꯨꯡꯗ ꯀꯨꯝꯊꯔꯣ꯫ ꯏꯂꯤ ꯏꯅꯥ ꯀꯛꯇꯨꯅ ꯇꯥꯏꯕꯪ ꯂꯥꯡꯗ ꯊꯨꯔꯕ ꯅꯕꯨꯙꯧꯒꯤ ꯌꯥꯏꯕꯤ ꯀꯜꯂꯨꯔꯣ꯫ ꯍꯤꯒꯤ ꯍꯤꯔꯝ, ꯌꯥꯏꯒꯤ ꯌꯥꯏꯔꯝ ꯄꯤꯉꯝꯕ ꯂꯥꯏꯔꯦꯟ ꯅꯕꯨꯙꯧ ꯃꯍꯥꯛꯅꯤ꯫ ꯏꯕꯨꯙꯧ ꯃꯥꯅ ꯏꯄꯥ ꯂꯥꯡꯗ ꯐꯥꯎꯒꯠꯂꯛꯄ ꯃꯇꯝꯗ ꯇꯥꯏꯕꯪ ꯑꯣꯏꯕ ꯅꯪꯅ ꯅꯤꯡꯅꯤꯡꯕꯗ ꯏꯕꯨꯙꯧ ꯃꯥꯒꯤ ꯃꯐꯝꯗ ꯊꯧꯅꯤꯖꯧ꯫ ꯄꯟꯊꯔꯒꯅꯨ ꯄꯥꯔꯤ, ꯁꯅꯥ ꯀꯣꯟꯆꯞ ꯌꯥꯏꯒꯤ ꯀꯣꯟꯆꯞ ꯇꯔꯦꯠ ꯊꯤꯔꯨꯔꯣ꯫ ꯄꯟꯊꯧ, ꯅꯄꯥꯔꯤ ꯑꯣꯏꯕ ꯑꯩꯍꯥꯛꯅ ꯌꯥꯏꯔꯝ ꯇꯔꯦꯠꯅ ꯇꯤꯜꯂꯕ ꯀꯣꯟꯆꯞ ꯌꯥꯏꯕꯨ ꯃꯣꯡꯕꯩ ꯁꯥꯏꯀꯣꯟꯗꯒꯤ ꯂꯧꯖꯔꯨꯈꯤꯒꯦ, ꯄꯟꯊꯧ꯫ ꯄꯟꯊꯔꯒꯅꯨ ꯄꯥꯔꯤ꯫ ꯈ꯭ꯋꯥꯏ ꯅꯨꯡꯖꯦꯡ ꯃꯍꯥꯛꯁꯦ ꯆꯦꯡꯂꯧ ꯁꯛꯇꯝ ꯍꯦꯟꯈ꯭ꯔꯦꯗ꯫ ꯇꯝꯕ ꯅꯍꯥ ꯄꯥꯡꯒꯟꯕ ꯃꯍꯥꯛꯀꯤ ꯂꯥꯡꯗ ꯂꯥꯏꯔꯦꯟ ꯇꯨꯕꯤ ꯌꯦꯛꯊꯣꯏꯕ ꯆꯤꯡꯉꯨ ꯃꯅꯤ ꯆꯥꯎꯕ ꯃꯍꯥꯛꯄꯨ ꯎꯠꯂꯕꯀꯣ꯫ ꯍꯦ ꯆꯤꯡꯉꯨ ꯈꯣꯌꯨꯝ ꯂꯥꯏꯅꯤꯡꯊꯧ, ꯁꯅꯥ ꯆꯤꯔꯦꯟ ꯄꯟꯁꯥꯕ, ꯑꯄꯥꯟ ꯆꯤꯔꯦꯟ ꯂꯨꯍꯨꯝꯅꯕ, ꯊꯋꯥꯏ ꯃꯤꯔꯦꯟ ꯃꯤꯄꯣꯛꯄ ꯂꯥꯏꯅꯤꯡꯊꯧ, ꯈꯪꯖꯗꯕ ꯅꯅꯥꯏꯅꯤ, ꯂꯪꯖ ꯆꯥꯎꯕ ꯇꯥꯏꯕꯪꯅꯤ, ꯑꯌꯣ ꯑꯔꯥꯡ ꯄꯨꯝꯅꯃꯛ ꯉꯥꯛꯄꯤꯌꯨꯗꯣ, ꯍꯦ ꯂꯥꯏꯅꯤꯡꯊꯧ꯫ ꯄꯟꯊꯧ! ꯌꯥꯏꯔꯝ ꯇꯔꯦꯠꯅ ꯇꯤꯜꯂꯕ ꯀꯣꯟꯆꯞ ꯌꯥꯏꯕꯨ ꯃꯣꯡꯕ ꯏꯁꯥꯏꯀꯣꯟꯗꯒꯤ ꯄꯨꯖꯔꯛꯂꯦ꯫ ꯄꯥꯔꯤ ꯅꯨꯡꯖꯦꯡ ꯄꯟꯊꯔꯒꯅꯣ, ꯏꯔꯣꯟꯅꯨꯡꯗ ꯀꯨꯝꯊꯔꯣ, ꯏꯂꯤ ꯏꯅꯥꯛ ꯀꯛꯇꯨꯅ ꯇꯥꯏꯕꯪ ꯂꯥꯡꯗ ꯊꯨꯔꯕ ꯏꯕꯨꯙꯧꯒꯤ ꯌꯥꯏꯕꯤ ꯀꯜꯂꯨꯔꯣ꯫ ꯂꯥꯏꯔꯦꯟ ꯅꯪꯕꯨ ꯂꯥꯏꯅꯤꯡꯊꯧ, ꯇꯨꯕꯤ ꯅꯪꯕꯨ ꯌꯣꯍꯦꯟꯕ, ꯂꯥꯏꯔꯦꯟ ꯁꯅꯥ ꯃꯤꯀꯞꯅ ꯇꯨꯕꯤ ꯈꯣꯡꯉꯥꯏꯕꯤꯔꯛꯂꯣ꯫ ꯋꯥꯍꯩ ꯉꯥꯡꯉꯣꯏ ꯂꯥꯡ, ꯃꯣꯡꯕ ꯑꯎ ꯂꯥꯡ, ꯁꯅꯝ ꯐꯩꯊꯤꯡ ꯂꯥꯡ, ꯅꯣꯡꯃꯥꯏ ꯑꯍꯨꯜ ꯂꯥꯡ, ꯂꯥꯡꯒꯤ ꯂꯥꯡꯂꯝ ꯈꯨꯗꯤꯡꯃꯛꯄꯨ ꯅꯗꯥꯏꯔꯦꯟ ꯑꯣꯏꯕ ꯑꯩꯈꯣꯏꯅ ꯇꯥꯡꯅ ꯆꯔꯣ ꯂꯥꯡꯗꯨꯜ ꯋꯥꯏꯅ ꯇꯨꯕꯤ ꯅꯪꯕꯨ ꯂꯪꯒꯥꯏꯔꯕꯅꯦ꯫ ꯂꯥꯏꯔꯦꯟ ꯅꯪꯕꯨ ꯍꯤꯡ ꯍꯤꯡ ꯈꯤꯡꯒꯥꯔꯛꯑꯣ꯫ ꯇꯨꯕꯤ ꯅꯁꯣꯡ ꯆꯥꯎꯅ ꯂꯥꯏꯔꯦꯟ ꯅꯋꯥꯡꯅ ꯍꯤꯡ ꯍꯤꯡ ꯈꯤꯡꯒꯥꯔꯛꯑꯣ꯫ ꯄꯥꯔꯤ ꯅꯨꯡꯖꯦꯡ ꯏꯄꯥꯂꯥꯡꯗ ꯐꯥꯎꯒꯠꯂꯣ ꯍꯣꯏ꯫ ꯌꯦꯡꯉꯨ ꯄꯥꯔꯤ, ꯏꯄꯥꯂꯥꯡꯗ ꯐꯥꯎꯒꯠꯂꯦ꯫ ꯄꯟꯊꯧ, ꯄꯟꯊꯧ꯫ ꯄꯥꯔꯤ, ꯄꯟꯊꯧ꯫ ꯈꯥꯃꯤ ꯂꯣꯛꯀꯤ ꯂꯣꯡꯃꯥꯡ, ꯁꯥꯏꯃ ꯀꯥꯡꯉꯣ ꯐꯩꯔꯥꯊꯝ, ꯆꯤꯡꯈꯣꯡ ꯈꯨꯅꯨ ꯂꯝꯂꯩ ꯃꯅꯥ, ꯈꯣꯟꯊꯥꯡ ꯌꯩꯅ ꯈꯣꯡꯕ ꯇꯥꯕꯗ, ꯌꯣꯏꯕ ꯌꯥꯏ ꯃꯥꯂꯦꯝ ꯑꯉꯥꯟꯕꯅ ꯅꯣꯡꯄꯣꯛ ꯂꯩꯍꯧ ꯆꯤꯡꯗꯒꯤ ꯈꯤꯡ ꯈꯤꯡ ꯈꯤꯡꯒꯥꯔꯛꯄꯒꯨꯝ ꯂꯥꯏꯔꯦꯟ ꯅꯕꯨꯙꯧ, ꯆꯤꯔꯦꯟ ꯂꯣꯂꯦꯟ ꯂꯨꯍꯨꯞꯅ ꯃꯆꯨ ꯇꯔꯦꯠ ꯐꯨꯗꯣꯡꯗꯅ ꯏꯄꯥꯂꯥꯡꯗ ꯐꯥꯎꯒꯠꯂꯦ꯫ ꯌꯦꯡꯉꯨ ꯄꯥꯔꯤ꯫ ꯄꯟꯊꯧ꯫ ꯄꯥꯔꯤ꯫ ꯄꯟꯊꯧ꯫ ꯍꯩꯒꯤ ꯍꯩꯔꯝ ꯇꯔꯦꯠ, ꯂꯩꯒꯤ ꯂꯩꯔꯝ ꯇꯔꯦꯠ, ꯆꯦꯡꯉꯧ ꯆꯦꯡꯉꯥꯡ ꯁꯨꯅ ꯌꯥꯎꯔꯕꯅꯤ꯫ ꯏꯕꯨꯙꯧ ꯃꯥꯒꯤ ꯃꯐꯝꯗ ꯀꯠꯆꯔꯒ, ꯇꯥꯏꯕꯪ ꯑꯣꯏꯕ ꯅꯪꯅ ꯄꯥꯝꯖꯕꯗꯣ ꯏꯕꯨꯙꯧ ꯃꯥꯒꯤ ꯃꯐꯝꯗ ꯊꯧꯅꯤꯖꯔꯣ ꯄꯥꯔꯤ꯫ ꯄꯟꯊꯧ꯫ ꯄꯥꯔꯤ ꯅꯨꯡꯖꯦꯡ, ꯆꯥꯔꯣꯟ ꯇꯔꯦꯠ ꯌꯥꯏꯐꯕ, ꯁꯨꯔꯣꯟ ꯁꯨꯊꯥꯡ ꯇꯔꯦꯠ ꯃꯅꯤꯡ ꯆꯥꯎꯅ, ꯅꯨꯡꯉꯥꯏ ꯊꯣꯏꯅ ꯄꯥꯟꯒꯦ ꯍꯥꯏꯗꯅ ꯑꯗꯨꯛ ꯊꯧꯅꯤꯖꯧꯗꯅ ꯄꯥꯔꯤ꯫ ꯑꯗꯨꯁꯨ ꯄꯥꯔꯤ ꯅꯪꯅ ꯈꯣꯏꯗꯥꯗꯕ꯫ ꯑꯗꯨꯗꯤ ꯄꯥꯔꯤ, ꯅꯤꯡꯊꯧ ꯄꯤꯕ ꯐꯝꯍꯨꯠꯁꯤꯟ, ꯂꯩꯃ ꯅꯤꯡꯊꯧ ꯐꯝꯕꯥꯜ ꯂꯥꯡ, ꯇꯥꯏꯕꯪ ꯃꯤꯑꯣꯏꯕꯅ ꯃꯤ ꯀꯥꯟꯅꯕ ꯌꯥꯏꯐꯔꯦꯟꯒꯤ ꯐꯝꯕꯥꯜ ꯊꯛꯇ ꯅꯨꯡꯉꯥꯏ ꯊꯣꯏꯅ ꯄꯥꯟꯒꯦ ꯍꯥꯏꯗꯅ ꯑꯗꯨꯛ ꯊꯧꯅꯤꯖꯧꯗꯅ ꯄꯥꯔꯤ꯫ ꯑꯣ, ꯑꯗꯨꯃꯁꯨ ꯄꯥꯔꯤ ꯅꯪꯅ ꯈꯣꯏꯗꯥꯗꯕ꯫ ꯑꯗꯨꯗꯤ ꯅꯨꯃꯤꯠ ꯃꯥꯅ ꯊꯣꯛꯂꯤꯉꯩ, ꯊꯥ ꯃꯥꯅ ꯉꯥꯜꯂꯤꯉꯩ, ꯁꯖꯤꯛ ꯃꯥꯅꯁꯨ ꯀꯥꯟꯗ, ꯊꯕꯥ ꯃꯥꯅꯁꯨ ꯁꯝꯗ, ꯂꯟꯅ ꯂꯪꯒꯩ ꯆꯣꯜ, ꯇꯥꯏꯕꯪ ꯄꯨꯟꯁꯤ ꯈꯨꯟꯅꯥꯏꯗ ꯅꯨꯡꯉꯥꯏ ꯊꯣꯏꯅ ꯄꯥꯟꯒꯦ ꯍꯥꯏꯗꯅ ꯑꯗꯨꯛ ꯏꯕꯨꯙꯧꯒꯤ ꯀꯥꯗ ꯊꯧꯅꯤꯖꯧꯗꯅ ꯄꯥꯔꯤ꯫ ꯑꯗꯨꯁꯨ ꯄꯥꯔꯤ, ꯅꯪꯅ ꯈꯣꯏꯗꯥꯗꯕ ꯑꯗꯨꯗꯤ ꯄꯥꯔꯤ, ꯇꯥꯏꯕꯪ ꯑꯣꯏꯔꯤꯕ ꯅꯪꯅ ꯄꯥꯝꯕꯗꯣ ꯆꯤꯡꯉꯨ ꯃꯥꯒꯤ ꯃꯐꯝꯗ ꯎꯝꯕꯤ ꯁꯤꯂꯣꯏ ꯅꯤꯛꯇꯅ ꯊꯧꯅꯤꯖꯔꯣ ꯄꯥꯔꯤ꯫ ꯆꯤꯡꯉꯣ ꯏꯕꯨꯡꯉꯣ ꯂꯥꯏꯅꯤꯡꯊꯧ, ꯅꯅꯥꯏ ꯑꯩꯅ ꯄꯥꯝꯖꯕꯗꯤ ꯇꯥꯏꯕꯪ ꯆꯥꯗꯤ ꯄꯤꯗꯣꯜꯂꯕ ꯈ꯭ꯋꯥꯏ ꯅꯨꯡꯖꯦꯡ ꯑꯩꯍꯥꯛꯅ ꯄꯥꯝꯖꯕꯗꯤ꯫ ꯑꯌꯣ ꯄꯥꯔꯤ, ꯅꯪꯅ ꯄꯥꯝꯕꯗꯣ ꯏꯕꯨꯙꯧ ꯃꯥꯒꯤ ꯃꯐꯝꯗ ꯊꯧꯅꯤꯖꯔꯣ ꯄꯥꯔꯤ꯫ ꯇꯥꯏꯕꯪ ꯑꯋꯥ ꯀꯣꯛꯅꯅꯕ ꯅꯨꯃꯤꯠ ꯀꯥꯞꯀꯦ ꯇꯦꯝꯁꯤꯡꯕ ꯈ꯭ꯋꯥꯏ ꯅꯨꯡꯖꯦꯡ ꯑꯩꯍꯥꯛꯅꯤ꯫ ꯑꯗꯨꯕꯨ ꯆꯤꯡꯉꯨ ꯊꯧꯖꯥꯜ ꯍꯩꯕ, ꯑꯩꯒꯤ ꯄꯥꯏꯃ ꯏꯗꯣꯝ ꯄꯂꯦꯞꯆꯕ ꯋꯥꯈꯜꯁꯤꯅ ꯆꯨꯝꯂꯕ ꯅꯨꯃꯤꯠ ꯀꯥꯞꯄ ꯉꯝꯖꯒꯦ꯫ ꯀꯔꯤꯒꯨꯝꯕ ꯅꯨꯃꯤꯠ ꯃꯥꯕꯨ ꯀꯥꯞꯂꯨꯔꯒ ꯇꯥꯏꯕꯪ ꯊꯋꯥꯏ ꯄꯥꯟꯕꯁꯤꯡ ꯍꯦꯟꯅ ꯊꯣꯏꯅ ꯑꯗꯨꯝ ꯋꯥꯒꯗꯕ ꯂꯩꯔꯕ, ꯀꯣꯔꯧ ꯀꯥꯗ ꯇꯦꯟꯊꯥꯒꯦ ꯋꯥꯏꯔ ꯂꯤꯔꯤ ꯆꯤꯡꯂꯛꯄ, ꯏꯈꯨꯠꯁꯨꯒꯤ ꯋꯥꯏꯔ ꯇꯦꯟꯖꯩ ꯑꯊꯧꯕꯅ ꯏꯁꯥꯗꯕꯨ ꯇꯦꯟꯊꯥꯗꯨꯅ ꯏꯗꯣꯝ ꯌꯥꯏꯕꯤ ꯅꯣꯡꯃꯟꯕꯕꯨ ꯑꯣꯏꯖꯒꯦꯗꯣ ꯂꯥꯏꯅꯤꯡꯊꯧ꯫ ꯄꯥꯔꯤ ꯅꯨꯡꯖꯦꯡ, ꯌꯦꯡꯉꯨ, ꯄꯥꯔꯤ ꯅꯪꯒꯤ ꯊꯧꯅꯤꯔꯣꯟꯕꯨ ꯇꯥꯕꯗ ꯏꯕꯨꯙꯧ ꯃꯥꯅ ꯄꯦꯟꯕꯤꯔꯦ꯫ ꯌꯦꯡꯉꯨ, ꯏꯕꯨꯙꯧ ꯃꯍꯥꯛꯁꯦ ꯏꯔꯣꯟꯅꯨꯡꯗ ꯑꯃꯨꯛ ꯀꯨꯝꯊꯈ꯭ꯔꯦ꯫ ꯌꯦꯡꯉꯨ ꯄꯥꯔꯤ꯫ ꯄꯟꯊꯧ꯫ ꯄꯥꯔꯤ ꯁꯛꯄ ꯅꯨꯡꯁꯤꯕ꯫ ꯄꯟꯊꯧ꯫ ꯅꯪꯒꯤ ꯊꯧꯅꯤꯔꯣꯟꯕꯨ ꯇꯥꯕꯗ ꯑꯍꯜ ꯑꯣꯏꯕ ꯑꯩꯍꯥꯛꯀꯤ ꯄꯥꯏ ꯃꯈꯩꯅ ꯄꯦꯜꯂꯦ꯫ ꯂꯥꯎ, ꯅꯨꯡꯁꯤꯅꯕꯨ ꯀꯣꯜꯂꯒ ꯈꯖꯥꯏ ꯂꯦꯡꯕꯣꯟ ꯆꯨꯞꯄꯤꯒꯦ꯫ ꯄꯟꯊꯧ꯫ ꯄꯥꯔꯤ, ꯄꯟꯊꯧ꯫ ꯅꯪꯒꯤ ꯃꯣꯡꯕ ꯅꯔꯥꯡꯌꯥꯏꯗ ꯈꯣꯡꯗꯣꯏꯁꯤ, ꯌꯥꯋꯥ ꯄꯥꯎꯃꯤꯟꯅꯔꯨꯁꯤ꯫ ꯅꯌꯨꯝ ꯀꯣꯟꯕ ꯂꯥꯏꯅꯤꯡꯊꯧ, ꯃꯥꯂꯦꯝ ꯁꯅꯥꯊꯨꯝ ꯄꯨꯃꯥꯏ ꯂꯦꯞꯄ ꯆꯤꯡꯉꯨ ꯃꯥꯒꯤ ꯃꯐꯝꯗ ꯍꯨꯏꯌꯦꯟ ꯂꯥꯟꯕꯨ ꯊꯣꯏꯅꯕ ꯊꯧꯅꯤꯔꯨꯁꯤ, ꯈꯣꯡꯗꯣꯏꯔꯁꯤ ꯂꯥꯎ ꯄꯥꯔꯤ꯫ ꯄꯟꯊꯧ꯫ ꯁꯥꯅꯧ ꯈꯣꯡꯗꯣꯟ ꯃꯍꯥꯛꯇꯤ ꯋꯥꯡꯂꯦꯟ ꯑꯁꯤ ꯌꯧꯔꯐꯥꯎ ꯈꯣꯡꯗꯣꯏ ꯏꯍꯨꯜ ꯇꯝꯂꯛꯇ꯭ꯔꯤ꯫ ꯁꯥꯅꯧ ꯃꯥꯒꯤ ꯈꯣꯡꯊꯥꯡꯗ ꯑꯌꯦꯠꯄ ꯀꯔꯤ ꯂꯩꯕꯅꯣ? ꯇꯥꯏꯕꯪ ꯂꯛꯇꯒꯤ ꯃꯤꯍꯦꯟꯕ, ꯂꯤꯛꯂꯥ ꯉꯥꯡꯉꯣꯏ ꯂꯛꯇꯒꯤ ꯇꯣꯝꯊꯤꯟ ꯉꯥꯟꯕ ꯍꯩꯔꯨꯋꯣ꯫ ꯅꯗꯥꯏꯔꯦꯟ ꯑꯣꯏꯕ ꯑꯩꯍꯥꯛꯅ ꯇꯨꯕꯤ ꯅꯈꯣꯡꯈꯥꯗ ꯄꯨꯅꯦꯝꯖꯔꯤꯗꯣ ꯌꯥꯏꯐꯔꯦ꯫ ꯆꯤꯡꯉꯨ ꯌꯥꯋꯥ ꯂꯤꯇꯤꯟꯅ ꯑꯣꯌꯨꯝ ꯁꯤꯟꯊꯥ ꯄꯨꯔꯤꯕ ꯄꯟꯊꯧ ꯁꯛꯄ ꯃꯥꯏꯕ ꯐꯝꯐꯝ ꯂꯥꯡꯗ ꯂꯦꯡꯁꯤꯟꯁꯤ꯫ ꯌꯣꯏꯅꯤꯡꯊꯧ꯫ ꯄꯟꯊꯧꯅ ꯈꯣꯡꯗꯣꯏ ꯏꯍꯨꯜ ꯇꯝꯕꯤꯔꯛꯄꯕꯨ꯫ ꯌꯣꯏ ꯃꯌꯥꯏ ꯑꯅꯤꯒꯤ ꯈꯨꯌꯥꯈꯥꯗ ꯀꯔꯤꯒꯨꯝꯕ ꯌꯥꯋꯥ ꯈꯔꯗꯪ ꯍꯪꯒꯠꯆꯒꯦ ꯍꯥꯏꯕꯒꯤ꯫ ꯍꯥꯏꯕꯤꯅꯤꯡꯕ ꯌꯥꯋꯥꯗꯣ ꯆꯤꯡꯅ ꯄꯔꯩ ꯌꯥꯎꯗꯅ ꯄꯥꯎꯗꯝꯕꯤꯌꯨ ꯑꯃꯥꯏꯕ꯫ ꯇꯨꯕꯤ ꯅꯤꯡꯊꯧ, ꯏꯅꯤꯡꯊꯧ ꯂꯥꯏꯔꯦꯟ ꯅꯪꯕꯨ ꯌꯥꯏꯐꯕꯕꯣ꯫ ꯅꯨꯡꯖꯦꯡ ꯃꯍꯥꯛꯀ ꯃꯥꯏꯔꯣꯡ ꯌꯥꯅ ꯂꯥꯟꯊꯦꯡꯅꯅꯤ ꯂꯦꯞꯄꯤꯔꯤꯕ ꯄꯥꯏꯃ ꯋꯥꯈꯜ ꯑꯗꯣ ꯌꯥꯋꯥ ꯈꯣꯡꯐꯝ ꯍꯟꯕꯤꯌꯨꯅꯦ꯫ ꯀꯔꯤ? ꯂꯥꯟꯒꯤ ꯈꯣꯡꯐꯝ ꯍꯟꯗꯣꯛꯄ? ꯍꯨꯏ ꯂꯥꯟꯗꯤ ꯂꯥꯟꯅꯤꯗꯣ꯫ ꯍꯨꯏ ꯂꯥꯟꯒꯤ ꯂꯥꯟꯐꯝ ꯌꯥꯏꯗ ꯂꯥꯟꯗꯕ ꯊꯋꯥꯏ ꯀꯌꯥ ꯌꯥꯏꯕꯤ ꯄꯟꯗꯣꯜ ꯂꯣꯡꯈꯤꯅꯤ꯫ ꯃꯤꯀꯞ ꯇꯦꯡꯊꯥ ꯈꯣꯟꯖꯦꯜꯅ ꯃꯥꯂꯦꯝ ꯏꯄꯣꯝ ꯍꯧꯒꯅꯤ꯫ ꯊꯋꯥꯏ ꯌꯥꯎꯗ꯭ꯔꯕ ꯍꯛꯆꯥꯡꯅ ꯂꯣꯏꯕꯤ ꯆꯤꯡꯖꯥꯎꯒꯨꯝꯅ ꯄꯩꯒꯅꯤ꯫ ꯏꯅ ꯂꯥꯏꯖ ꯏꯆꯨ ꯑꯣꯟꯗꯨꯅ ꯁꯦꯟꯅ ꯈꯥꯏꯅ ꯃꯩꯁꯥꯅ ꯃꯥꯂꯦꯝ ꯏꯄꯣꯝ ꯍꯧꯒꯅꯤ꯫ ꯍꯩꯄꯥ ꯂꯩꯄꯥꯡ ꯀꯪꯒꯅꯤ꯫ ꯌꯥꯔꯒꯗꯤ ꯏꯅꯤꯡꯊꯧ, ꯂꯥꯟꯒꯤ ꯈꯣꯡꯐꯝ ꯍꯟꯕꯤꯌꯨꯅꯦ ꯏꯅꯤꯡꯊꯧ꯫ ꯄꯟꯊꯧ ꯁꯛꯄ ꯑꯃꯥꯏꯕ, ꯅꯤꯡꯊꯧ ꯏꯆꯤꯜ ꯏꯅꯥꯎꯗꯤ ꯂꯥꯟꯒꯤ ꯈꯣꯡꯐꯝ ꯍꯜꯂꯔꯣꯏ꯫ ꯌꯣꯏ ꯃꯌꯥꯏ ꯏꯆꯤꯜ ꯏꯅꯥꯎꯅ ꯏꯅꯤꯡ ꯇꯝꯅ ꯄꯥꯜꯂꯤꯕ ꯏꯔꯝ ꯂꯉꯝꯈꯩ ꯑꯁꯤꯗ ꯍꯨꯏꯌꯦꯟ ꯂꯥꯟꯕꯨ ꯊꯣꯛꯍꯟꯅꯤꯡꯗ꯭ꯔꯕ ꯂꯝꯖꯥ ꯅꯨꯡꯖꯦꯡ ꯃꯍꯥꯛꯀꯤ ꯄꯥꯏꯃ ꯄꯤꯕꯨꯛ ꯐꯥꯊꯔꯨ꯫ ꯅꯆꯥ ꯅꯅꯥꯏ ꯑꯣꯏꯔꯤꯕ ꯅꯨꯡꯖꯦꯡ ꯃꯥꯒ ꯁꯃꯨ ꯃꯥꯏꯔꯣꯡ ꯌꯥꯅ ꯂꯥꯟꯊꯦꯡꯅꯅꯤ ꯂꯦꯞꯄꯤꯔꯤꯕ ꯋꯥꯈꯜ ꯑꯗꯣ ꯌꯣꯏ ꯃꯌꯥꯏ ꯋꯥꯈꯜ ꯊꯦꯝꯍꯜꯂꯤꯅꯦ꯫ ꯑꯃꯥꯏꯕ! ꯄꯅꯥꯏ ꯄꯤꯅꯥꯏꯗ꯭ꯔꯕ ꯅꯨꯡꯖꯦꯡ ꯃꯍꯥꯛꯀ ꯅꯇꯤꯛꯅ ꯅꯣꯡꯗꯣꯜ ꯈꯦꯛ ꯅꯌꯥꯏꯅ ꯃꯥꯂꯦꯝ ꯈꯣꯜꯂꯤꯕ ꯌꯥꯏꯐꯔꯦꯟꯒꯤ ꯐꯝꯕꯥꯛ ꯊꯛꯇ ꯃꯅꯤꯡ ꯇꯝꯅ ꯄꯥꯜꯂꯤꯕ ꯅꯤꯡꯊꯧ ꯅꯆꯤꯟ ꯅꯅꯥꯎꯒ ꯂꯥꯟꯊꯦꯡꯅꯅꯤ ꯇꯥꯕꯗ ꯇꯥꯏꯕꯪꯄꯥꯟꯗ ꯂꯩꯔꯤꯕ ꯍꯌꯤꯡ ꯈꯣꯡꯌꯥꯟ ꯐꯥꯎꯕꯅ ꯈꯦꯡꯅ ꯈꯦꯡꯅ ꯅꯣꯛꯈꯤꯅꯤ ꯅꯤꯡꯊꯧ꯫ ꯃꯄꯨ ꯀꯥꯗ ꯂꯥꯟꯁꯤꯡꯅꯕ ꯈ꯭ꯋꯥꯏ ꯅꯨꯡꯖꯦꯡ ꯃꯥꯕꯨꯗꯤ ꯂꯩꯄꯥꯛꯅ ꯀꯔꯤ ꯍꯥꯏꯅꯔꯣꯏ ꯑꯁꯤꯔꯥ? ꯅꯨꯡꯖꯦꯡ ꯃꯥꯕꯨꯗꯤ ꯇꯥꯏꯕꯪ ꯊꯋꯥꯏ ꯄꯨꯝꯕꯅ ꯅꯣꯡꯃꯗꯣꯟ ꯄꯥꯛꯅ ꯊꯥꯒꯠꯅꯒꯅꯤ ꯏꯅꯤꯡꯊꯧ꯫ ꯀꯔꯤ? ꯅꯨꯡꯖꯦꯡ ꯃꯥꯕꯨꯗꯤ ꯅꯣꯡꯃꯗꯣꯟ ꯄꯥꯛꯅ ꯊꯥꯒꯠꯅꯒꯅꯤ? ꯊꯥꯒꯠꯅꯒꯅꯤ ꯏꯅꯤꯡꯊꯧ꯫ ꯇꯥꯏꯕꯪ ꯃꯩꯁꯥ ꯅꯦꯝꯅꯕ ꯅꯨꯃꯤꯠ ꯀꯥꯞꯀꯦ ꯇꯤꯟꯁꯤꯡꯕ ꯈ꯭ꯋꯥꯏ ꯅꯨꯡꯖꯦꯡ ꯃꯥꯕꯨꯗꯤ ꯇꯥꯏꯕꯪ ꯊꯋꯥꯏ ꯄꯨꯝꯕꯅ ꯊꯥꯒꯠꯅꯅꯤ꯫ ꯅꯨꯡꯖꯦꯡ ꯃꯥꯒꯤꯗꯤ ꯂꯥꯟꯐꯝꯗ ꯃꯥꯏ ꯄꯥꯛꯂꯦ, ꯇꯥꯏꯕꯪ ꯃꯤꯡꯆꯠ ꯃꯤꯍꯦꯟꯕꯅꯤ꯫ ꯂꯥꯟꯐꯝ ꯌꯥꯏꯗ ꯃꯥꯏꯊꯤꯔꯦ, ꯃꯥꯡꯖꯕ ꯀꯔꯤ ꯂꯩꯔꯣꯏ? ꯃꯩꯅ ꯋꯥꯏ ꯇꯥꯡꯅ ꯁꯝ, ꯆꯥꯔꯣꯟ ꯁꯨꯊꯥꯡ ꯌꯩꯅ ꯅꯨꯃꯤꯠ ꯀꯥꯞꯀꯦ ꯇꯦꯝꯁꯤꯡꯕ ꯈ꯭ꯋꯥꯏ ꯅꯨꯡꯖꯦꯡ ꯍꯥꯏꯗꯨꯅ ꯃꯤꯡꯆꯠ ꯃꯤꯡꯂꯦꯟ ꯂꯦꯡꯗꯅ ꯃꯥꯂꯦꯝ ꯑꯁꯤꯗ ꯂꯩꯍꯧꯔꯅꯤ ꯅꯤꯡꯊꯧ꯫ ꯑꯃꯥꯏꯕ! ꯅꯪꯒꯤ ꯑꯋꯥꯗꯣ ꯅꯤꯡꯊꯧ ꯑꯩꯅ ꯇꯥꯅꯤꯡꯗꯦ꯫ ꯈꯣꯡꯗꯣ ꯏꯍꯨꯜ ꯇꯝꯈ꯭ꯔꯣ꯫ ꯀꯥꯟꯅꯗꯦꯗ ꯏꯅꯤꯡꯊꯧ, ꯍꯨꯏꯌꯦꯟ ꯂꯥꯟꯒꯤ ꯇꯣꯡꯖꯕꯕꯨ ꯀꯔꯤꯅꯣ? ꯑꯁꯥꯠꯄ ꯑꯃ ꯇꯦꯟꯗꯝꯕꯗ ꯑꯄꯣꯝ ꯆꯥꯝꯃ ꯃꯥꯡꯈꯤꯅꯤ꯫ ꯂꯦꯝꯂꯩ ꯑꯃ ꯇꯥꯟꯕꯗ ꯂꯥꯏꯖ ꯈꯥꯅꯩ ꯁꯥ, ꯂꯩꯕꯥꯛ ꯑꯋꯥꯕ ꯇꯥꯒꯅꯤꯅꯦ꯫ ꯀꯔꯤ ꯂꯩꯕꯥꯛ ꯑꯋꯥꯕ ꯇꯥꯒꯅꯤ? ꯁꯤꯒꯗꯕ ꯂꯩꯔꯕ ꯇꯥꯏꯕꯪ ꯃꯤꯑꯣꯏ ꯃꯄꯣꯛꯇ ꯅꯨꯡꯁꯤ ꯂꯤꯔꯤ ꯂꯤꯇꯤꯟꯅ ꯅꯨꯡꯉꯥꯏꯊꯣꯏꯅ ꯄꯥꯟꯃꯤꯟꯅꯁꯤꯅꯦ ꯅꯤꯡꯊꯧ꯫ ꯇꯥꯏꯕꯪꯄꯥꯟꯗ ꯇꯥꯏꯕꯪ ꯃꯤꯑꯣꯏꯅ ꯄꯣꯛꯂꯒ ꯅꯤꯡꯊꯧ ꯑꯣꯏꯗꯕ ꯌꯥꯗꯦ ꯍꯥꯏꯕꯗꯤ ꯈꯣꯌꯨꯝ ꯃꯥꯅ ꯁꯤꯟꯊꯥꯔꯕ꯫ ꯑꯃꯥꯏꯕ! ꯑꯃꯥꯏ ꯆꯣꯏꯔꯣꯟ ꯋꯥꯅꯤ, ꯄꯥꯏ ꯃꯅꯨꯡꯗ ꯈꯟꯕꯤꯒꯅꯨ꯫ ꯌꯣꯏꯃꯌꯥꯏ ꯑꯅꯤꯒꯤ ꯃꯅꯨꯡꯗ ꯀꯣꯔꯧ ꯑꯣꯏꯕ ꯑꯃꯗꯤ ꯐꯝꯂꯦꯟ ꯐꯝꯕꯥꯜ ꯊꯥꯗꯣꯛꯄꯤꯅꯦ ꯅꯤꯡꯊꯧ꯫ ꯇꯥꯒꯦ ꯍꯥꯏꯗꯨꯅ ꯇꯥꯕꯅꯤ꯫ ꯑꯃꯥꯏ ꯅꯪꯒꯤ ꯋꯥꯁꯤꯗꯤ ꯈ꯭ꯋꯥꯏ ꯅꯨꯡꯖꯦꯡ ꯃꯥꯏꯀꯩꯗꯕꯨ ꯂꯦꯞ, ꯅꯤꯡꯊꯧ ꯏꯆꯤꯜ ꯏꯅꯥꯎꯒꯤ ꯄꯥꯏ ꯃꯄꯤꯕꯨ ꯐꯧꯅ ꯋꯥꯍꯪꯕꯅꯤ꯫ ꯏꯅꯤꯡꯊꯧ꯫ ꯃꯁꯤꯃꯗꯤ ꯃꯈꯪꯖꯧ꯫ ꯅꯤꯡꯊꯧ ꯏꯆꯦꯡ ꯆꯥꯔꯒ ꯅꯨꯡꯖꯦꯡ ꯃꯋꯥ ꯍꯥꯏꯅ ꯄꯥꯎꯁꯥꯕ ꯇꯥꯏꯕꯪ ꯊꯋꯥꯏ ꯄꯨꯝꯕꯗꯤ ꯇꯠꯅ ꯇꯨꯝꯅ ꯍꯥꯠꯀꯅꯤ꯫ ꯇꯥꯏꯕꯪ ꯊꯋꯥꯏ ꯄꯨꯝꯕꯗꯤ ꯇꯠꯅ ꯇꯨꯝꯅ ꯍꯥꯠꯀꯅꯤ꯫ ꯌꯦꯛꯅ ꯏꯐꯥꯏ ꯄꯨꯝꯅꯃꯛ ꯇꯠꯅ ꯇꯨꯝꯅ ꯍꯥꯠꯂꯒ ꯌꯣꯏꯃꯩ ꯏꯆꯤꯜ ꯏꯅꯥꯎꯅ ꯍꯥꯏꯅ ꯍꯨꯝꯅ ꯄꯥꯟꯒꯅꯤ꯫ ꯍꯥꯠꯂꯣ ꯏꯅꯤꯡꯊꯧ, ꯇꯠꯅ ꯇꯨꯝꯅ ꯍꯥꯠꯂꯣ꯫ ꯍꯥꯠꯄ ꯉꯝꯕ ꯅꯤꯡꯊꯧꯅꯤ, ꯉꯝꯃꯤ ꯈꯪꯅ ꯍꯥꯠꯇꯣꯛꯂꯣ꯫ ꯁꯤꯡꯉꯝꯗꯅ ꯁꯤꯈꯤꯕ ꯇꯥꯏꯕꯪ ꯃꯣꯡꯐꯝ ꯊꯛꯁꯤꯗ ꯃꯅꯤꯡ ꯇꯝꯅ ꯄꯥꯜꯍꯧꯔꯣ꯫ ꯑꯗꯨꯒ ꯏꯅꯤꯡꯊꯧ, ꯃꯁꯤꯃꯁꯨ ꯄꯥꯏ ꯃꯅꯨꯡꯗ ꯈꯪꯕꯤꯌꯨ꯫ ꯊꯥꯡꯉꯝꯗꯅ ꯊꯥꯈꯤꯕ ꯌꯥꯏꯕꯤ ꯊꯋꯥꯏ ꯃꯄꯩꯅ ꯇꯝꯂ ꯂꯥꯏꯒꯤ ꯁꯛꯇꯝ ꯂꯧ ꯅꯤꯡꯊꯧ ꯐꯝꯕꯥꯜ ꯅꯣꯝꯂꯅꯤ꯫ ꯑꯃꯥꯏꯕ! ꯍꯥꯠꯄ ꯉꯝꯕꯗꯨꯇꯕꯨ ꯅꯤꯡꯊꯧ ꯀꯧꯗꯦ꯫ ꯀꯟꯕ ꯉꯝꯕꯗꯨꯅꯤ ꯂꯩꯕꯥꯛꯀꯤ ꯃꯄꯤ ꯃꯄꯥ ꯍꯥꯏꯗꯨꯅ ꯇꯥꯏꯕꯪꯅ ꯆꯩꯁꯤꯡ ꯆꯩꯊꯥꯅꯔꯤꯕ꯫ ꯑꯗꯨꯒ ꯃꯁꯤꯃꯁꯨ ꯄꯥꯏ ꯃꯅꯨꯡꯗ ꯊꯨꯞꯈꯤꯗꯨꯅ ꯃꯊꯝꯕꯤꯌꯨ ꯏꯅꯤꯡꯊꯧ꯫ ꯀꯔꯝꯕ ꯌꯥꯋꯥ? ꯌꯣꯏꯃꯌꯥꯏ ꯑꯅꯤꯒꯤ ꯃꯅꯨꯡꯗ ꯌꯣꯏꯃꯌꯥꯏ ꯑꯣꯏꯕ ꯑꯃꯗꯤ ꯀꯥꯞꯀꯅꯤ ꯍꯥꯏꯗꯨꯅ ꯎꯔꯣꯡ ꯈꯤꯝꯒꯨꯝ ꯂꯦꯜꯂꯤꯕ ꯈ꯭ꯋꯥꯏ ꯅꯨꯡꯖꯦꯡ ꯃꯍꯥꯛꯇꯣ ꯇꯔꯥꯏ ꯇꯩꯁꯣꯏꯅ ꯈꯟꯕꯤꯅꯨ꯫ ꯇꯥꯏꯕꯪ ꯇꯔꯥꯏ ꯃꯄꯣꯛꯅ ꯅꯤꯡꯊꯧ ꯊꯛꯇ ꯂꯥꯟ ꯁꯤꯡꯅꯕ ꯉꯝꯂꯣꯏꯀꯣ ꯏꯅꯤꯡꯊꯧ꯫ ꯃꯥꯒꯨꯝꯕ ꯂꯝꯖꯥ ꯑꯃꯒ ꯍꯨꯌꯦꯟ ꯃꯥꯏꯔꯣꯡ ꯌꯥꯕꯗꯤ ꯄꯥꯝꯕ ꯀꯩꯔꯦꯟꯒ ꯀꯩꯔꯩ ꯌꯦꯟꯒ ꯄꯥꯒꯨꯝꯅꯤ꯫ ꯂꯦꯞꯆꯈꯣ, ꯅꯪꯒꯨꯝꯕ ꯅꯃꯪ ꯅꯈꯨꯠꯅ ꯐꯪꯂꯕ ꯊꯋꯥꯏ ꯃꯄꯩ ꯃꯄꯩꯅ ꯅꯨꯡꯖꯦꯡ ꯃꯥꯒꯤꯗꯃꯛ ꯂꯦꯞꯆꯈꯣ꯫ ꯏꯅꯤꯡꯊꯧ, ꯑꯆꯨꯝꯕꯒꯤ ꯃꯥꯏꯀꯩꯗ ꯂꯦꯞꯄ ꯇꯥꯔꯦ꯫ ꯑꯃꯥꯏ ꯑꯩꯗꯤ ꯄꯤꯕꯤꯅꯤꯡꯕ ꯆꯩꯔꯥꯛꯇꯣ ꯐꯤꯒꯥꯎ ꯁꯥꯅ ꯌꯥꯖꯔꯤ꯫ ꯑꯃꯥꯏꯕ! ꯄꯟꯊꯧ ꯁꯛꯄ ꯏꯌꯥꯝꯕ, ꯅꯁꯥꯅꯧ ꯈꯣꯝꯗꯣꯜ ꯑꯣꯏꯕꯅ ꯇꯥꯡꯖꯩ ꯀꯣꯛ ꯅꯣꯟꯖꯔꯤ꯫ ꯁꯥꯅꯧ ꯈꯣꯝꯗꯣꯜ, ꯀꯝꯗꯧꯔꯦ? ꯈ꯭ꯋꯥꯏ ꯅꯨꯡꯖꯦꯡ ꯃꯥꯒꯤ ꯍꯨꯌꯦꯟ ꯂꯥꯂꯣꯡ ꯂꯣꯏꯈ꯭ꯔꯦ ꯏꯌꯥꯝꯕ꯫ ꯀꯔꯤ? ꯈ꯭ꯋꯥꯏ ꯅꯨꯡꯖꯦꯡ ꯃꯍꯥꯛꯀꯤ ꯍꯨꯌꯦꯟ ꯂꯥꯂꯣꯡ ꯂꯣꯏꯈ꯭ꯔꯦ? ꯃꯀꯨ ꯆꯤꯡꯁꯥꯡ ꯂꯥꯛꯄꯅ ꯅꯣꯡꯃꯥꯏꯂꯣꯛꯇ ꯍꯧꯕ ꯋꯥ ꯂꯥꯡꯒꯣꯜ ꯆꯤꯡꯒꯤ ꯂꯤ ꯄꯤꯔꯛꯇꯨꯅ ꯋꯥꯏꯔꯥ ꯇꯦꯟꯖꯩ ꯁꯥꯕ ꯂꯣꯏꯈ꯭ꯔꯦꯅꯦ ꯏꯌꯥꯝꯕ꯫ ꯃꯀꯨ ꯆꯤꯡꯁꯥꯡ ꯂꯥꯛꯄꯅ? ꯅꯨꯡꯖꯦꯡ ꯋꯥꯏꯔꯥ ꯈꯨꯠꯆꯨꯝꯕꯅ ꯃꯁꯥꯅꯧ ꯆꯈꯥꯅꯧ ꯅꯤꯡꯊꯤꯕꯤꯒꯤ ꯆꯦꯡꯂꯧ ꯁꯛꯄꯥꯟ ꯌꯦꯡ ꯂꯤꯔꯤ ꯆꯥꯡꯌꯦꯡ ꯂꯧ ꯈꯣꯌꯣꯛ ꯊꯧꯅꯤꯈ꯭ꯔꯦ ꯏꯌꯥꯝꯕ꯫ ꯑꯆꯥ! ꯃꯁꯤꯅꯁꯨ ꯃꯗꯣꯝꯗꯦꯗꯣ ꯏꯌꯥꯝꯕ꯫ ꯀꯔꯤ ꯑꯃꯨꯛ ꯋꯥꯠꯂꯤꯕ? ꯃꯕꯥꯏ ꯅꯣꯡꯃꯥꯏ ꯀꯥꯔꯜ ꯂꯪꯉꯥꯛꯄꯅ ꯂꯣꯏꯕꯤ ꯆꯤꯡꯁꯥꯡ ꯊꯨꯡꯅ ꯍꯨꯌꯦꯟ ꯂꯥꯟꯃꯤ ꯈꯣꯝꯒꯠꯈ꯭ꯔꯦꯅꯦ ꯏꯌꯥꯝꯕ꯫ ꯁꯥꯅꯧ ꯇꯣꯜ, ꯁꯦꯂꯣꯏ ꯅꯣꯡꯃꯥꯏ ꯄꯨꯝꯕꯅ ꯅꯨꯡꯖꯦꯡ ꯃꯥꯒꯤꯗꯃꯛ ꯂꯦꯞꯈ꯭ꯔꯕꯁꯨ, ꯅꯤꯡꯊꯧ ꯏꯆꯤꯜ ꯏꯅꯥꯎꯅ ꯂꯥꯟꯒꯤ ꯈꯣꯡꯐꯝ ꯍꯟꯐꯗꯦ, ꯄꯟꯊꯧ ꯋꯥꯁꯛ ꯀꯥꯏꯐꯗꯦ꯫ ꯅꯣꯡꯃꯥꯏ ꯀꯛꯏ ꯆꯤꯡꯌꯨꯝ ꯊꯛ, ꯂꯣꯏꯕꯤ ꯄꯥꯟꯗꯨꯝꯅ ꯆꯥꯎꯕ ꯃꯥꯒꯨꯝꯕ ꯑꯃꯅ ꯁꯃꯥꯏ ꯂꯩꯈꯤꯕꯗ ꯅꯤꯡꯊꯧ ꯏꯆꯤꯜ ꯏꯅꯥꯎꯒꯤ ꯃꯥꯡꯖꯕ ꯀꯔꯤ ꯂꯩꯒꯅꯤ? ꯊꯦꯡꯊꯔꯒꯅꯨ ꯁꯥꯅꯧ ꯇꯣꯜ, ꯍꯧꯖꯤꯛꯃꯛ ꯁꯥꯃꯤ ꯂꯥꯟꯃꯤ ꯈꯣꯝꯒꯠꯂꯨ, ꯂꯥꯟꯒꯤ ꯈꯣꯡꯐꯝ ꯁꯦꯝꯒꯠꯂꯨ꯫ ꯏꯌꯥꯝꯕꯒꯤ ꯁꯅꯥ ꯌꯥꯊꯪ ꯐꯤꯒꯥꯎ ꯁꯥꯅ ꯌꯥꯖꯩ꯫ ꯅꯨꯡꯉꯥꯏꯗꯀꯣ ꯁꯔꯤꯁꯣ꯫ ꯂꯥꯟꯖꯪ ꯊꯧꯕ ꯃꯃꯥꯛꯀꯤ ꯃꯀꯨ ꯃꯥꯅ ꯂꯦꯞꯇꯅ ꯇꯥꯏꯕꯪ ꯀꯅꯥꯒꯤ ꯂꯦꯞꯂꯨꯒꯅꯤ? ꯃꯗꯨꯗꯁꯨ ꯃꯗꯣꯝꯗꯦ ꯈꯪꯖꯧ ꯍꯥꯏ ꯅꯤꯡꯊꯧꯔꯦꯜ꯫ ꯇꯥꯏꯕꯪ ꯃꯅꯨ ꯆꯤꯝꯕꯥꯟ ꯃꯈꯩꯅ ꯅꯤꯡꯊꯧ ꯅꯆꯤꯟ ꯅꯅꯥꯎꯒꯤ ꯑꯣꯏꯔꯕꯁꯨ, ꯇꯥꯏꯕꯪ ꯀꯌꯥꯅꯨꯡꯗ ꯂꯩꯔꯤꯕ ꯊꯋꯥꯏ ꯃꯈꯩꯗꯤ ꯅꯨꯡꯖꯦꯡ ꯂꯝꯖꯥ ꯃꯥꯒꯤꯅꯤ꯫ ꯍꯩꯅ ꯁꯤꯡꯅ ꯈꯣꯡꯊꯥꯡꯉꯨ ꯀꯣꯔꯧ ꯃꯉꯥꯜ ꯃꯨꯠꯆꯈꯤꯅꯤ ꯍꯥꯏ꯫ ꯃꯥꯅꯤ, ꯅꯨꯃꯤꯠ ꯃꯥꯗꯤ ꯇꯔꯪꯂꯦꯜ ꯑꯄꯥꯟꯕ ꯀꯪꯂꯥ ꯇꯝꯅ ꯈꯣꯡꯗꯣꯏ ꯏꯍꯨꯜ ꯇꯝꯂꯦ꯫ ꯉꯁꯤ ꯀꯣꯔꯧꯅꯣꯡꯒꯤ ꯈ꯭ꯋꯥꯏ ꯅꯨꯡꯖꯦꯡ ꯑꯩꯒꯤ ꯁꯔꯤ ꯋꯥꯁꯛ ꯉꯥꯛꯇꯨꯅ ꯀꯣꯔꯧ ꯀꯥꯗ ꯇꯦꯟꯊꯥꯔꯒꯦ꯫ ꯃꯥꯏꯀꯩ ꯃꯔꯤ ꯁꯨꯡꯗꯥꯏ ꯅꯤꯄꯥꯜ ꯑꯃꯗꯤ ꯊꯛꯇ ꯈꯥꯗ ꯂꯩꯔꯤꯕ ꯆꯤꯉꯨ ꯈꯣꯌꯨꯝ ꯂꯩꯌꯥꯝ ꯄꯨꯝꯅꯃꯛ ꯅꯨꯡꯖꯦꯡ ꯂꯝꯖꯥꯏꯐꯝꯗ ꯌꯥꯏꯐ ꯊꯧꯖꯥꯜ ꯂꯟ ꯄꯨꯕꯤꯌꯨ꯫ ꯁꯔꯤꯁꯥ, ꯉꯁꯤ ꯀꯣꯔꯣꯡꯅꯣꯡꯗꯤ ꯄꯥꯒꯤ ꯃꯇꯤꯛ ꯉꯥꯛꯄꯨꯒꯤ ꯃꯌꯥꯏ ꯀꯟꯗꯨꯅ ꯇꯥꯏꯕꯪꯄꯥꯜꯒꯤ ꯇꯥꯏꯕꯪꯗ ꯈ꯭ꯋꯥꯏ ꯅꯨꯡꯖꯦꯡ ꯄꯤꯕꯅ ꯑꯍꯤꯡ ꯅꯨꯡꯊꯤꯜ ꯈꯥꯏꯔꯝꯂꯒꯦ꯫ ꯍꯥꯏ ꯍꯥꯏ, ꯈ꯭ꯋꯥꯏ ꯅꯨꯡꯖꯦꯡ ꯄꯤꯕꯗꯦ! ꯏꯌꯥ, ꯂꯛꯆꯔꯤꯔꯥ? ꯍꯥꯏ ꯍꯥꯏ ꯄꯥꯔꯤ, ꯅꯨꯡꯖꯦꯡ ꯅꯪꯕꯨ ꯇꯥꯔꯤꯕ꯭ꯔꯥ ꯍꯥꯏ? ꯄꯥꯃꯦꯜ ꯎꯁꯛ ꯌꯦꯡꯕ ꯍꯩꯌꯨ ꯍꯥꯏ꯫ ꯄꯥꯃꯦꯜ ꯅꯤꯡꯊꯧ ꯄꯨꯔꯤꯕ, ꯄꯨꯒꯤ ꯅꯤꯡꯊꯧ ꯎꯅꯤꯡꯊꯧ, ꯄꯥꯃꯦꯜ ꯃꯥꯕꯨ ꯊꯤꯕꯗ ꯁꯛꯏ ꯀꯨꯏ ꯐꯩꯖꯥ ꯂꯩꯇꯣꯡ ꯅꯥꯄꯨ ꯅꯥꯁꯦꯟ ꯁꯣꯛꯀꯅꯤ꯫ ꯃꯤꯠꯌꯦꯡ ꯁꯥꯡꯈꯩ ꯆꯨꯝꯃꯨ ꯍꯥꯏ ꯄꯥꯔꯤ꯫ ꯍꯥꯏ ꯄꯥꯔꯤ, ꯈ꯭ꯋꯥꯏ ꯅꯨꯡꯖꯦꯡꯒꯤ ꯄꯥꯔꯤ, ꯑꯃꯥꯏ ꯅꯄꯜꯒꯤ ꯑꯋꯥꯁꯤ ꯄꯥꯏ ꯃꯅꯨꯡꯗ ꯀꯥꯎ ꯄꯥꯔꯤ ꯅꯗꯦ ꯍꯥꯏ ꯄꯥꯔꯤ꯫ ꯀꯥꯏꯅ ꯌꯦꯟꯈꯣꯡ ꯈꯪ ꯄꯥꯔꯤ ꯅꯪꯒꯤ ꯇꯦꯟꯀꯥꯞꯇ ꯌꯦꯟꯕꯤ ꯌꯦꯟꯅꯥꯎ ꯁꯣꯛꯄꯗꯦ ꯍꯥꯏ꯫ ꯃꯤꯑꯣꯠ ꯌꯦꯗꯤ ꯈꯣꯟꯖꯦꯜ ꯀꯥꯏ, ꯅꯥꯄꯜ ꯌꯦꯗꯤ ꯃꯤꯔꯩ ꯍꯥꯏ, ꯀꯥꯏꯔꯩ ꯃꯉꯣꯟꯗ ꯇꯦꯟꯗꯝꯃꯨ ꯍꯥꯏ ꯄꯥꯔꯤ꯫ ꯄꯥꯔꯤ ꯅꯨꯡꯖꯦꯡ ꯑꯊꯧꯕ, ꯅꯀꯨ ꯅꯣꯡꯃꯥꯏ ꯂꯝꯒꯤ ꯁꯦꯂꯣꯏ ꯋꯥꯅ ꯁꯥꯕ ꯇꯦꯟ, ꯂꯥꯡꯂꯦꯟ ꯀꯣꯡꯌꯥꯡ ꯋꯥꯁꯤꯜꯂꯤ, ꯂꯩꯅꯨꯡ ꯍꯤꯀꯥꯞ ꯌꯥꯏꯀꯥꯞꯂꯤ, ꯀꯆꯦꯡ ꯇꯥꯡꯃꯨ ꯇꯥꯡꯍꯜꯂꯤ, ꯆꯈꯥ ꯀꯩꯔꯦꯟ ꯁꯣꯛꯅꯂꯤ, ꯇꯣꯟꯊꯥ ꯍꯩꯃꯥ ꯐꯩꯊꯥꯂꯤ, ꯂꯤꯔꯤ ꯍꯩꯅ ꯇꯦꯟꯊꯥꯔꯣ, ꯋꯥꯏꯔꯥ ꯂꯤꯁꯛ ꯈꯪꯉꯨ ꯍꯣꯏ ꯄꯥꯔꯤ꯫ ꯄꯥꯟꯈ꯭ꯔꯦ, ꯄꯥꯟꯈ꯭ꯔꯦ꯫ ꯅꯨꯡꯖꯦꯡ ꯃꯥꯒꯤ ꯇꯦꯟꯅ ꯏꯅꯤꯡꯊꯧ ꯑꯄꯥꯟꯕ ꯄꯥꯟꯈ꯭ꯔꯦ, ꯂꯩꯃꯥꯏꯊꯛꯇ ꯍꯥꯏꯊꯈ꯭ꯔꯦ, ꯂꯩꯃꯥꯏꯊꯛꯇ ꯍꯥꯏꯊꯈ꯭ꯔꯦ꯫ ꯈ꯭ꯋꯥꯏ ꯅꯨꯡꯖꯦꯡ ꯅꯪꯕꯨ ꯂꯤꯆꯥ ꯍꯦꯞꯄ, ꯅꯈꯨꯠꯁꯨꯒꯤ ꯋꯥꯏꯔꯥ ꯅꯇꯦꯟꯖꯩ ꯁꯠꯈꯤꯒꯅꯨ ꯑꯊꯧꯕ꯫ ꯍꯨꯅ ꯂꯨꯔꯦꯟ ꯇꯣꯜꯗ ꯊꯣꯡꯂꯕ ꯑꯄꯥꯜ ꯑꯩꯒꯤ ꯑꯋꯥꯁꯦ ꯑꯃꯨꯛꯇꯗꯤ ꯄꯥꯏꯃ ꯆꯪꯅ ꯃꯇꯥꯈꯣ꯫ ꯌꯣꯏꯃꯤꯌꯥꯏ ꯆꯤꯡꯒꯣꯏ ꯑꯍꯛꯄ ꯉꯥꯏꯖꯔꯤꯗꯣ ꯌꯣꯏꯃꯔꯦꯜ꯫ ꯈꯣꯏꯔꯧ ꯃꯩꯁꯥ ꯂꯥꯡꯂꯕ ꯃꯥꯂꯦꯝ ꯂꯩꯃꯒꯤ ꯃꯇꯝ ꯄꯥꯛꯁꯦ ꯏꯪꯅ ꯏꯆꯤꯛ ꯏꯍꯨꯜ ꯇꯝ, ꯑꯍꯤꯡ ꯅꯨꯡꯊꯤꯜ ꯈꯥꯏꯅꯕꯨ ꯄꯥꯜꯂꯛꯈꯣ꯫ ꯇꯥꯏꯕꯪ ꯄꯨꯟꯁꯤ ꯂꯥꯟꯐꯝ ꯌꯥꯏꯗ ꯂꯥꯟꯈ꯭ꯔꯕꯅꯤꯀꯣ ꯑꯄꯥꯟꯕ ꯑꯩꯍꯥꯛꯇꯤ꯫ ꯑꯄꯥꯟꯂꯩꯒꯤ ꯁꯥꯅꯧ ꯈꯣꯝꯗꯣꯟ ꯃꯍꯥꯛꯇꯤ ꯌꯥꯏꯕꯤ ꯃꯥꯕꯨ ꯍꯤꯡꯅꯕ ꯊꯃꯪ ꯏꯕꯨ ꯂꯥꯟꯗꯨꯅ ꯀꯦꯒꯦ ꯉꯥꯡꯉꯣꯏ ꯆꯤꯡ ꯆꯃꯪ ꯌꯥꯏꯔꯣꯛ ꯃꯅꯨꯡꯗꯕꯨ ꯂꯥꯟꯖꯟꯈ꯭ꯔꯦ꯫ ꯏꯁꯥꯅꯧ ꯃꯥꯕꯨꯗꯤ ꯌꯥꯏꯕꯤ ꯃꯀꯟꯕꯤꯔꯛꯎ꯫ ꯐꯝꯕꯥꯜ ꯃꯩꯅ ꯂꯨꯇꯣꯜꯀ ꯇꯥꯏꯕꯪ ꯃꯤꯑꯣꯏ ꯃꯄꯣꯛꯇ ꯃꯤꯅꯤ ꯍꯥꯏꯅ ꯀꯥꯎꯔꯨꯕ ꯇꯥꯎꯍꯨꯏꯔꯦꯡ ꯑꯩꯒꯤ ꯏꯔꯥꯟꯅꯤ꯫ ꯏꯅꯤꯡꯊꯧ꯫ ꯂꯩꯄꯥꯛ ꯅꯤꯡꯊꯧ ꯄꯥꯟꯗ꯭ꯔꯦ꯫ ꯍꯥꯡꯅ ꯊꯝꯐꯗꯕ ꯁꯅꯥ ꯐꯝꯕꯥꯜ ꯊꯛꯇ ꯂꯦꯡꯈꯠꯂꯣ꯫ ꯈ꯭ꯋꯥꯏ ꯅꯨꯡꯖꯦꯡ ꯑꯊꯧꯕ ꯅꯤꯡꯊꯧ ꯑꯣꯏꯅ ꯂꯩꯉꯥꯛꯄꯤꯔꯔꯣ꯫ ꯑꯊꯧꯕ ꯅꯪꯅ ꯌꯣꯏ ꯃꯌꯥꯏ ꯑꯅꯤ ꯃꯍꯨꯠ ꯁꯤꯟꯅ ꯂꯩꯄꯥꯛ ꯐꯝꯕꯥꯜ ꯇꯣꯡꯂꯕꯗꯤ ꯂꯩꯄꯥꯛ ꯃꯔꯥ ꯇꯞꯂꯅꯤ꯫ ꯍꯧꯖꯤꯛ ꯇꯥꯍꯟꯖꯔꯤꯕ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯈꯤꯕꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ꯫ ꯃꯌꯥꯝ ꯄꯨꯟꯅ ꯇꯥꯃꯤꯟꯅꯁꯤ꯫ ꯑꯍꯥꯟꯕꯗ ꯃꯔꯨꯑꯣꯏꯕ ꯄꯥꯎ꯫ ꯃꯥꯎꯟꯠ ꯃꯅꯤꯄꯨꯔ ꯃꯃꯤꯡ ꯊꯣꯟꯈꯤꯕ ꯇꯧꯕꯤꯃꯜ ꯈꯪꯕ ꯎꯠꯄ ꯑꯣꯏꯅ ꯉꯁꯤ ꯌꯨꯝꯊꯣꯡ ꯈꯨꯗꯤꯡꯗ ꯃꯩꯔꯥ ꯊꯥꯟꯕꯤꯅꯕ ꯆꯤꯐ ꯃꯤꯅꯤꯁꯇꯔꯅ ꯑꯥꯄꯤꯜ ꯇꯧꯔꯤ꯫ ꯑꯟꯗꯃꯥꯟꯒꯤ ꯃꯥꯎꯟꯠ ꯍꯔꯤꯌꯠꯄꯨ ꯃꯥꯎꯟꯠ ꯃꯅꯤꯄꯨꯔ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯊꯣꯟꯈ꯭ꯔꯦ꯫ ꯏꯟꯗꯤꯌꯥꯅ ꯅꯦꯄꯥꯜꯕꯨ ꯃꯥꯏꯊꯤꯕ ꯄꯤꯗꯨꯅ ꯆꯍꯤꯁꯤꯒꯤ ꯁꯥꯐ ꯆꯦꯝꯄꯤꯌꯟꯁꯤꯞ ꯂꯧꯔꯦ꯫ ꯑꯃꯗꯤ ꯊꯥ 7ꯀꯤ ꯃꯅꯨꯡꯗ ꯏꯟꯗꯤꯌꯥꯒꯤ ꯑꯅꯧꯕ ꯀꯣꯚꯤꯗ ꯀꯦꯁ ꯈ꯭ꯋꯥꯏꯗꯒꯤ ꯍꯟꯊꯅ 14,146 ꯊꯦꯡꯅꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯉꯔꯥꯡ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯟꯗꯃꯥꯟ ꯅꯤꯀꯣꯕꯥꯔ ꯑꯥꯏꯂꯦꯟꯒꯤ ꯄꯣꯔꯠ ꯕ꯭ꯂꯦꯌꯔꯗ ꯄꯥꯡꯊꯣꯛꯄ ꯊꯧꯔꯝ ꯑꯃꯗ ꯃꯥꯎꯟꯠ ꯍꯔꯤꯌꯠꯀꯤ ꯃꯤꯡ ꯃꯥꯎꯟꯠ ꯃꯅꯤꯄꯨꯔ ꯍꯥꯏꯅ ꯊꯣꯜꯂꯦ ꯂꯥꯎꯊꯣꯛꯈꯤꯕꯕꯨ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔ ꯃꯤꯌꯥꯝꯒꯤ ꯃꯍꯨꯠ ꯁꯤꯜꯂꯒ ꯅꯨꯡꯉꯥꯏꯕ ꯐꯣꯡꯗꯣꯛꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯗꯤ ꯌꯨꯅꯤꯌꯟ ꯃꯤꯅꯤꯁꯇꯔꯁꯤꯡꯒꯤ ꯃꯐꯝꯗ ꯏꯀꯥꯏ ꯈꯨꯝꯅꯕ ꯑꯃꯗꯤ ꯇꯧꯕꯤꯃꯜ ꯈꯪꯕ ꯎꯠꯄ ꯑꯣꯏꯅ ꯉꯁꯤ ꯅꯨꯃꯤꯗꯥꯡ ꯄꯨꯡ 6 ꯇꯥꯕ ꯃꯇꯝꯗꯒꯤ ꯍꯧꯗꯨꯅ BJPꯅ ꯂꯨꯆꯤꯡꯕ ꯒꯚꯔꯟꯃꯦꯟꯠ ꯑꯁꯤꯗ ꯌꯥꯎꯔꯤꯕ ꯄꯣꯂꯤꯇꯤꯀꯦꯜ ꯄꯥꯔꯇꯤꯁꯤꯡꯒꯤ ꯋꯥꯔꯀꯔꯁꯤꯡ ꯑꯃꯗꯤ ꯃꯅꯤꯄꯨꯔ ꯃꯤꯌꯥꯝꯅ ꯌꯨꯝꯊꯣꯡ ꯈꯨꯗꯤꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯒꯤ ꯐꯣꯇꯣꯗ ꯃꯩꯔꯥ ꯊꯥꯟꯗꯨꯅ ꯏꯀꯥꯏ ꯈꯨꯝꯅꯕ ꯎꯠꯁꯤ ꯍꯥꯏꯔꯤ꯫ ꯉꯁꯤ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯄꯥꯡꯊꯣꯛꯄ ꯄꯥꯎꯃꯤꯁꯤꯡꯒ ꯎꯅꯕ ꯑꯃꯗ ꯆꯤꯐ ꯃꯤꯅꯤꯁꯇꯔ ꯑꯦꯟ ꯕꯤꯔꯦꯟꯅ BJPꯒꯤ ꯂꯩꯉꯥꯛ ꯑꯁꯤꯅ ꯃꯅꯤꯄꯨꯔꯗ ꯌꯥꯝꯅ ꯃꯔꯨꯑꯣꯏꯕ ꯑꯦꯆꯤꯚꯃꯦꯟꯠ ꯑꯅꯤ ꯄꯤꯔꯛꯈ꯭ꯔꯦ꯫ ꯑꯍꯥꯟꯕꯗ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯈꯤꯕ ꯑꯃꯗꯤ ꯑꯅꯤꯁꯨꯕꯗ ꯃꯥꯎꯟꯠ ꯍꯔꯤꯌꯠꯄꯨ ꯃꯥꯎꯟꯠ ꯃꯅꯤꯄꯨꯔ ꯃꯤꯡ ꯑꯣꯟꯈꯤꯕ ꯑꯁꯤꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕ꯭ꯔꯤꯇꯤꯁꯀꯤ ꯃꯥꯌꯣꯛꯇ ꯃꯥꯏꯊꯤꯔꯅꯤ ꯈꯪꯅ ꯊꯋꯥꯏ ꯊꯥꯗꯣꯛꯄ ꯄꯥꯝꯃꯨꯗꯅ ꯂꯥꯟ ꯁꯣꯛꯅꯈꯤꯕꯗ ꯂꯥꯟꯐꯥ ꯑꯣꯏꯅ ꯅꯤꯡꯊꯧ ꯀꯨꯂꯆꯟꯗ꯭ꯔ ꯌꯥꯎꯅ ꯃꯤꯑꯣꯏ 23 ꯃꯥꯎꯟꯠ ꯍꯔꯤꯌꯠꯇ ꯂꯥꯟꯐꯥ ꯑꯣꯏꯅ ꯊꯝꯈꯤꯕ ꯃꯐꯝ ꯑꯁꯤꯕꯨ ꯁꯛꯈꯪꯕꯤꯔꯛꯄꯕꯨ ꯑꯋꯥꯡꯕ ꯊꯥꯛꯇ ꯏꯀꯥꯏ ꯈꯨꯝꯅꯕ ꯎꯠꯄꯒ ꯂꯣꯏꯅꯅ ꯁ꯭ꯇꯦꯠ ꯑꯁꯤꯒꯤ ꯆꯥꯎꯊꯣꯛꯆꯅꯤꯡꯉꯥꯏꯅꯤ꯫ ꯕ꯭ꯔꯤꯇꯤꯁꯅ ꯃꯅꯤꯄꯨꯔ ꯊꯥꯗꯣꯛꯈ꯭ꯔꯕ ꯃꯇꯨꯡꯗ ꯃꯅꯤꯄꯨꯔꯒꯤ ꯂꯩꯈꯤꯕ ꯄꯣꯂꯤꯇꯤꯀꯦꯜ ꯁ꯭ꯇꯦꯇꯁ ꯍꯣꯝ ꯃꯤꯅꯤꯁꯇꯔꯅ ꯁꯛꯈꯪꯕꯤꯕ ꯑꯄꯦꯟꯕ ꯄꯣꯛꯏ꯫ ꯃꯥꯎꯟꯠ ꯃꯅꯤꯄꯨꯔꯗ ꯃꯅꯤꯄꯨꯔ ꯂꯩꯉꯥꯛꯅ ꯃꯦꯃꯣꯔꯤꯌꯦꯜ ꯄꯥꯔꯛ ꯅꯠꯇ꯭ꯔꯒ ꯃꯦꯃꯣꯔꯤꯌꯦꯜ ꯍꯥꯎꯁ ꯑꯃ ꯑꯊꯨꯕ ꯃꯇꯝꯗ ꯁꯦꯝꯒꯠ ꯁꯥꯒꯠꯅꯕ ꯍꯣꯠꯅꯔꯒꯅꯤ꯫ ꯃꯐꯝ ꯑꯁꯤꯗ ꯃꯅꯤꯄꯨꯔꯒꯤ ꯃꯤꯌꯥꯝꯅ ꯆꯠꯄꯗ ꯆꯪꯕ ꯁꯦꯟꯐꯝꯒꯤ ꯃꯅꯨꯡꯗ ꯈꯔ ꯂꯩꯉꯥꯛꯅ ꯄꯨꯊꯣꯛꯅꯕ ꯑꯊꯨꯕ ꯃꯇꯝꯗ ꯂꯥꯎꯊꯣꯛꯂꯒꯅꯤ ꯍꯥꯏꯈꯤ꯫ ꯑꯃꯔꯣꯝꯗ, ꯇꯣꯉꯥꯟ ꯇꯣꯉꯥꯟꯕ ꯐꯨꯔꯨꯞ 33, 34ꯅ ꯈꯨꯟꯗꯥꯕ ꯂꯝꯗꯝ ꯑꯁꯤꯗ ꯀꯅꯥꯒꯨꯝꯕ ꯐꯨꯔꯨꯞ ꯈꯔꯅ ꯃꯅꯤꯄꯨꯔꯒꯤ ꯄꯨꯋꯥꯔꯤꯕꯨ ꯂꯥꯟꯅ ꯍꯟꯗꯣꯛꯇꯨꯅ ꯁꯣꯁꯤꯌꯦꯜ ꯃꯦꯗꯤꯌꯥꯗ ꯊꯥꯒꯠꯂꯤꯕ ꯑꯁꯤ ꯃꯇꯨꯡꯗ ꯇꯧꯕꯤꯒꯅꯨ꯫ ꯃꯁꯤꯅ ꯐꯨꯔꯨꯞ ꯑꯃꯒ ꯑꯃꯒꯒꯤ ꯃꯔꯛꯇ ꯅꯨꯡꯁꯤꯅꯗꯅꯕꯒꯤ ꯃꯆꯥꯛ ꯑꯣꯏꯒꯅꯤ꯫ ꯄꯨꯋꯥꯔꯤ ꯍꯥꯏꯕꯁꯤꯗꯤ ꯁꯦꯝꯗꯣꯛ ꯁꯦꯝꯖꯤꯟ ꯌꯥꯕ ꯅꯠꯇꯦ ꯍꯥꯏꯈꯤ꯫ ꯉꯁꯤ ꯄꯥꯎꯃꯤꯁꯤꯡꯒ ꯎꯅꯕ ꯑꯗꯨꯗ Deputy Chief Minister Y Joykumar, Education Minister S Rajen, Agriculture Minister O Lukhoi ꯑꯃꯗꯤ CAF and PD Minister Th ꯁꯇ꯭ꯌꯕ꯭ꯔꯇꯁꯨ ꯁꯔꯨꯛ ꯌꯥꯈꯤ꯫ ꯑꯩꯈꯣꯏꯒꯤ ꯃꯥꯡꯉꯨꯔꯕ, ꯑꯩꯈꯣꯏꯅ ꯑꯣꯜꯃꯣꯁ ꯀꯥꯎꯔꯒꯦ ꯇꯧꯔꯨꯔꯕ ꯄꯣꯠ, ꯑꯩꯈꯣꯏꯒꯤ ꯖꯥꯇꯤꯁꯤꯒꯤ ꯑꯣꯏꯕ ꯌꯥꯝꯅ ꯄ꯭ꯔꯥꯏꯗ ꯑꯃ, ꯑꯩꯈꯣꯏꯒꯤ ꯀꯝꯃꯨꯅꯤꯇꯤꯁꯤꯒꯤ, ꯑꯩꯈꯣꯏꯒꯤ ꯁ꯭ꯇꯦꯠꯁꯤꯒꯤ ꯌꯥꯝꯅ ꯆꯥꯎꯊꯣꯛꯆꯅꯤꯡꯉꯥꯏ ꯑꯣꯏꯕ ꯄꯣꯠꯁꯛ ꯑꯃꯈꯛ ꯇꯧꯔꯒ ꯂꯥꯛꯄꯗꯣ ꯉꯔꯥꯡ ꯈꯪꯍꯧꯗꯅ ꯑꯣꯅꯔꯦꯕꯜ ꯌꯨꯅꯤꯌꯟ ꯍꯣꯝ ꯃꯤꯅꯤꯁꯇꯔꯅ ꯑꯗꯨꯒꯨꯝꯕ ꯃꯍꯥꯔꯥꯖ ꯀꯨꯂꯆꯟꯗ꯭ꯔꯒꯤ ꯂꯩꯔꯝꯃꯤꯕ ꯃꯥꯒꯤ ꯖꯦꯜꯒꯤ ꯃꯐꯝ ꯑꯗꯨꯕꯨ ꯂꯩꯁꯨ ꯀꯠꯄꯒ ꯂꯣꯏꯅꯅ ꯃꯥꯔꯇꯤꯌꯔꯁ 23ꯗꯨꯕꯨ ꯂꯩꯁꯨ ꯀꯠꯄꯗ ꯅꯠꯇꯅ ꯑꯗꯨꯒꯨꯝꯕ ꯃꯥꯎꯟꯠ ꯃꯅꯤꯄꯨꯔ ꯍꯥꯏꯗꯅ ꯍꯥꯟꯅ ꯃꯥꯎꯟꯠ ꯍꯦꯔꯤꯌꯠ ꯍꯥꯏꯅ ꯕ꯭ꯔꯤꯇꯤꯁꯀꯤ, ꯀꯣꯂꯣꯅꯤꯌꯦꯜ ꯕ꯭ꯔꯤꯇꯤꯁꯀꯤ ꯃꯤꯡꯗ ꯀꯧꯔꯒ ꯂꯩꯔꯝꯕꯗꯣ ꯃꯥꯎꯟꯠ ꯃꯅꯤꯄꯨꯔꯅ ꯑꯣꯟꯊꯣꯛꯀꯥꯟꯗ ꯑꯅꯧꯕ ꯆꯦꯞꯇꯔ ꯑꯃ, ꯏꯔꯥ ꯑꯃ, ꯀꯣꯂꯣꯅꯤꯌꯦꯜ ꯔꯨꯜꯁꯤ ꯄꯨꯂꯞ ꯂꯣꯏꯔꯦ ꯍꯥꯏꯗꯅ ꯑꯟꯗꯃꯥꯟ ꯅꯤꯀꯣꯕꯔ ꯌꯥꯎꯅ ꯃꯅꯤꯄꯨꯔꯒꯤ ꯍꯤꯁꯇ꯭ꯔꯤ ꯑꯃ ꯀ꯭ꯔꯤꯌꯦꯠ ꯇꯧꯕꯁꯦ, ꯃꯁꯤꯒꯤꯗꯃꯛꯇ ꯇꯧꯕꯤꯕꯒꯤꯗꯃꯛꯇ ꯚꯥꯔꯠꯀꯤ ꯑꯗꯨꯒꯨꯝꯕ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯑꯃꯗꯤ ꯃꯥꯒꯤ ꯃꯈꯥꯗ ꯂꯩꯔꯤꯕ ꯌꯨꯅꯤꯌꯟ ꯒꯚꯔꯟꯃꯦꯟꯠꯀꯤ ꯀꯦꯕꯤꯅꯦꯠ ꯄꯨꯝꯅꯃꯛ, ꯃꯔꯨꯑꯣꯏꯅ ꯉꯔꯥꯡ ꯁ꯭ꯄꯣꯠꯇꯨꯗ ꯆꯠꯂꯒ ꯂꯥꯎꯊꯣꯛꯈꯤꯈꯤꯕ ꯌꯨꯅꯤꯌꯟ ꯍꯣꯝ ꯃꯤꯅꯤꯁꯇꯔ ꯑꯃꯤꯠ ꯁꯥꯍꯕꯨ ꯉꯁꯤ ꯑꯩꯅ ꯑꯩꯈꯣꯏ ꯁꯤꯗ ꯐꯝꯖꯔꯤꯕ ꯑꯩꯈꯣꯏꯅ ꯁꯔꯀꯥꯔꯁꯤꯒꯤ ꯃꯤꯍꯨꯠ ꯁꯤꯜꯂꯒ ꯑꯃꯗꯤ ꯃꯅꯤꯄꯨꯔ ꯃꯤꯌꯥꯝ ꯄꯨꯝꯅꯃꯛꯀꯤ ꯃꯍꯨꯠ ꯁꯤꯜꯂꯀꯥꯟꯗ ꯍꯥꯏꯅꯤꯡꯉꯥꯏ ꯂꯩꯇꯅ ꯊꯥꯒꯠꯆꯕ, ꯅꯨꯡꯉꯥꯏꯖꯕꯗꯨ ꯐꯣꯡꯗꯣꯛꯆꯕꯅꯤ꯫ ꯍꯤꯁꯇ꯭ꯔꯤ ꯍꯥꯏꯕꯁꯤ ꯁꯦꯝꯗꯣꯛꯄ ꯁꯥꯗꯣꯛꯄ ꯌꯥꯕ ꯄꯣꯠ ꯅꯠꯇꯦ꯫ ꯍꯥꯟꯅ ꯑꯣꯜꯔꯦꯗꯤ ꯏꯔꯒ ꯂꯩꯈ꯭ꯔꯕ, ꯊꯣꯛꯑꯒ ꯂꯩꯈ꯭ꯔꯕ ꯄꯣꯠ ꯉꯥꯛꯇꯅꯤ꯫ ꯑꯩꯈꯣꯏ ꯃꯅꯤꯄꯨꯔ ꯄꯤꯛꯆꯔꯕꯁꯨ ꯑꯩꯈꯣꯏ ꯀꯥꯡꯂꯨꯞ 34-5ꯅ ꯈꯨꯟꯗꯥꯃꯤꯟꯅꯕ ꯁ꯭ꯇꯦꯠ ꯑꯃꯅꯤ꯫ ꯁ꯭ꯇꯦꯠꯁꯤꯗ ꯀꯅꯥ ꯀꯅꯥꯒꯨꯝꯕ ꯃꯤꯑꯣꯏ ꯈꯔꯅ, ꯀꯥꯡꯂꯨꯞ ꯈꯔꯅ ꯃꯅꯤꯄꯨꯔꯒꯤ ꯍꯤꯁꯇ꯭ꯔꯤꯁꯤꯕꯨ ꯗꯤꯁꯇꯣꯔꯠ ꯇꯧꯔꯒ ꯅꯠꯇ ꯅꯠꯇꯕ ꯁꯣꯁꯤꯌꯦꯜ ꯃꯦꯗꯤꯌꯥꯗ ꯀꯔꯤꯗ ꯁꯟꯗꯣꯛꯑꯒ ꯑꯩꯈꯣꯏ ꯃꯁꯦꯜꯒꯤ, ꯀꯝꯃꯨꯅꯤꯇꯤ ꯃꯁꯦꯜꯒꯤ ꯃꯔꯛꯇ ꯃꯤꯁꯑꯟꯗꯔꯁ꯭ꯇꯦꯟꯗꯤꯡ ꯇꯧꯅꯕ ꯁꯥꯒꯠꯄ ꯌꯥꯎꯔꯤꯕꯗꯨ ꯇꯧꯕꯤꯒꯅꯨ꯫ ꯏꯪ 1891ꯗ ꯑꯟꯗꯃꯥꯟꯗ ꯂꯣꯏ ꯊꯥꯈꯤꯕ ꯃꯅꯤꯄꯨꯔꯒꯤ ꯅꯤꯡꯊꯧ ꯀꯨꯂꯆꯟꯗ꯭ꯔ ꯑꯃꯁꯨꯡ ꯃꯍꯥꯛꯀ ꯂꯣꯏꯅꯕ ꯐ꯭ꯔꯤꯗꯝ ꯐꯥꯏꯇꯔ 22ꯕꯨ ꯅꯤꯡꯁꯤꯡꯗꯨꯅ ꯑꯟꯗꯃꯥꯟꯒꯤ ꯃꯥꯎꯟꯠ ꯍꯔꯤꯌꯠꯄꯨ ꯃꯥꯎꯟꯠ ꯃꯅꯤꯄꯨꯔ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯊꯣꯟꯈ꯭ꯔꯦ꯫ ꯅꯨꯃꯤꯠ ꯍꯨꯝꯅꯤꯒꯤ ꯈꯣꯡꯆꯠꯇ ꯑꯟꯗꯃꯥꯟ ꯑꯦꯟ ꯅꯤꯀꯣꯕꯥꯔ ꯑꯥꯏꯂꯦꯟꯗ ꯊꯨꯡꯂꯈꯤꯕ ꯌꯨꯅꯤꯌꯟ ꯍꯣꯝ ꯃꯤꯅꯤꯁꯇꯔꯅ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯠꯁꯤꯡ ꯎꯔꯦꯞ ꯎꯌꯨꯡ ꯇꯝꯕꯒꯤ ꯊꯧꯔꯝꯗ ꯋꯥꯐꯝ ꯑꯁꯤ ꯂꯥꯎꯊꯣꯛꯈꯤꯕꯅꯤ꯫ ꯑꯃꯤꯠ ꯁꯥꯍꯅ ꯃꯅꯤꯄꯨꯔꯤꯁꯤꯡꯅ ꯕ꯭ꯔꯤꯇꯤꯁꯁꯤꯡꯕꯨ ꯏꯪ 1857 ꯑꯃꯁꯨꯡ ꯏꯪ 1891ꯗ ꯃꯔꯩꯕꯥꯛꯀꯤꯗꯃꯛ ꯍꯟꯕ ꯂꯩꯇꯅ ꯃꯥꯌꯣꯛꯅꯈꯤ꯫ ꯃꯔꯩꯕꯥꯛꯀꯤꯗꯃꯛ ꯀꯠꯊꯣꯛꯈꯤꯕ ꯐ꯭ꯔꯤꯗꯝ ꯐꯥꯏꯇꯔ ꯀꯌꯥ ꯉꯁꯤ ꯐꯥꯎꯕ ꯁꯛꯈꯪꯗꯅ ꯂꯩꯔꯤ꯫ ꯃꯔꯩꯕꯥꯛꯀꯤꯗꯃꯛ ꯀꯠꯊꯣꯛꯂꯤꯕꯁꯤꯡ ꯑꯗꯨꯕꯨ ꯅꯤꯡꯁꯤꯡꯗꯨꯅ ꯃꯥꯎꯟꯠ ꯍꯔꯤꯌꯠ ꯑꯁꯤ ꯃꯥꯎꯟꯠ ꯃꯅꯤꯄꯨꯔ ꯊꯣꯟꯅꯅꯕ ꯐꯤꯔꯦꯞ ꯂꯧꯕꯅꯤ꯫ ꯃꯅꯤꯄꯨꯔ ꯒꯚꯔꯟꯃꯦꯟꯠꯅꯁꯨ ꯋꯥꯐꯝ ꯑꯁꯤꯗ ꯅꯤꯡꯁꯤꯡ ꯈꯨꯕꯝ ꯑꯃ ꯁꯥꯅꯅꯕ ꯍꯥꯏꯔꯛꯄ ꯂꯩꯔꯦ꯫ ꯈꯨꯕꯝ ꯑꯁꯤꯅ ꯅꯍꯥ ꯑꯣꯏꯔꯤꯕ ꯃꯤꯔꯣꯜꯁꯤꯡꯗ ꯑꯅꯧꯕ ꯏꯅꯣꯠ ꯑꯃ ꯄꯤꯕ ꯉꯝꯂꯒꯅꯤ ꯍꯥꯏꯈꯤ꯫ मणिपुर का पूरे पूर्वोत्तर में अंग्रेजों को रोकने का बहुत बड़ा योगदान था। सन 57 की क्रांति में भी रहा और फिर 1896 में भी हुआ और मित्रों, 91 में भी रहा। मणिपुर ने कभी शरण नहीं मानी थी, लड़ते रहे, लड़ते रहे। और मणिपुर एक ऐसा राज्य था जिन्होंने अपना लिखित संविधान भी लागू कर दिया था। मणिपुर रहा तो अंग्रेजों के कब्जे में काफी लंबा समय, मगर हमेशा उनके दांत खट्टे करने वाली लड़ाई मणिपुर के स्वातंत्र्य सेनानियों ने ली थी। मणिपुर युद्ध के नायक युवराज टिकेंद्रजीत और जनरल थंगल को इंफाल के फिदा में सार्वजनिक फांसी दे दी गई। अंग्रेज मानते होंगे कि हमने व्यक्ति को फांसी देकर आजादी के आंदोलन को कुचल दिया, मगर ऐसा नहीं होता है। उसके बाद महाराजा कुलचंद्र ध्वज सिंह और 22 स्वातंत्र्य सेनानियों को काला पानी भेज दिया गया था, यहां पर लाया गया था और यहां एक टापू पर उनको रखने का काम किया था। वो द्वीप का नाम है, एक पहाड़ का नाम है माउंट हेरियट। आज हम उनकी स्मृति में माउंट हेरियट को माउंट मणिपुर नाम देकर उनके योगदान का सम्मान करना चाहते हैं। मणिपुर सरकार एक अच्छा स्मारक भी यहां बनाना चाहती है। ये स्मारक भी देश भर के पर्यटकों को, देश भर के युवाओं को, देश भर की नई पीढ़ी को किस प्रकार से सीमित संसाधनों के साथ भी लड़ा जा सकता है, और लड़ाई ऐसी लड़ना जिसमें हार भींत पर लिखी हुई दिखाई पड़ती थी, सुनिश्चित थी, और यह भी तय था कि हारने के बाद कोई समाधान नहीं मिलने वाला है, या तो फांसी होगी या काला पानी होगी, मगर लड़े, मरे, बचे वो काला पानी में आकर जेल काटे। ꯏꯟꯗꯤꯌꯥꯅ ꯅꯦꯄꯥꯜꯕꯨ ꯃꯥꯏꯊꯤꯕ ꯄꯤꯗꯨꯅ ꯆꯍꯤꯁꯤꯒꯤ ꯁꯥꯐ ꯐꯨꯠꯕꯣꯜ ꯆꯦꯝꯄꯤꯌꯟꯁꯤꯞꯀꯤ ꯋꯤꯅꯔ ꯑꯣꯏꯗꯨꯅ ꯅꯤꯄꯥꯜꯂꯛ ꯁꯨꯕ ꯇꯥꯏꯇꯜ ꯂꯧꯔꯦ꯫ ꯊꯥ ꯑꯁꯤꯒꯤ 1ꯗꯒꯤ ꯂꯩꯕꯥꯛ ꯇꯔꯨꯛꯅ ꯁꯔꯨꯛ ꯌꯥꯗꯨꯅ ꯃꯥꯜꯗꯤꯚꯇ ꯆꯠꯊꯔꯛꯈꯤꯕ ꯆꯦꯝꯄꯤꯌꯟꯁꯤꯞ ꯑꯁꯤꯒꯤ ꯉꯔꯥꯡ ꯑꯊꯦꯡꯕꯗ ꯁꯥꯟꯅꯈꯤꯕ ꯐꯥꯏꯅꯦꯜ ꯃꯦꯆꯇ ꯃꯅꯤꯄꯨꯔꯒꯤ ꯁꯨꯔꯦꯁ ꯋꯥꯡꯖꯝꯒꯤ ꯒꯣꯜ ꯑꯃ ꯌꯥꯎꯅ ꯏꯟꯗꯤꯌꯥꯅ ꯅꯦꯄꯥꯜꯕꯨ 3-0ꯗ ꯃꯥꯏꯊꯤꯕ ꯄꯤꯗꯨꯅ ꯆꯦꯝꯄꯤꯌꯟ ꯑꯣꯏꯈꯤꯕꯅꯤ꯫ ꯏꯟꯗꯤꯌꯥꯒꯤ ꯃꯥꯏ ꯄꯥꯛꯄꯒꯤ ꯒꯣꯜꯁꯤꯡ ꯑꯗꯨ ꯏꯟꯗꯤꯌꯥꯒꯤ ꯀꯦꯞꯇꯦꯟ ꯁꯨꯅꯤꯜ ꯁꯦꯇ꯭ꯔꯤ, ꯁꯨꯔꯦꯁ ꯋꯥꯡꯖꯝ ꯑꯃꯗꯤ ꯁꯍꯥꯜ ꯑꯕꯗꯨꯜ ꯁꯥꯃꯠꯅ ꯆꯟꯈꯤꯕꯅꯤ꯫ ꯏꯟꯗꯤꯌꯥꯒꯤ ꯇꯤꯝꯗ ꯃꯅꯤꯄꯨꯔꯒꯤ ꯁꯥꯟꯅꯔꯣꯏ ꯇꯔꯨꯛ, ꯒꯣꯜꯀꯤꯄꯔꯗ ꯃꯣꯏꯔꯥꯡꯊꯦꯝ ꯙꯤꯔꯖ, ꯗꯤꯐꯦꯟꯗꯔꯗ ꯆꯤꯡꯂꯦꯟꯁꯅꯥ, ꯃꯤꯗꯐꯤꯜꯗꯔꯗ ꯁꯨꯔꯦꯁ, ꯀꯨꯃꯥꯝ ꯎꯗꯥꯟꯇꯥ, ꯖꯦꯛꯁꯟ ꯑꯃꯗꯤ ꯌꯥꯁꯤꯔ ꯃꯍꯃꯗ ꯁꯔꯨꯛ ꯌꯥꯈꯤ꯫ ꯁꯨꯅꯤꯜ ꯁꯦꯇ꯭ꯔꯤꯅ ꯐꯥꯏꯅꯦꯜ ꯃꯦꯆꯀꯤ ꯒꯣꯜ ꯑꯃ ꯌꯥꯎꯔꯒ ꯏꯟꯇꯔꯅꯦꯁꯅꯦꯜꯒꯤ ꯊꯥꯛꯇ ꯒꯣꯜ 80 ꯆꯟꯗꯨꯅ ꯃꯥꯂꯦꯝꯒꯤ ꯃꯃꯤꯡ ꯂꯩꯔꯕ ꯑꯥꯔꯖꯦꯟꯇꯤꯅꯥ ꯁꯥꯟꯅꯔꯣꯏ ꯂꯤꯑꯣꯅꯦꯜ ꯃꯦꯁꯤꯒ ꯃꯥꯟꯅꯗꯨꯅ ꯃꯉꯥꯁꯨꯕ ꯄꯣꯖꯤꯁꯟꯗ ꯂꯩꯔꯦ꯫ Of the game, and for sure, India has ꯊꯥ 7ꯀꯤ ꯃꯅꯨꯡꯗ ꯏꯟꯗꯤꯌꯥꯒꯤ ꯑꯅꯧꯕ ꯀꯣꯚꯤꯗ ꯀꯦꯁ ꯈ꯭ꯋꯥꯏꯗꯒꯤ ꯍꯟꯊꯅ 14,186 ꯊꯦꯡꯅꯔꯦ꯫ ꯃꯤꯑꯣꯏ 144 ꯂꯩꯈꯤꯗ꯭ꯔꯦ꯫ ꯃꯤꯑꯣꯏ 19,788 ꯐꯒꯠꯂꯛꯇꯨꯅ ꯗꯤꯁꯆꯥꯔꯖ ꯇꯧꯈ꯭ꯔꯦ꯫ ꯑꯦꯛꯇꯤꯚ ꯀꯦꯁ ꯃꯁꯤꯡ 1,95,246 ꯂꯩꯔꯤ꯫ ꯃꯅꯤꯄꯨꯔꯒꯤ ꯑꯣꯏꯅ ꯉꯔꯥꯡ ꯅꯨꯃꯤꯗꯥꯡꯋꯥꯏꯔꯝ ꯐꯥꯎꯕꯗ ꯑꯅꯧꯕ ꯀꯦꯁ 88 ꯊꯦꯡꯅꯈꯤ꯫ ꯃꯤꯑꯣꯏ ꯑꯅꯤ ꯂꯩꯈꯤꯗꯦ꯫ ꯃꯤꯖꯣꯔꯥꯝꯗ 948, ꯇ꯭ꯔꯤꯄꯨꯔꯥꯗ ꯇꯔꯨꯛ, ꯃꯦꯘꯥꯂꯌꯥꯗ 83, ꯑꯔꯨꯅꯥꯆꯜꯗ 16, ꯅꯥꯒꯥꯂꯦꯟꯗ 24 ꯑꯃꯁꯨꯡ ꯑꯁꯥꯝꯗ ꯑꯅꯧꯕ ꯀꯦꯁ 319 ꯊꯦꯡꯅꯈꯤ꯫ ꯃꯤꯑꯣꯏ ꯃꯉꯥ ꯂꯩꯈꯤꯗꯦ꯫ ꯃꯅꯤꯄꯨꯔ ꯍꯣꯝ ꯗꯤꯄꯥꯔꯠꯃꯦꯟꯠꯇ ꯑꯦꯗꯤꯁꯅꯦꯜ SP ꯑꯣꯏꯅ ꯊꯕꯛ ꯇꯧꯔꯝꯕꯤ ꯊꯧꯅꯥꯎꯖꯝ ꯕ꯭ꯔꯤꯟꯗꯥ ꯂꯥꯛꯂꯤꯕ 12ꯁꯨꯕ ꯑꯦꯁꯦꯝꯕ꯭ꯂꯤ ꯏꯂꯦꯛꯁꯟꯗ ꯌꯥꯏꯁ꯭ꯀꯨꯜꯗ ꯃꯤꯔꯦꯞ ꯑꯣꯏꯔꯒꯅꯤ ꯍꯥꯏꯅ TS Brinda for Yaiskul AC Facebook page ꯑꯃꯗꯤ MK ꯑꯦꯟꯇꯔꯄ꯭ꯔꯥꯏꯖꯦꯁꯅ ꯁꯤꯟꯗꯨꯅ ꯄꯥꯡꯊꯣꯛꯈꯤꯕ ꯃꯤꯐꯝꯗ TS ꯕ꯭ꯔꯤꯟꯗꯥꯅ ꯂꯥꯎꯊꯣꯛꯈꯤꯕꯅꯤ꯫ ꯉꯁꯤ ꯃꯤꯐꯝ ꯑꯗꯨ ꯄꯥꯡꯊꯣꯛꯇ꯭ꯔꯤꯉꯩ ꯃꯥꯡꯑꯣꯏꯅꯅ ꯃꯍꯥꯛꯄꯨ ꯁꯧꯒꯠꯄ ꯃꯤꯑꯣꯏ ꯀꯌꯥꯅ ꯕꯥꯏꯛ ꯔꯦꯂꯤ ꯑꯃ ꯆꯠꯅꯕ ꯍꯣꯠꯅꯕꯗ ꯊꯤꯡꯕꯗ ꯅꯠꯇꯅ ꯃꯍꯥꯛꯀꯤ ꯏꯂꯦꯛꯁꯟ ꯀꯦꯝꯄꯦꯟꯒ ꯃꯔꯤ ꯂꯩꯅꯅ ꯃꯤꯌꯥꯝꯒꯤ ꯔꯦꯂꯤ ꯑꯃ ꯆꯠꯅꯕ ꯍꯣꯠꯅꯕꯗ ꯄꯔꯃꯤꯠ ꯌꯥꯎꯗꯕꯗꯒꯤ ꯄꯨꯂꯤꯁꯅ ꯆꯠꯍꯟꯈꯤꯗ꯭ꯔꯦ꯫ ꯉꯁꯤ TS ꯕ꯭ꯔꯤꯟꯗꯥꯒꯤ ꯌꯨꯝꯗ ꯄꯥꯡꯊꯣꯛꯈꯤꯕ ꯃꯤꯐꯝ ꯑꯗꯨꯗ TS ꯕ꯭ꯔꯤꯟꯗꯥꯅ ꯃꯍꯥꯛꯀꯤ ꯏꯂꯦꯛꯁꯟ ꯀꯦꯝꯄꯦꯟꯒ ꯃꯔꯤ ꯂꯩꯅꯅ ꯕꯥꯏꯛ ꯔꯦꯂꯤ ꯑꯃꯁꯨꯡ ꯃꯍꯥꯛꯄꯨ ꯁꯧꯒꯠꯄ ꯃꯤꯑꯣꯏꯁꯤꯡꯒ ꯂꯣꯏꯅꯅ ꯆꯠꯅꯕ ꯍꯣꯠꯅꯕꯗ ꯀꯣꯚꯤꯗꯀꯤ ꯄ꯭ꯔꯣꯇꯣꯀꯣꯜ ꯀꯥꯏꯕ ꯑꯃꯁꯨꯡ VVIPꯁꯤꯡꯒꯤ ꯃꯨꯚꯃꯦꯟꯠꯇ ꯑꯀꯥꯏꯕ ꯄꯤꯔꯛꯄ ꯌꯥꯏ ꯍꯥꯏꯅ ꯏꯝꯐꯥꯜ ꯏꯁꯀꯤ DC ꯑꯃꯁꯨꯡ SPꯅ ꯔꯦꯂꯤꯗ ꯑꯊꯤꯡꯕ ꯄꯤꯔꯛꯂꯒ ꯀꯔꯤꯒꯤꯗꯃꯛꯇ ꯑꯇꯣꯞꯄ ꯃꯐꯝ ꯀꯌꯥꯗ ꯀꯣꯚꯤꯗꯀꯤ ꯄ꯭ꯔꯣꯇꯣꯀꯣꯜ ꯊꯨꯒꯥꯏꯗꯨꯅ ꯏꯂꯦꯛꯁꯟ ꯀꯦꯝꯄꯦꯟ ꯇꯧꯕ ꯑꯊꯤꯡꯕ ꯄꯤꯗ꯭ꯔꯤꯕꯅꯣ ꯍꯪꯈꯤ꯫ ꯄꯥꯎꯃꯤꯁꯤꯡꯅ ꯍꯪꯈꯤꯕ ꯋꯥꯍꯪꯗ TS ꯕ꯭ꯔꯤꯟꯗꯥꯅ ꯀꯔꯝꯕ ꯄꯣꯂꯤꯇꯤꯀꯦꯜ ꯄꯥꯔꯇꯤꯗ ꯏꯂꯦꯛꯁꯟ ꯊꯦꯡꯅꯒꯗꯒꯦ ꯍꯥꯏꯕꯗꯨ ꯃꯍꯥꯛꯀꯤ ꯀꯦꯟꯗ꯭ꯔꯒꯤ ꯃꯤꯌꯥꯝꯅ ꯂꯧꯔꯛꯄ ꯐꯤꯔꯦꯞ ꯑꯗꯨꯒꯤ ꯃꯇꯨꯡ ꯏꯟꯅ ꯂꯦꯞꯀꯅꯤ ꯍꯥꯏꯈꯤ꯫ ꯑꯩꯅ ꯍꯦꯛ ꯁꯔꯚꯤꯁꯁꯤꯗ ꯆꯪꯉꯛꯄꯗꯒꯤ ꯍꯧꯅ, ꯄꯨꯂꯤꯁ ꯑꯣꯏꯔꯛꯄꯗꯒꯤ ꯍꯧꯅ ꯉꯁꯤꯐꯥꯎꯁꯤꯗ ꯃꯐꯝ ꯈꯨꯗꯤꯡꯃꯛꯇ ꯌꯦꯠꯂ ꯂꯥꯛꯄꯁꯤ, ꯁꯛꯁꯦꯁꯤꯞ ꯒꯚꯔꯟꯃꯦꯟꯠꯁꯅ ꯌꯦꯠꯂ ꯂꯥꯛꯄꯁꯤ ꯉꯁꯤꯁꯨ ꯑꯗꯨꯝ ꯎꯕꯤꯔꯦ ꯃꯌꯥꯝꯅ꯫ ꯂꯩꯕꯥꯛꯀꯤ ꯂꯩꯔꯤꯕ ꯄꯥꯋꯔ ꯑꯃꯁꯨꯡ ꯁꯛꯇꯤ ꯃꯌꯥꯝꯁꯤ ꯀꯩꯗ ꯁꯤꯖꯤꯟꯅꯔꯤ ꯍꯥꯏꯕꯁꯤ ꯃꯤꯗꯤꯌꯥ ꯃꯌꯥꯝꯁꯤ ꯃꯃꯥꯡꯗ ꯉꯁꯤ ꯌꯥꯝ ꯆꯥꯎꯕ ꯑꯦꯛꯖꯤꯕꯤꯠ ꯑꯃ ꯃꯅꯤꯄꯨꯔꯒꯤ ꯂꯩꯉꯥꯛꯅ, ꯁꯔꯀꯥꯔꯅ ꯎꯠꯄꯤꯔꯦ꯫ ꯄꯤꯁꯐꯨꯜ ꯑꯣꯏꯕ ꯔꯦꯂꯤ ꯑꯃ ꯀꯟꯗꯛ ꯇꯧꯒꯦ ꯍꯥꯏꯕꯁꯤꯗ ꯏꯝꯐꯥꯜ ꯏꯁꯀꯤ SP ꯑꯃꯁꯨꯡ ꯗꯤꯁꯇ꯭ꯔꯤꯛ ꯀꯃꯤꯁꯅꯔꯅ ꯄꯔꯃꯤꯁꯟ ꯄꯤꯔꯛꯈꯤꯗꯦ꯫ ꯃꯈꯣꯏꯅ ꯍꯥꯏꯔꯛꯄ ꯃꯔꯝꯁꯤ ꯏꯝꯐꯥꯜ ꯏꯁꯇ VVIPꯁꯀꯤ ꯃꯨꯚꯃꯦꯟꯠ ꯂꯩꯇꯥꯔꯒꯗꯤ ꯑꯩꯒꯤ ꯔꯦꯂꯤ ꯑꯃꯁꯨꯡ ꯃꯤꯇꯤꯡꯁꯤꯅ ꯑꯣꯕꯁꯇ꯭ꯔꯛ ꯇꯧꯒꯅꯤ ꯍꯥꯏ꯫ ꯑꯣꯟ ꯗ ꯑꯗꯔ ꯍꯦꯟ, ꯀꯣꯚꯤꯗꯀꯤ ꯄ꯭ꯔꯣꯇꯣꯀꯣꯜ ꯉꯥꯛꯑꯣꯏ ꯍꯥꯏꯅ ꯍꯥꯏ꯫ DCꯅ ꯄꯔꯃꯤꯁꯟ ꯄꯤꯗ꯭ꯔꯤꯕꯁꯤꯒꯤ ꯃꯔꯝ, ꯑꯇꯣꯞꯄ ꯀꯦꯟꯗ꯭ꯔꯒꯤ ꯃꯌꯥꯝ ꯑꯃꯅ ꯄꯔꯃꯤꯁꯟ ꯄꯤꯔꯒ ꯑꯩꯒꯤꯗꯅ ꯄꯔꯃꯤꯁꯟ ꯄꯤꯗ꯭ꯔꯤꯁꯤꯒꯤ ꯃꯔꯝ ꯁꯤ ꯀꯩꯅꯣ ꯍꯥꯏꯕꯁꯦ, ꯁꯤꯁꯨ ꯃꯤꯌꯥꯝꯅ ꯋꯥꯍꯪ ꯇꯧꯕꯤꯌꯨ꯫ ꯑꯗꯨꯒ ꯃꯅꯤꯄꯨꯔꯁꯤ ꯀꯟꯁꯤ ꯍꯥꯏꯇꯥꯔꯒꯗꯤ ꯉꯁꯤ ꯃꯤꯌꯥꯝꯅ ꯑꯆꯨꯝꯕꯒꯤ ꯃꯔꯛꯇ ꯂꯩꯔꯤꯕ ꯍꯤꯡꯁꯥ ꯌꯥꯏꯇꯝꯕ ꯃꯌꯥꯝꯁꯦ ꯅꯝꯊꯅꯕꯒꯤꯗꯃꯛꯇ ꯂꯦꯞꯈꯠꯄꯤꯌꯨ ꯍꯥꯏꯅ ꯑꯩ ꯃꯁꯤ ꯔꯤꯀ꯭ꯋꯦꯁ ꯇꯧꯖꯔꯤ꯫ Do you want to accept payments on your website? What if we took ꯑꯃꯔꯣꯝꯗ, ꯉꯁꯤ ꯌꯥꯏꯁ꯭ꯀꯨꯜ ACꯗ ꯃꯤꯔꯦꯞ ꯑꯣꯏꯔꯒꯅꯤ ꯍꯥꯏꯅ ꯂꯥꯎꯊꯣꯛꯈꯤꯕ ꯊꯧꯅꯥꯎꯖꯝ ꯕ꯭ꯔꯤꯟꯗꯥꯒꯤ ꯔꯦꯂꯤ ꯊꯤꯡꯈꯤꯕ ꯑꯗꯨ DCꯒꯤ ꯄꯔꯃꯤꯠ ꯌꯥꯎꯗꯕ, ꯀꯣꯚꯤꯗ ꯄꯦꯟꯗꯦꯃꯤꯛꯀꯤ ꯑꯣꯏꯔꯤꯕ ꯐꯤꯕꯝ ꯑꯃꯗꯤ VVIP ꯂꯥꯛꯀꯗꯕ ꯂꯩꯕꯅ ꯊꯤꯡꯈꯤꯕꯅꯤ, ꯀꯅꯥꯒꯨꯝꯕ ꯃꯤꯑꯣꯏ ꯑꯃꯒꯤ ꯃꯥꯌꯣꯛꯇ ꯑꯊꯤꯡꯕ ꯄꯤꯈꯤꯕ ꯅꯠꯇꯦ ꯍꯥꯏꯅ ꯄꯨꯂꯤꯁꯀꯤ ꯃꯥꯏꯀꯩꯗꯒꯤ ꯁꯦꯡꯗꯣꯛꯈ꯭ꯔꯦ꯫ ꯏꯝꯐꯥꯜ ꯋꯦꯁ SPꯒꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝꯗ SP Imphal ꯏꯁ N ꯍꯦꯔꯣꯖꯤꯠꯅ ꯔꯦꯂꯤ ꯑꯃꯗꯤ ꯄꯕ꯭ꯂꯤꯛ ꯃꯤꯇꯤꯡ ꯑꯁꯤꯒꯤ ꯃꯇꯥꯡꯗ DC Imphal ꯏꯁꯇꯒꯤ ꯄꯔꯃꯤꯁꯟ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯄꯤꯈꯤꯗꯦ, ꯃꯁꯤꯅ ꯃꯔꯝ ꯑꯣꯏꯔꯒ ꯑꯊꯤꯡꯕ ꯊꯝꯈꯤꯕꯅꯤ ꯍꯥꯏꯈꯤ꯫ ꯄꯔꯃꯤꯁꯟ ꯄꯤꯗ꯭ꯔꯕ ꯑꯣꯏꯕꯅꯤꯅ, ꯑꯩꯈꯣꯏ SP Imphal West and his team ꯃꯥꯅ ꯔꯦꯂꯤꯗꯨ ꯊꯤꯡꯈꯤꯕꯅꯤ꯫ ꯄꯔꯃꯤꯁꯟ ꯄꯤꯗꯕꯒꯤ ꯃꯔꯝꯗꯤ ꯑꯩꯈꯣꯏ ꯂꯩꯔꯤꯕ ꯄꯦꯟꯗꯦꯃꯤꯛꯁꯤꯗ ꯃꯥꯒꯤ ꯔꯦꯂꯤꯁꯤ ꯑꯣꯜ ꯃꯅꯤꯄꯨꯔ ꯑꯣꯄꯟ ꯇꯧꯕꯅꯤ꯫ ꯑꯗꯨꯅ ꯃꯤ ꯀꯌꯥꯝ ꯇꯤꯟꯒꯗꯒꯦ ꯍꯥꯏꯕꯒꯤ ꯑꯦꯟꯇꯤꯁꯤꯄꯦꯠ ꯇꯧꯕ ꯉꯝꯗꯕ ꯑꯗꯨꯒꯨꯝꯕ ꯐꯦꯛꯇꯔ ꯃꯌꯥꯝ ꯑꯃ ꯂꯩꯕ ꯍꯥꯏꯇꯥꯔꯦ꯫ ꯀꯣꯚꯤꯗꯀꯤ ꯄ꯭ꯔꯣꯇꯣꯀꯣꯜ ꯃꯌꯥꯝ ꯑꯃ ꯀꯥꯏꯔꯛꯀꯗꯕ, ꯑꯗꯒꯤ ꯂꯥꯏꯛꯂꯤ ꯚꯤꯖꯤꯠ ꯑꯣꯐ VVIP ꯂꯩꯕ, ꯑꯗꯨꯒꯨꯝꯕ ꯃꯌꯥꯝꯁꯤꯗꯒꯤ ꯑꯩꯈꯣꯏꯒꯤ ꯁꯥꯏꯠꯇꯒꯤ ꯍꯥꯏꯇꯥꯔꯦ, ꯄꯔꯃꯤꯁꯟꯁꯤ ꯄꯤꯕꯤꯗꯅꯕ ꯑꯩꯈꯣꯏ ꯏꯝꯐꯥꯜ ꯋꯦꯁ, ꯏꯝꯐꯥꯜ ꯏꯁ SP ꯑꯩ ꯏꯁꯥꯅ ꯄ꯭ꯔꯄꯣꯁ ꯇꯧꯈꯤꯕ ꯂꯩ꯫ ꯑꯗꯨꯒꯤ ꯃꯇꯨꯡ ꯏꯟꯅ ꯄꯔꯃꯤꯁꯟꯗꯨ ꯄꯤꯗꯦ ꯍꯥꯏꯗꯨꯅ ꯑꯩꯈꯣꯏ ꯔꯤꯂꯥꯏꯕ꯭ꯂꯤ ꯑꯩꯈꯣꯏꯅ ꯈꯪꯖꯩ꯫ ꯑꯗꯨꯅ ꯑꯩꯈꯣꯏ ꯃꯣꯏꯅ ꯊꯣꯔꯛꯀꯗꯕ ꯔꯦꯂꯤꯗꯨ ꯑꯩꯈꯣꯏ SP Imphal ꯋꯦꯁꯅ ꯊꯣꯛꯄꯗꯒꯤ ꯑꯗꯨꯝ ꯑꯩꯈꯣꯏ ꯊꯤꯡꯈꯤꯕꯅꯤ꯫ ꯏꯝꯐꯥꯜ ꯋꯦꯁꯀꯤ SP doctor S ꯏꯕꯣꯝꯆꯥꯅ ꯔꯦꯂꯤ ꯑꯁꯤ ꯑꯣꯜ ꯃꯅꯤꯄꯨꯔꯒꯤ ꯑꯣꯏꯕꯅ ꯃꯤꯑꯣꯏ ꯀꯌꯥꯝꯅ ꯄꯨꯟꯒꯅꯤ ꯍꯥꯏꯕ ꯈꯪꯗꯕ, ꯗꯤꯁꯇ꯭ꯔꯤꯛ ꯑꯁꯤ ꯄꯨꯝꯕ ꯍꯧꯖꯤꯛ ꯍꯧꯖꯤꯛ CrPCꯒꯤ ꯙꯥꯔꯥ 144ꯒꯤ ꯃꯈꯥꯗ ꯂꯩꯕ ꯑꯃꯗꯤ ꯀꯣꯚꯤꯗ-19 ꯄꯦꯟꯗꯦꯃꯤꯛꯀꯤ ꯑꯣꯏꯔꯤꯕ ꯐꯤꯕꯝ ꯑꯁꯤꯅ ꯔꯦꯂꯤ ꯆꯠꯇꯅꯕ ꯍꯥꯏꯕꯗ ꯌꯥꯅꯗꯕꯗꯒꯤ ꯃꯨꯛꯅꯕ ꯊꯣꯛꯈꯤ꯫ ꯃꯤꯈꯜꯒ ꯃꯔꯤ ꯂꯩꯅꯅ ꯃꯤꯌꯥꯝ ꯄꯨꯟꯒꯗꯕ ꯊꯧꯗꯣꯛꯁꯤꯡ ꯂꯩꯉꯥꯛꯅ ꯁꯦꯝꯕ ꯆꯠꯅ ꯀꯥꯡꯂꯣꯟ ꯉꯥꯛꯅ ꯆꯠꯄꯤꯌꯨ ꯍꯥꯏꯈꯤ꯫ ꯃꯥꯁ ꯔꯦꯂꯤ ꯑꯣꯜ ꯃꯅꯤꯄꯨꯔꯒꯤ ꯑꯣꯏꯅ ꯂꯣꯏꯅ ꯌꯥꯎꯒꯗꯕ ꯕꯥꯏꯛ ꯔꯦꯂꯤ ꯑꯣꯏꯕꯅꯤꯅ ꯌꯥꯝꯅ ꯆꯥꯎꯒꯗ꯭ꯔꯥ ꯍꯥꯏꯅ ꯑꯗꯨꯝ ꯑꯦꯛꯁꯄꯦꯛ ꯇꯧꯕꯅꯤ꯫ ꯑꯗꯨꯅ ꯃꯁꯤꯅ ꯃꯔꯝ ꯑꯣꯏꯗꯅ ꯑꯩꯈꯣꯏꯗ ꯃꯁꯤ ꯂꯣ ꯑꯦꯟ ꯑꯣꯔꯗꯔꯒꯤ ꯄ꯭ꯔꯣꯕ꯭ꯂꯦꯝ ꯊꯣꯛꯂꯛꯀꯗ꯭ꯔꯥ ꯍꯥꯏꯕꯒꯤ ꯑꯩꯈꯣꯏ ꯆꯤꯡꯅꯖꯕ ꯂꯩꯖꯩ꯫ ꯃꯔꯝꯗꯤ ꯁꯣꯝꯗꯁꯨ ꯄꯔꯃꯤꯁꯟꯁꯨ ꯄꯤꯔꯛꯇꯕꯅꯤꯅ, ꯄꯔꯃꯤꯁꯟ ꯌꯥꯎꯔꯒꯅ ꯆꯠꯄꯤꯌꯨ ꯍꯥꯏꯗꯅ ꯑꯩꯈꯣꯏ ꯔꯤꯀ꯭ꯋꯦꯁ ꯇꯧꯔꯛꯄꯅꯤ꯫ ꯑꯗꯨꯕꯨ ꯑꯩꯈꯣꯏꯅ ꯍꯥꯏꯔꯤꯕꯁꯤ ꯂꯣ ꯑꯦꯟ ꯑꯣꯔꯗꯔ ꯉꯥꯛꯅꯕꯅꯤ, ꯔꯨꯜꯒꯤ ꯋꯥꯡꯃꯗ ꯇꯧꯕꯤꯒꯅꯨ ꯍꯥꯏꯕꯁꯤ ꯃꯁꯤ ꯑꯩꯈꯣꯏꯅ ꯌꯥꯕꯤꯗꯕꯗꯒꯤ ꯑꯗꯨꯃꯥꯏꯅ ꯑꯩꯈꯣꯏ ꯊꯤꯡꯖꯈꯤꯕꯅꯤ꯫ ꯃꯁꯤꯗ ꯑꯩꯈꯣꯏ any proper permission of the authority ꯌꯥꯎꯔꯒ ꯑꯦꯅꯤꯊꯤꯡ ꯆꯠꯄ, ꯔꯦꯂꯤ ꯆꯠꯄ ꯑꯣꯏꯔꯣ, ꯃꯤꯇꯤꯡ ꯇꯧꯕ ꯑꯣꯏꯔꯣ, ꯃꯥꯒꯤ SOP ꯉꯥꯛꯑꯒ ꯇꯧꯕꯗ ꯑꯩꯈꯣꯏꯗ ꯀꯩꯁꯨ ꯄ꯭ꯔꯣꯕ꯭ꯂꯦꯝ ꯂꯩꯇꯦ꯫ ꯑꯗꯨꯒꯤ ꯃꯊꯛꯇ ꯑꯩꯈꯣꯏꯅ ꯑꯦꯅꯤ ꯊꯥꯔꯛꯄ, ꯑꯦꯄ꯭ꯂꯥꯏ ꯇꯧꯔꯛꯄ ꯈꯨꯗꯤꯡꯃꯛꯁꯦ DCꯅ, ꯑꯣꯊꯣꯔꯤꯇꯤꯅ ꯄꯔꯃꯤꯁꯟ ꯄꯤꯕ ꯇꯥꯔꯒꯗꯤ ꯃꯗꯨꯒꯤ ꯁꯦꯀ꯭ꯌꯨꯔꯤꯇꯤ ꯑꯦꯔꯦꯟꯖꯃꯦꯟ ꯇꯧꯏ, ꯑꯗꯨꯒ ꯇ꯭ꯔꯥꯐꯤꯛ ꯔꯤꯒꯨꯂꯦꯠ ꯇꯧꯏ꯫ ꯑꯗꯨꯒꯤ ꯏꯟꯇꯦꯟꯁꯟꯗꯅꯤ ꯑꯩꯈꯣꯏꯅ ꯉꯁꯥꯏ ꯆꯪꯍꯟꯖꯔꯨꯕꯗꯨꯁꯨ꯫ ꯅꯦꯁꯅꯦꯜ ꯍꯥꯏꯋꯦ 2 ꯄꯥꯛꯊꯣꯛꯄꯗ ꯁꯣꯛꯍꯜꯂꯕ ꯂꯝ ꯃꯄꯨꯁꯤꯡꯒꯤ ꯃꯇꯤꯛ ꯆꯥꯕ ꯀꯝꯄꯦꯟꯁꯦꯁꯟ ꯄꯤꯗꯕꯒꯤ ꯃꯥꯌꯣꯛꯇ Joint Action Committee of National Highway 2 Expansion Affected Land Ownersꯅ ꯉꯁꯤ ꯑꯌꯨꯛ ꯄꯨꯡ 6ꯇꯒꯤ ꯍꯌꯦꯡ ꯑꯍꯤꯡ ꯅꯣꯡꯌꯥꯏ ꯐꯥꯎꯕ ꯄꯨꯡ 42ꯒꯤ ꯅꯦꯁꯅꯦꯜ ꯍꯥꯏꯋꯦ ꯕꯟꯗ ꯍꯧꯈ꯭ꯔꯦ꯫ ꯃꯟꯇ꯭ꯔꯤ ꯂꯩꯀꯥꯏ, ꯈꯣꯡꯉꯥꯝꯄꯥꯠ, ꯃꯍꯥꯔꯕꯤ, ꯁꯦꯛꯃꯥꯏ, ꯀꯪꯂꯥꯇꯣꯡꯕꯤ, ꯇꯦꯡꯗꯣꯡꯌꯥꯡ ꯑꯃꯁꯨꯡ ꯐꯩꯗꯤꯡꯒꯥꯒꯤ ꯃꯐꯝ ꯀꯌꯥꯗ ꯕꯟꯗ ꯍꯧꯒꯠꯄꯁꯤꯡꯅ ꯂꯝꯕꯤꯗ ꯊꯣꯔꯛꯇꯨꯅ ꯒꯥꯔꯤꯁꯤꯡ ꯊꯤꯡꯈꯤ꯫ ꯄꯨꯂꯤꯁꯅ ꯑꯦꯔꯤꯌꯥ ꯑꯁꯤꯗ ꯑꯀꯟꯕ ꯆꯦꯛꯁꯤꯟ ꯊꯧꯔꯥꯡ ꯂꯧꯈꯠꯂꯤ꯫ ꯕꯟꯗ ꯑꯁꯤꯗ ꯃꯩ, ꯏꯁꯤꯡ, ꯑꯅꯥ ꯑꯌꯦꯛ, ꯂꯥꯏꯅꯤꯡ ꯂꯥꯏꯁꯣꯟꯒ ꯃꯔꯤ ꯂꯩꯅꯕ ꯊꯕꯛꯁꯤꯡꯗꯤ ꯀꯣꯝꯊꯣꯛꯂꯤ꯫ ꯑꯃꯔꯖꯤꯠ ꯀꯧꯕ ꯃꯤꯑꯣꯏ ꯑꯃꯅ ꯂꯝꯕꯤ ꯄꯥꯛꯊꯣꯛꯄ ꯑꯁꯤꯅ ꯌꯨꯝ ꯂꯩꯐꯝ ꯂꯩꯇꯕ ꯃꯤꯑꯣꯏ ꯀꯌꯥ ꯂꯩ꯫ ꯒꯚꯔꯟꯃꯦꯟꯠꯅ ꯄꯤꯔꯤꯕ ꯁꯦꯟꯐꯝ ꯑꯁꯤꯗꯤ ꯌꯥꯝꯅ ꯄꯤꯛꯄꯅ ꯂꯝ ꯑꯃ ꯂꯩꯕ ꯐꯪꯗꯦ꯫ ꯑꯗꯨꯅ ꯁꯦꯟꯐꯝ ꯑꯁꯤ ꯌꯥꯝꯍꯟꯅꯕ JACꯅ ꯂꯩꯉꯥꯛꯀ ꯋꯥꯔꯤ ꯁꯥꯟꯅꯕ ꯂꯩꯈ꯭ꯔꯦ, ꯑꯗꯨꯕꯨ ꯀꯥꯟꯅꯕ ꯐꯪꯗ꯭ꯔꯤ꯫ ꯒꯚꯔꯟꯃꯦꯟꯠꯀꯤ ꯃꯥꯏꯀꯩꯗꯒꯤ ꯆꯞ ꯆꯥꯕ ꯋꯥꯐꯝ ꯑꯃ ꯊꯝꯕꯤꯌꯨ ꯍꯥꯏꯈꯤ꯫ ꯑꯩꯈꯣꯏꯒꯤ ꯂꯦꯟ ꯑꯣꯅꯔꯒꯤ ꯃꯣꯏꯅ ꯂꯦꯞꯄꯤꯕ ꯄꯩꯁꯥꯁꯤ, ꯃꯁꯤꯅꯗꯤ ꯑꯩꯈꯣꯏ ꯂꯝ ꯑꯃ, ꯂꯝ ꯄꯨꯔꯥ ꯁꯣꯛꯄ, ꯌꯨꯝ ꯄꯨꯔꯥ ꯁꯣꯛꯄꯁꯨ ꯌꯥꯎꯕꯅꯤꯅ, ꯃꯣꯏꯅ ꯄꯤꯔꯤꯕ ꯄꯩꯁꯥꯁꯤꯗꯤ ꯑꯩꯈꯣꯏ ꯂꯝ ꯍꯤꯡꯒꯣꯜ ꯃꯆꯦꯠ ꯑꯃ ꯂꯩꯔꯒ ꯌꯨꯝ ꯑꯃ ꯁꯥꯕ ꯀꯣꯟꯅꯗꯕꯅꯤꯅ, ꯑꯩꯈꯣꯏ ꯃꯁꯤꯒꯤ ꯃꯇꯥꯡꯗ ꯄꯩꯁꯥ ꯈꯔ ꯍꯦꯟꯒꯠꯄꯤꯌꯨ ꯍꯥꯏꯗꯨꯅ ꯑꯩꯈꯣꯏ ꯃꯌꯥꯝ JAC ꯑꯃ ꯁꯦꯝꯖꯔꯒ ꯑꯩꯈꯣꯏ ꯃꯃꯥꯡꯗ ꯀꯌꯥꯔꯛ ꯍꯟꯅ ꯑꯩꯈꯣꯏ DC ꯑꯃꯗꯤ ꯑꯩꯈꯣꯏ MLA, minister ꯌꯥꯎꯔꯒ ꯑꯩꯈꯣꯏ ꯋꯥꯔꯤ ꯀꯌꯥ ꯁꯥꯖꯈ꯭ꯔꯦ꯫ ꯄꯣꯖꯤꯇꯤꯚ ꯑꯣꯏꯕ ꯔꯦꯁꯄꯣꯟ ꯑꯃꯠꯇ ꯄꯤꯕꯤꯔꯛꯇꯕꯅ ꯃꯔꯝ ꯑꯣꯏꯗꯨꯅ ꯑꯩꯈꯣꯏ ꯍꯧꯖꯤꯛ ꯇꯉꯥꯏ ꯐꯗꯅ ꯑꯩꯈꯣꯏ ꯌꯥꯝꯅ ꯋꯥꯔꯦ꯫ ꯑꯩꯈꯣꯏ ꯋꯥꯔꯦ ꯍꯥꯏꯕꯗꯤ ꯑꯩꯈꯣꯏ ꯌꯨꯝꯁꯨ ꯂꯩꯐꯝ ꯂꯩꯇ, ꯃꯣꯏꯅ ꯄꯩꯁꯥꯁꯨ ꯄꯤꯅꯤ ꯄꯤꯔꯣꯏꯁꯨ ꯈꯪꯗꯕ, ꯍꯥꯏꯗꯤ ꯃꯣꯏꯅ ꯄꯩꯁꯥ ꯄꯤꯔꯔꯣꯏ, ꯍꯦꯟꯒꯠꯂꯔꯣꯏ ꯍꯥꯏꯔꯒꯅ ꯇꯁꯦꯡꯅꯁꯨ ꯍꯥꯏꯕꯤꯗꯕ, ꯌꯥꯅꯤ, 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 ꯌꯥꯅꯤ ꯍꯥꯏꯔ ꯑꯩꯈꯣꯏ ꯑꯍꯨꯝ ꯃꯔꯤꯔꯛ ꯁꯨꯝ ꯋꯥꯔꯤ ꯁꯥ ꯂꯩꯕꯁꯤꯗ ꯑꯩꯈꯣꯏ ꯉꯁꯤꯗꯤ ꯃꯌꯥꯝ ꯄꯦꯟꯗꯗꯨꯅ ꯑꯩꯈꯣꯏ ꯁ꯭ꯇ꯭ꯔꯥꯏꯛ ꯑꯁꯤ ꯇꯧꯖꯕꯅꯤ꯫ ꯀꯣꯡꯒ꯭ꯔꯦꯁꯅ ꯆꯍꯤ 15 ꯄꯥꯜꯂꯤꯉꯩ ꯅꯣꯡꯃꯩ ꯃꯈꯣꯜꯅ ꯅꯤꯜꯂꯝꯕ, ꯃꯤꯌꯥꯝꯒꯤ ꯈꯣꯟꯖꯦꯜ ꯇꯥꯔꯝꯗꯕ BJPꯅ ꯂꯨꯆꯤꯡꯕ ꯂꯩꯉꯥꯛ ꯂꯥꯛꯄꯗꯒꯤ ꯅꯣꯡꯃꯩ ꯃꯈꯣꯜ ꯇꯥꯈꯤꯗ꯭ꯔꯦ, ꯃꯤꯌꯥꯝꯒꯤ ꯈꯣꯟꯖꯦꯜ ꯇꯥꯔꯛꯂꯦ ꯍꯥꯏꯅ Union Minister of State Social Justice and Empowerment ꯄ꯭ꯔꯇꯤꯃꯥ ꯚꯧꯃꯤꯛꯅ ꯍꯥꯏꯈ꯭ꯔꯦ꯫ ꯋꯥꯐꯝ ꯑꯁꯤ ꯏꯝꯐꯥꯜ ꯏꯁꯀꯤ ꯑꯣꯏꯅ ꯅꯣꯉꯥꯗꯥꯗ ꯂꯩꯕ ꯈꯣꯡꯕꯥꯜ ꯇꯥꯕꯝ ꯏꯕꯣꯝꯆꯥꯒꯤ ꯌꯨꯝꯗ ꯄꯥꯡꯊꯣꯛꯈꯤꯕ ꯊꯝꯕꯥꯜ ꯀꯦꯝꯄꯦꯟ ꯍꯧꯗꯣꯛꯄꯒꯤ ꯊꯧꯔꯝꯗ ꯍꯥꯏꯈꯤꯕꯅꯤ꯫ ꯊꯧꯔꯝ ꯑꯗꯨꯗ BJP ꯃꯅꯤꯄꯨꯔꯒꯤ VP ꯑꯃꯗꯤ ꯏꯝꯐꯥꯜ ꯏꯁꯀꯤ in-charge and Nimbus, general secretary L Deven, BJP Imphal ꯏꯁ ꯗꯤꯁꯇ꯭ꯔꯤꯛꯀꯤ ꯄ꯭ꯔꯁꯤꯗꯦꯟꯠ ꯗꯤꯁꯦꯝꯕꯔ, BJP ꯂꯝꯂꯥꯏꯒꯤ ꯄ꯭ꯔꯁꯤꯗꯦꯟꯠ E Amit ꯀꯨꯃꯥꯔꯅꯆꯤꯡꯕ ꯁꯔꯨꯛ ꯌꯥꯈꯤ꯫ ꯄ꯭ꯔꯇꯤꯃꯥ ꯚꯧꯃꯤꯛꯅ ꯃꯈꯥ ꯇꯥꯈꯤꯕꯗ, ꯀꯣꯡꯒ꯭ꯔꯦꯁꯀꯤ ꯃꯇꯝꯗ ꯄꯦꯟꯗꯕꯒꯤ ꯈꯣꯜꯂꯥꯎꯅ ꯊꯟꯈꯤ꯫ ꯕꯟ ꯕ꯭ꯂꯣꯀꯦꯠ ꯅꯣꯡꯃ ꯀꯥꯡꯗꯅ ꯊꯣꯛꯈꯤ꯫ ꯍꯧꯖꯤꯛꯇꯤ ꯆꯠꯂꯤꯕ ꯆꯍꯤ 4 ꯍꯦꯜꯂꯛꯄꯁꯤꯗ ꯕꯟ ꯕ꯭ꯂꯣꯀꯦꯠ ꯂꯩꯈꯤꯗ꯭ꯔꯦ꯫ ꯇꯪꯗꯨ ꯂꯩꯇꯥꯕ ꯄꯨꯟꯁꯤ ꯑꯃꯗ ꯂꯩꯕ ꯉꯝꯂꯦ꯫ ꯀꯣꯡꯒ꯭ꯔꯦꯁꯅ ꯆꯍꯤ 15 ꯄꯥꯜꯂꯤꯉꯩꯗ ꯑꯦꯡꯒ꯭ꯂꯣ ꯃꯅꯤꯄꯨꯔ ꯋꯥꯔꯒꯤ ꯈꯪꯂꯕꯁꯨ ꯃꯁꯛ ꯊꯣꯛꯄ ꯀꯔꯤꯁꯨ ꯇꯧꯈꯤꯗꯦ꯫ ꯂꯥꯟꯐꯝ ꯑꯗꯨꯗꯒꯤ ꯂꯥꯟꯐꯥ ꯑꯣꯏꯅ ꯀꯥꯂꯥꯄꯥꯅꯤ ꯍꯧꯖꯤꯛꯀꯤ ꯑꯟꯗꯃꯥꯟ ꯅꯤꯀꯣꯕꯥꯔꯗ ꯊꯥꯗꯨꯅ ꯑꯋꯥꯕ ꯄꯤꯈꯤꯕꯗꯨ BJP ꯂꯩꯉꯥꯛꯅ ꯏꯀꯥꯏ ꯈꯨꯝꯅꯕ ꯑꯣꯏꯅ ꯃꯥꯎꯟꯠ ꯍꯔꯤꯌꯠꯄꯨ ꯃꯥꯎꯟꯠ ꯃꯅꯤꯄꯨꯔ ꯍꯥꯏꯅ ꯃꯤꯡꯊꯣꯟꯈ꯭ꯔꯦ꯫ ꯅꯨꯄꯤꯁꯤꯡꯒꯤ ꯌꯥꯏꯐꯅꯕ, ꯈꯨꯟꯅꯥꯏꯒꯤ ꯆꯥꯎꯈꯠꯍꯟꯅꯅꯕ, ꯅꯣꯔꯊ ꯏꯁꯀꯤ ꯆꯥꯎꯈꯠꯍꯟꯅꯅꯕ ꯊꯧꯔꯥꯡ ꯀꯌꯥ ꯄꯥꯏꯈꯠꯈ꯭ꯔꯦ꯫ ꯃꯈꯥ ꯇꯥꯅ ꯁ꯭ꯀꯤꯝ ꯀꯌꯥ ꯄꯥꯏꯈꯠꯅꯕ ꯊꯧꯔꯥꯡ ꯇꯧꯔꯤ ꯍꯥꯏꯈꯤ꯫ हम कुछ बोलने से पहले आपसे सीखना चाहते हैं, जानना चाहते हैं। मणिपुर में कितने साल कांग्रेस का राज था? 15 इयर्स में बंदूक का आवाज ज्यादा सुनते थे हम लोग। पब्लिक का आवाज कोई सुनने वाला नहीं था। पिछले 5 सालों में पब्लिक के आवाज ज्यादा है, बंदूक का आवाज दब गया है। ठीक है ना? ꯀꯩꯁꯥꯝꯊꯣꯡ ꯀꯦꯟꯗ꯭ꯔꯒꯤ MLA L ꯖꯌꯟꯇꯀꯨꯃꯥꯔꯒꯤ MLA local area development ꯐꯟꯗꯒꯤ ꯇꯣꯞ ꯂꯩꯔꯛ ꯃꯅꯤꯡꯗ ꯁꯥꯕ ꯀꯝꯃ꯭ꯌꯨꯅꯤꯇꯤ ꯍꯣꯜ ꯑꯃ ꯑꯃꯗꯤ ꯃꯩꯔꯥ ꯄꯥꯏꯕꯤꯒꯤ ꯁꯪ ꯑꯃ ꯉꯁꯤ ꯀꯦꯟꯗ꯭ꯔ ꯑꯁꯤꯒꯤ MLA L ꯖꯌꯟꯇꯀꯨꯃꯥꯔꯅ ꯍꯧꯅꯕꯤ ꯃꯇꯨꯡ ꯏꯟꯅ ꯃꯤꯌꯥꯝꯗ ꯈꯨꯠꯁꯤꯟꯅꯈ꯭ꯔꯦ꯫ ꯇꯣꯞ ꯂꯩꯔꯛ ꯗꯤꯕꯦꯂꯞꯃꯦꯟꯠ ꯀ꯭ꯂꯕ ꯑꯃꯗꯤ ꯇꯣꯞ ꯂꯩꯔꯛ ꯃꯅꯤꯡ ꯃꯩꯔꯥ ꯄꯥꯏꯕꯤ ꯂꯨꯞꯅ ꯁꯤꯟꯗꯨꯅ ꯄꯥꯡꯊꯣꯛꯄ ꯊꯧꯔꯝ ꯑꯗꯨꯗ ꯍꯥꯟꯅꯒꯤ ꯔꯤꯝꯁꯀꯤ ꯃꯦꯗꯤꯀꯦꯜ ꯁꯣꯁꯤꯌꯦꯜ ꯋꯥꯔꯀꯔ ꯄꯨꯈ꯭ꯔꯝꯕꯝ ꯕꯥꯕꯨ, ꯍꯥꯟꯅꯒꯤ LMS ꯂꯣ ꯀꯣꯂꯦꯖꯀꯤ ꯂꯦꯛꯆꯔꯔ ꯗꯣꯛꯇꯔ ꯆꯣꯡꯊꯥꯝ ꯅꯔꯦꯟꯗ꯭ꯔꯅ ꯑꯊꯣꯏꯕ ꯃꯤꯊꯨꯡꯂꯦꯟꯁꯤꯡ ꯑꯣꯏꯈꯤ꯫ ꯊꯧꯔꯝ ꯑꯗꯨꯗ ꯃꯩꯔꯥ ꯄꯥꯏꯕꯤ ꯑꯃꯗꯤ ꯀ꯭ꯂꯕꯀꯤ ꯂꯨꯆꯤꯡꯕ ꯀꯌꯥꯁꯨ ꯁꯔꯨꯛ ꯌꯥꯈꯤ꯫ L ꯖꯌꯟꯇꯀꯨꯃꯥꯔꯅ ꯃꯇꯝ ꯀꯌꯥꯒꯤ ꯃꯃꯥꯡꯗꯒꯤ ꯇꯣꯞ ꯂꯩꯔꯛꯇ ꯀꯝꯃ꯭ꯌꯨꯅꯤꯇꯤ ꯍꯣꯜ ꯑꯃꯠꯇ ꯂꯩꯇꯕ ꯑꯃꯗꯤ ꯑꯉꯥꯡꯁꯤꯡꯅ ꯁꯥꯟꯅꯅꯕ ꯃꯐꯝ ꯂꯩꯇꯕꯒꯤ ꯈꯨꯗꯣꯡꯆꯥꯗꯕ ꯃꯥꯌꯣꯛꯅꯔꯝꯕ ꯑꯗꯨ ꯈꯔ ꯃꯈꯩꯗꯤ ꯀꯣꯛꯄ ꯉꯝꯂꯒꯅꯤ꯫ ꯁꯥꯟꯅ ꯈꯣꯠꯅꯕ ꯈꯛꯇ ꯅꯠꯇꯅ ꯃꯐꯝ ꯑꯁꯤꯗ ꯌꯨꯊ ꯑꯦꯐꯤꯌꯔꯁꯀꯤ ꯃꯈꯥꯗ ꯍꯧꯒꯠꯂꯛꯂꯤꯕ ꯑꯉꯥꯡꯁꯤꯡꯗ ꯅꯣꯂꯦꯖ ꯂꯩꯅꯕ ꯌꯨꯊ ꯁꯦꯟꯇꯔ ꯑꯃ ꯊꯝꯅꯕ ꯍꯣꯠꯅꯔꯒꯅꯤ꯫ ꯀꯝꯃ꯭ꯌꯨꯅꯤꯇꯤ ꯍꯣꯜ ꯁꯥꯕ ꯑꯁꯤꯅ ꯑꯍꯧꯕꯅꯤ꯫ ꯃꯈꯥ ꯇꯥꯅ ꯃꯐꯝ ꯑꯁꯤꯗ ꯃꯇꯝ ꯃꯇꯝꯒꯤ ꯄꯥꯏꯈꯠꯄ ꯌꯥꯕ ꯊꯕꯛꯁꯤꯡ ꯄꯥꯏꯈꯠꯀꯅꯤ ꯍꯥꯏꯈꯤ꯫ ꯑꯗꯨꯅ ꯑꯩꯅ ꯁꯥꯅꯤꯡꯕꯒꯤ ꯋꯥꯈꯜ ꯑꯃ ꯂꯩꯕ, ꯑꯩꯒꯤ ꯗꯥꯏꯇ ꯃꯌꯥꯝꯗꯨ ꯃꯑꯣꯡ ꯇꯥꯅ ꯑꯩꯅ ꯇꯧꯖꯅꯤꯡꯕ, ꯑꯗꯒꯤ ꯂꯩꯔꯤꯕ ꯃꯈꯜꯒꯤ ꯇꯨꯌꯦꯜꯞ ꯃꯁꯥꯒꯤ ꯑꯣꯏꯕ ꯀꯃꯟ ꯑꯣꯏꯕ ꯃꯈꯜ ꯄ꯭ꯔꯣꯕ꯭ꯂꯦꯝ ꯑꯃ, ꯑꯉꯥꯡꯁꯤꯡꯒꯤ ꯂꯣꯏꯅꯅ ꯂꯩꯔꯤꯕ ꯃꯌꯥꯝꯒꯤ ꯁꯣꯁꯦꯜ ꯄ꯭ꯔꯣꯕ꯭ꯂꯦꯝ ꯃꯌꯥꯝ ꯊꯣꯛꯂꯛꯄ ꯀꯥꯟꯗ ꯄꯨꯟꯅꯅꯕ ꯖꯒꯥ, ꯗꯦꯕ ꯀꯔꯃ ꯇꯧꯅꯕ ꯖꯒꯥ, ꯑꯉꯥꯡꯁꯤꯡ ꯁꯥꯟꯅꯅꯕ ꯖꯒꯥ ꯍꯥꯏꯗꯤ ꯂꯩꯔꯛꯇꯕꯒꯤ ꯃꯗꯨꯒꯤ ꯑꯋꯥꯠꯄ ꯃꯌꯥꯝꯗꯨꯒꯤ ꯅꯨꯡꯉꯥꯏꯇꯕ ꯃꯌꯥꯝ ꯑꯃ, ꯃꯗꯨ ꯃꯦꯟꯈꯠꯅꯕꯒꯤ ꯋꯥꯈꯜ꯫ ꯂꯣꯏꯅꯅ ꯇꯣꯞ ꯂꯦꯚꯦꯜ ꯈꯛ ꯅꯠꯇꯕꯗ, ꯗ ꯍꯣꯜ ꯀꯩꯁꯥꯝ ꯀꯦꯟꯗ꯭ꯔꯗ ꯃꯃꯥꯡꯉꯩꯗꯒꯤ ꯂꯩꯐꯝ ꯊꯣꯛꯄ ꯗ ꯕꯦꯁꯤꯛ ꯅꯤꯗꯁ, ꯇꯉꯥꯏ ꯐꯗꯕ ꯃꯌꯥꯝ ꯑꯃ, ꯁꯣꯁꯦꯜ ꯅꯤꯗꯁ ꯃꯌꯥꯝꯁꯤꯡꯗꯣ ꯃꯗꯨ ꯊꯝꯕ ꯗꯔꯀꯥꯔ ꯂꯩꯅ ꯑꯩꯒꯤ ꯃꯇꯝꯗ ꯍꯥꯏꯕꯒꯤ ꯑꯆꯦꯠꯄ ꯑꯅꯤꯡꯕ ꯃꯗꯨ ꯋꯥꯈꯜꯗꯨꯃꯒ꯫ ꯃꯌꯥꯏ ꯀꯥꯕ ꯆꯤꯟꯖꯥꯛꯇꯒꯤ ꯅꯍꯥꯔꯣꯜꯁꯤꯡꯕꯨ ꯀꯟꯃꯤꯟꯅꯁꯤ ꯍꯥꯏꯕ ꯄꯥꯟꯗꯝꯗ ꯌꯨꯊ ꯑꯣꯐ ꯐꯣꯔ ꯈꯦꯇ꯭ꯔꯤꯒꯥꯎ ACꯅ ꯁꯤꯟꯗꯨꯅ ꯅꯣꯡꯃꯒꯤ ꯑꯣꯏꯕ ꯄꯣꯂꯤꯇꯤꯀꯦꯜ ꯀꯟꯚꯦꯟꯁꯟ ꯑꯃ ꯈꯦꯇ꯭ꯔꯤꯒꯥꯎ ꯀꯦꯟꯗ꯭ꯔꯒꯤ MLA and ꯏꯟꯗ꯭ꯔꯖꯤꯠꯀꯤ ꯊꯝꯕꯥꯜꯈꯣꯡ ꯁꯥꯕꯜ ꯂꯩꯀꯥꯏꯗ ꯂꯩꯕ ꯌꯨꯝꯗ ꯄꯥꯡꯊꯣꯛꯈ꯭ꯔꯦ꯫ ꯊꯧꯔꯝ ꯑꯗꯨꯗ MLA and Indrajit, BJP ꯈꯦꯇ꯭ꯔꯤꯒꯥꯎ ꯃꯟꯗꯜꯒꯤ ꯄ꯭ꯔꯦꯁꯤꯗꯦꯟꯠ ꯑꯣ ꯂꯛꯁꯃꯟ, ꯅꯍꯥꯔꯨꯞ GPꯒꯤ ꯄ꯭ꯔꯙꯥꯟ ꯄꯦꯇ꯭ꯔꯤꯛ ꯒꯣꯜꯃꯩ, ꯌꯥꯗꯥꯒꯤ VP ꯃꯨꯍꯤꯗꯨꯔ ꯔꯍꯃꯟ, ꯃꯟꯗꯜꯒꯤ ꯑꯦꯗꯚꯥꯏꯖꯔ ꯑꯦ ꯔꯣꯕꯦꯟ ꯁꯔꯨꯛ ꯌꯥꯈꯤ꯫ ꯀꯦꯟꯗ꯭ꯔ ꯑꯁꯤꯒꯤ ꯄꯣꯂꯤꯡ 25ꯗꯒꯤ ꯂꯥꯛꯄ ꯅꯍꯥꯁꯤꯡꯒꯤ ꯃꯤꯐꯝ ꯑꯗꯨꯗ MLA and ꯏꯟꯗ꯭ꯔꯖꯤꯠꯅ ꯀꯦꯟꯗ꯭ꯔ ꯑꯁꯤꯒꯤ ꯅꯍꯥꯔꯣꯜ ꯀꯌꯥ ꯑꯁꯤ ꯑꯐꯕ ꯂꯝꯕꯤꯗ ꯄꯨꯔꯛꯅꯕ ꯄꯥꯟꯗꯝꯗ ꯃꯍꯥꯛꯀꯤ ꯃꯆꯥꯅꯨꯄꯥ ꯑꯦꯟ ꯕꯤꯀꯥꯁꯅ ꯊꯥ ꯑꯃ ꯆꯨꯞꯅ ꯄꯣꯂꯤꯡ 25ꯗ ꯆꯠꯇꯨꯅ ꯃꯌꯥꯏ ꯀꯥꯕ ꯆꯤꯟꯖꯥꯛꯇꯒꯤ ꯅꯍꯥꯔꯣꯜ ꯀꯌꯥꯕꯨ ꯀꯟꯃꯤꯟꯅꯁꯤ ꯍꯥꯏꯕ ꯄꯥꯟꯗꯝꯗ ꯁꯤꯟꯕꯅꯤ꯫ ꯅꯍꯥꯔꯣꯜ ꯀꯌꯥꯕꯨ ꯅꯤꯁꯥꯗꯒꯤ ꯉꯥꯛꯊꯣꯛꯅꯕ ꯍꯣꯠꯅꯕꯗ ꯃꯤꯌꯥꯝꯅ ꯄꯥꯡꯕ ꯌꯥꯕ ꯃꯇꯦꯡ ꯄꯥꯡꯕꯤꯌꯨ ꯍꯥꯏꯈꯤ꯫ ꯍꯧꯖꯤꯛꯁꯦ ꯌꯥꯝꯅ ꯂꯨꯕ ꯇꯥꯡꯕ ꯑꯃ ꯂꯥꯛꯄ, ꯑꯩꯈꯣꯏꯒꯤ ꯌꯨꯠꯁꯤ ꯀꯟꯗ ꯌꯥꯔꯛꯇꯕ꯫ ꯃꯔꯝꯗꯤ ꯏꯔꯝꯗꯝ ꯃꯅꯤꯄꯨꯔꯁꯤꯗ ꯑꯆꯧꯕ ꯊꯧꯗꯥꯡꯁꯤ ꯃꯣꯏꯗ ꯑꯩꯈꯣꯏꯅ ꯈꯟꯍꯟꯃꯤꯟꯅꯔꯀꯥꯟꯗ, ꯍꯥꯟꯅ ꯃꯃꯥꯡ ꯃꯃꯥꯡꯗ ꯁꯣꯏꯔꯝꯃꯀꯥꯟꯗ ꯑꯩꯈꯣꯏꯒꯤ ꯑꯦꯅꯤ ꯈꯨꯗꯤꯡꯃꯛꯇ ꯏꯗꯨꯀꯦꯇꯦꯠ ꯄꯥꯔꯁꯟꯁꯤꯡ, ꯊꯕꯛ ꯐꯪꯍꯧꯗꯕ ꯁꯤꯟꯃꯤꯁꯤꯡ ꯃꯌꯥꯝ ꯑꯃ ꯁꯣꯏꯔ ꯁꯣꯏꯔꯒ ꯃꯥꯡꯉꯒ ꯑꯇꯣꯞꯄ ꯂꯝꯕꯤꯗ ꯆꯠꯈꯤꯕ꯫ ꯑꯇꯣꯞꯄ ꯂꯝꯕꯤ ꯆꯠꯈꯤꯕꯁꯤꯗ ꯑꯩꯈꯣꯏꯅ ꯃꯁꯤ ꯑꯣꯅꯔꯦꯕꯜ ꯆꯤꯐ ꯃꯤꯅꯤꯁꯇꯔꯒꯤ ꯂꯨꯆꯤꯡ ꯃꯈꯥꯗ ꯑꯩꯈꯣꯏꯅ ꯌꯨꯠꯁꯦ ꯑꯆꯧꯕ ꯊꯧꯗꯥꯡ ꯑꯃ ꯄꯤꯔꯀꯥꯟꯗ, ꯄꯣꯂꯤꯇꯤꯀꯦꯜ ꯇꯧꯔꯛꯏꯕ ꯃꯌꯥꯝꯁꯤ, ꯃꯤꯌꯥꯝꯒꯤ ꯁꯦꯕꯥ ꯇꯧꯅꯦꯅ ꯊꯣꯛꯂꯛꯏ ꯃꯌꯥꯝꯁꯤ, ꯃꯣꯏꯗ ꯀꯔꯤꯅꯣ ꯍꯥꯏꯕꯒꯤ ꯋꯥꯍꯟꯊꯣꯛꯁꯦ ꯑꯩꯈꯣꯏꯅ ꯈꯪꯍꯟꯕ ꯑꯃ ꯆꯪꯉꯛꯄ꯫ ꯃꯔꯝꯗꯤ ꯀꯔꯤꯅꯣ ꯍꯥꯏꯀꯥꯟꯗ, ꯄꯣꯂꯤꯇꯤꯀꯦꯜ ꯇꯧꯕ ꯊꯣꯛꯂꯛꯄ ꯄ꯭ꯔꯖꯥ ꯃꯌꯥꯝꯗ ꯑꯣꯏꯗ ꯄꯥꯗꯕ ꯉꯥꯡꯕ ꯃꯌꯥꯝꯁꯤ ꯃꯌꯥꯝ ꯑꯃ ꯚꯣꯠ ꯀꯥꯈ꯭ꯔꯀꯥꯟꯗ ꯌꯨꯠꯇ ꯁꯣꯏꯔꯛꯄ, ꯅꯤꯁꯥꯒꯤ ꯏꯄꯥꯛꯇ ꯇꯧꯔꯝꯕ ꯃꯌꯥꯝ, ꯀꯦꯟꯗ꯭ꯔ ꯈꯨꯗꯤꯡꯃꯛꯇ ꯃꯥꯒꯤ ꯅꯨꯄꯤꯅ ꯑꯋꯥꯕ ꯐꯤꯕꯝꯗ ꯂꯩꯔꯛꯄ ꯃꯌꯥꯝꯁꯤ, ꯃꯆꯥ ꯃꯁꯨꯁꯤꯡꯁꯦ ꯊꯥꯛꯅꯕ ꯍꯣꯠꯅꯔꯛꯄꯗ ꯑꯐꯕ ꯂꯝꯕꯤꯗ ꯑꯝꯇ ꯂꯥꯛꯇꯕ꯫ ꯃꯔꯝ ꯑꯗꯨꯅ ꯉꯁꯤ ꯑꯩꯒꯤ ꯀꯦꯟꯗ꯭ꯔꯁꯤꯗ ꯌꯨꯠꯁꯤꯡꯁꯦ ꯑꯩꯈꯣꯏ ꯁꯦꯝꯒꯠꯍꯧꯗꯕ ꯌꯥꯗꯦ ꯍꯥꯏꯕꯒꯤ ꯄꯥꯟꯗꯝꯗ ꯉꯁꯤ ꯋꯥꯟ ꯗꯦ ꯀꯟꯚꯦꯟꯁꯟ ꯑꯁꯤ ꯑꯩꯈꯣꯏꯅ ꯄꯥꯡꯊꯣꯛꯆꯕꯅꯦ꯫ ꯃꯤꯌꯥꯝꯅ ꯁꯛꯈꯪ ꯃꯥꯏꯈꯪꯅꯔꯕ ꯑꯥꯔꯇꯤꯁ ꯑꯣꯏꯕꯇ ꯅꯠꯇꯅ ꯐꯤꯜꯝ ꯑꯃꯗꯤ ꯐꯝꯕꯥꯛ ꯀꯨꯝꯍꯩꯒꯤ ꯗꯤꯔꯦꯛꯇꯔꯁꯨ ꯑꯣꯏꯔꯤꯕ ꯈ꯭ꯋꯥꯏꯔꯥꯛꯄꯝ ꯕꯤꯁ꯭ꯋꯥꯃꯤꯇ꯭ꯔ ꯀꯤꯗꯅꯤꯒꯤ ꯑꯅꯥꯕ ꯂꯥꯌꯦꯡꯅꯕ ꯅ꯭ꯌꯨ ꯗꯦꯜꯂꯤꯗ ꯂꯩꯔꯤꯕ ꯑꯁꯤꯗ ꯃꯇꯦꯡ ꯑꯣꯏꯅꯕ ISTV ꯅꯦꯠꯋꯥꯔꯛꯀꯤ ꯃꯥꯏꯀꯩꯗꯒꯤ ꯑꯉꯝꯕ ꯁꯦꯜꯒꯤ ꯃꯇꯦꯡ ꯄꯥꯡꯈ꯭ꯔꯦ꯫ ꯇꯦꯡꯕꯥꯡꯒꯤ ꯁꯦꯜꯐꯝ ꯑꯗꯨ ꯅꯦꯠꯋꯥꯔꯛ ꯑꯁꯤꯒꯤ ꯁꯦꯀ꯭ꯔꯦꯇꯔꯤ ꯖꯦꯅꯔꯦꯜ SH momo ꯁꯔꯃꯅ ꯂꯨꯆꯤꯡꯕ ꯇꯤꯝ ꯑꯃꯅ ꯕꯤꯁ꯭ꯋꯥꯃꯤꯇ꯭ꯔꯒꯤ ꯂꯣꯏꯅꯕꯤꯗ ꯈꯨꯠꯁꯤꯟꯅꯈꯤ꯫ ꯄꯟꯕ ꯌꯥꯏ, KS Biswamitra ISTV ꯅꯦꯠꯋꯥꯔꯛꯀꯤ ꯊꯕꯛ ꯊꯧꯔꯝ ꯀꯌꯥꯗ ꯊꯋꯥꯏ ꯍꯛꯆꯥꯡ ꯌꯥꯎꯅ ꯁꯔꯨꯛ ꯌꯥꯈꯤꯕ ꯃꯤꯑꯣꯏꯅꯤ꯫ ꯄꯟꯕ ꯌꯥꯏ, ꯅꯦꯠꯋꯥꯔꯛ ꯑꯁꯤꯒꯤ ꯃꯤꯌꯥꯝꯅ ꯈꯣꯏꯗꯥꯅ ꯌꯦꯡꯅꯔꯤꯕ ꯃꯍꯥꯚꯥꯔꯠꯀꯤ ꯋꯥꯔꯤ ꯑꯃꯗꯤ ꯁꯅꯥꯒꯤ ꯀꯣꯔꯕꯥꯛ ꯊꯛꯇ ꯑꯃꯗꯤ ꯁꯅꯥ ꯐꯨꯡꯗꯣꯡꯂꯕ ꯈꯣꯟꯖꯦꯜꯅꯆꯤꯡꯕ ꯊꯧꯔꯝꯁꯤꯡ ꯄꯨꯊꯣꯛꯄꯗ ꯆꯥꯎꯅ ꯊꯧꯗꯥꯡ ꯌꯥꯈꯤꯕ ꯑꯥꯔꯇꯤꯁꯅꯤ꯫ ꯅꯨꯃꯤꯠ 30ꯅꯤ ꯆꯠꯊꯔꯛꯄ Workshop cum Production of Gaura Lila ꯉꯁꯤ ꯈꯣꯡꯃꯟ ꯖꯣꯟ 3 ꯀꯝꯃ꯭ꯌꯨꯅꯤꯇꯤ ꯍꯣꯜꯗ ꯂꯣꯏꯁꯤꯟꯈ꯭ꯔꯦ꯫ ꯉꯁꯤꯒꯤ ꯂꯣꯏꯁꯤꯟꯕꯒꯤ ꯊꯧꯔꯝ ꯑꯗꯨꯗ works minister Th Biswajit Singh, art and ꯀꯜꯆꯔꯒꯤ ꯗꯤꯔꯦꯛꯇꯔ NG Uttam ꯁꯤꯡ ꯑꯃꯁꯨꯡ JNMDAꯒꯤ ꯗꯤꯔꯦꯛꯇꯔ ꯏꯟꯆꯥꯔꯖ R ꯕꯤꯂꯥꯁ ꯁꯤꯡꯅ ꯃꯊꯪꯁꯤꯠꯅ ꯆꯤꯐ ꯒꯦꯁ ꯄ꯭ꯔꯦꯖꯤꯗꯦꯟꯠ ꯑꯃꯁꯨꯡ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯒ ꯃꯔꯤ ꯂꯩꯅꯅ ꯋꯥꯔꯛꯁ ꯃꯤꯅꯤꯁꯇꯔ Th ꯕꯤꯁ꯭ꯋꯖꯤꯠꯅ ꯒꯧꯔ ꯂꯤꯂꯥ ꯃꯇꯧ ꯀꯔꯝꯅ ꯍꯧꯔꯛꯈꯤ ꯍꯥꯏꯅ ꯍꯥꯏꯕ ꯃꯔꯤ ꯃꯈꯣꯡ ꯂꯤꯕꯗ ꯅꯠꯇꯅ ꯑꯥꯔꯠ ꯐꯣꯔꯝ ꯑꯁꯤꯅ ꯁꯃꯥꯖ ꯑꯁꯤꯗ ꯄꯤꯔꯤꯕ ꯀꯌꯥꯕꯨ ꯈꯪꯕ ꯃꯊꯧ ꯇꯥꯏ꯫ ꯃꯍꯥꯛꯅ ꯃꯈꯥ ꯇꯥꯅ ꯂꯝꯗꯝ ꯑꯁꯤꯒꯤ ꯂꯤꯇꯔꯦꯆꯔ ꯑꯃꯁꯨꯡ ꯇꯣꯉꯥꯟ ꯇꯣꯉꯥꯟꯕ ꯑꯥꯔꯠ ꯐꯣꯔꯝ ꯀꯌꯥꯅ ꯂꯧꯔꯤꯕ ꯊꯧꯗꯥꯡꯁꯤꯡ ꯈꯪꯕ ꯑꯃꯁꯨꯡ ꯃꯥꯂꯦꯝꯅ ꯁꯛꯈꯪꯅꯔꯕ ꯀꯌꯥ ꯑꯁꯤ ꯃꯥꯡꯈꯤꯗꯅꯕ ꯑꯩꯈꯣꯏ ꯈꯨꯗꯤꯡꯃꯛꯅ ꯍꯣꯠꯅꯃꯤꯟꯅꯁꯤ ꯍꯥꯏꯈꯤ꯫ ꯃꯌꯥꯝꯅꯗꯤ ꯒꯧꯔ ꯂꯤꯂꯥ, ꯒꯧꯔ ꯂꯤꯂꯥ, ꯒꯧꯔ ꯍꯥꯏꯕ ꯄꯣꯠꯁꯤꯅ ꯀꯗꯥꯏꯗꯒꯤ ꯂꯥꯛꯄꯅꯣ, ꯑꯪꯒ ꯍꯥꯏꯕ ꯄꯣꯠꯁꯤꯅ ꯀꯗꯥꯏꯗꯒꯤ ꯂꯥꯛꯄꯅꯣ ꯍꯥꯏꯕꯁꯤ ꯌꯥꯝ ꯃꯨꯟꯅ ꯑꯩꯈꯣꯏ ꯅꯩꯅꯔꯀꯥꯟꯗꯗꯤ ꯌꯥꯝꯅ ꯑꯐꯕ ꯄꯣꯠꯁꯛ ꯑꯃ ꯑꯣꯏ ꯍꯥꯏꯁꯦ ꯑꯩ ꯊꯝꯖꯒꯦ꯫ ꯇꯁꯦꯡꯅ ꯑꯩ ꯅꯍꯥꯟꯈꯩ ꯑꯉꯥꯡ ꯑꯣꯏꯔꯤꯉꯩꯗꯒꯤ ꯒꯧꯔ ꯂꯤꯂꯥ, ꯒꯧꯔ ꯂꯤꯂꯥꯅ ꯄꯪꯌꯦꯡꯗ ꯌꯦꯡꯉ ꯆꯠꯂꯝꯕꯗꯨ ꯃꯁꯤꯒꯤ ꯅꯨꯡꯒꯤ ꯑꯣꯏꯕ ꯋꯥꯐꯝꯁꯦ ꯑꯗꯨꯛꯀꯤ ꯃꯇꯤꯛ ꯂꯩꯔꯝꯃꯤ꯫ ꯍꯥꯟꯅꯒꯤ MLA ꯁꯔꯠꯀꯤ ꯃꯅꯤ ꯕꯦꯒ ꯈꯨꯜꯂꯦ, ꯂꯧꯔꯨ ꯂꯥꯎ ꯍꯥꯏꯔꯒ ꯅꯣꯡꯃꯩ ꯄꯥꯏꯔꯒ ꯍꯥꯠꯀꯦ ꯇꯧꯏ ꯍꯥꯏꯕꯁꯤ ꯌꯥꯝꯅ ꯂꯨꯗꯕ ꯊꯧꯑꯣꯡꯅꯤ ꯍꯥꯏꯅ ꯏ-ꯄꯥꯎꯗ ꯐꯣꯡꯂꯛꯄ ꯂꯥꯏꯕꯛ ꯊꯤꯕꯅꯤ, ꯌꯨꯝꯐꯝ ꯌꯥꯎꯗꯕ ꯋꯥꯐꯝꯅꯤ ꯍꯥꯏꯅ ꯀꯣꯟꯊꯧꯖꯝ ꯀꯦꯟꯗ꯭ꯔꯒꯤ ꯑꯦꯛꯁ MLA ꯁꯔꯠꯅ ꯐꯣꯡꯗꯣꯔꯛꯂꯦ꯫ ꯊꯥ ꯑꯁꯤꯒꯤ 12ꯒꯤ ꯅꯨꯃꯤꯗꯥꯡꯗ ꯈꯨꯝꯕꯣꯡꯗ ꯃꯁꯛ ꯈꯪꯗꯕ ꯃꯤꯑꯣꯏ ꯑꯍꯨꯝꯅ ꯃꯍꯥꯛꯄꯨ ꯀꯣꯏꯊꯤ ꯊꯤꯈꯤꯕ ꯊꯧꯗꯣꯛ ꯑꯗꯨꯒ ꯃꯍꯥꯛꯀꯤ ꯃꯅꯤ ꯕꯦꯒ ꯇꯥꯍꯧꯕꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯃꯍꯥꯛꯅ ꯐꯣꯡꯗꯣꯛꯈꯤ꯫ ꯀꯣꯟꯊꯧꯖꯝꯗ ꯂꯩꯕ ꯃꯍꯥꯛꯀꯤ ꯌꯨꯝꯗ ꯄꯥꯡꯊꯣꯛꯄ ꯄꯥꯎꯃꯤꯁꯤꯡꯒ ꯎꯅꯕꯗ K ꯁꯔꯠꯅ ꯇꯣꯉꯥꯟ ꯇꯣꯉꯥꯟꯕ ꯃꯤꯑꯣꯏ ꯑꯃꯗꯤ ꯂꯨꯞ ꯈꯔꯒꯤ ꯃꯥꯏꯀꯩꯗꯒꯤ ꯑꯀꯤ ꯑꯈꯪ ꯅꯪꯍꯜꯂꯛꯄ ꯂꯩꯕꯅ ꯆꯤꯡꯅꯕ ꯂꯩꯕꯗꯒꯤ ꯅꯨꯃꯤꯠ ꯑꯗꯨꯗ ꯆꯠꯊꯔꯝꯈꯤꯕ ꯊꯧꯗꯣꯛ ꯑꯗꯨꯒꯤ ꯃꯇꯥꯡꯗ ꯄꯥꯠꯁꯣꯏ ꯄꯨꯂꯤꯁ ꯁ꯭ꯇꯦꯁꯟꯗ ꯋꯥꯀꯠꯈꯤꯕꯅꯤ꯫ ꯀꯅꯥꯒꯨꯝꯕ ꯃꯤꯑꯣꯏ ꯑꯃꯠꯇꯕꯨ ꯑꯇꯝꯅꯅ ꯃꯃꯤꯡ ꯃꯊꯥ ꯄꯟꯗꯨꯅ ꯋꯥꯐꯝ ꯑꯃꯠꯇ ꯏ-ꯄꯥꯎꯒꯤ ꯂꯝꯗ ꯐꯣꯡꯗꯣꯛꯈꯤꯕ ꯂꯩꯇꯦ ꯍꯥꯏꯈꯤ꯫ ꯉꯁꯤ ꯉꯔꯥꯡꯒꯤ ꯑꯩꯈꯣꯏꯒꯤ ꯆꯦꯅꯦꯜꯁꯤꯡ ꯃꯌꯥꯝ ꯑꯃꯁꯨꯡ ꯈꯕꯔꯁꯤꯡꯗ ꯑꯦꯛꯁ MLA ꯁꯔꯠꯀꯨꯃꯥꯔꯒꯤ ꯃꯅꯤ ꯕꯦꯒ ꯈꯨꯜꯂꯦ, ꯂꯧꯔꯨ ꯂꯥꯎ ꯍꯥꯏꯔꯒ ꯅꯣꯡꯃꯩ ꯄꯥꯏꯔꯒ ꯍꯥꯠꯀꯦ ꯇꯧꯏ ꯍꯥꯏꯕꯁꯤ ꯌꯥꯝꯅ ꯂꯨꯖꯗꯕ ꯊꯧꯑꯣꯡꯅꯤ ꯍꯥꯏꯕꯁꯦ ꯌꯨꯝꯐꯝ ꯌꯥꯎꯗꯕ ꯋꯥꯐꯝꯅꯤ꯫ ꯅꯨꯃꯤꯠꯇꯨꯒꯤ ꯊꯧꯗꯣꯛꯀ ꯑꯩꯒꯤ ꯃꯅꯤ ꯕꯦꯒ ꯇꯥꯍꯧꯕꯒ ꯃꯔꯤ ꯁꯨꯡꯂꯩ ꯂꯩꯅꯗꯦ ꯍꯥꯏꯕ ꯑꯩ ꯋꯥꯐꯝꯁꯤꯃ ꯑꯩ ꯊꯝꯖꯒꯦ꯫ ꯃꯅꯤ ꯕꯦꯒꯀ ꯃꯔꯤ ꯂꯩꯅꯔꯤꯕ ꯑꯗꯨꯒꯨꯝꯕ ꯑꯩꯈꯣꯏ ꯃꯤꯑꯣꯏ ꯑꯍꯨꯝꯁꯦ ꯃꯈꯥ ꯇꯥꯔꯛꯄꯗ ꯄ꯭ꯔꯦꯁꯇ ꯑꯃꯨꯛ ꯍꯟꯅ ꯁꯦꯡꯗꯣꯛ ꯁꯦꯡꯖꯤꯟ ꯇꯧꯔꯨꯕ ꯇꯥꯔꯒꯗꯤ ꯑꯩꯅ ꯃꯈꯣꯏꯒꯤ ꯃꯊꯛꯇ ꯂꯤꯒꯦꯜ ꯑꯦꯛꯁꯟ ꯂꯧꯒꯅꯤ ꯍꯥꯏ꯫ ꯀꯣꯡꯕ ꯂꯥꯏꯈꯨꯔꯥꯝ ꯂꯩꯔꯛꯇ ꯂꯩꯕ ꯂꯥꯏꯈꯨꯔꯥꯝ ꯑꯄꯣꯛꯄꯒꯤ ꯅꯧꯅ ꯁꯥꯕ ꯈꯨꯕꯝ ꯑꯃ ꯉꯁꯤ ꯈꯨꯃꯟꯊꯦꯝ ꯂꯈꯤꯀꯨꯃꯥꯔ, ꯑꯇꯣꯞꯄ ꯃꯤꯡ ꯂꯝꯌꯥꯟꯕ ꯏꯄꯨꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯄꯥꯡꯊꯣꯛꯈꯤꯕ ꯊꯧꯔꯝ ꯑꯗꯨꯗ ꯃꯥꯏꯀꯩ ꯑꯗꯣꯝꯒꯤ ꯃꯤꯌꯥꯝꯅ ꯁꯔꯨꯛ ꯌꯥꯈꯤ꯫ ꯂꯩꯀꯥꯏ ꯑꯁꯤꯒꯤ ꯀꯝꯃ꯭ꯌꯨꯅꯤꯇꯤ ꯍꯣꯜꯁꯨ ꯑꯣꯏꯔꯤꯕ ꯁꯪꯂꯦꯟ ꯑꯗꯨ ꯁꯪꯒꯥꯕꯒ ꯃꯔꯤ ꯂꯩꯅꯅ ꯋꯥ ꯉꯥꯡꯅꯗꯨꯅ ꯂꯝꯌꯥꯟꯕ ꯏꯄꯨꯅ ꯌꯨꯝ ꯀꯨꯡꯅ ꯇꯥꯕ ꯃꯐꯝꯁꯤꯡꯗ ꯀꯝꯃ꯭ꯌꯨꯅꯤꯇꯤ ꯍꯣꯜ ꯑꯃ ꯂꯩꯕꯅ ꯃꯤꯌꯥꯝꯗ ꯆꯥꯎꯅ ꯀꯥꯟꯅꯕ ꯐꯪꯍꯜꯂꯤ꯫ ꯈꯦꯇ꯭ꯔꯤꯒꯥꯎ ꯑꯦꯁꯦꯝꯕ꯭ꯂꯤ ꯀꯣꯟꯁꯇꯤꯇꯨꯋꯦꯟꯁꯤꯒꯤ ꯃꯐꯝ ꯀꯌꯥꯗ ꯀꯝꯃ꯭ꯌꯨꯅꯤꯇꯤ ꯍꯣꯜ ꯑꯃꯗꯤ ꯃꯤꯌꯥꯝꯒꯤ ꯁꯪꯂꯦꯟ ꯀꯌꯥ ꯁꯥꯗꯨꯅ ꯂꯥꯛꯂꯤ꯫ ꯑꯃꯔꯣꯝꯗ ꯃꯤꯈꯜ ꯃꯃꯥꯡꯗ ꯄꯥꯝꯗꯕ ꯊꯧꯗꯣꯛ ꯀꯌꯥ ꯊꯣꯛꯂꯛꯄ ꯑꯁꯤ ꯂꯥꯏꯕꯛ ꯊꯤꯕꯅꯤ꯫ ꯐ꯭ꯔꯤ ꯑꯦꯟ ꯐꯦꯌꯔ ꯑꯣꯏꯕ ꯃꯤꯈꯜ ꯑꯃ ꯑꯣꯏꯍꯟꯅꯕ ꯍꯣꯠꯅꯕꯗ ꯃꯤꯌꯥꯝꯅ ꯃꯇꯦꯡ ꯄꯥꯡꯕꯤꯌꯨ ꯍꯥꯏꯈꯤ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯅꯨꯡꯉꯥꯏꯊꯣꯏꯅ ꯄꯥꯜꯂꯅꯤ꯫ ꯈ꯭ꯋꯥꯏ ꯅꯨꯡꯖꯩ ꯉꯊꯧꯕ ꯐꯝꯕꯥꯜ ꯊꯛꯇ ꯂꯦꯡꯈꯠꯂꯣ꯫ ꯅꯠꯇꯦ, ꯅꯠꯇꯦ, ꯂꯩꯄꯥꯛ ꯃꯤꯌꯥꯝ ꯄꯨꯝꯅꯃꯛ ꯑꯃꯨꯛꯇ ꯂꯦꯞꯈꯣ, ꯑꯃꯨꯛꯇ ꯂꯦꯞꯈꯣ꯫ ꯈ꯭ꯋꯥꯏꯅꯨꯡꯖꯦꯡ ꯑꯩꯍꯥꯛꯅ ꯅꯤꯡꯊꯧ ꯑꯣꯏꯅ ꯂꯩꯉꯥꯛꯅꯤꯡꯗꯨꯅ ꯅꯨꯃꯤꯠ ꯃꯥꯕꯨ ꯀꯥꯞꯄ ꯅꯠꯇꯦ꯫ ꯑꯍꯤꯡ ꯅꯨꯡꯊꯤꯜ ꯈꯥꯏꯗꯨꯅ ꯇꯥꯏꯕꯪ ꯊꯋꯥꯏ ꯄꯥꯟꯕꯁꯤꯡ ꯏꯪꯅ ꯆꯤꯛꯅ ꯂꯩꯅꯕ ꯅꯨꯃꯤꯠ ꯃꯥꯕꯨ ꯀꯥꯞꯄꯅꯦ꯫ ꯄꯥꯔꯤ ꯅꯨꯡꯖꯦꯡ, ꯄꯥꯔꯤ, ꯄꯥꯔꯤ, ꯅꯪꯅ ꯅꯤꯡꯊꯧ ꯑꯣꯏꯗꯅ ꯇꯥꯏꯕꯪ ꯀꯅꯥꯅ ꯅꯤꯡꯊꯧ ꯑꯣꯏꯒꯅꯤ? ꯐꯝꯕꯥꯜ ꯊꯛꯇ ꯂꯦꯡꯈꯠꯂꯣꯅꯦ ꯄꯥꯔꯤ, ꯐꯝꯕꯥꯜ ꯊꯛꯇ ꯂꯦꯡꯈꯠꯂꯣ꯫ ꯅꯠꯇꯦ, ꯅꯠꯇꯦ, ꯄꯟꯊꯧ ꯁꯛꯄ ꯑꯃꯥꯏꯕ ꯈ꯭ꯋꯥꯏꯅꯨꯡꯖꯦꯡ ꯑꯩꯍꯥꯛꯇꯤ ꯃꯤꯅꯥꯏ ꯅꯥꯏꯊꯥꯡ ꯄꯥꯟꯗꯝ ꯂꯥꯛ ꯇꯥꯏꯕꯪꯄꯥꯟꯁꯤꯗ ꯍꯤꯡꯖꯒꯦ, ꯅꯤꯡꯊꯧ ꯑꯣꯏꯕ ꯉꯝꯖꯔꯣꯏ꯫ ꯑꯗꯨꯗꯤ ꯇꯥꯏꯕꯪ ꯃꯤꯊꯣꯏ ꯃꯤꯍꯦꯟ ꯀꯅꯥꯅ ꯅꯤꯡꯊꯧ ꯑꯣꯏꯅ ꯄꯥꯟꯒꯅꯤ? ꯅꯤꯡꯊꯧ ꯑꯣꯏꯅ ꯄꯥꯟꯉꯝꯕ ꯀꯅꯥ ꯂꯩꯔꯤ ꯇꯥꯏꯕꯪ ꯑꯁꯤꯗ? ꯐꯝꯂꯦꯟ ꯐꯝꯕꯥꯜ ꯊꯛꯇ ꯉꯥꯟꯊꯣꯏꯔꯤꯕ ꯂꯩꯄꯥꯛ ꯅꯤꯡꯊꯧ ꯃꯥꯇꯅ ꯄꯥꯏꯃ ꯃꯅꯤꯡ ꯇꯝꯗꯅꯕ ꯅꯤꯡꯊꯧ ꯉꯝꯕ ꯑꯉꯝꯕ ꯅꯃꯨ ꯄꯣꯡꯗꯦ ꯋꯥꯁꯨꯝ ꯁꯨꯕ, ꯄꯥꯏꯃ ꯅꯨꯡꯁꯦꯠꯅꯗꯕ ꯑꯊꯧ ꯋꯥꯁꯨꯝ ꯁꯨꯕ ꯅꯃꯨ ꯃꯤꯊꯣꯏ ꯃꯤꯍꯦꯟꯕ ꯀꯌꯥꯅ ꯅꯤꯡꯊꯧ ꯃꯥꯒꯤ ꯃꯐꯝꯗ ꯄꯥꯎꯇꯥꯛ ꯏꯔꯝ ꯈꯥꯏꯅ ꯄꯥꯎꯃꯦꯟꯕ ꯉꯝꯕ ꯅꯃꯨ ꯄꯣꯡꯕꯨ ꯈꯜꯂꯒ ꯂꯩꯄꯥꯛ ꯋꯥꯌꯦꯟ ꯌꯥꯎꯍꯟꯁꯤ꯫ ꯄꯥꯔꯤ ꯅꯨꯡꯖꯦꯡ꯫ ꯌꯣꯏꯃꯤꯌꯥꯏ ꯃꯥꯗꯤ ꯑꯇꯣꯟꯕ ꯉꯥꯡꯉꯣꯏꯁꯤꯡꯗ ꯂꯥꯟꯖꯦꯟꯈꯤꯕ ꯁꯅꯥ ꯈꯣꯝꯗꯣꯟ ꯃꯍꯥꯛꯄꯨ ꯄꯦꯅꯥ ꯆꯩꯖꯤꯡ ꯃꯥꯡꯗ ꯊꯥ ꯑꯁꯩ ꯈꯣꯟꯐꯥꯡ ꯌꯩꯅ ꯀꯪꯂꯥ ꯃꯌꯥꯏ ꯁꯣꯝꯇꯣꯡ ꯄꯨꯡ ꯌꯧꯅꯅꯕ ꯄꯨꯈꯠꯂꯛꯂꯒ ꯅꯨꯃꯤꯠ ꯃꯥꯅ ꯈꯣꯡꯂꯦꯡꯂꯛꯂꯕ ꯃꯇꯝꯗ ꯂꯩꯄꯥꯛ ꯃꯤꯌꯥꯝ ꯄꯨꯝꯕꯅ ꯐꯝꯂꯦꯟ ꯐꯝꯕꯥꯜ ꯊꯛꯇ ꯊꯥꯡꯒꯠꯁꯤ꯫ ꯂꯩꯄꯥꯛ ꯋꯥꯕꯨ ꯇꯨꯡꯏꯟꯅ ꯈꯣꯝꯗꯣꯟ ꯃꯥꯅ ꯅꯤꯡꯊꯧ ꯑꯣꯏꯅ ꯄꯥꯟꯁꯅꯨꯗꯣ꯫ ꯈ꯭ꯋꯥꯏ ꯅꯨꯡꯖꯦꯡꯒꯤ ꯄꯥꯔꯤ, ꯄꯥꯔꯤ, ꯅꯪꯒꯤ ꯑꯋꯥ ꯇꯥꯕꯗ ꯍꯥꯎꯕꯅ ꯀꯣꯏꯒꯤ ꯄꯥꯏꯕ ꯄꯤꯕꯨ ꯄꯦꯜꯂꯦ ꯍꯩ ꯄꯥꯔꯤ꯫ ꯑꯗꯨꯅꯤ ꯄꯥꯔꯤ, ꯅꯤꯡꯊꯧ ꯑꯣꯏꯅꯤꯡ ꯋꯥꯈꯜꯅ ꯅꯨꯃꯤꯠ ꯃꯥꯕꯨ ꯀꯥꯞꯄꯗꯤ ꯅꯀꯨꯒꯤ ꯄꯥꯏꯕ ꯈꯣꯏꯁꯥꯎꯒꯅꯤ꯫ ꯁꯅꯥ ꯈꯣꯝꯗꯣꯟ ꯃꯍꯥꯛꯄꯨ ꯉꯥꯡꯉꯣꯏ ꯂꯝꯗꯒꯤ ꯀꯧꯔꯒ ꯐꯝꯕꯥꯜ ꯊꯛꯇ ꯊꯥꯡꯒꯠꯂꯁꯤꯀꯣ ꯄꯥꯔꯤ꯫ ꯄꯟꯊꯧ, ꯄꯟꯊꯧꯒꯤ ꯑꯋꯥꯅꯁꯨ ꯈꯩꯔꯦ ꯍꯥꯏꯅ ꯈꯟꯈꯤꯒꯨꯝꯁꯤ꯫ ꯂꯣꯏꯕꯤꯅ ꯄꯜꯂꯣꯟ ꯈꯥꯔꯒ ꯄꯟꯊꯥ ꯇꯔꯨꯛꯀꯤ ꯃꯄꯨꯡ ꯌꯥꯏꯗ ꯄꯤꯛꯅ ꯅꯥꯏꯇꯣꯝ ꯉꯥꯟꯖꯕꯤ ꯂꯩꯅꯝ ꯆꯥꯎꯕꯤ ꯊꯝꯕꯥꯜꯅꯤ꯫ ꯄꯣꯏꯔꯩ ꯁꯅꯥ ꯃꯄꯨꯡ ꯌꯣꯟ, ꯆꯤꯡꯕꯨꯔꯣꯏꯆꯥꯒꯤ ꯃꯄꯥꯎꯈꯣꯟ, ꯇꯝꯕꯨꯔꯣꯏꯆꯥꯒꯤ ꯃꯋꯥꯍꯩ, ꯄꯥꯏꯃ ꯂꯩꯈꯩ ꯆꯪꯅ ꯇꯥꯈꯤꯁꯤꯅꯦ ꯑꯄꯣꯛꯄ꯫ ꯈ꯭ꯋꯥꯏ ꯅꯨꯡꯖꯦꯡ ꯃꯥꯒꯤ ꯑꯋꯥꯗ ꯂꯩꯄꯥꯛ ꯃꯤꯌꯥꯝꯅ ꯏꯜꯂꯁꯦ꯫ ꯏꯜꯂꯁꯦ! ꯏꯜꯂꯁꯦ! ꯂꯩꯄꯥꯛ ꯃꯤꯌꯥꯝ ꯄꯨꯝꯅꯃꯛ, ꯈ꯭ꯋꯥꯏ ꯅꯨꯡꯖꯦꯡ ꯑꯩꯒꯤ ꯌꯥꯋꯥꯁꯦ ꯄꯥꯏꯃ ꯂꯩꯈꯩ ꯆꯪꯅ ꯑꯃꯨꯛꯇꯗꯤ ꯇꯥꯕꯤꯌꯨ꯫ ꯅꯨꯃꯤꯠ 2ꯒꯤ ꯃꯅꯨꯡꯗ ꯀꯣꯔꯧ ꯑꯍꯟꯕ ꯃꯍꯥꯛꯇꯤ ꯑꯃꯟ ꯈꯝꯅꯨꯡ ꯂꯣꯛꯇ ꯌꯥꯇꯥꯈ꯭ꯔꯦ꯫ ꯀꯣꯔꯧ ꯃꯥꯒ ꯏꯊꯪꯅꯕ ꯈꯣꯝꯗꯣꯟ ꯃꯥꯕꯨ ꯂꯩꯄꯥꯛ ꯅꯤꯡꯊꯧ ꯑꯣꯏꯅ ꯍꯥꯞꯂꯁꯦ꯫ ꯅꯣꯡꯂꯦꯟ ꯑꯁꯤꯃꯛꯇꯗ ꯀꯩꯀꯦ ꯉꯥꯉꯣꯏ ꯂꯣꯛꯇꯒꯤ ꯃꯩꯗꯤꯡ ꯈꯣꯝꯗꯣꯟ ꯃꯍꯥꯛꯄꯨ ꯀꯧꯔꯨꯔꯁꯦ꯫ ꯋꯥꯔꯦꯟꯁꯤꯒꯤ ꯃꯇꯨꯡꯗꯒꯤꯗꯤ ꯏ ꯃꯁꯦꯟ ꯏꯃꯨꯡꯅꯗ, ꯌꯥꯏꯕꯤ ꯃꯁꯦꯟ ꯌꯥꯏꯃꯤꯟꯅꯗ, ꯆꯥꯅ ꯏꯄꯥꯛ ꯏꯔꯦꯟ ꯌꯥꯏꯗ ꯅꯨꯡꯁꯤ ꯆꯥꯟꯅꯅ ꯄꯥꯝꯃꯤꯟꯅꯅꯕꯒꯤ ꯂꯪꯂꯥ ꯂꯪꯖꯤꯟ ꯊꯤꯔꯁꯦ꯫ ꯅꯨꯡꯁꯤꯗꯤ ꯇꯤꯟꯅ ꯄꯥꯏꯕ ꯈꯣꯏꯈꯥ ꯊꯥꯅꯗꯅ ꯄꯥꯟꯕ ꯂꯝꯗꯝꯗꯗꯤ ꯁꯤꯗ ꯌꯥꯏꯒꯤ ꯄꯥꯝꯕꯤ ꯍꯧꯕꯅꯤ꯫ ꯄꯨꯟꯁꯤ ꯍꯥꯏꯕꯨ ꯂꯩꯕꯅꯤꯀꯣ, ꯇꯥꯏꯕꯪ ꯊꯋꯥꯏ ꯄꯨꯝꯅꯃꯛ꯫ ꯆꯤꯡꯕꯨꯔꯣꯏ ꯇꯝꯕꯨꯔꯣꯏ ꯇꯥꯏꯕꯪ ꯊꯋꯥꯏ ꯄꯨꯝꯅꯃꯛ ꯅꯨꯡꯁꯤ ꯆꯥꯟꯅꯅ ꯍꯤꯡꯃꯤꯟꯅ ꯄꯨꯟꯁꯤ ꯍꯥꯏꯕꯨ ꯊꯤꯔꯁꯦ꯫ ꯅꯨꯃꯤꯠ ꯀꯥꯞꯄ꯫ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯅꯨꯃꯤꯠ ꯀꯥꯞꯄ꯫ ꯂꯤꯂꯥ ꯁꯥꯟꯅꯕꯤꯈꯤꯕ ꯅꯣꯔꯠ ꯏꯝꯐꯥꯜ ꯃꯅꯤꯄꯨꯔ ꯖꯇ꯭ꯔꯥ ꯃꯟꯗꯜꯒꯤ ꯂꯤꯂꯥꯔꯣꯏꯁꯤꯡ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯆꯦꯅꯦꯜꯗꯒꯤꯅꯤ꯫ ꯍꯧꯖꯤꯛ ꯆꯦꯅꯦꯜ ꯑꯁꯤꯒꯤ ꯃꯈꯥ ꯇꯥꯔꯛꯄ ꯊꯧꯔꯝ ꯂꯧꯈꯠꯆꯗ꯭ꯔꯤꯉꯩ ꯃꯥꯡꯑꯣꯏꯅꯅ ꯑꯇꯦꯟꯕ ꯕ꯭ꯔꯦꯛ ꯈꯔ ꯂꯧꯃꯤꯟꯅꯁꯤ꯫ ꯂꯥꯌꯦꯡꯖꯔꯤ, ꯂꯥꯌꯦꯡꯖꯔꯤ꯫ ꯀꯛꯆꯤꯡ ꯈꯣꯡꯅꯥꯡ ꯃꯔꯤ ꯐꯥꯡꯕ ꯅꯤꯌꯔ ꯏꯟꯗꯤꯌꯥꯟ ꯕꯦꯡꯛꯀꯤ ꯃꯈꯥꯗ ꯂꯩꯕ ꯁꯦꯟꯇꯔ ꯐꯥꯔꯃꯥꯁꯤꯗ MS ortho spine ꯁꯔꯖꯟꯒꯤ former head of department ꯖꯦꯅꯤꯝꯁꯀꯤ doctor K ꯅꯤꯂꯆꯟꯗ꯭ꯔꯅ ꯏꯔꯥꯏ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯅꯨꯃꯤꯠ ꯌꯨꯡꯕ ꯄꯨꯡ 12 ꯐꯥꯎꯕꯗ ꯂꯥꯛꯄꯤꯗꯨꯅ ꯁꯔꯨꯒ ꯃꯔꯤ ꯂꯩꯅꯕ ꯑꯅꯥꯕꯁꯤꯡ, ꯉꯛꯂꯤ ꯅꯥꯕ, ꯈ꯭ꯋꯥꯡ ꯅꯥꯕ, ꯈꯣꯡ ꯈꯨꯠ ꯁꯤꯗꯕ,